ꯒꯨꯗ ꯏꯚꯤꯅꯤꯡ ꯃꯌꯥꯝꯕꯨ ꯑꯍꯥꯟꯕꯃꯛꯇꯗ ꯇꯔꯥꯝꯅ ꯑꯣꯛꯆꯕꯒ ꯂꯣꯏꯅꯅ ꯑꯣꯂꯦꯟ ꯁꯥꯄꯝꯅ ꯈꯨꯔꯨꯝꯖꯔꯤ꯫ ꯗꯥꯏꯃꯟ ꯇꯤꯚꯤ ꯆꯦꯅꯦꯜꯒꯤ ꯑꯅꯤꯁꯨꯕ ꯊꯧꯔꯝꯒꯤ ꯑꯍꯥꯟꯕꯗ ꯁꯟꯗꯣꯛꯆꯔꯤꯕ ꯁꯨꯃꯥꯡ ꯀꯨꯝꯍꯩ ꯁꯨꯃꯥꯡ ꯂꯤꯂꯥ ꯉꯥꯏꯖꯔꯛꯄ ꯅꯨꯃꯤꯠ꯫ ꯂꯤꯂꯥ ꯁꯥꯟꯅꯕꯤꯒꯗꯕ ꯁꯉꯥꯏ ꯑꯥꯔꯇꯤꯁ ꯑꯦꯁꯣꯁꯤꯌꯦꯁꯟꯒꯤ ꯀꯥꯡꯕꯨ꯫ ꯈꯨꯗꯣꯜ ꯇꯝꯖꯒꯦ, ꯃꯌꯥꯝ ꯄꯨꯟꯅ ꯁꯔꯨꯛ ꯌꯥꯃꯤꯟꯅꯁꯤ꯫ ꯂꯥꯛꯂꯤ ꯂꯝꯇꯥ ꯊꯥ, ꯂꯥꯛꯂꯤ ꯌꯥꯎꯁꯪ ꯊꯥ, ꯂꯥꯛꯂꯤ ꯂꯝꯇꯥ ꯊꯥ, ꯂꯥꯛꯂꯤ ꯌꯥꯎꯁꯪ ꯊꯥ, ꯁꯥꯕꯤ ꯁꯥꯅꯨ ꯀꯌꯥꯒꯤ ꯅꯨꯡꯁꯤ ꯅꯨꯡꯉꯣꯜ ꯍꯧꯅ ꯊꯥ, ꯁꯥꯕꯤ ꯁꯥꯅꯨ ꯀꯌꯥꯒꯤ ꯅꯨꯡꯁꯤ ꯅꯨꯡꯉꯣꯜ ꯍꯧꯅ ꯊꯥ꯫ ꯈꯨꯖꯤꯡ ꯈꯨꯖꯤꯡ ꯍꯥꯏꯅꯗꯨꯅ, ꯈꯨꯖꯤꯡ ꯈꯨꯖꯤꯡ ꯍꯥꯏꯅꯗꯨꯅ, ꯌꯥꯎꯁꯪ ꯊꯥꯕꯜ ꯆꯣꯡꯃꯤꯟꯅꯈꯤꯕ ꯊꯥꯕꯜꯗ, ꯂꯥꯛꯂꯤ ꯂꯝꯇꯥ ꯊꯥ, ꯂꯥꯛꯂꯤ ꯌꯥꯎꯁꯪ ꯊꯥ, ꯂꯥꯛꯂꯤ ꯂꯝꯇꯥ ꯊꯥ, ꯂꯥꯛꯂꯤ ꯌꯥꯎꯁꯪ ꯊꯥ, ꯁꯥꯕꯤ ꯁꯥꯅꯨ ꯀꯌꯥꯒꯤ ꯅꯨꯡꯁꯤ ꯅꯨꯡꯉꯣꯜ ꯍꯧꯅ ꯊꯥ, ꯁꯥꯕꯤ ꯁꯥꯅꯨ ꯀꯌꯥꯒꯤ ꯅꯨꯡꯁꯤ ꯅꯨꯡꯉꯣꯜ ꯍꯧꯅ ꯊꯥ, ꯂꯥꯛꯂꯤ ꯂꯝꯇꯥ ꯊꯥ, ꯂꯥꯛꯂꯤ ꯌꯥꯎꯁꯪ ꯊꯥ, ꯂꯥ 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 ꯂꯥ, ꯂꯥ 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 ꯂꯥ꯫ ꯍꯩꯃꯥ, ꯀꯩꯅꯣ ꯂꯥꯛꯄ ꯉꯝꯗꯨ ꯍꯧꯗꯦꯅ? ꯂꯩꯔꯝꯃꯤꯅꯤ ꯀꯩꯅꯣ, ꯎꯗꯅꯕ ꯑꯩꯁꯨ꯫ ꯀꯩꯅꯣ, ꯑꯌꯨꯛ ꯉꯟꯇꯥꯁꯤꯗ ꯋꯥꯈꯜ ꯌꯥꯝ ꯅꯨꯡꯉꯥꯏꯕ ꯃꯥꯜꯂꯤꯗ꯫ ꯏꯁꯩꯒ ꯁꯛꯇ ꯂꯩꯔꯝꯃꯤꯁꯤꯕꯨ ꯀꯩꯅꯣ, ꯅꯪꯕꯨ ꯉꯁꯤ ꯃꯪ ꯅꯨꯡꯉꯥꯏꯕ꯭ꯔꯥꯅꯦ? ꯍꯣꯏ ꯏꯕꯨꯡꯉꯣ, ꯌꯥꯎꯁꯪꯒ ꯂꯣꯏꯈꯤꯕꯁꯤꯗ ꯊꯥꯏꯅ ꯂꯩꯁꯥꯔꯤꯉꯩꯒꯤ ꯏꯃꯥꯟꯅꯕꯤꯁꯤꯡꯒ ꯀꯥꯡꯍꯧ ꯕꯣꯔꯥ ꯁꯤꯡꯖꯨ, ꯄꯥꯐꯣꯔꯒ ꯆꯥꯃꯤꯟꯅꯕꯗꯣ ꯅꯤꯡꯁꯤꯡꯉꯛꯏꯕ꯫ ꯑꯣ꯫ ꯂꯝꯕꯤꯗꯒ ꯄꯥꯈꯪ ꯃꯆꯥ ꯃꯌꯥꯝꯗꯒꯤ ꯄꯩꯁꯥ ꯀꯛꯊꯠꯄꯗꯣ, ꯏꯃꯥꯟꯅꯕꯤꯁꯤꯡꯒ ꯊꯥꯕꯜꯒ ꯆꯣꯡꯕꯗꯣ ꯁꯨꯝ ꯅꯤꯡꯁꯤꯡꯉꯛꯄꯩ ꯋꯥꯅꯦ꯫ ꯌꯥꯝ ꯂꯥꯟꯅ ꯈꯜꯂꯛꯀꯅꯨ ꯏꯕꯨꯡꯉꯣ꯫ ꯌꯥꯝ ꯂꯥꯟꯅ ꯈꯟꯕꯩ ꯋꯥ ꯅꯠꯇꯦꯗ꯫ ꯊꯥꯏꯅ ꯂꯩꯁꯥꯔꯤꯉꯩ ꯃꯇꯝꯗ ꯈꯨꯠꯀ ꯈꯨꯠꯀ ꯄꯥꯏꯅꯔꯒ ꯊꯥꯕꯜ ꯆꯣꯡꯈꯤꯕ ꯃꯌꯥꯝ, ꯅꯪꯅ ꯌꯥꯝꯅ ꯄꯥꯝꯖꯈꯤꯕ ꯅꯨꯄꯥ, ꯃꯈꯣꯏ ꯆꯣꯡꯕꯗ ꯁꯨꯝ ꯅꯤꯡꯁꯤꯡꯉꯛꯏꯔ ꯁꯤꯅꯤꯗ꯫ ꯆꯠꯂꯣꯗ, ꯏꯕꯨꯡꯉꯣ꯫ ꯑꯩꯗꯤ ꯄꯥꯕꯨ ꯄꯥꯈꯠꯂꯨꯔꯦꯅꯦ꯫ ꯑꯗꯣ ꯉꯁꯤꯗꯤ ꯑꯩꯈꯣꯏ ꯇꯥꯃꯣꯈꯣꯏ ꯏꯇꯩꯃꯈꯣꯏꯒꯤ ꯃꯋꯥ ꯃꯄꯥꯎ ꯑꯃꯕꯨ ꯇꯥꯗꯦ꯫ ꯍꯩ, ꯇꯥꯃꯣꯕꯨ ꯊꯕꯛ ꯆꯠꯊꯣꯛꯈ꯭ꯔꯕꯅꯦ? ꯂꯩꯔꯝꯒꯅꯤ ꯀꯩꯅꯣ, ꯑꯣꯐꯤꯁ ꯇꯥꯏꯃꯤꯡꯁꯨ ꯅꯠꯇꯅ꯫ ꯑꯗꯣ ꯀꯩꯒꯤꯅꯣ ꯅꯪꯅ ꯏꯇꯩꯅ ꯁꯨꯝ ꯍꯪꯉ ꯂꯩꯔꯤꯁꯤꯕꯣ? ꯁꯨꯝ ꯎꯗꯕꯗꯨꯗ ꯍꯪꯕꯅꯤꯗ꯫ ꯇꯈꯦꯜꯂꯩ, ꯑꯩꯗꯤ ꯑꯩꯈꯣꯏ ꯇꯥꯃꯣꯁꯤ ꯌꯥꯝ ꯅꯨꯡꯁꯤ꯫ ꯃꯅꯥꯎ ꯑꯩꯒꯤꯗꯃꯛꯇ ꯈꯟꯕꯗ ꯅꯣꯡꯃꯇ ꯋꯥꯔꯦ ꯍꯥꯏꯕ ꯍꯥꯏꯈꯤꯗ꯭ꯔꯕ꯫ ꯑꯗꯨꯒ ꯇꯥꯃꯣꯅ ꯌꯥꯗꯕ ꯊꯕꯛꯁꯨ ꯑꯩꯅ ꯅꯣꯡꯃꯇ ꯈꯛ ꯇꯧꯒꯦ ꯍꯥꯏꯅ ꯈꯟꯈꯤꯗ꯭ꯔꯦ꯫ ꯑꯩꯅ ꯂꯥꯏꯔꯤꯛ ꯐꯣꯡꯒꯅꯦꯅ ꯇꯧꯔꯤꯁꯤꯁꯨ ꯇꯥꯃꯣꯈꯣꯏ ꯏꯇꯩꯃꯈꯣꯏꯒꯤ ꯃꯇꯦꯡ ꯌꯥꯎꯗ꯭ꯔꯒꯗꯤ ꯑꯩ ꯏꯇꯣꯝꯇꯅ ꯉꯝꯕ ꯅꯠꯇꯦꯗꯅ꯫ ꯑꯗꯨꯕꯨ ꯌꯨꯝ ꯑꯁꯤꯗ ꯁꯦꯜ ꯊꯣꯛꯇꯕ ꯍꯥꯏꯔꯒꯗꯤ ꯅꯪꯒ ꯑꯩꯒ ꯈꯛꯇꯅꯤꯗꯣ꯫ ꯑꯗꯨꯅ ꯑꯩꯅ ꯂꯥꯏꯔꯤꯛ ꯏꯔꯤꯕꯅꯤ ꯍꯥꯏꯗꯨꯅ ꯑꯗꯨꯝ ꯂꯩꯔꯦ꯫ ꯅꯪꯅ ꯊꯥꯡ ꯇꯝꯕꯤꯔꯤꯕꯅꯤ, ꯖꯒꯣꯏ ꯇꯝꯕꯤꯔꯤꯕꯅꯤ ꯍꯥꯏꯗꯨꯅ ꯑꯗꯨꯝ ꯂꯩꯈ꯭ꯔꯦ꯫ ꯑꯗꯨꯕꯨ ꯃꯇꯝ ꯆꯨꯞꯄꯗ ꯅꯪꯅ ꯀꯥꯎꯔꯣꯏꯗꯕꯗꯤ ꯇꯥꯃꯣꯈꯣꯏ ꯏꯇꯩꯃꯈꯣꯏ ꯄꯥꯕꯨꯡꯈꯣꯏꯅ ꯌꯥꯔꯣꯏꯗꯕ ꯊꯕꯛ ꯅꯪ ꯅꯣꯡꯃꯇ ꯈꯛ ꯇꯧꯒꯦ ꯍꯥꯏꯅ ꯈꯟꯒꯅꯨꯀꯣ꯫ ꯑꯗꯨꯅꯕꯨ ꯑꯩꯁꯨ ꯑꯩꯒꯤꯗꯃꯛꯇ ꯑꯣꯟꯕꯤꯔꯛꯄ ꯁꯅꯥ ꯂꯤꯛꯀꯣꯟ ꯈꯨꯗꯤꯡꯃꯛꯁꯨ ꯏꯇꯩꯒꯤ ꯊꯕꯛ ꯇꯧꯕꯗ ꯁꯤꯖꯤꯟꯅꯈ꯭ꯔꯤꯗꯨꯗꯤ꯫ ꯍꯣꯏꯅꯦ, ꯍꯣꯏꯅꯦ꯫ ꯑꯗꯣ ꯑꯩ ꯉꯁꯤ ꯐꯥꯎꯕ ꯅꯣꯡꯃꯇ ꯄꯜꯂꯨꯗꯦ ꯀꯩꯅꯣ꯫ ꯆꯨꯝꯃꯤ, ꯀꯩꯗꯧꯔꯒꯦ? ꯑꯗꯣ ꯇꯥꯃꯣ꯫ ꯍꯥꯎꯅꯦ꯫ ꯑꯩꯗꯤ ꯑꯩꯈꯣꯏ ꯆꯦꯒꯤ ꯃꯑꯣꯡꯁꯦ ꯑꯩ ꯀꯌꯥ ꯅꯨꯡꯉꯥꯏꯇꯦ꯫ ꯃꯤ ꯇꯥꯅꯤꯅꯦ ꯃꯁꯤ꯫ ꯍꯥꯏꯌꯨ, ꯍꯥꯏꯌꯨ꯫ ꯏꯇꯩꯃꯅ ꯅꯉꯣꯟꯗ ꯀꯩꯗꯧꯔꯕ? ꯑꯩꯈꯣꯏꯅ ꯄꯥꯝꯅ ꯇꯧꯖꯔꯤꯕ ꯖꯒꯣꯏ ꯏꯁꯩꯁꯤꯕꯨ ꯃꯍꯥꯛꯅ ꯑꯌꯥꯝꯕ ꯃꯇꯝꯗ ꯍꯨꯟ ꯍꯨꯟꯗꯨꯅ ꯉꯥꯡꯉꯤ꯫ ꯑꯩ ꯈꯪꯕ ꯉꯝꯗꯦ, ꯇꯥꯃꯣ꯫ ꯑꯗꯨꯒꯤ ꯑꯣꯏꯔꯦ ꯅꯪꯅ ꯁꯥꯎꯔꯤꯁꯦ? ꯇꯥꯃꯣ꯫ ꯑꯗꯨꯒꯤꯕꯨ ꯁꯥꯎꯕ ꯍꯧꯅꯕ꯭ꯔꯣ? ꯌꯣꯛꯈꯠꯄꯤꯅꯕ, ꯁꯧꯒꯠꯄꯤꯅꯕ ꯂꯩꯇ꯭ꯔꯕ ꯏꯄꯥ ꯅꯥꯠ ꯏꯄꯨ ꯅꯥꯠꯀꯤ ꯊꯥꯡ ꯇꯥ ꯄꯨꯡ ꯏꯁꯩ ꯖꯒꯣꯏꯇꯕꯨ ꯃꯇꯝ ꯆꯨꯞꯄꯗ ꯅꯪꯅ ꯁꯥꯒꯣꯟꯅꯗꯨꯅ ꯂꯩꯕꯗꯨꯅ ꯏꯇꯩꯃꯅ ꯅꯪꯕꯨ ꯍꯦꯟꯅ ꯐꯍꯟꯅꯤꯡꯗꯨꯅ ꯍꯥꯏꯕ ꯑꯣꯏꯔꯝꯒꯅꯤ꯫ ꯃꯗꯨꯗ ꯍꯦꯟꯖꯤꯟꯅ ꯈꯟꯒꯅꯨꯀꯣ꯫ ꯍꯣꯏ, ꯑꯃꯔꯣꯝꯗꯕꯨꯗꯤ ꯅꯪ ꯑꯩꯒꯤ ꯄꯨꯟꯁꯤ ꯃꯍꯤꯡꯒ ꯏꯇꯩꯃꯈꯣꯏ ꯇꯥꯃꯣꯈꯣꯏꯒꯤ ꯄꯨꯟꯁꯤ ꯃꯍꯤꯡꯒ ꯈꯔꯕꯨꯗꯤ ꯈꯦꯠꯅꯔꯦꯗꯅ꯫ ꯇꯥꯃꯣ꯫ ꯑꯗꯨꯕꯨ ꯇꯈꯦꯜꯂꯩ, ꯑꯩꯁꯨ ꯍꯟꯗꯛꯇꯤ ꯈꯜꯂꯤꯃꯤꯅꯦ꯫ ꯀꯩ ꯈꯜꯂꯤꯅꯣ ꯍꯥꯏꯁꯤꯕꯣ? 14ꯅꯤ ꯄꯥꯟꯕ ꯊꯥꯖꯒꯨꯝꯅ ꯅꯤꯡꯊꯤꯖꯔꯕꯤ ꯅꯪꯒꯤ ꯃꯥꯏꯊꯣꯡ, ꯒꯨꯂꯥꯞꯀꯤ ꯂꯩꯅꯥꯒꯨꯝꯂꯕꯤ ꯅꯪꯒꯤ ꯆꯤꯝꯕꯥꯜ, ꯍꯩꯃꯥ꯫ ꯑꯃꯨꯛꯀꯁꯨ ꯅꯤꯉꯣꯜ ꯑꯣꯏꯕꯒꯤ ꯐꯖꯕꯒꯤ ꯂꯩꯇꯦꯡ ꯍꯥꯞꯂꯤꯕꯤ ꯇꯔꯨꯔꯕꯤ ꯅꯪꯒꯤ ꯃꯤꯠꯁꯅꯥ ꯑꯅꯤ, ꯄꯨꯝꯅꯃꯛꯁꯤꯕꯨ ꯁꯩꯊꯥꯗꯨꯅ ꯑꯩ ꯃꯊꯪꯗꯤ ꯁꯩꯔꯦꯡ ꯑꯃ ꯏꯔꯒꯦꯅ ꯈꯜꯂꯤꯃꯤꯅꯦ꯫ ꯍꯣ, ꯌꯥꯔꯦ꯫ ꯅꯣꯏ ꯀꯕꯤꯒꯤ ꯍꯧꯅꯕꯤꯗꯣ ꯇꯧꯔꯛꯑꯅꯨ꯫ ꯑꯗꯨꯃꯥꯏ ꯍꯥꯏꯅꯨꯅꯦ ꯅꯪꯕꯣ꯫ ꯅꯪꯅꯗꯤ ꯑꯩꯁꯦ ꯄꯪꯊꯥ ꯊꯥꯒꯠꯄꯤꯕꯒꯤ ꯋꯥꯅꯦ꯫ ꯃꯤꯅꯗꯤ ꯑꯩꯁꯦ ꯊꯥꯡ ꯇꯧꯕꯤ, ꯖꯒꯣꯏ ꯇꯧꯕꯤ, ꯑꯐꯥꯎꯕꯤꯅꯦꯅ ꯍꯥꯏꯅꯔꯤꯅꯦ, ꯈꯪꯕ꯭ꯔꯥ? ꯍꯥꯏꯖꯁꯅꯨ, ꯉꯥꯡꯖꯁꯅꯨ ꯀꯩꯅꯣ꯫ ꯑꯩꯅ ꯌꯥꯔꯁꯤꯗꯤ꯫ ꯏꯍꯦ, ꯑꯩꯁꯦ ꯅꯪꯒ ꯋꯥꯔꯤ ꯁꯥꯡꯉꯤꯁꯦ ꯄꯨꯡꯁꯦ ꯑꯥ ꯌꯧꯈ꯭ꯔꯦꯅꯦ꯫ ꯑꯩ ꯄꯥꯕꯨꯡ ꯋꯥꯀꯤꯡ ꯍꯜꯂꯛꯈ꯭ꯔꯕ? ꯍꯜꯂꯛꯇ꯭ꯔꯤꯌꯦ꯫ ꯑꯣ꯫ ꯀꯩꯗꯧꯔꯝꯕꯅꯣ ꯈꯪꯗꯦ, ꯌꯥꯝ ꯊꯦꯡꯉꯦ ꯉꯁꯤꯗꯤ꯫ ꯄꯥꯕꯨꯡꯗꯨ ꯋꯥꯀꯤꯡ ꯍꯜꯂꯒ ꯍꯩꯖꯤꯡꯄꯣꯠ ꯑꯃ ꯆꯠꯀꯅꯤ ꯍꯥꯏꯕꯅꯤ꯫ ꯄꯥꯕꯨꯡ ꯍꯜꯂꯒ ꯏꯔꯨ ꯃꯥꯏꯊꯖꯅꯕ ꯏꯁꯤꯡ ꯃꯥꯏꯁꯤꯡꯒꯗꯤ ꯁꯥꯍꯜꯂꯕ ꯅꯠꯇ꯭ꯔꯣ? ꯂꯣꯏ ꯊꯧꯔꯥꯡ ꯇꯧꯔ ꯊꯝꯖꯔꯕꯅꯦ꯫ ꯐꯔꯦꯅꯦ, ꯆꯥꯛ ꯏꯁꯤꯡꯅ ꯀꯃꯥꯏꯅ ꯇꯧꯕ? ꯆꯥꯛꯄꯨꯗꯤꯅꯦ, ꯃꯤꯀꯨꯞꯇ ꯂꯣꯏꯁꯤꯟꯕꯤꯔꯝꯃꯦ꯫ ꯑꯗꯨ ꯀꯥꯏ ꯆꯠꯇꯣꯏꯅꯣ? ꯑꯩꯒꯤ ꯂꯥꯏꯔꯤꯛ ꯑꯃ ꯐꯣꯡꯒꯗꯕꯗꯣ, ꯃꯗꯨ ꯇꯥꯃꯣ ꯏꯕꯣꯆꯧꯕꯤꯒꯤ ꯄ꯭ꯔꯦꯁꯇ ꯅꯝꯁꯦꯅ ꯍꯥꯏꯅꯕ꯫ ꯇꯥꯃꯣ ꯏꯕꯣꯆꯧꯒꯤꯗꯤ ꯄ꯭ꯔꯦꯁꯇ ꯅꯝꯂꯒꯗꯤ ꯃꯥꯅ ꯑꯩꯒꯤ ꯁꯦꯜ ꯊꯨꯝꯁꯨ ꯈꯔ ꯇꯥꯕꯤꯒꯅꯤ ꯍꯥꯏꯕ꯫ ꯃꯗꯨꯒꯤꯗꯃꯛꯇ ꯑꯩ ꯑꯌꯨꯛ ꯉꯟꯇꯥꯁꯤꯗ ꯇꯥꯃꯣꯗꯣ ꯆꯠꯊꯣꯛꯇ꯭ꯔꯤꯉꯩꯗ ꯑꯝꯇ ꯃꯌꯨꯝꯗ ꯆꯠꯂ ꯎꯅꯍꯧꯔꯨꯒꯦꯅ ꯇꯧꯔꯤꯅꯤ꯫ ꯑꯩ ꯃꯇꯝꯁꯤ ꯌꯥꯗ꯭ꯔꯦ, ꯑꯩ ꯆꯠꯅꯕ ꯑꯝꯇ ꯇꯧꯒꯦꯀꯣ꯫ ꯑꯗꯨꯒꯅꯦ, ꯅꯣꯏ ꯀꯕꯤꯒꯤ ꯍꯧꯅꯕꯤ ꯑꯋꯣ ꯑꯋꯣ ꯋꯥꯏ ꯂꯩꯕ ꯇꯧꯅꯨꯀꯣ꯫ ꯅꯪꯕꯨ ꯑꯗꯨꯃꯥꯏ ꯍꯥꯏꯅꯣꯃꯤ꯫ ꯑꯁꯦꯡꯕꯅꯦ ꯑꯩꯅ ꯍꯥꯏꯁꯦ꯫ ꯐꯔꯦ, ꯐꯔꯦ, ꯑꯩ ꯃꯇꯝꯁꯤ ꯌꯥꯗ꯭ꯔꯦ꯫ ꯑꯩ ꯆꯠꯅꯕ ꯇꯧꯔꯦꯀꯣ꯫ ꯑꯩ ꯆꯠꯂꯦ, ꯆꯠꯂꯦ, ꯑꯩ ꯆꯠꯂꯦ꯫ ꯍꯣꯏ, ꯍꯣꯏ, ꯄꯥꯏ ꯅꯣꯡꯗꯝꯕ꯫ ꯂꯝꯕꯤꯗꯨ ꯒꯥꯔꯤ ꯌꯥꯝꯅ ꯆꯤꯟꯕꯅꯤꯀꯣ꯫ ꯌꯦꯡ ꯌꯦꯡ ꯆꯠꯂꯨ, ꯌꯦꯡ ꯌꯦꯡ ꯆꯠꯂꯨ꯫ ꯄꯥꯕꯨꯡ, ꯍꯟꯕꯤꯔꯛꯑꯦꯗꯅ꯫ ꯏꯀꯨ ꯍꯜꯂꯛꯑꯦ, ꯏꯀꯨ ꯍꯜꯂꯛꯑꯦ꯫ ꯊꯦꯡꯕꯗꯨ ꯅꯨꯡꯁꯥ ꯊꯤꯖꯔꯨꯔꯕꯅꯤ꯫ ꯀꯔꯤꯅꯣ ꯑꯌꯨꯛꯀꯤ ꯋꯥꯀꯤꯡ ꯆꯠꯄꯁꯤ? ꯑꯩꯈꯣꯏ ꯑꯍꯜ ꯃꯔꯤ ꯃꯉꯥꯈꯛ ꯅꯨꯡꯉꯥꯏꯅ ꯋꯥꯔꯤ ꯋꯥꯇꯥꯏ ꯁꯥ ꯁꯥ ꯆꯠꯂꯝꯕꯅꯤ꯫ ꯉꯁꯤ ꯅꯣꯡ ꯅꯤꯅꯤꯁꯤꯗ ꯄꯥꯈꯪ ꯃꯆꯥ ꯁꯪꯒꯨ ꯁꯪꯒꯨ ꯂꯥꯡꯕꯒ ꯂꯥꯎꯕꯒ ꯃꯦꯟ ꯇꯥꯗꯦ꯫ ꯈꯔ ꯑꯃꯅ ꯃꯅꯥꯗ ꯐꯣꯟ ꯃꯔꯤꯗꯣ ꯍꯥꯞꯄꯦꯔꯒ ꯆꯦꯟꯕꯁꯨ ꯌꯥꯎꯔꯤꯌꯦ꯫ ꯈꯔ ꯑꯃꯅ ꯐꯣꯟꯗꯣ ꯌꯦꯡ ꯌꯦꯡꯅ ꯆꯦꯟꯕꯁꯨ ꯌꯥꯎꯔꯤ꯫ ꯂꯝꯕꯤꯒꯁꯦ ꯈꯨꯆꯤꯜ ꯑꯃ꯫ ꯑꯩꯈꯣꯏ ꯆꯠꯐꯝ ꯂꯩꯄꯣꯟꯇꯦꯅꯦ ꯏꯕꯦꯝꯃ꯫ ꯄꯥꯕꯨꯡ, ꯃꯣꯏ ꯄꯥꯈꯪ ꯃꯆꯥ ꯁꯪꯒꯨ ꯁꯪꯒꯨ ꯆꯠꯂꯤꯗꯨꯗꯤ ꯍꯟꯗꯛ IRB ꯈꯔ ꯂꯧꯅꯤ ꯍꯥꯏꯕꯅꯦ꯫ ꯑꯗꯨꯒꯤ ꯋꯥꯀꯤꯡ ꯆꯦꯟꯕ ꯑꯣꯏꯔꯝꯅꯤꯌꯦ꯫ ꯍꯥ? ꯑꯗꯨꯒꯤꯔꯥ? ꯑꯩꯁꯨ ꯑꯃ ꯈꯜꯂꯤꯅꯦ꯫ ꯑꯍꯤꯡ ꯅꯣꯡꯌꯥꯏ ꯃꯇꯨꯡ ꯐꯥꯎꯕ ꯇꯨꯝꯗꯈꯩ ꯐꯣꯟ ꯄꯦꯠ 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 ꯃꯦꯠꯇ ꯌꯦꯡ ꯂꯩꯕ꯫ ꯄꯥꯕꯨꯡ꯫ ꯑꯌꯨꯛꯀꯤ ꯌꯥꯍꯧꯕꯗꯅ ꯄꯨꯡ 9, 10ꯗ ꯍꯧꯒꯠꯄ ꯃꯈꯣꯏꯅ ꯑꯌꯨꯛ ꯉꯟꯇꯥꯒ ꯍꯧꯒꯠꯇꯅ ꯋꯥꯀꯤꯡꯒ ꯆꯦꯜꯂꯤꯗꯨ ꯀꯔꯤꯒꯤꯅꯣꯅꯦ ꯏꯀꯨꯁꯨ ꯈꯜꯂꯤꯃꯤꯅꯦ꯫ ꯏꯍꯦ ꯍꯦ, ꯃꯣꯏꯗꯤ IRB ꯂꯧꯕꯒꯤ IRB ꯈꯜꯂꯛꯅꯕ ꯆꯦꯜꯂꯤꯕ ꯑꯣꯏꯔꯦꯀꯣ꯫ ꯐꯅ ꯀꯟꯅ ꯆꯦꯟ ꯆꯣꯡꯅ ꯍꯣꯠꯅꯔꯁꯨ ꯁꯤꯅꯕꯨ ꯄꯤꯗ꯭ꯔꯕꯗ ꯈꯜꯂꯛꯀꯅꯤ ꯁꯤ ꯏꯀꯨ ꯅꯤꯡꯗꯦꯀꯣ꯫ ꯏꯍꯦ, ꯑꯗꯣ ꯅꯣꯡꯗꯝꯕꯗꯣ ꯑꯩꯗꯤ ꯋꯥꯔꯤ ꯋꯥꯇꯥꯏꯁꯨ ꯁꯥꯟꯅꯍꯧꯗ꯭ꯔꯦ꯫ ꯀꯩꯗꯧꯔꯒꯦ, ꯄꯥꯕꯨꯡ? ꯃꯥꯒꯤ ꯂꯥꯏꯔꯤꯛ ꯐꯣꯡꯕꯒꯤ ꯋꯥꯔꯤꯗꯨꯗꯤ, ꯋꯥꯐꯝꯗꯨꯗꯤ ꯀꯔꯝꯍꯥꯏꯅ ꯇꯧꯅꯔꯦ? ꯄꯥꯕꯨꯡ, ꯑꯗꯨꯒꯤ ꯃꯤ ꯎꯅꯅꯤꯅ ꯆꯠꯈꯤꯗ ꯉꯥꯏꯔꯤꯕꯅꯦ꯫ ꯄꯥꯕꯨꯡ ꯍꯩꯖꯤꯡꯄꯣꯠ ꯆꯠꯄꯤꯒꯗꯕ ꯅꯠꯇ꯭ꯔꯣ? ꯍꯣꯏ, ꯍꯣꯏ, ꯍꯩꯖꯤꯡꯄꯣꯠꯇꯣ ꯑꯩ ꯆꯠꯇꯕ ꯌꯥꯔꯣꯏꯗꯣꯔꯤ꯫ ꯅꯅꯦ ꯇꯣꯝꯕꯤꯝꯆꯥꯅ ꯑꯩꯁꯦ ꯂꯥꯛꯇꯕ ꯌꯥꯗꯦꯅ ꯀꯟꯅ ꯍꯦꯛꯇ ꯍꯥꯏꯍꯧꯈ꯭ꯔꯕ꯫ ꯑꯗꯨꯗꯤ ꯑꯩ ꯆꯥ ꯑꯝꯇ ꯂꯧꯊꯣꯛꯆꯔꯝꯒꯦ꯫ ꯌꯥꯔꯦ, ꯌꯥꯔꯦ, ꯌꯥꯔꯦ꯫ ꯏꯀꯨꯅꯦ, ꯋꯥꯀꯤꯡ ꯍꯜꯂꯛꯄꯗ ꯂꯝꯕꯤꯗ ꯆꯥꯗꯣ ꯑꯗꯨꯝ ꯊꯛꯂꯛꯑꯕꯅꯤ꯫ ꯌꯥꯔꯦ, ꯌꯥꯔꯦ꯫ ꯏꯍꯦ, ꯑꯗꯣ ꯅꯪꯒꯤ ꯊꯥꯡ ꯇꯥꯒꯤ ꯄꯨꯡꯒꯤ ꯖꯒꯣꯏꯒꯤ ꯏꯁꯩꯒꯤ ꯁꯥꯇ꯭ꯔ ꯁꯥꯇ꯭ꯔꯤ ꯃꯌꯥꯝ ꯑꯃ ꯊꯨꯡꯉꯔꯅꯤ꯫ ꯑꯗꯨꯗꯤ ꯏꯀꯨꯁꯨ ꯃꯣꯏꯒꯤ ꯍꯩꯖꯤꯡꯄꯣꯠꯇ ꯉꯥꯏꯍꯥꯛꯇꯪ ꯌꯧꯔꯨꯅꯕ ꯇꯧꯔꯒꯦꯀꯣ꯫ ꯐꯅꯤ ꯄꯥꯕꯨꯡ, ꯏꯔꯨꯖꯅꯕ ꯏꯁꯤꯡ ꯃꯥꯏꯁꯤꯡꯒ ꯂꯣꯏ ꯊꯧꯔꯥꯡ ꯇꯧꯔ ꯑꯣ, ꯊꯝꯖꯔꯝꯃꯒꯦ꯫ ꯐꯔꯦ, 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 ꯌꯥꯔꯦ, ꯌꯥꯔꯦ, ꯏꯀꯨ ꯂꯣꯏ ꯈꯪꯉꯦ꯫ ꯍꯥꯏꯔꯤꯕ ꯑꯃꯗꯤ ꯉꯟꯇꯥ ꯑꯃꯨꯛ ꯌꯧꯔꯛꯑꯦꯅꯦ꯫ ꯅꯪ ꯌꯧꯔꯦ꯫ ꯑꯩ ꯌꯧꯖꯔꯦ, ꯄꯥꯕꯨꯡ꯫ ꯉꯥꯏꯈꯣꯅꯦ ꯍꯦ꯫ ꯅꯪꯒꯤ ꯅꯃꯤꯡꯗꯨ ꯀꯔꯤ ꯍꯥꯏꯕꯅꯣꯅꯦ? ꯑꯩ ꯃꯤꯡ ꯈꯣꯃꯩ ꯍꯥꯏꯕ꯫ ꯅꯪꯁꯦ ꯌꯥꯝ ꯅꯨꯡꯉꯥꯏꯕ ꯃꯤꯅꯤꯅꯦ꯫ ꯄꯥꯕꯨꯡꯅ ꯅꯨꯡꯁꯤꯕꯤꯅ ꯄꯪꯇꯥꯛ ꯍꯦꯛ ꯇꯥꯛꯄꯤꯔꯤꯅꯤꯗ꯫ ꯍꯣꯠꯅꯔꯣ, ꯍꯣꯠꯅꯔꯣ꯫ ꯌꯥꯝꯅ ꯄꯨꯛꯅꯤꯡ ꯆꯪꯅ ꯊꯋꯥꯏ ꯌꯥꯎꯅ ꯍꯣꯠꯅꯔꯣꯀꯣ꯫ ꯊꯋꯥꯏ ꯌꯥꯎꯅ ꯍꯣꯠꯅꯔꯣ, ꯍꯣꯠꯅꯔꯣ, ꯍꯣꯠꯅꯔꯣ꯫ ꯑꯍꯟ ꯑꯣꯏꯕ ꯑꯁꯦ ꯍꯦꯛꯇ ꯅꯥꯇ꯭ꯔꯪ ꯆꯠꯄꯅꯤꯅꯦ, ꯃꯤꯡꯒꯥꯏꯁꯦ ꯑꯣꯟꯅ ꯇꯩꯅꯅ ꯑꯃꯨꯛ ꯀꯧꯁꯜꯂꯛꯇ ꯇꯣꯛꯑꯔꯅꯤ꯫ ꯄꯥꯕꯨꯡ, ꯑꯩꯒꯤ ꯃꯤꯡꯗꯣ ꯅꯣꯡꯃꯩ ꯍꯥꯏꯕ ꯅꯠꯇꯦ, ꯅꯣꯡꯃꯩ ꯍꯥꯏꯕ ꯅꯠꯇꯦ, ꯈꯣꯃꯩ ꯍꯥꯏꯕꯅꯤꯀꯣ, ꯄꯥꯕꯨꯡ꯫ ꯈꯣꯃꯩ꯫ ꯑꯣꯖꯥ, ꯑꯩ ꯈꯨꯔꯨꯝꯖꯔꯤ, ꯑꯣꯖꯥ꯫ ꯈꯣꯃꯩ, ꯌꯥꯔꯦ, ꯌꯥꯔꯦ, ꯇꯥ ꯈꯣꯃꯩ꯫ ꯑꯣꯖꯥ꯫ ꯃꯌꯥꯝꯁꯨ ꯂꯥꯛꯅꯗ꯭ꯔꯤ꯫ ꯑꯣꯖꯥ꯫ ꯅꯪꯅ ꯏꯍꯥꯟ ꯍꯥꯟꯕꯅꯤ ꯂꯥꯛꯏꯁꯦ꯫ ꯍꯩꯃꯥ, ꯀꯩꯅꯣ ꯍꯥꯏꯁꯤꯕꯣ? ꯑꯩꯅ ꯏꯍꯥꯟ ꯍꯥꯜꯂꯤꯔꯣ ꯍꯥꯏꯁꯤꯕꯣ? ꯀꯅꯥꯝꯇ ꯂꯥꯛꯅꯗ꯭ꯔꯤꯌꯦ꯫ ꯑꯩꯗꯤ ꯀꯥꯏꯗꯩ ꯃꯌꯥꯝ ꯂꯣꯏ ꯂꯥꯛ ꯂꯩꯔꯦ, ꯃꯌꯥꯝ ꯇꯤꯜꯂꯝꯃꯅꯤ, ꯑꯩꯅ ꯏꯊꯦꯡ ꯊꯦꯡꯂꯝ ꯇꯥꯔꯦ, ꯑꯩꯅ ꯆꯦꯜꯂꯛꯏꯃꯤꯅꯦ ꯑꯩꯁꯦ, ꯑꯣꯖꯥ꯫ ꯑꯗꯣ, ꯃꯌꯥꯝ ꯂꯥꯛꯄ ꯉꯥꯏꯕ ꯑꯣꯏꯅ ꯑꯣꯖꯥ꯫ ꯉꯔꯥꯡ ꯇꯥꯛꯈꯤꯕ ꯄꯔꯥꯗꯣ ꯍꯣꯏ, ꯑꯣꯖꯥ꯫ ꯅꯪ ꯉꯥꯛꯇꯪ ꯑꯣꯔꯥꯏꯔꯝꯃꯣ꯫ ꯐꯅꯤ, ꯐꯅꯤ, ꯑꯣꯔꯥꯏꯖꯔꯒꯦ, ꯑꯩ ꯏꯃꯨꯡꯗ ꯄꯥꯕꯨꯡꯒꯤ ꯑꯋꯥꯠ ꯑꯄꯥ ꯈꯛꯇ ꯌꯦꯡꯕꯤꯔꯨꯒꯦꯀꯣ꯫ ꯌꯥꯅꯤ, ꯌꯥꯅꯤ, ꯑꯣꯖꯥ꯫ ꯂꯣꯏꯁꯤꯟꯕꯤꯔꯨꯔꯣ, ꯑꯣꯖꯥ, ꯑꯩꯁꯨ ꯑꯣꯔꯥꯏꯖꯔꯒꯦ꯫ ꯑꯩꯗꯤ ꯀꯥꯎꯕꯨ ꯀꯥꯎꯔꯦꯗꯅ꯫ ꯀꯔꯤ ꯀꯥꯎꯔꯒꯦ, ꯑꯣꯖꯥ? ꯉꯁꯤꯁꯦ ꯌꯦꯅꯤꯡꯍꯨꯟꯕꯤ ꯀꯧꯕꯤ ꯅꯨꯄꯤ ꯃꯆꯥ ꯑꯃꯁꯨ ꯂꯥꯛꯀꯅꯤ꯫ ꯀꯔꯤ? ꯌꯦꯟꯕꯤꯅꯤꯡ ꯁꯧꯕꯤ? ꯌꯦꯅꯤꯡꯍꯨꯟꯕꯤ ꯍꯥꯏꯕ꯫ ꯃꯅꯤꯡ ꯍꯟꯕꯤ? ꯅꯠꯇꯦ, ꯇꯥ ꯈꯣꯃꯩꯁꯤꯅ ꯃꯔꯣꯝꯃ꯫ ꯌꯦꯅꯤꯡꯍꯨꯟꯕꯤ ꯍꯥꯏꯕ꯫ ꯑꯣ, ꯏꯃꯥ, ꯌꯦꯅꯤꯡꯍꯨꯟꯕꯤ, ꯌꯦꯅꯤꯡ ꯁꯧꯒꯠꯂꯛꯄꯗꯣ꯫ ꯑꯁ, ꯀꯗꯥꯏꯗ ꯑꯩꯗꯤ ꯌꯦꯟꯕꯤꯅꯤꯡ ꯁꯧꯕꯤꯅ ꯇꯥꯔꯨꯔꯦ, ꯑꯣꯖꯥ, ꯑꯗꯨꯅꯅꯦ꯫ ꯋꯥꯔꯧꯕꯤꯅꯨ, ꯑꯣꯖꯥ, ꯑꯩꯁꯦ ꯑꯉꯥꯡ ꯑꯣꯏꯔꯤꯉꯩꯗꯅꯦ, ꯕꯔꯥꯛ ꯇꯨꯔꯦꯟꯗ ꯏꯔꯣꯏꯕꯗ ꯅꯥꯀꯣꯡꯗ ꯏꯁꯤꯡ ꯆꯤꯡꯉꯦꯗꯅ ꯑꯃꯨꯛꯇ ꯃꯔꯛꯁꯦ, ꯃꯔꯛ ꯃꯔꯛꯇ ꯁꯦ ꯅꯥꯀꯣꯡꯁꯤꯗ ꯃꯔꯤ ꯑꯃ ꯇꯠꯄ ꯌꯥꯎꯔꯤꯌꯦ, ꯑꯗꯨꯅꯅꯦ꯫ ꯋꯥꯔꯧꯕꯤꯅꯨꯀꯣ, ꯑꯣꯖꯥ꯫ ꯋꯥꯔꯧꯗꯦ, ꯋꯥꯔꯧꯗꯦ꯫ ꯃꯥꯁꯨꯅꯦ, ꯖꯒꯣꯏ ꯇꯧꯕꯤꯅꯤ꯫ ꯃꯥ ꯉꯁꯤ ꯃꯐꯝꯁꯤꯗ ꯁꯣꯏꯗꯅ ꯂꯥꯛꯀꯅꯤ꯫ ꯍꯣꯏ꯫ ꯅꯪꯕꯨ ꯁꯛ ꯈꯪꯅꯍꯟꯒꯦꯀꯣ꯫ ꯑꯁ, ꯌꯥꯝ ꯅꯨꯡꯉꯥꯏꯖꯔꯦ, ꯑꯣꯖꯥ, ꯑꯗꯨꯗꯤ꯫ ꯑꯩ ꯀꯨꯏꯔꯣꯏ, ꯉꯥꯏꯍꯥꯛꯇꯅꯦ, ꯐꯖꯅ ꯇꯧ ꯂꯩꯔꯝꯃꯣ꯫ ꯍꯣꯏ, ꯐꯅꯤ, ꯑꯣꯖꯥ, ꯂꯣꯏꯁꯟꯕꯤꯔꯨꯔꯣ, ꯑꯩꯁꯨ ꯍꯣꯠꯅꯖꯔꯝꯒꯦ, ꯌꯥꯅꯤ, ꯑꯣꯖꯥ꯫ ꯍꯧꯔꯒꯦ, ꯍꯧꯔꯒꯦ, ꯍꯧꯔꯒꯦ꯫ ꯑꯩꯅ ꯀꯁꯥꯔ ꯕꯣꯟ ꯇꯔꯥꯄꯨꯔꯗꯩ ꯃꯅꯤꯄꯨꯔꯁꯨ ꯂꯥꯛꯇꯅ ꯊꯥꯡ ꯑꯃꯅꯤ ꯖꯒꯣꯏ ꯇꯝꯅꯦ ꯇꯝꯈꯠꯂꯛꯏꯁꯦ ꯉꯁꯤ ꯅꯨꯃꯤꯠ 7ꯅꯤ ꯁꯨꯔꯕꯅꯤ꯫ ꯐꯅꯌꯥꯝ ꯍꯩꯒꯠꯂꯦ ꯀꯩꯅꯣꯅꯦ꯫ ꯇꯝꯗ ꯌꯥꯗꯕ꯫ ꯀꯔꯤꯒꯤꯅꯣꯗ ꯑꯩ ꯁꯤꯜꯆꯔ ꯌꯨꯅꯤꯚꯔꯁꯤꯇꯤ ꯃꯈꯥꯁꯤꯗ ꯍꯥꯏꯔꯤꯕ ꯊꯦꯁꯤꯁ ꯑꯩ ꯗꯣꯛꯇꯔꯦꯠ ꯀꯥꯏꯗ ꯐꯪꯅꯕ ꯌꯥꯝ ꯀꯟꯅ ꯔꯤꯁꯔꯆ ꯇꯧꯖꯔꯤꯕ ꯃꯤꯑꯣꯏ ꯑꯃꯅꯦꯕ꯫ ꯃꯤ ꯃꯌꯥꯝꯅꯒ ꯋꯥꯔꯤ ꯋꯥꯇꯥꯏꯒ ꯁꯥꯟꯅꯔ ꯇꯧꯕ ꯔꯤꯁꯔꯆꯇꯨ ꯅꯠꯇꯕ ꯑꯩꯅ ꯄꯥꯝꯖꯔꯤꯁꯦ꯫ ꯊꯥꯡ ꯑꯁꯤ ꯐꯖꯅ ꯍꯦꯛꯇ ꯍꯩꯅ ꯍꯦꯛꯇ ꯍꯥꯏꯕ, ꯖꯒꯣꯏꯒꯁꯦ ꯑꯩꯅ ꯊꯦꯛ ꯊꯦꯛꯇꯅ ꯐꯖꯅ ꯍꯦꯛꯇ ꯁꯥꯕ, ꯃꯗꯨꯒ ꯔꯤꯁꯔꯆꯁꯦ ꯐꯖꯅ ꯇꯧꯔꯒꯅꯦ ꯊꯦꯁꯤꯁꯁꯦ ꯐꯖꯅ ꯏꯔꯒꯦ ꯁꯤꯅꯦ ꯑꯩꯅ ꯈꯜꯂꯤꯁꯦ꯫ ꯑꯩ ꯐꯅꯌꯥꯝ ꯍꯩꯒꯠꯂꯦ, ꯌꯥꯔꯦ ꯀꯩꯅꯣꯅꯦ꯫ ꯑꯗꯨꯕꯨꯅꯦ, ꯑꯁ, ꯀꯣꯛꯁꯤꯗꯅꯦ ꯐꯖꯅ ꯏꯔꯧ ꯂꯧꯁꯜꯂꯣ ꯌꯥꯗꯕ ꯑꯃꯗꯤ ꯌꯥꯎꯔꯤ꯫ ꯀꯔꯤꯒꯤꯅꯣꯗ ꯑꯩꯈꯣꯏ ꯑꯣꯖꯥꯁꯦ ꯍꯥꯏꯁꯨ ꯍꯥꯏꯕꯅꯤ, ꯈꯔ ꯈꯔ ꯀꯥꯟꯅ ꯀꯥꯟꯅ ꯇꯝꯃꯗꯤ ꯐꯒꯗꯝꯅꯦꯕ꯫ ꯃꯗꯨꯗꯤ ꯅꯠꯇꯦ, ꯀꯗꯥꯏꯗꯤ ꯊꯥꯡ ꯇꯝꯕ ꯂꯣꯏꯔꯒ ꯖꯒꯣꯏ ꯑꯃꯨꯛ ꯇꯝꯁꯜꯂꯤ, ꯖꯒꯣꯏ ꯑꯃꯨꯛ ꯂꯣꯏꯔ ꯊꯥꯡ ꯑꯃꯨꯛ ꯇꯝꯁꯜꯂꯤ꯫ ꯃꯁꯤꯗ ꯀꯗꯥꯏꯗꯒꯤꯅꯣꯕ? ꯁꯤ ꯀꯥꯟꯅ ꯀꯥꯟꯅ ꯇꯝꯃꯗꯤ ꯈꯔ ꯐꯗꯧꯕ꯫ ꯁꯣꯝ ꯅꯥꯀꯟꯗ ꯊꯥꯡ ꯍꯥꯏꯒꯦꯅ ꯇꯧꯔꯛꯄꯗ ꯖꯒꯣꯏ ꯑꯣꯏꯅ ꯍꯦꯛꯇ ꯍꯩ ꯊꯦꯛꯆꯜꯂꯛꯏ꯫ ꯖꯒꯣꯏ ꯊꯦꯛꯀꯦ ꯇꯧꯔꯀꯥꯟꯗꯅ ꯊꯥꯡ ꯑꯣꯟꯅ ꯇꯩꯅ ꯍꯦꯛꯇ ꯍꯥꯏꯖꯜꯂꯛꯏ꯫ ꯀꯣꯛꯁꯤ ꯏꯌꯦꯠ ꯌꯦꯠꯁꯟꯅꯕ ꯑꯃ ꯌꯥꯎꯔꯤ, ꯌꯥꯗꯦꯗ꯫ ꯀꯃꯥꯏꯅ ꯇꯧꯗꯣꯏꯅꯣ ꯈꯪꯗꯦ꯫ ꯍꯩꯃꯥ! ꯑꯩꯗꯤ ꯉꯁꯥꯏꯅ ꯃꯨꯟꯅꯕꯨ ꯌꯦꯡꯉꯨꯗꯦ, ꯏꯃꯥ꯫ ꯑꯩꯅ ꯌꯥꯝ ꯄꯥꯝꯖꯅ ꯁꯦꯠꯆꯔꯛꯏꯕ ꯑꯩꯒꯤ ꯗ꯭ꯔꯦꯁꯁꯤ ꯌꯦꯡꯉꯨꯔꯗꯤ, ꯏꯃꯥ꯫ ꯃꯨꯟꯅ ꯁꯨꯝ ꯌꯦꯡꯉꯗꯤ ꯁꯤꯗꯤ, ꯏꯃꯥ, ꯆꯤꯡꯂꯦꯟ ꯁꯅꯥ ꯍꯩꯔꯥꯡ ꯈꯣꯡꯖꯥꯅꯤ ꯍꯣꯏ! ꯂꯥꯟꯗꯨꯝ ꯆꯠꯅꯤꯡꯉꯛꯏꯀꯣ꯫ ꯁꯒꯣꯜ ꯑꯃ ꯂꯩꯅꯤꯀꯣ ꯑꯩꯅ ꯏ ꯀꯥꯔꯛꯇꯅ꯫ ꯁꯒꯣꯜ ꯑꯃ ꯂꯩꯔꯒ ꯑꯩꯅ ꯁꯒꯣꯜꯒꯤ ꯃꯊꯛꯇꯨꯗ ꯀꯥꯈꯠꯂ ꯐꯝꯃꯦ ꯍꯥꯏꯔꯒ, ꯁꯒꯣꯜꯗꯣ ꯑꯩꯅ ꯌꯥꯆꯟꯒ ꯂꯥꯛꯑꯦ ꯍꯥꯏꯔꯒ, ꯁꯥꯖꯩꯅ ꯍꯨꯏꯆꯦꯠ ꯌꯥ! ꯁ꯭ꯋꯥꯏꯗ ꯀꯅꯥ ꯀꯅꯥ ꯅꯉꯛ ꯇꯠꯄ ꯌꯥꯎꯏ? ꯁꯣꯝꯗꯗꯤ ꯀꯅꯥ ꯀꯅꯥ ꯅꯉꯛ ꯀꯦꯟꯕ ꯌꯥꯎꯏ? ꯑꯗꯨꯉꯩ ꯆꯍꯤ 7 ꯈꯨꯟꯇꯥꯛꯉꯩ ꯑꯋꯥꯁꯤꯡꯒꯤ ꯇꯦꯡꯒꯣꯜꯁꯤꯡꯕꯨ ꯅꯤꯡꯊꯤ ꯇꯣꯔꯦꯟ ꯋꯥꯡꯃ ꯂꯥꯟꯅ ꯇꯥꯟꯈꯤꯕ ꯃꯅꯤꯄꯨꯔꯒꯤ ꯍꯤꯔꯣ ꯍꯤꯔꯥꯆꯟꯗ꯭ꯔꯅ ꯁꯒꯣꯜꯒꯤ ꯃꯊꯛꯇ ꯐꯝꯗꯨꯅ ꯑꯁꯨꯝꯅ ꯊꯥꯡ ꯍꯥꯏꯈꯤ ꯍꯥꯏꯔꯣ? ꯑꯗꯨꯕꯨ ꯁꯒꯣꯜ ꯑꯃꯗꯤ ꯁꯥꯃꯨꯒꯤ ꯃꯊꯛꯇ ꯇꯣꯡꯉꯒ ꯂꯥꯟ ꯆꯠꯄ ꯊꯥꯡ ꯍꯥꯏꯕꯒꯤ ꯃꯍꯨꯠꯇ ꯏꯔꯣꯏꯒꯤ ꯃꯊꯛꯇ ꯇꯣꯡꯉ ꯂꯥꯟ ꯆꯠꯄꯗꯤ ꯀꯔꯤ ꯀꯥꯏ? ꯁ꯭ꯋꯥꯏ ꯃꯇꯥꯡꯁꯤꯗ ꯑꯩꯈꯣꯏ ꯑꯍꯜ ꯂꯃꯟꯁꯤꯡꯁꯦ, ꯃꯕꯨꯗꯤ ꯃꯔꯣꯏꯁꯤꯡꯗꯤ ꯌꯥꯝ ꯂꯩꯕꯨ ꯁꯦꯀꯦꯟ ꯊꯣꯠ ꯑꯃ ꯏꯋꯥꯠ ꯋꯥꯠꯂꯤꯁꯦ ꯁ꯭ꯋꯥꯏꯁꯤꯗꯅꯦꯕ꯫ ꯂꯥꯟ ꯆꯠꯄꯁꯤꯗ ꯍꯤꯡꯅꯤ ꯈꯪꯄꯣꯠꯇꯦ, ꯁꯤꯅꯤ ꯈꯪꯄꯣꯠꯇꯦ, ꯆꯥꯒꯅꯤ ꯈꯪꯄꯣꯠꯇꯦ, ꯊꯛꯅꯤ ꯈꯪꯄꯣꯠꯇꯦ, ꯌꯦꯛꯅꯕ ꯄꯨꯝꯅꯃꯛ ꯐꯠ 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 ꯍꯥꯏꯗꯠꯅꯕꯅꯤ ꯆꯪꯉꯤꯁꯦ꯫ ꯑꯗꯨꯒꯨꯝꯕ ꯂꯨꯔꯕ ꯁꯤꯆꯨꯋꯦꯁꯟ ꯍꯥꯏꯗꯠꯅꯕ ꯆꯪꯕ ꯃꯇꯝꯗꯨꯗ ꯊꯥꯡ ꯍꯥꯏꯅꯔꯕꯗꯤ ꯍꯛꯆꯥꯡ ꯄꯥꯡꯒꯜ ꯁꯣꯟꯊꯔꯛꯄ ꯍꯥꯏꯁꯦ ꯃꯁꯥꯅ ꯇꯥꯕꯅꯤ꯫ ꯍꯛꯆꯥꯡ ꯄꯥꯡꯒꯜꯕꯨ ꯁꯣꯟꯊꯔꯛꯑꯕꯗꯤ ꯌꯦꯛꯅꯕꯅ ꯂꯥꯟ ꯉꯝꯈꯤꯕꯁꯦ ꯃꯁꯥꯅ ꯇꯥꯕꯅꯤ꯫ ꯑꯗꯨꯒꯨꯝꯕ ꯂꯨꯔꯕ ꯁꯤꯆꯨꯋꯦꯁꯟ ꯑꯗꯨꯗ, ꯂꯨꯔꯕ ꯁꯤꯆꯨꯋꯦꯁꯟ ꯑꯩꯅ ꯁꯒꯣꯜ ꯑꯃꯗꯤ ꯁꯥꯃꯨꯒꯤ ꯃꯊꯛꯇ ꯇꯣꯡꯉꯒ ꯂꯥꯟ ꯆꯠꯄꯒꯤ ꯃꯍꯨꯠ ꯏꯔꯣꯏ ꯑꯃꯣꯝꯗ ꯇꯣꯡꯉꯒ ꯂꯥꯟ ꯆꯠꯂꯝꯕ ꯇꯥꯔꯒꯗꯤ, ꯋꯥꯔꯛꯑꯕ ꯃꯇꯝꯗꯨꯗ ꯑꯩꯅ ꯏꯔꯣꯏ ꯑꯃꯣꯝꯗꯨꯒꯤ ꯃꯊꯥꯗꯨꯗ ꯅꯞꯆꯔꯦꯔꯒ, ꯏꯔꯣꯏ ꯑꯃꯣꯝꯗꯣ ꯑꯩꯕꯨ ꯍꯦꯛ ꯄꯣꯛꯄꯤꯕ ꯑꯩꯒꯤ ꯏꯃꯥꯗꯧꯅ ꯑꯩꯅ ꯁꯪꯒꯣꯝꯗꯣ ꯄꯨꯛ ꯊꯟꯅꯕ ꯄꯤꯛ ꯊꯟꯅ ꯊꯛꯑꯕꯗꯤ ꯄꯥꯡꯒꯜ ꯃꯌꯦꯡ ꯇꯥꯕꯗꯤ ꯂꯥꯏꯔꯗꯅ ꯄꯥꯡꯒꯜ ꯀꯟꯈꯠꯂꯛꯄꯁꯦ ꯃꯁꯥꯅ ꯇꯥꯕꯅꯤ꯫ ꯄꯥꯡꯒꯜ ꯀꯟꯈꯠꯂꯗꯤ ꯌꯦꯛꯅꯕ ꯄꯨꯝꯅꯃꯛ ꯐꯠꯇ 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 ꯎꯁꯤꯠꯇꯕ꯫ ꯐꯔꯁꯨ ꯐꯠꯇ꯭ꯔꯁꯨ ꯑꯩꯈꯣꯏꯁꯨ ꯈꯣꯡꯖꯣꯝ ꯂꯥꯟꯗ ꯊꯋꯥꯏ ꯊꯥꯈꯤꯕ ꯏꯕꯨꯙꯧ ꯄꯥꯎꯅꯥ ꯕ꯭ꯔꯖꯕꯥꯁꯤꯒꯤ ꯃꯆꯥꯒꯤ ꯃꯅꯦꯒꯤ ꯃꯊꯪꯒꯤ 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 ꯃꯊꯪꯅꯤ ꯑꯩꯁꯨ꯫ ꯊꯪꯒꯥꯜ ꯖꯦꯅꯦꯔꯦꯜ ꯅꯠꯇ꯭ꯔꯁꯨ ꯊꯝꯕꯥꯜ ꯖꯦꯅꯦꯔꯦꯜꯅꯤ ꯀꯩꯅꯣ꯫ ꯏꯌꯥ! ꯀꯔꯤꯅꯣ ꯃꯁꯤ ꯍꯌꯦꯡ ꯑꯣꯟꯊꯣꯛ ꯅꯨꯡꯉꯥꯏꯈꯤꯗ꯭ꯔꯦꯗ꯫ ꯉꯥꯏꯍꯥꯛꯇꯪ ꯑꯩꯅ ꯊꯥꯡ ꯄ꯭ꯔꯦꯛꯇꯤꯁ ꯇꯧꯒꯦ ꯇꯧꯕꯁꯤꯗ ꯑꯣꯟꯊꯣꯛꯅ ꯑꯩꯉꯣꯟꯗ ꯗꯤꯁꯇꯔꯕ ꯇꯧꯔꯛꯈ꯭ꯔꯦꯗ꯫ ꯍꯦꯔꯥ ꯍꯦ ꯍꯌꯤꯡ! ꯅꯪꯒꯨꯝꯕ ꯀꯩꯁꯨ ꯂꯩꯇꯕ ꯇꯨꯃꯤꯠ ꯀꯥꯡ ꯅꯪꯅꯁꯨ ꯑꯩꯉꯣꯟꯗ ꯎꯁꯤꯠꯇꯕ ꯇꯧꯋꯤꯅ꯫ ꯐꯔꯁꯨ ꯐꯠꯇ꯭ꯔꯁꯨ ꯑꯩꯁꯨ ꯅꯪꯒꯨꯝꯕ ꯇꯨꯃꯤꯠ ꯀꯥꯡꯗꯤ ꯂꯥꯏꯗꯅ ꯍꯪꯒꯥꯝ ꯃꯔꯨ ꯕꯣꯔꯥ ꯕꯣꯔꯥ ꯅꯣꯡꯃꯗ ꯈꯥꯏꯔꯤꯕ ꯊꯝꯕꯥꯜ ꯁꯦꯝꯕꯤꯔꯅꯦ ꯈꯪꯉꯨ ꯍꯥꯏ꯫ ꯃꯁꯛ ꯑꯁꯤꯒ ꯊꯝꯕꯥꯜꯁꯤꯅ ꯍꯦꯟꯅ ꯏꯀꯥꯏꯅ꯫ ꯑꯁ, ꯀꯩꯅꯣꯅꯦ? ꯁꯤꯗꯤꯕ꯫ ꯏꯃꯥ, ꯁꯤꯗꯤ ꯁꯥꯏꯀꯤꯁꯅꯤꯍꯦ ꯁꯤꯗꯤ꯫ ꯀꯔꯤꯕ ꯍꯧꯖꯤꯛꯀꯤꯗꯣ? ꯑꯁ, ꯃꯤꯠꯀꯥꯁꯤ ꯂꯣꯏ ꯕ꯭ꯔꯁ ꯆꯠꯀꯦ ꯇꯧꯋꯦ, ꯀꯃꯥꯏꯅ ꯇꯧꯋꯦ? ꯏꯃꯥ, ꯑꯌꯣ, ꯑꯌꯣ꯫ ꯍꯦ, ꯑꯩ ꯃꯆꯥ ꯊꯣꯡ ꯆꯥꯎ ꯂꯩꯕꯤꯁꯦ ꯅꯪ ꯅꯃꯤꯠꯇ ꯎꯗ꯭ꯔꯣ? ꯍꯥ, ꯀꯔꯤꯕ? ꯁꯤ ꯅꯨꯄꯥꯁꯤꯗꯤ꯫ ꯍꯥ? ꯑꯩꯒꯤ ꯐꯖꯈ꯭ꯔ ꯃꯥꯏ ꯁꯣꯗꯤ ꯀꯝꯗꯧꯅꯤ? ꯅꯪ ꯁꯤꯕ ꯉꯝꯒꯗ꯭ꯔꯣ? ꯀꯔꯤꯕ? ꯅꯪꯁꯦ ꯅꯁꯛ ꯐꯖꯩꯕ? ꯅꯪ ꯅꯁꯛ ꯐꯖꯩꯗꯤ ꯅꯉꯣꯟꯗ ꯀꯅꯥꯅ ꯍꯥꯏꯔꯤꯕ? ꯅꯪ ꯅꯇꯣꯝꯗ ꯍꯥꯏꯖꯔꯤꯔꯣ ꯅꯪꯕꯣ? ꯅꯪꯕꯨ ꯃꯤꯡꯁꯦꯟ ꯑꯝꯇ ꯌꯦꯡꯖꯗ꯭ꯔꯕ꯭ꯔꯥ ꯍꯥꯏꯕꯅꯤꯗ꯫ ꯁꯤ ꯅꯨꯄꯥꯁꯤ꯫ ꯑꯁ, ꯃꯁꯛ ꯐꯖꯩꯌꯦ ꯃꯥ꯫ ꯂꯣꯏꯔꯦ, ꯂꯣꯏꯔꯦ꯫ ꯃꯁꯛꯅꯦꯅ ꯃꯨꯟꯅ ꯁꯨꯝ ꯌꯦꯡꯉꯗꯤ ꯊꯝꯕꯧ ꯑꯈꯨꯏꯕ ꯃꯥꯜꯂꯦ ꯑꯗꯨꯒ꯫ ꯀꯔꯤꯕ ꯍꯧꯖꯤꯛꯀꯤꯗꯣ? ꯑꯩꯁꯦ ꯀꯩ ꯃꯥꯜꯂꯦꯕ? ꯍꯥꯏꯔꯣ꯫ ꯅꯪ ꯍꯧꯖꯤꯛ ꯍꯥꯏꯗꯣ ꯑꯩꯁꯦ ꯀꯩ ꯃꯥꯜꯂꯦꯕ? ꯍꯩ, ꯁꯥꯎꯅꯨ, ꯐꯥꯒꯤ ꯇꯧꯕꯅꯤ, ꯀꯩꯗꯧꯔꯒꯦ ꯅꯪꯕꯣ? ꯐꯖꯕꯅ ꯄꯨꯡꯊꯟ ꯊꯜꯂꯦ, ꯅꯨꯡꯁꯤꯕꯅ ꯄꯨꯡꯌꯣꯝ ꯌꯣꯝꯃꯦ ꯍꯥꯏꯕ ꯋꯥꯅꯤꯗ꯫ ꯐꯖꯕꯅ ꯄꯨꯡꯊꯟ ꯊꯜꯂꯦ ꯀꯥꯏꯅ ꯃꯤ ꯎꯁꯤꯠꯇꯕ꯫ ꯅꯪ ꯅꯃꯥꯏꯒꯤ ꯏꯁꯇꯤ ꯇꯧꯁꯤꯜꯂꯣꯅ, ꯇꯧꯁꯤꯜꯂꯣꯔꯕꯅ꯫ ꯁꯤꯗꯤꯕ꯫ ꯍꯩꯃꯥ꯫ ꯀꯩꯅꯣ? ꯅꯪꯅ ꯃꯤꯁꯤ ꯄꯣꯛ ꯈꯞꯄꯤꯗꯨꯕꯣ? ꯇꯣ ꯌꯥꯔꯦꯍꯦ꯫ ꯁꯨꯝ ꯈꯞꯄ ꯂꯩ ꯃꯤ꯫ ꯅꯠꯇꯦ꯫ ꯅꯪꯒꯤꯁꯤꯕꯨ ꯑꯩ ꯅꯨꯡꯁꯤꯔꯤꯔꯣ? No, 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 no. ꯄꯥꯝꯃꯤꯔꯣ? No, no. ꯀꯣꯏꯅꯤꯡꯉꯤꯔꯕ? No, no, no. ꯅꯪꯅ ꯂꯥꯟꯅ ꯈꯟꯈ꯭ꯔꯦ ꯑꯩꯅ ꯃꯤꯁꯤ ꯈꯠꯄꯗꯨꯗ꯫ ꯍꯩꯃꯥ꯫ ꯑꯩꯅ ꯃꯤꯁꯤ ꯈꯠꯄꯤꯁꯦ ꯑꯩ ꯊꯥꯡ ꯇꯝꯕ ꯍꯧꯔꯝꯗꯥꯏꯒꯤ ꯃꯤꯠꯀꯤ ꯄ꯭ꯔꯦꯛꯇꯤꯁ ꯇꯧꯕ ꯍꯧꯔꯛꯏꯅꯦ꯫ ꯑꯣ꯫ ꯅꯉꯣꯟꯗ ꯈꯠꯄ ꯅꯠꯇꯦ, ꯅꯪ ꯁꯥꯎꯅꯣꯕ꯫ ꯅꯪꯗꯤ ꯁꯥꯎꯅꯔꯒꯨꯝꯁꯦ, ꯏꯕꯥꯅꯤ ꯁꯥꯎꯅꯔꯒꯨꯝꯁꯦꯕ꯫ ꯇꯥꯗ꯭ꯔꯣ ꯍꯥꯏꯁꯦ? ꯇꯥꯏꯌꯦ, ꯀꯩꯅꯣ ꯍꯥꯏꯔꯣꯕ꯫ ꯅꯪꯗꯤ ꯃꯐꯝ ꯑꯁꯤ ꯂꯥꯛꯄ ꯀꯌꯥꯝ ꯀꯨꯏꯔꯒꯦ? ꯉꯁꯤꯒ ꯅꯨꯃꯤꯠ 7ꯅꯤ ꯁꯨꯗ ꯉꯥꯏꯔꯤꯌꯦ꯫ ꯑꯣ, ꯑꯗꯨꯅꯅꯤꯅꯦ꯫ ꯑꯩꯒ ꯅꯪꯒꯁꯦ ꯊꯦꯡꯅꯗꯦꯅ ꯈꯜꯂꯤꯕ꯫ ꯆꯨꯝꯃꯦ, ꯉꯁꯤ ꯏꯕꯥꯅꯤ ꯊꯦꯡꯅꯩꯁꯤꯅ ꯑꯍꯥꯟꯕꯅꯦ ꯑꯩꯅ ꯊꯦꯡꯅꯩꯁꯦ ꯅꯪꯒ꯫ ꯑꯗꯣ ꯁꯦ, ꯅꯪ ꯁꯥꯎꯔꯅꯣꯕ꯫ ꯀꯩꯅꯣ? ꯁꯥꯎꯅꯔꯒꯨꯝꯁꯦ, ꯀꯩꯗꯧꯔꯒꯦ ꯏꯕꯥꯅꯤ? ꯀꯩꯅꯣ? ꯁꯥꯎꯅꯕꯒꯤ ꯃꯍꯨꯠꯇ ꯏꯕꯥꯅꯤ ꯅꯨꯡꯁꯤꯅꯕꯗꯤ ꯀꯔꯤ ꯀꯥꯏ? ꯑꯁ꯫ ꯇꯨꯡꯒꯤ ꯏꯆꯥꯁꯤꯡꯒꯤꯗꯃꯛꯇ ꯈꯜꯂꯒ꯫ ꯌꯥꯔꯦꯀꯣ? ꯁꯣꯔꯤ, ꯁꯣꯔꯤ꯫ ꯑꯗꯨꯏ ꯋꯥꯗꯣ ꯇꯥꯅꯤꯡꯗꯦ ꯑꯩ꯫ Tongue tie, tongue tie. ꯁꯣꯔꯤ, ꯁꯣꯔꯤ꯫ ꯑꯩꯅ ꯍꯥꯏꯕꯗꯤ ꯑꯗꯨ ꯍꯥꯏꯕ ꯅꯠꯇꯦꯗ꯫ ꯃꯔꯨꯞ ꯃꯄꯥꯡꯗꯧꯅ ꯏꯆꯝ ꯆꯝꯅ ꯁꯨꯝ ꯅꯨꯡꯁꯤꯅꯁꯦ ꯍꯥꯏꯅꯕꯅꯤꯗ꯫ ꯑꯗꯣ ꯌꯥꯔꯦꯁꯦ, ꯏꯕꯥꯅꯤ ꯁꯥꯎꯅꯔꯒꯨꯝꯁꯦ, ꯑꯩ ꯑꯝꯇ ꯁꯛ ꯇꯥꯛꯆꯒꯦ꯫ ꯍꯥꯏꯔꯣ꯫ ꯑꯩꯒꯤ ꯃꯤꯡ ꯈꯣꯃꯩ꯫ ꯑꯣ꯫ ꯑꯩꯁꯦ ꯀꯁꯥꯔ ꯕꯣꯟ ꯇꯔꯥꯄꯨꯔꯗꯒꯤꯅꯤ꯫ ꯃꯅꯤꯄꯨꯔꯁꯤ ꯂꯥꯛꯇꯨꯅ ꯊꯥꯡ ꯑꯃꯗꯤ ꯖꯒꯣꯏ ꯇꯝꯅꯕ ꯌꯥꯝ ꯀꯟꯅ ꯍꯣꯠꯅꯖꯔꯤꯕ ꯃꯤꯑꯣꯏ ꯑꯃꯅꯤ꯫ ꯑꯗꯨꯒꯤ ꯃꯊꯛꯇ ꯑꯩ ꯁꯤꯜꯆꯔ ꯌꯨꯅꯤꯚꯔꯁꯤꯇꯤ ꯃꯈꯥꯗ ꯍꯥꯏꯔꯤꯕ ꯊꯦꯁꯤꯁꯁꯤꯗ ꯗꯣꯛꯇꯔꯦꯠ ꯀꯥꯏꯗꯣ ꯐꯪꯅꯕ ꯌꯥꯝ ꯀꯟꯅ ꯍꯣꯠꯅꯖꯔꯤꯕ, ꯔꯤꯁꯔꯆ ꯇꯧꯖꯔꯤꯕ ꯃꯤꯑꯣꯏ ꯑꯃꯅꯤ꯫ ꯑꯗꯣ ꯁꯣꯝꯒꯤ ꯃꯤꯡ ꯀꯔꯤ? ꯑꯩꯒꯤ ꯃꯤꯡꯅ ꯌꯦꯅꯤꯡꯍꯟꯕꯤ꯫ ꯀꯔꯤ? ꯌꯨꯅꯤꯡꯍꯟꯕꯤ? ꯀꯔꯤ ꯃꯤꯡꯗꯥ ꯂꯥꯛꯇꯥꯅꯣꯅꯦ? ꯅꯨꯄꯤꯗꯕꯨ ꯌꯨꯅꯤꯡꯍꯟꯕꯤ ꯀꯥꯏꯅ ꯊꯣꯟꯖꯜꯂꯦ꯫ ꯏꯕꯦꯝꯃ, ꯅꯪ ꯈꯔ ꯂꯩꯔꯗꯤ ꯅꯪ ꯄꯦꯛ ꯑꯃ ꯀꯥꯏꯅ ꯊꯣꯜꯂꯛꯀꯅꯤꯀꯣ ꯅꯪ ꯂꯥꯁꯇ꯫ ꯑꯣꯟꯅꯔꯦꯍꯦ꯫ ꯀꯔꯤ ꯍꯥꯏꯕꯅꯣ? ꯌꯦꯅꯤꯡꯍꯟꯕꯤ ꯍꯥꯏꯕꯅꯦ꯫ ꯀꯔꯤ ꯅꯨꯄꯥꯅꯣ ꯈꯪꯗꯦ, ꯁꯤ ꯉꯥꯎꯕ ꯉꯥꯎꯕ ꯀꯩꯅꯣꯝ ꯇꯧꯔꯦ꯫ ꯑꯣ, ꯏꯃꯥ, ꯌꯦꯅꯤꯡꯍꯟꯕꯤ, ꯌꯦꯅꯤꯡ ꯁꯧꯒꯠꯂꯛꯄꯗꯣ꯫ ꯏꯃꯥ꯫ ꯑꯁ, ꯆꯨꯝꯃꯦ ꯑꯗꯨꯗꯤ꯫ ꯍꯩꯃꯥ, ꯆꯨꯝꯃꯦ, ꯅꯪ ꯑꯣꯏꯔꯦ꯫ ꯑꯣꯖꯥꯅ ꯑꯩꯉꯣꯟꯗ ꯍꯥꯏꯔꯝꯃꯦ꯫ ꯑꯩꯉꯣꯟꯗ ꯍꯥꯏꯔꯝꯃꯦꯕ ꯑꯣꯖꯥꯅ, ꯌꯦꯟꯕꯤꯅꯤꯡ ꯁꯧꯕꯤ꯫ ꯑꯁ꯫ ꯑꯣ, ꯌꯦꯅꯤꯡꯍꯟꯕꯤ ꯀꯧꯕꯤ ꯑꯃ ꯂꯥꯛꯀꯅꯤ ꯍꯥꯏꯗꯅ ꯑꯣꯖꯥꯅ ꯑꯩꯉꯣꯟꯗ ꯍꯥꯏꯔꯝꯃꯦꯕ꯫ ꯑꯗꯨ ꯅꯪ ꯑꯣꯏꯔꯦ? ꯍꯣꯏ꯫ ꯑꯁ, ꯂꯣꯏꯔꯦ꯫ ꯑꯁ, ꯌꯥꯝ ꯊꯤ ꯅꯨꯡꯉꯥꯏ ꯑꯗꯨꯗꯤ꯫ ꯑꯣꯖꯥꯁꯦ ꯑꯩꯒꯤ ꯃꯔꯤ ꯃꯇꯥꯅꯤ꯫ ꯑꯣ, ꯑꯣꯖꯥꯁꯦ꯫ ꯃꯅꯤꯄꯨꯔꯤ ꯖꯒꯣꯏꯒꯤ ꯂꯝꯗ ꯃꯥꯂꯦꯝꯒꯤ ꯃꯐꯝ ꯈꯔ ꯆꯠꯆꯔꯨꯔꯦ ꯍꯥꯏꯕ ꯇꯥꯏ꯫ ꯍꯣꯏ, ꯍꯣꯏ꯫ ꯑꯗꯨꯒꯤꯁꯨ ꯃꯊꯛꯇ ꯇꯨꯡꯒꯤ ꯋꯥꯈꯜ ꯀꯌꯥ ꯑꯃ ꯈꯟꯖꯔꯤꯕꯅꯤ ꯑꯩ꯫ ꯑꯁ, ꯌꯥꯝ ꯅꯨꯡꯉꯥꯏꯖꯔꯦ꯫ ꯇꯨꯡꯒꯤ ꯋꯥꯈꯜ ꯋꯥꯡꯅ ꯂꯩꯕꯤꯔꯤꯕꯤ ꯑꯗꯣꯝꯒ ꯊꯦꯡꯅꯗꯅ ꯉꯁꯤ ꯁꯛꯈꯪ ꯃꯥꯏꯈꯪꯅꯖꯕ, ꯋꯥꯔꯤ ꯋꯥꯇꯥꯏꯒ ꯁꯥꯟꯅꯕꯒꯤ ꯈꯨꯗꯣꯡꯆꯥꯕ ꯑꯃ ꯐꯪꯕꯁꯦ ꯌꯥꯝ ꯍꯔꯥꯎꯕ ꯋꯥꯅꯤ ꯑꯁꯦꯡꯕ꯫ ꯏꯕꯥꯅꯤꯁꯦ ꯌꯥꯝ ꯃꯥꯟꯅꯩꯌꯦ꯫ ꯀꯩ ꯃꯥꯟꯅꯩꯅꯣ ꯍꯥꯏꯁꯦ? ꯀꯜꯆꯔꯒꯤ ꯂꯝꯗ ꯌꯥꯝ ꯃꯥꯟꯅꯩ ꯍꯥꯏꯕꯅꯤꯗ꯫ ꯁꯤꯅ ꯉꯥꯡꯕꯁꯤꯗꯤ꯫ ꯃꯇꯝ ꯈꯔꯒꯤ ꯇꯨꯡꯗꯗꯤ ꯊꯃꯣꯏ ꯊꯃꯣꯏ ꯑꯗꯨꯝ ꯃꯥꯟꯅꯔꯛꯄꯁꯨ ꯌꯥꯏ꯫ ꯌꯥꯔꯦꯍꯦ, ꯑꯗꯨꯏ ꯋꯥꯔꯣ꯫ ꯑꯣꯖꯥꯕꯨ ꯂꯩꯈꯤꯕ꯭ꯔꯣ? ꯂꯩꯈꯤꯕꯅꯤ꯫ ꯑꯣꯖꯥ ꯊꯣꯔꯛꯑꯝꯃꯕꯅꯤ꯫ ꯑꯩꯉꯣꯟꯗ ꯅꯪ ꯅꯃꯥꯟꯅꯕ ꯃꯌꯥꯝꯁꯨ ꯌꯧꯔꯛꯇ꯭ꯔꯤ, ꯅꯪ ꯈꯛꯇ ꯉꯥꯏꯔꯤ ꯌꯧꯔꯛꯏꯁꯦ, ꯑꯗꯨꯅ ꯑꯣꯖꯥꯅ ꯉꯍꯥꯟꯈꯩ ꯇꯥꯛꯄꯁꯤꯡꯗꯣ ꯉꯥꯏꯍꯥꯛꯇꯪ ꯔꯤꯍꯔꯁꯦꯜ ꯇꯧꯔꯝꯃꯣꯅ ꯍꯥꯏꯔꯒꯅꯦ, ꯊꯕꯛ ꯏꯪꯈꯥꯡ ꯑꯃꯅꯤꯗ ꯂꯣꯏꯁꯤꯜꯂꯨꯒꯦ ꯍꯥꯏꯅ ꯆꯪꯈꯤꯕꯅꯤ꯫ ꯊꯣꯔꯛꯑꯅꯤ, ꯀꯩꯗꯧꯔꯒꯦ ꯑꯣꯖꯥꯁꯨ? ꯑꯗꯣ ꯑꯣꯖꯥꯁꯨ ꯊꯣꯔꯛꯄ ꯉꯥꯏꯕ ꯑꯣꯏꯅ ꯉꯔꯥꯡ ꯑꯣꯖꯥꯅ ꯇꯥꯛꯑꯝꯕꯁꯤꯡꯗꯣ ꯍꯣꯏ꯫ ꯅꯪ ꯑꯣꯏꯔꯥꯏꯔꯣꯗꯅ꯫ ꯍꯣꯏ, ꯌꯥꯏ꯫ ꯑꯩꯁꯨ ꯍꯥꯟꯅ ꯊꯥꯡ ꯇꯝꯃꯝꯃꯤ꯫ ꯑꯣ꯫ ꯖꯒꯣꯏꯔꯣꯝꯗ ꯑꯃꯨꯛ ꯑꯣꯟꯊꯣꯔꯛꯄꯅꯤ꯫ ꯑꯁ, ꯌꯥꯝ ꯐꯔꯦꯅꯦ ꯑꯅꯤꯃꯛ ꯍꯩꯔꯦ꯫ ꯑꯩꯈꯣꯏꯗꯤ ꯑꯣꯖꯥꯅ ꯍꯥꯟꯅ ꯇꯥꯛꯑꯝꯕꯁꯤꯡꯗꯣ ꯁꯨꯝ ꯑꯣꯏꯔꯥꯏꯔꯦ꯫ ꯍꯣꯏ꯫ ꯅꯪ ꯄ꯭ꯔꯦꯛꯇꯤꯁ ꯇꯧꯔꯣ꯫ ꯍꯣꯏ꯫ ꯋꯥꯔꯃꯤꯡ ꯑꯞ ꯇꯧꯔꯣ꯫ ꯐꯅꯤ, ꯐꯅꯤ꯫ ꯑꯇꯣꯞꯄꯅꯒ ꯍꯥꯏꯔꯗꯤ ꯑꯩ ꯌꯥꯕꯤꯗꯧ ꯅꯠꯇꯦꯀꯣ꯫ ꯅꯪꯅ ꯍꯥꯏꯔꯕꯅꯤꯅ ꯍꯤꯛꯇꯣꯛꯄꯁꯨ ꯍꯦꯛ ꯉꯝꯗꯕ ꯍꯥꯏꯇꯥꯔꯦ꯫ ꯌꯥꯅꯤ, ꯑꯩ ꯑꯣꯏꯔꯥꯏꯖꯒꯦ, ꯍꯧꯒꯦ, ꯀꯩꯁꯨ ꯀꯥꯏꯗꯦ꯫ ꯑꯣꯏ! ꯐꯖꯅ ꯁꯦꯠꯊꯧ꯫ ꯐꯖꯅ ꯁꯦꯠꯂꯣꯕ꯫ ꯑꯁ, ꯅꯠꯇꯦꯍꯦ, ꯁꯨꯃꯥꯏꯅ ꯁꯦꯠꯂꯣ ꯍꯥꯏꯕꯅꯤ꯫ ꯀꯩꯅꯣ ꯍꯧꯖꯤꯛꯀꯤꯗꯨꯗꯤ? ꯃꯅꯝꯁꯤꯗꯤ꯫ ꯌꯣꯡꯆꯥꯛꯅꯤꯅꯦ꯫ ꯅꯠꯇꯦ, ꯅꯪꯕꯨ ꯊꯥꯡ ꯇꯝꯕ ꯂꯥꯛꯅꯤ ꯈꯪꯉꯗꯤ ꯀꯩꯅꯣ ꯇꯞꯇꯥꯏꯒ ꯆꯥ ꯂꯥꯛꯏꯗꯨꯕꯣ? ꯅꯪꯕꯨ ꯌꯨꯝꯗ ꯅꯝꯕꯔ 2 ꯈꯔ ꯁꯦꯡꯅ ꯇꯧꯊꯣꯛ ꯂꯥꯛꯎ ꯌꯥꯗ꯭ꯔꯕ? ꯃꯅꯝꯁꯦ ꯁꯥꯏꯕ ꯂꯥꯛꯑꯦ, ꯑꯩ ꯂꯩꯕ ꯉꯝꯗ꯭ꯔꯦ, ꯅꯪ ꯂꯩꯍꯧꯔꯣꯀꯣ꯫ ꯍꯤꯡꯆꯥꯕꯤ! ꯍꯩꯄꯥ ꯁꯥꯕꯤ! ꯅꯪꯅ ꯍꯩꯄꯥ ꯁꯥꯔꯛꯇꯅ ꯅꯝꯊꯕꯗꯩ ꯅꯥꯟꯊꯣꯛꯈ꯭ꯔꯤ ꯅꯠꯇ꯭ꯔꯣ? ꯑꯩꯕꯨ ꯏꯀꯥꯏꯕ ꯄꯤꯔꯝꯕ ꯋꯥꯅꯤꯗ ꯃꯥꯅ꯫ ꯀ꯭ꯔꯥꯡꯒ ꯂꯣꯏ ꯁꯦꯒꯥꯏꯔꯦ꯫ ꯍꯥꯏꯒꯨꯝꯗꯅ ꯃꯅꯝꯗꯨꯅ ꯀꯃꯥꯏꯅ ꯇꯧꯗꯅ ꯇꯧꯔꯤꯁꯦ? ꯍꯥꯏꯒꯨꯝꯗꯅ ꯁꯤꯗꯤ ꯃꯅꯝꯗ ꯃꯐꯣꯟ ꯌꯥꯎꯔꯦꯗꯅ ꯁꯤꯗꯤ꯫ ꯑꯩꯕꯨ ꯑꯣꯟꯊꯣꯛꯅ ꯏꯀꯥꯏꯕ ꯄꯤꯔꯝꯃꯤ ꯋꯥꯅꯤꯗ꯫ ꯑꯣ, ꯑꯩꯕꯨ ꯁꯦꯝꯕꯤꯔꯛꯄ ꯂꯥꯏ, ꯅꯪꯅ ꯑꯩꯒꯤ ꯊꯣꯡ ꯊꯣꯡꯅꯥꯎꯁꯦ ꯑꯣꯟꯊꯣꯛꯅ ꯀꯣꯝꯅ ꯄꯥꯟꯕꯤꯔꯝꯈ꯭ꯔꯦꯗꯀꯣ꯫ ꯄꯥꯅꯦꯅ ꯄꯥꯟꯕꯤꯔꯗꯤ ꯀꯞꯄ ꯖꯒꯥꯏꯗꯣ ꯈꯔ ꯑꯐꯕ ꯑꯆꯦꯠꯄ ꯍꯥꯞꯄꯤꯔꯝꯕ ꯌꯥꯗ꯭ꯔꯣ? ꯑꯩꯕꯨ ꯑꯣꯟꯊꯣꯛ ꯊꯤꯅ ꯏꯀꯥꯏꯕ ꯄꯤꯔꯝꯕꯩ ꯋꯥꯅꯤꯀꯣ꯫ ꯍꯩ, ꯈꯪꯅꯤ ꯅꯪ꯫ ꯑꯩꯕꯨ ꯏꯀꯥꯏꯕ ꯄꯤꯔꯝꯕꯒꯤꯅꯦ ꯑꯩ ꯅꯪ ꯀꯣꯏꯅꯤ ꯍꯥꯏꯁꯤꯅꯤ, ꯀꯣꯏꯅꯤ ꯍꯥꯏꯁꯤꯅꯤ ꯅꯪ꯫ ꯌꯥꯗꯕꯒ ꯌꯥꯔꯣꯏ, ꯈꯪꯅꯤ꯫ ꯁꯤꯗꯤ ꯀꯃꯥꯏꯅ ꯇꯧꯅꯤ? ꯑꯣꯇꯣꯔ ꯀꯩꯅꯣꯝ ꯐꯥꯔ ꯆꯠꯈꯤꯗ꯭ꯔꯗꯤ ꯑꯣꯖꯥ ꯊꯣꯛꯂꯛꯇ꯭ꯔꯤꯉꯩꯗ꯫ ꯑꯁ, ꯑꯩ ꯏꯀꯥꯏꯕꯅ ꯂꯣꯏꯔꯦ꯫ ꯑꯁꯤ ꯈꯣꯡꯀꯠꯂ ꯆꯠꯈ꯭ꯔꯒꯦ꯫ ꯁꯤꯟꯕꯒ ꯂꯥꯡꯕꯒ ꯅꯣꯡꯉꯥꯟꯕꯗꯩ ꯅꯨꯃꯤꯠ ꯇꯥꯕ ꯅꯥꯀꯣꯡꯒꯁꯤ ꯁꯤꯡꯖꯥ ꯐꯨꯔꯦ꯫ ꯖꯒꯣꯏ ꯇꯝꯃꯤ ꯊꯥꯡ ꯇꯧꯔꯤꯃꯤ ꯇꯧꯔꯤ꯫ ꯍꯦ, ꯅꯣꯏ ꯀꯅꯥ ꯂꯩ? ꯅꯣꯏ ꯀꯅꯥꯝ ꯇꯥꯗ꯭ꯔꯕꯣ? ꯃꯩꯇꯣꯝꯕꯤ! ꯁꯥꯎꯔꯛꯇ ꯅꯣꯏ ꯂꯥꯟ ꯇꯧꯅꯤꯀꯣ! ꯀꯔꯤꯅꯣ ꯃꯤ ꯇꯧꯔꯤꯁꯤꯕꯣ ꯏꯃꯨꯡꯁꯤꯕꯣ? ꯀꯩꯗꯧꯔꯒꯦ? ꯅꯠꯇꯦ, ꯊꯤꯜꯂꯤꯕ ꯂꯥꯡꯉꯤ ꯃꯌꯥꯝꯁꯤ ꯀꯩꯅꯣ ꯃꯤ? ꯍꯩꯃꯥ, ꯑꯁꯤꯕꯨ ꯉꯁꯤ ꯈꯛꯇꯒꯤꯔꯣ? ꯑꯩꯈꯣꯏꯁꯦ ꯅꯥꯁꯦ ꯂꯁꯤꯡ ꯃꯦꯜꯂꯒ ꯈꯪꯖꯔꯕꯅꯤ ꯑꯩꯈꯣꯏꯗꯤ꯫ ꯍꯣꯏ, ꯑꯗꯨ ꯂꯦꯞꯄꯣ ꯍꯥꯏꯌꯨ꯫ ꯑꯁꯤꯕꯨ ꯆꯤꯡꯌꯥ ꯇꯝꯖꯥ ꯂꯧꯕꯨꯛ ꯂꯝꯍꯥꯡꯗ ꯂꯥꯡꯗꯦ ꯍꯥꯏꯗꯦ꯫ ꯃꯣꯏ ꯇꯧꯔꯤꯁꯤ ꯃꯤ ꯎꯁꯤꯠꯇꯦ ꯇꯧꯔꯤꯁꯤ꯫ ꯑꯩꯅ ꯉꯥꯡꯕꯒꯁꯦ ꯅꯇꯥ ꯁꯦꯟꯅꯗꯅ ꯃꯁꯤ ꯌꯥꯝ ꯃꯤ ꯎꯁꯤꯠꯇꯕ ꯏꯃꯨꯡꯅꯤ ꯃꯥ ꯇꯧꯔꯤꯁꯦ꯫ ꯑꯝꯇ ꯂꯦꯞꯄꯣ ꯍꯥꯏꯌꯨ ꯃꯤ꯫ ꯑꯣ, ꯅꯅꯥꯎ ꯅꯨꯄꯤꯁꯦ ꯊꯥꯡ ꯍꯩꯕꯤ ꯖꯒꯣꯏ ꯁꯥꯕꯤ ꯑꯐꯥꯎꯕꯤꯅꯤ꯫ ꯑꯩꯉꯣꯟꯗ ꯊꯥꯡ ꯑꯃꯨꯛ ꯌꯥꯟꯒꯦ ꯍꯥꯏꯔꯒ ꯇꯜꯂꯦ꯫ ꯍꯩ, ꯇꯨꯃꯤꯟ ꯂꯩ꯫ ꯍꯧꯖꯤꯛ ꯃꯇꯝꯗ ꯊꯥꯡ ꯀꯩꯗꯧꯗꯣꯔꯤꯒꯦꯅꯦ? ꯑꯩꯈꯣꯏ ꯅꯣꯡꯃꯩ ꯂꯩꯗꯨ ꯀꯥꯞꯁꯜꯂꯨꯅꯦ꯫ ꯀꯩꯅꯣ? ꯊꯤꯡꯉꯤꯗ ꯇꯥꯏꯅꯕ ꯉꯝꯗ꯭ꯔꯒ ꯅꯥꯁꯤꯈꯣꯡꯗ ꯑꯃꯨꯛ ꯇꯥꯏꯅꯕꯤꯔꯛꯏꯁꯤꯕꯨ ꯀꯩꯗꯧꯔꯒꯦ? ꯉꯁꯤꯗꯤ ꯂꯥꯟ ꯇꯧꯒꯦꯀꯣ ꯌꯨꯝꯁꯤꯗ꯫ ꯍꯩ, ꯄꯥꯕꯨꯡꯒ ꯅꯣꯡꯗꯝꯕ ꯀꯥꯏ ꯆꯠꯈꯤ? ꯅꯅꯥꯎ ꯅꯨꯄꯥꯗꯤ ꯈꯪꯗꯦ, ꯄꯥꯕꯨꯡꯗꯤꯅꯦ ꯌꯨꯝꯐꯝ ꯑꯅꯧꯕ ꯊꯣꯜꯂꯒ ꯌꯨꯝ ꯖꯇ꯭ꯔꯥ ꯍꯨꯅꯕ ꯁꯦ ꯉꯁꯤ ꯎꯅꯅꯦꯅ ꯍꯥꯏꯔꯝꯕꯅꯤ꯫ ꯀꯅꯥ ꯌꯨꯝꯐꯝ? ꯅꯅꯥꯎ ꯅꯨꯄꯥꯒꯤꯅꯤ ꯀꯩꯅꯣ꯫ ꯁꯤꯌꯥ! ꯅꯠꯇꯦ, ꯃꯣꯏꯁꯤꯕꯨ ꯑꯩꯅ ꯑꯉꯥꯡ ꯃꯆꯥꯗꯧꯅ ꯁꯨꯝ ꯁꯦꯟꯅ ꯂꯩꯒꯗ꯭ꯔꯣ? ꯌꯦꯡꯉꯨꯅꯦ, ꯅꯅꯥꯎ ꯅꯨꯄꯥꯁꯤ ꯃꯔꯣꯟ ꯑꯃ, ꯑꯩꯗꯤ ꯀꯕꯤꯅꯤ ꯍꯥꯏꯗꯅ ꯅꯣꯡ ꯍꯦꯛ ꯉꯥꯟꯕꯗꯒꯤ ꯅꯨꯃꯤꯠ ꯇꯥꯕ ꯐꯥꯎꯕꯀꯣ, ꯁꯦ ꯆꯦ ꯑꯃ ꯀꯣꯂꯣꯝ ꯄꯥꯏꯗꯅ ꯑꯗꯨꯝ ꯏ ꯂꯩꯈ꯭ꯔꯕꯅꯤꯗꯣ꯫ ꯑꯗꯒꯤ ꯅꯅꯥꯎ ꯅꯨꯄꯤꯁꯤꯅ ꯃꯔꯣꯟ ꯑꯃ, ꯑꯩꯗꯤ ꯊꯥꯡ ꯍꯩꯕꯤꯅꯤ, ꯖꯒꯣꯏ ꯍꯩꯕꯤ ꯑꯐꯥꯎꯕꯤꯅꯤ ꯑꯗꯨ ꯃꯥꯒꯤ ꯁꯥꯇ꯭ꯔ ꯁꯥꯇ꯭ꯔꯤ ꯃꯌꯥꯝ ꯑꯃꯅꯦ ꯂꯥꯡꯕꯒꯤ ꯃꯈꯣꯟꯅꯤ ꯇꯥꯔꯤꯕꯁꯤ꯫ ꯌꯥꯔꯦ, ꯇꯧꯁꯤꯅꯨ꯫ ꯃꯣꯏ ꯊꯣꯛꯄ ꯇꯧꯁꯤꯅꯣꯕ ꯀꯣ꯫ ꯃꯣꯏ ꯂꯥꯛꯈꯤꯁꯅꯨ ꯉꯁꯤꯗꯤ꯫ ꯌꯨꯝꯁꯦ ꯃꯣꯏ ꯂꯩꯍꯧꯕ ꯑꯃ, ꯍꯥ? ꯑꯩꯈꯣꯏ ꯂꯩꯍꯧꯕ ꯑꯃ, ꯑꯅꯤꯁꯤ ꯃꯔꯛꯇ ꯑꯃ ꯁꯣꯏꯗ꯭ꯔꯦꯗꯅ꯫ ꯑꯦ, ꯑꯩꯈꯣꯏꯗꯤ ꯀꯩꯗꯧꯕ ꯌꯨꯝ ꯊꯥꯗꯣꯛꯑ ꯆꯠꯇꯣꯏꯕ? ꯅꯪꯅꯗꯤ ꯅꯨꯄꯥ ꯊꯣꯛꯆꯗ꯭ꯔꯒ꯫ ꯀꯔꯤꯅꯣꯅꯦ ꯑꯩꯉꯣꯟꯗ ꯅꯨꯄꯥ ꯊꯣꯛꯇꯦ? ꯀꯩꯅꯣ ꯅꯨꯄꯥ ꯊꯣꯛꯇꯦ? ꯌꯦꯡꯉꯨꯅꯦ, ꯅꯅꯥꯎ ꯅꯨꯄꯥꯁꯤꯒꯤ ꯌꯨꯝꯁꯤꯗꯕꯨ ꯃꯥꯒꯤ ꯀꯩ ꯔꯥꯏꯠ ꯂꯩꯒꯦꯅꯦ? ꯅꯠꯇꯦ, ꯀꯩ ꯂꯩꯒꯦꯕ? ꯌꯦꯡꯉꯨ ꯁꯤꯕꯨ, ꯃꯥꯁꯤꯕꯨ ꯅꯣꯏꯅ ꯆꯥꯎꯅꯕ ꯌꯣꯛꯄꯤꯔꯛꯄꯅꯦ ꯍꯥꯏꯗꯥꯏꯅꯦ? ꯌꯣꯛꯂꯤꯃꯤꯅꯦ, ꯌꯣꯛꯂꯤꯃꯤꯅꯦ, ꯄꯥꯕꯨꯡꯅ꯫ ꯍꯧꯖꯤꯛꯇꯤ ꯌꯦꯡꯉꯨꯁꯦ, ꯃꯌꯨꯝ ꯃꯀꯩ ꯄꯥꯜꯂꯦ ꯅꯠꯇ꯭ꯔꯥ? ꯆꯠꯈꯤꯒꯦꯅ ꯍꯥꯏꯗ꯭ꯔꯒ ꯏꯀꯥꯏ ꯈꯪꯗꯗꯅ ꯁꯨꯝ ꯂꯩꯁꯜ ꯂꯩꯁꯤꯅꯤ꯫ ꯌꯦꯡꯉꯨ, ꯇꯥꯃꯣ, ꯑꯃꯨꯛ ꯄꯦꯟꯁꯤꯟ ꯐꯪꯕꯒꯤ ꯂꯨꯄꯥ ꯂꯥꯈ 20 30ꯗꯨꯕꯨ ꯑꯩꯈꯣꯏ ꯁꯤꯀꯤ ꯑꯝꯇ ꯀꯥꯟꯅꯕ꯭ꯔꯣ? ꯃꯤꯠꯇ ꯀꯝꯇ ꯎꯍꯧꯗꯦꯗꯅ꯫ ꯅꯅꯥꯎ ꯅꯨꯄꯥ ꯀꯕꯤ ꯁꯦꯡꯖꯪꯕꯁꯤꯒꯤꯅꯦ ꯂꯥꯏꯔꯤꯛ ꯐꯣꯡꯕꯒꯤ ꯂꯣꯏ ꯊꯥꯗꯈ꯭ꯔꯦ꯫ ꯍꯥ, ꯅꯅꯥꯎ ꯅꯨꯄꯤꯁꯤꯅꯦ ꯃꯥꯂꯦꯝ ꯊꯨꯡꯕ ꯆꯤꯡꯅ ꯖꯒꯣꯏ ꯁꯥꯕ ꯆꯠꯄꯗ ꯂꯣꯏꯁꯟꯈ꯭ꯔꯦ꯫ ꯆꯠꯈꯤꯕ ꯅꯠꯇ꯭ꯔꯣ? ꯑꯗꯨꯒ ꯑꯩꯅꯦ ꯄꯥꯎ ꯑꯃ ꯇꯥꯔꯤꯌꯦ꯫ ꯀꯔꯤ ꯄꯥꯎ? ꯏꯪꯈꯣꯜꯁꯦ ꯁꯔꯨꯛ ꯑꯍꯨꯝ ꯊꯣꯛꯅ ꯌꯦꯟꯅꯔꯦꯗꯅ꯫ ꯑꯩꯈꯣꯏꯅ ꯊꯕꯛ ꯇꯧꯕꯅꯤꯅꯅꯦ ꯁꯔꯨꯛ ꯑꯃ ꯄꯤꯔꯦꯗꯅ, ꯁꯔꯨꯛ ꯑꯅꯤꯅꯅꯦ ꯃꯣꯏꯅ ꯂꯧꯅꯦꯅ ꯍꯥꯏꯔꯤ꯫ ꯁꯤꯌꯥ꯫ ꯌꯦꯡ ꯇꯥꯔꯦꯗꯅ, ꯍꯥ? ꯍꯩ, ꯑꯩ ꯈꯣꯏꯗꯧ ꯌꯥꯝ ꯁꯥꯎꯒꯠꯂꯦ꯫ ꯑꯩ ꯅꯨꯄꯤꯁꯦ ꯊꯥꯡꯒꯤ ꯑꯣꯖꯥꯁꯦ ꯍꯥꯟꯅ ꯀꯧꯔꯣ꯫ ꯃꯁꯤꯅ ꯍꯥꯟꯅ ꯍꯧꯒꯦ꯫ ꯍꯥꯟꯅ ꯀꯧꯔꯣ꯫ ꯏꯅꯥꯎ, ꯅꯇꯩꯅ ꯇꯔꯥꯎ ꯍꯥꯏꯌꯦ꯫ ꯊꯥꯡꯗꯣ ꯊꯅꯝꯃꯒ ꯑꯣꯁꯣꯏ ꯅꯥꯛꯇ ꯂꯥꯛꯑꯣ ꯍꯥꯏꯌꯦ꯫ ꯑꯩ ꯍꯩꯅꯗꯦꯀꯣ꯫ ꯍꯩꯅꯗꯦ, ꯁꯨꯛꯍꯩ ꯍꯩꯅꯗꯦ ꯍꯥꯏꯁꯤꯅꯤ꯫ ꯐꯩꯖꯣꯝ꯫ ꯁꯤ, ꯑꯩꯕꯨ ꯀꯧꯕꯤꯕ꯭ꯔꯣ? ꯅꯇꯩꯅ ꯀꯧꯕꯅꯤ꯫ ꯑꯩ, ꯅꯣꯏ ꯇꯧꯔꯤꯁꯦ ꯀꯩꯅꯣꯅꯦ? ꯍꯥ? ꯑꯩꯈꯣꯏꯅ ꯉꯥꯡꯕꯒꯁꯤ ꯅꯇꯥ ꯁꯦꯟꯗ꯭ꯔꯥꯅꯅ ꯃꯤ ꯎꯁꯤꯠꯇꯕꯒꯤ ꯃꯑꯣꯡꯗ ꯊꯤꯟꯕꯒ ꯂꯥꯡꯕ ꯂꯥꯎꯕ ꯊꯥꯡꯅꯤ, ꯖꯒꯣꯏꯅꯤ꯫ ꯂꯩꯀꯥꯏ ꯃꯌꯥꯝ ꯀꯝꯄ꯭ꯂꯦꯟ ꯃꯌꯥꯝꯅ ꯑꯩꯈꯣꯏ ꯈꯥꯡꯕ ꯉꯝꯗ꯭ꯔꯦ, ꯇꯥꯕ ꯉꯝꯗ꯭ꯔꯦ꯫ ꯑꯩꯈꯣꯏꯅ ꯍꯥꯏꯕꯁꯤ ꯎꯁꯤꯠꯇ꯭ꯔꯤꯁꯤ ꯀꯩꯒꯤꯅꯣꯕ? ꯏꯃꯨꯡꯁꯤꯕꯨ ꯑꯍꯜ ꯂꯃꯟ ꯄꯥꯟꯗꯕꯒꯤ ꯃꯑꯣꯡꯗ, ꯍꯥ? ꯋꯥꯔ ꯋꯥ ꯇꯦꯝꯗꯕꯒꯤ ꯏꯃꯨꯡ ꯑꯣꯏꯅ ꯅꯣꯏ ꯈꯜꯂꯨꯔꯕꯣ? ꯇꯩ, ꯑꯩꯈꯣꯏꯅ ꯀꯔꯤ ꯂꯥꯟꯈ꯭ꯔꯕꯒꯦ? ꯀꯔꯤ ꯂꯥꯟꯈ꯭ꯔꯒꯦ ꯀꯥꯏꯅ? ꯂꯥꯟꯕ ꯂꯥꯟꯗꯕ? ꯑꯩ, ꯑꯩ ꯋꯥ ꯌꯥꯝ ꯉꯥꯡꯍꯟꯒꯅꯨ꯫ ꯌꯥꯔꯦ꯫ ꯅꯥꯎꯗ ꯍꯥꯏꯌꯣ꯫ ꯑꯩ ꯉꯥꯡꯅꯒꯦꯕ꯫ ꯃꯇꯩꯗꯕꯨ ꯀꯩ ꯂꯥꯟꯈ꯭ꯔꯒꯦ ꯀꯥꯏꯅ꯫ ꯁꯤ꯫ ꯏꯅꯥꯎ, ꯅꯪꯅꯅꯦ ꯁꯨꯃꯥꯏꯅ ꯅꯨꯡꯇꯤ ꯅꯨꯃꯤꯠ ꯈꯨꯗꯤꯡꯒꯤ ꯂꯥꯡꯗ ꯈꯣꯡꯗꯀꯣ, ꯊꯤꯟꯗ ꯂꯥꯡꯗ ꯄꯨꯡ ꯁꯥꯟꯅ ꯇꯧꯕ ꯃꯈꯣꯟꯁꯦ ꯀꯅꯥꯝ ꯇꯥꯅꯤꯡꯗ꯭ꯔꯦ꯫ ꯁꯤ ꯅꯥꯁꯤꯡꯁꯦ ꯂꯁꯤꯡ ꯃꯦꯜꯂꯒ ꯂꯣꯏꯅ ꯈꯪꯅꯔꯕ꯫ ꯂꯩꯀꯥꯏꯒꯤ ꯃꯤꯁꯤꯡꯁꯤꯅꯅꯦ ꯏꯃꯨꯡꯁꯦ ꯈꯨꯅꯤꯡꯁꯦ ꯀꯥꯡ ꯀꯥꯡꯅ ꯁꯤ ꯌꯦꯡꯅꯔꯤꯕ꯫ ꯏꯃꯨꯡꯁꯤꯒꯤ ꯋꯥꯔꯤꯅꯅꯦ ꯏꯕꯦꯝꯃ, ꯂꯩꯀꯥꯏꯁꯤ ꯋꯥꯔꯤ ꯅꯐꯝ ꯑꯣꯏꯔꯕꯅꯤ꯫ ꯄꯨꯝꯅꯃꯛꯁꯤ ꯏꯅꯥꯎꯗꯤ ꯀꯩꯝꯇ ꯈꯪꯉꯝꯃꯣꯏꯅꯦ꯫ ꯅꯠꯇꯦꯗ, ꯑꯩꯈꯣꯏꯅ ꯍꯥꯏꯕꯗꯤ ꯅꯣꯏꯒꯤ ꯊꯥꯡꯗꯣ ꯀꯩꯗꯧꯗꯣꯔꯤꯒꯦ ꯍꯧꯖꯤꯛ ꯃꯇꯝꯗ? ꯑꯗꯨꯅꯤ꯫ ꯍꯥ, ꯖꯒꯣꯏ ꯀꯔꯤ ꯀꯥꯟꯅꯗꯣꯔꯤ? ꯀꯥꯟꯅꯗꯣꯔꯤꯒꯦ? ꯆꯥꯛ ꯂꯥꯝꯃꯀꯥꯟꯗ ꯊꯥꯡꯗꯣ ꯊꯨꯗꯦꯛꯑꯒ ꯆꯥꯔꯒ ꯐꯒꯗ꯭ꯔꯣ ꯆꯥꯛ ꯂꯥꯝꯕꯁꯦ? ꯖꯒꯣꯏ ꯁꯥꯔꯤꯉꯩ ꯆꯥꯛ ꯂꯥꯝꯕ ꯇꯣꯛ ꯌꯥꯔꯗ꯭ꯔꯥ? ꯃꯃꯥꯟ ꯃꯃꯥꯟꯅꯕ ꯃꯁꯤꯗ ꯄꯩꯁꯥ ꯀꯃꯥꯏꯅ ꯄꯥꯅꯤ? ꯕꯤꯜꯗꯤꯡ ꯀꯃꯥꯏꯅ ꯁꯥꯅꯤ? ꯃꯁꯤꯗ ꯖꯤꯞ, ꯀꯥꯔ ꯀꯃꯥꯏꯅ ꯇꯣꯡꯅꯤ ꯀꯥꯏꯅ ꯅꯣꯡꯉꯥꯟ ꯅꯨꯃꯤꯠ ꯇꯥꯕ ꯈꯣꯏꯔꯦꯟ ꯃꯁꯥ ꯄꯥꯏꯅꯔꯦꯕ ꯄꯩꯁꯥ ꯇꯥꯟꯅꯕ ꯍꯣꯠꯅꯕꯗ꯫ ꯃꯥꯅꯤ꯫ ꯑꯗꯩ ꯅꯣꯏꯅ ꯑꯃꯅ ꯁꯤ ꯀꯣꯂꯣꯝ ꯑꯃ ꯕꯣꯏ ꯑꯃꯒ ꯅꯣꯡꯉꯥꯟ ꯅꯨꯃꯤꯠ ꯇꯥꯕ ꯁꯤꯒꯤ ꯊꯣꯛꯇꯦ꯫ ꯅꯪꯁꯨ ꯁꯨꯅꯤꯡꯗꯕ ꯁꯨꯅꯤꯡꯗꯕꯤ ꯃꯌꯥꯝ ꯑꯃ ꯈꯣꯝꯖꯤꯜꯂꯒ ꯖꯒꯣꯏꯅꯤ ꯊꯥꯡ ꯇꯝꯃꯤꯃꯤ꯫ ꯀꯔꯤ ꯀꯥꯟꯗꯣꯔꯤꯒꯦ? ꯅꯠꯇꯦꯅꯦ, ꯃꯣꯏ ꯇꯥꯃꯣ, ꯑꯩꯈꯣꯏ ꯅꯣꯡꯗꯝꯕꯅ ꯏꯔꯤꯕ ꯐꯣꯡꯂꯤꯕ ꯋꯥꯔꯦꯡ ꯁꯩꯔꯦꯡꯒꯤ ꯂꯥꯏꯔꯤꯛ ꯃꯌꯥꯝꯁꯤꯕꯨ ꯀꯅꯥꯅ ꯄꯥꯕꯤꯔꯝꯒꯗꯒꯦꯅꯦ? ꯍꯩ, ꯀꯅꯥ ꯄꯥꯗꯣꯏꯅꯣꯅꯦ? ꯅꯠꯇꯤꯌꯦ, ꯅꯣꯡꯗꯝꯕꯗꯤ ꯂꯥꯏꯔꯗꯅ ꯁꯦ, ꯅꯣꯕꯦꯜ ꯄ꯭ꯔꯥꯏꯖ, ꯕꯨꯀꯔ ꯄ꯭ꯔꯥꯏꯖ ꯐꯪꯈ꯭ꯔꯕ ꯑꯐꯥꯎꯕ ꯔꯥꯏꯇꯔ ꯒꯨꯟꯇꯔ ꯒ꯭ꯔꯥꯁ, ꯑꯔꯨꯟꯙꯇꯤ ꯔꯣꯏ, ꯁꯤꯕ ꯈꯦꯔꯥꯅ ꯏꯕ ꯂꯥꯏꯔꯤꯛ ꯐꯥꯎꯕ ꯄꯥꯕꯤꯅꯕ ꯃꯤ ꯂꯩꯇ꯭ꯔꯕ ꯃꯇꯝꯁꯤꯗꯕꯨ꯫ ꯃꯥꯂꯦꯝꯁꯤꯒꯤ ꯑꯐꯥꯎꯕ ꯑꯏꯕ ꯃꯌꯥꯝꯅ ꯏꯗꯨꯅ ꯌꯣꯜꯂꯛꯏꯕ ꯂꯥꯏꯔꯤꯛꯁꯤꯡꯗꯣ ꯑꯩꯈꯣꯏꯒꯤ ꯂꯩꯕꯥꯛꯀꯤ ꯃꯤꯅ ꯀꯅꯥꯝꯇ ꯂꯩꯔ ꯄꯥꯕ ꯅꯠꯇꯦ꯫ ꯑꯗꯨꯅꯤ꯫ ꯃꯥꯒꯨꯝꯅ ꯏ ꯀꯅꯥ ꯄꯥꯗꯣꯔꯤꯒꯦ? ꯀꯅꯥ ꯄꯥꯕꯤꯗꯣꯔꯤꯒꯦ? ꯑꯆꯨꯝꯕꯅꯤ ꯏꯆꯦ꯫ ꯃꯩꯇꯩ ꯂꯩꯕꯥꯛꯇ ꯂꯩꯔꯤꯕ ꯃꯩꯇꯩ ꯑꯣꯏꯖꯔꯤꯕꯁꯤꯡꯅ ꯃꯁꯥꯒꯤ ꯆꯠꯅꯕꯤ, ꯂꯥꯏꯅꯤꯡ ꯂꯥꯏꯁꯣꯟ ꯄꯨꯝꯅꯃꯛꯄꯨ ꯀꯥꯎꯈꯤꯗꯅꯕ ꯑꯈꯪ ꯑꯍꯩ ꯃꯌꯥꯝꯁꯤꯡꯅ ꯈꯣꯝꯒꯠꯇꯨꯅ ꯌꯣꯜꯂꯤꯕꯅꯤ꯫ ꯑꯗꯨꯒꯨꯝꯕ ꯂꯥꯏꯔꯤꯛꯁꯤꯗꯤ ꯏꯅꯥꯎ, ꯍꯧꯖꯤꯛꯇꯤ ꯀꯅꯥꯝꯇ ꯂꯩꯕꯤꯗ꯭ꯔꯦ, ꯀꯅꯥꯝꯇ ꯄꯥꯕꯤꯗ꯭ꯔꯦ꯫ ꯃꯗꯨꯒꯤ ꯃꯍꯨꯠꯇꯅꯦ, ꯊꯥꯒꯤ ꯆꯦꯐꯣꯡ ꯐꯤꯂꯝ ꯁ꯭ꯇꯥꯏꯜꯒꯤ ꯂꯥꯏꯔꯤꯛ ꯑꯣꯏꯅ ꯂꯩꯔꯒ ꯍꯟꯖꯈ꯭ꯔꯦ ꯏꯕꯦꯝꯃ꯫ ꯑꯗꯨꯕꯨ ꯏꯆꯦ, ꯃꯤꯅ ꯄꯥꯕꯤꯗꯦ ꯍꯥꯏꯗꯨꯅ ꯀꯔꯝꯗꯤ ꯇꯧꯅꯤ? ꯃꯥꯅ ꯃꯥꯅ ꯄꯥꯝꯖꯕꯗ ꯊꯋꯥꯏ ꯊꯥꯖꯕ ꯍꯥꯏꯕꯗꯨ ꯇꯥꯔꯦꯗꯅ꯫ ꯍꯣꯏ, ꯅꯣꯏ ꯂꯥꯏꯔꯤꯛ ꯐꯣꯡꯕꯗ ꯄꯩꯁꯥ ꯆꯪꯉꯝꯒꯅꯤꯅꯦ, ꯍꯥ? ꯍꯧꯖꯤꯛ ꯃꯇꯝ ꯂꯥꯏꯔꯤꯛ ꯐꯣꯡꯕꯁꯤ ꯄꯩꯁꯥ ꯌꯥꯝ ꯆꯪꯗ꯭ꯔꯕ? ꯀꯅꯥꯅ ꯄꯨꯊꯣꯛꯏ? ꯑꯩꯈꯣꯏꯅ ꯄꯨꯊꯣꯛꯇ꯭ꯔꯣ? ꯑꯩꯈꯣꯏ ꯄꯨꯊꯣꯛꯇ꯭ꯔꯣ? ꯅꯣꯏ ꯁꯤꯒꯤ ꯄꯨꯊꯣꯛꯄ꯭ꯔꯣ? ꯄꯩꯁꯥꯒꯤ ꯚꯦꯂꯨꯁꯤ ꯅꯣꯏ ꯀꯔꯤꯝ ꯈꯪꯗ꯭ꯔꯦꯅꯦ꯫ ꯑꯩꯈꯣꯏꯗꯤ ꯄꯨꯊꯣꯛꯈꯤꯕꯅꯤꯅ ꯈꯪꯕ ꯍꯥꯏꯇꯥꯔꯦ꯫ ꯃꯥꯁꯨ ꯀꯩꯅꯣ ꯂꯥꯏꯔꯤꯛ ꯂꯥꯏꯁꯨ ꯍꯩꯔꯤꯃꯤ, ꯁꯥꯇ꯭ꯔ ꯈꯣꯝꯖꯤꯜꯂꯒ ꯇ꯭ꯌꯨꯁꯟ ꯇꯧꯕꯤꯗꯅ ꯍꯤꯡꯕ ꯌꯥꯏꯅꯦ ꯅꯣꯏ꯫ ꯌꯥꯏ ꯀꯩꯅꯣ꯫ ꯍꯥ? ꯍꯧꯖꯤꯛ ꯁ꯭ꯀꯨꯜ ꯌꯥꯝ ꯂꯤꯡꯈꯠꯅꯔꯦ, ꯄ꯭ꯔꯥꯏꯚꯦꯠ ꯁ꯭ꯀꯨꯜ ꯃꯌꯥꯝ꯫ ꯑꯣꯖꯥ ꯑꯣꯏꯖꯒꯦ ꯀꯥꯏꯅ ꯈꯨꯔꯨꯝꯃꯨꯔꯒ ꯊꯥ ꯑꯃꯒꯤ ꯇꯣꯂꯣꯞ ꯂꯨꯄꯥ 2,000-3,000ꯒ ꯐꯪꯉꯒ ꯇꯣꯂꯣꯞ ꯆꯥꯕ ꯆꯥꯕꯤꯅꯤ ꯀꯥꯏꯅ ꯍꯤꯡꯕ ꯌꯥꯗ꯭ꯔꯣ? ꯑꯩꯈꯣꯏ ꯁꯨꯝ ꯊꯥꯛꯄ ꯉꯝꯕ꯭ꯔꯥ ꯍꯥꯏꯕ ꯅꯣꯏꯕꯣ? ꯌꯦꯟꯐꯧ ꯆꯥꯎꯔꯛꯑꯗꯤ ꯃꯇꯣꯟꯗ ꯈꯣꯠꯂ ꯆꯥꯔꯤ ꯅꯠꯇ꯭ꯔꯣ? ꯅꯠꯇꯦ ꯇꯥꯃꯣ, ꯁꯤ ꯏꯅꯥꯎꯅꯨꯄꯥꯒꯤꯗꯤ ꯑꯔꯥꯏꯕꯅꯤ꯫ ꯂꯨꯔꯤꯕꯗꯤ ꯁꯤ ꯏꯅꯥꯎ ꯏꯕꯦꯝꯃꯁꯤꯅꯤ꯫ ꯏꯅꯥꯎ, ꯅꯪꯅꯅꯦ ꯁꯨꯃꯥꯏꯅ ꯁꯨꯝ ꯅꯨꯡꯇꯤꯒꯤ ꯂꯥꯕꯒꯤ ꯃꯍꯨꯠꯇ ꯁꯤ ꯆꯦꯔꯥ ꯀꯦꯡꯉꯣꯏꯗ ꯍꯦꯛꯂꯨꯕꯁꯤꯅꯦ ꯆꯔꯥ ꯂꯣꯟꯈꯠꯅꯒꯅꯤ ꯍꯥꯏꯕ꯫ ꯁꯤ ꯌꯦꯡꯉꯨꯁꯦ, ꯊꯔꯣꯏꯗ ꯈꯨꯜꯂꯁꯨꯀꯣ, ꯊꯝꯕꯧꯀ ꯇꯥꯜꯂꯁꯨ, ꯊꯝꯕꯧꯀꯁꯤ ꯏꯕꯦꯝꯃ ꯁꯨꯛꯀ ꯆꯥꯎꯏ, ꯁꯨꯛꯀ ꯇꯦꯜꯂꯤꯁꯦ ꯂꯨꯄꯥ 50꯫ ꯄꯦꯔꯨꯛꯀꯁꯤ ꯏꯕꯦꯝꯃ ꯂꯨꯄꯥ 20ꯒꯤ ꯁꯨꯛꯀ ꯇꯧꯏ꯫ ꯆꯔꯥꯒ ꯐꯥꯕꯖꯥꯠ ꯅꯠꯇꯦ꯫ ꯑꯗꯣ ꯅꯪ ꯁꯨꯃꯥꯏꯅ ꯇꯧꯔꯣ, ꯖꯒꯣꯏꯒꯤ ꯑꯣꯖꯥꯁꯨ ꯑꯣꯏꯔꯤꯕꯅꯤꯅ ꯃꯥꯏꯕꯤꯗꯣ ꯉꯝꯆꯪꯅ ꯆꯪꯉꯣ꯫ ꯑꯗꯨꯒ ꯂꯥꯏ ꯍꯔꯥꯎꯕꯒꯤ ꯂꯥꯏꯕꯨꯡ ꯊꯨꯡꯅ ꯖꯒꯣꯏ ꯁꯥꯕ ꯆꯠꯂꯕꯗꯤ ꯄꯩꯁꯥꯗꯤ ꯌꯥꯝ ꯐꯪꯉꯦꯗꯅ꯫ ꯅꯪꯅ ꯄꯥꯝꯖꯕ ꯍꯥꯏꯕꯗꯨꯁꯨ ꯊꯣꯛꯑꯦꯗꯅ ꯑꯗꯨꯏꯗꯤ꯫ ꯏꯆꯦ, ꯏꯆꯦꯈꯣꯏꯅ ꯁꯦꯜ ꯊꯣꯛꯄꯅꯤ, ꯁꯔꯀꯥꯔꯒꯤ ꯊꯕꯛ ꯇꯧꯕꯤꯅꯤ, ꯃꯤꯔꯛ ꯇꯤꯟꯕꯤꯅꯤ ꯍꯥꯏꯗꯨꯅ ꯑꯩꯈꯣꯏꯗ ꯌꯦꯡꯕꯤꯔꯤꯕ ꯃꯤꯠꯌꯦꯡꯗꯣ ꯑꯩꯈꯣꯏꯁꯨ ꯈꯪꯉꯤꯗ ꯏꯆꯦ꯫ ꯈꯪꯉꯤꯗꯤ ꯌꯥꯝ ꯐꯔꯕꯅꯦ꯫ ꯍꯣꯏ, ꯌꯥꯔꯦ ꯀꯣ, ꯑꯋꯥꯏ ꯑꯈꯨꯝ ꯇꯧꯅꯅꯨ꯫ ꯇꯥꯕꯅ ꯅꯥꯀꯣꯡ ꯌꯥꯝ ꯅꯥꯔꯦ꯫ ꯈꯨꯝꯕꯗꯅ ꯍꯩꯕ ꯊꯕꯛ ꯑꯣꯏꯅ ꯄꯥꯡꯊꯣꯛꯄꯗꯤ ꯉꯝꯗ꯭ꯔꯦ꯫ ꯅꯠꯇ꯭ꯔꯣ? ꯍꯥ? ꯑꯩꯈꯣꯏꯅ ꯍꯥꯏꯕꯁꯤ ꯌꯥꯅꯤꯡꯗ꯭ꯔꯒꯗꯤ ꯅꯨꯄꯥ ꯈꯪꯗꯦ, ꯅꯨꯄꯤ ꯈꯪꯗꯦ, ꯑꯩꯈꯣꯏ ꯏꯪꯈꯣꯜꯁꯤꯗ, ꯑꯩꯈꯣꯏ ꯌꯨꯝꯁꯤꯗ ꯂꯩꯇ꯭ꯔꯁꯨ ꯌꯥꯅꯤ꯫ ꯂꯣꯏ ꯆꯠꯈꯤꯕ ꯌꯥꯅꯤ꯫ ꯉꯁꯤ ꯑꯩꯈꯣꯏꯅ ꯉꯥꯡꯉꯛꯏꯕ, ꯑꯩꯈꯣꯏꯅ ꯁꯥꯎꯔꯛꯏꯕ ꯀꯩꯗꯩꯅꯣ? ꯅꯣꯏ ꯃꯨꯟꯅ ꯈꯜꯂꯣ꯫ ꯏꯃꯨꯡꯁꯦ ꯌꯥꯝ ꯅꯨꯡꯁꯤ ꯆꯥꯟꯅꯅ ꯂꯩꯔꯝꯖꯥꯠꯅꯤ꯫ ꯅꯣꯏ ꯂꯥꯛꯄꯗꯩꯗꯤ ꯈꯪꯕ꯭ꯔꯥ? ꯅꯣꯏꯅ ꯇꯧꯔꯤ ꯂꯧ ꯃꯌꯥꯝꯗꯣ ꯑꯩꯈꯣꯏ ꯈꯪꯉꯣꯏ ꯀꯥꯏꯅ ꯈꯟꯕ꯭ꯔꯕ? ꯍꯥ? ꯂꯣꯏ ꯈꯪꯉꯤꯅꯦ꯫ ꯍꯩ! ꯑꯩ ꯍꯥꯏꯒꯦ ꯇꯥꯎ꯫ ꯁꯦ, ꯇꯣꯂꯣꯞ ꯆꯥꯕꯤꯅꯤ ꯁꯔꯀꯥꯔꯒꯤ꯫ ꯍꯥ? ꯅꯣꯏꯒꯤ ꯌꯦꯡꯅꯔꯨꯔꯗꯤ ꯌꯥꯝ ꯂꯥꯞꯅꯈ꯭ꯔꯦ꯫ ꯑꯩꯅ ꯕꯦꯡꯛ ꯑꯃꯒꯤ ꯃꯦꯅꯦꯖꯔ ꯅꯠꯇ꯭ꯔꯥ? ꯑꯗꯨ ꯈꯪꯅ ꯊꯕꯛ ꯇꯧꯅꯁꯦ꯫ ꯌꯦꯁ꯫ ꯍꯩ, ꯁꯥꯎꯔꯨ ꯌꯥꯔꯦ꯫ ꯑꯩꯉꯣꯟꯗ ꯋꯥ ꯌꯥꯝ ꯉꯥꯡꯍꯟꯒꯅꯨ꯫ ꯑꯩ ꯉꯥꯡꯅꯒꯦꯕ꯫ ꯈꯪꯉꯕ? ꯑꯩ ꯍꯥꯏꯔꯒꯦꯕ꯫ ꯀꯩꯅꯣ? ꯀꯩꯅꯣꯅꯦ? ꯃꯤꯒꯤ ꯂꯧꯗꯨ ꯅꯪ ꯈꯪꯉꯨꯅꯦ꯫ ꯈꯪꯉꯤ, ꯀꯩꯗꯧꯒꯦ? ꯀꯩꯅꯣꯅꯦ? ꯏꯅꯥꯎ, ꯅꯇꯩꯅ ꯍꯥꯏꯁꯨ ꯍꯥꯏꯕꯅꯤ꯫ ꯌꯦꯡꯉꯨꯅꯦ, ꯍꯧꯖꯤꯛꯀꯤ ꯃꯇꯝꯗꯕꯨ ꯊꯥꯡ ꯇꯥ ꯖꯒꯣꯏ ꯏꯁꯩꯅ ꯀꯩꯗꯧꯗꯒꯦ? ꯅꯠꯇꯦ, ꯈꯣꯡꯖꯣꯝ ꯂꯥꯟ ꯀꯥꯏꯗꯨꯕꯨ ꯑꯃꯨꯛ ꯍꯜꯂꯛꯈꯤꯅꯤ ꯍꯥꯏꯕ꯭ꯔꯕ? ꯊꯥꯏꯅꯒꯤꯅꯦ, ꯃꯩꯅꯥ ꯊꯛꯀꯥꯏꯃꯨꯛ ꯁꯥꯡꯕꯤ, ꯃꯩ ꯕ꯭ꯔꯤ ꯕ꯭ꯔꯤ ꯀꯥꯞꯄꯤꯉꯩꯗ ꯆꯣꯡꯁꯤꯜꯂꯒ ꯃꯩꯅꯥ ꯀꯛꯄ ꯌꯥꯕ ꯃꯇꯝꯗꯣ ꯍꯧꯖꯤꯛꯇꯤ ꯅꯠꯇ꯭ꯔꯕꯅꯤ꯫ ꯁꯦ ꯑꯣꯏꯅ ꯍꯨꯠ ꯌꯦꯟꯅ ꯁꯠ ꯕꯥꯡ ꯄꯣꯛꯈꯥꯏꯕ ꯃꯇꯝꯅꯤ꯫ ꯁꯦ, ꯑꯩꯅ ꯍꯥꯏꯁꯤ ꯁꯥꯎꯅꯨꯀꯣ꯫ ꯑꯩꯈꯣꯏꯅ ꯁꯦꯜ ꯊꯣꯛꯇꯕ, ꯁꯔꯀꯥꯔꯒꯤ ꯊꯕꯛ ꯇꯧꯗꯕꯁꯤꯗ ꯃꯈꯣꯏꯅ ꯑꯩꯈꯣꯏꯕꯨ ꯀꯌꯥꯗ ꯍꯟꯊꯅ ꯈꯜꯂꯤꯕ꯫ ꯑꯃꯔꯣꯝꯗ ꯂꯝꯗꯝꯁꯤꯒꯤ ꯑꯆꯧ ꯑꯁꯥꯡ ꯌꯥꯏꯇꯣꯡ ꯈꯣꯡꯗꯣꯡꯕ ꯑꯌꯥꯝꯕꯅ ꯑꯥꯔꯇꯤꯁ ꯑꯩꯈꯣꯏꯕꯨ ꯃꯤꯌꯥꯝ ꯃꯥꯡꯗꯅ ꯈꯨꯕꯥꯛ ꯈꯨꯕꯤꯕ, ꯑꯗꯨꯒ ꯃꯗꯨꯒꯤ ꯑꯣꯟꯅꯕꯗꯅ ꯑꯩꯈꯣꯏꯕꯨ ꯀꯔꯤꯁꯨ ꯂꯩꯇꯅ ꯈꯟꯕꯤꯕ, ꯑꯩꯈꯣꯏꯅ ꯄꯥꯝꯅ ꯆꯠꯆꯔꯤꯕ ꯁꯤꯟꯐꯝ ꯑꯁꯤꯕꯨ ꯃꯈꯣꯏꯅ ꯍꯟꯊꯅ ꯈꯟꯕꯤꯕ, ꯃꯁꯤꯗ ꯂꯝꯗꯝꯁꯤꯗ ꯂꯩꯔꯤꯕ ꯑꯩꯒꯨꯝꯂꯕꯤ ꯑꯥꯔꯇꯤꯁꯁꯤꯡꯒꯤ ꯃꯔꯥꯏꯕꯛ꯫ ꯌꯥꯗꯕ ꯌꯥꯔꯣꯏ ꯍꯥꯏꯁꯤꯅꯦ꯫ ꯅꯪꯅ ꯑꯩꯉꯣꯟꯗ ꯏꯀꯥꯏ ꯄꯤꯔꯝꯕꯒꯤꯅꯦ ꯑꯩ ꯅꯪ ꯀꯣꯏꯗꯣꯏꯅꯦ ꯍꯥꯏꯁꯤꯅꯦ꯫ ꯅꯪꯅ ꯌꯥꯗꯕ ꯁꯥꯔꯣꯏ, ꯌꯥꯗ꯭ꯔꯕ ꯉꯔꯪ ꯉꯔꯪ ꯉꯪꯗꯣꯏꯅꯦ ꯍꯥꯏꯁꯤꯅꯦ꯫ ꯐꯅꯌꯥꯝꯗꯤ ꯀꯨꯏꯔꯦꯀꯣ ꯑꯩꯅꯅꯦ ꯁꯤꯗꯩꯗ ꯊꯥꯡ ꯑꯃ ꯖꯒꯣꯏ ꯇꯝꯃꯤꯅꯦ ꯇꯧꯈꯠꯂꯛꯏꯁꯦ꯫ ꯀꯨꯏꯕꯗꯨꯅ ꯑꯩꯅ ꯄꯥꯝꯃꯤꯁꯦ ꯀꯔꯤꯒꯤꯅꯣ ꯍꯥꯏꯔꯀꯥꯟꯗ ꯌꯦꯅꯤꯡ ꯍꯨꯟꯕꯒ ꯌꯦꯡꯅ ꯌꯦꯡꯅꯗ ꯊꯥꯡ ꯍꯥꯏꯃꯤꯟꯅꯕ, ꯖꯒꯣꯏꯒ ꯍꯥꯏꯃꯤꯟꯅꯕꯒꯤ ꯏꯃꯥꯏ ꯃꯥꯏ, ꯃꯁꯤ ꯈꯨꯅꯨꯡꯉꯥꯏꯁꯤ ꯈꯨꯅꯨꯡꯉꯥꯏ ꯑꯃꯅꯤꯀꯣ꯫ ꯅꯍꯥꯟꯁꯨ ꯏꯕꯥꯅꯤ ꯄꯔꯐꯣꯔꯃꯦꯟꯁ ꯑꯃ ꯎꯠꯄ ꯆꯠꯃꯤꯅꯤꯅꯦ꯫ ꯃꯗꯩꯗ ꯃꯥꯅ ꯁꯣꯝ ꯖꯒꯣꯏ ꯁꯥꯕ, ꯑꯩꯅ ꯑꯃꯨꯛ ꯁꯣꯝꯗ ꯊꯥꯡ ꯍꯥꯏꯕ꯫ ꯃꯉꯣꯟꯗ ꯌꯦꯡ ꯌꯦꯡꯗꯅ ꯊꯥꯡ ꯍꯥꯏ, ꯌꯦꯡ ꯌꯦꯡꯗꯅ ꯊꯥꯡ ꯍꯥꯏ꯫ ꯂꯥꯁꯇꯗꯤ ꯊꯥꯡꯅ ꯅꯥꯇꯣꯟꯁꯦ ꯁꯣꯏꯒꯦ ꯇꯧꯕ ꯏꯕꯥꯅꯤꯗ꯫ ꯁꯣꯏꯕ ꯁꯣꯏꯔꯕ ꯍꯣꯁꯄꯤꯇꯥꯜ ꯌꯧꯔꯝꯗꯧꯔꯦ ꯇꯧꯔꯤꯁꯦ꯫ ꯀꯅꯥ ꯑꯣꯏꯔꯤꯖꯥꯠꯅꯣ? ꯑꯣꯟꯊꯣꯛꯅ VIP ꯃꯑꯣꯡꯗ ꯂꯥꯛꯑꯦ꯫ ꯀꯅꯥ ꯑꯣꯏꯔꯤꯖꯥꯠꯅꯣ? ꯃꯆꯥ ꯃꯁꯨ ꯑꯦꯗꯃꯤꯁꯟꯒꯤ ꯑꯣꯏꯔꯤꯖꯥꯠꯂꯣ? ꯑꯣꯟꯊꯣꯛꯅ ꯁꯛ ꯇꯥꯛꯈꯠꯅ ꯂꯥꯛꯑꯦ꯫ ꯀꯅꯥ ꯑꯣꯏꯔꯤꯖꯥꯠꯅꯣ? ꯌꯨꯝꯁꯤꯕꯨ ꯑꯇꯩ ꯑꯇꯩ ꯀꯅꯥꯝ ꯂꯩꯇꯖꯥꯠꯂꯥ? ꯌꯨꯝꯁꯤꯗꯗꯤ ꯑꯇꯩ ꯑꯇꯩ ꯀꯧꯕꯗꯤ ꯀꯅꯥꯝꯇ ꯂꯩꯇꯦꯕꯣ꯫ ꯑꯩ! ꯑꯩꯅ ꯍꯥꯏꯗꯤ ꯌꯨꯝꯁꯤꯒꯤ ꯅꯪ ꯅꯠꯇꯕ ꯑꯇꯣꯞꯄ ꯃꯤ ꯂꯩꯇꯕ꯭ꯔꯥ ꯍꯪꯕꯅꯤꯅꯦ꯫ ꯑꯩꯗꯤ ꯌꯨꯝꯁꯤꯗ ꯅꯪꯒ ꯈꯪꯅꯕ ꯑꯇꯩ ꯑꯇꯩ ꯀꯧꯕ ꯃꯤ ꯑꯃ ꯂꯩꯕ꯭ꯔꯥ ꯍꯥꯏꯅ ꯍꯦꯛ ꯈꯜꯂꯨꯔꯦ꯫ ꯑꯗꯨꯒ ꯑꯣ꯫ ꯌꯥꯅꯤ, ꯌꯥꯅꯤ ꯏꯕꯨꯡꯉꯣ, ꯑꯇꯩ ꯑꯇꯩ ꯑꯩ ꯂꯩ꯫ ꯂꯥꯛꯑꯣ, ꯂꯥꯛꯑꯣ, ꯆꯪꯁꯤꯜꯂꯣ, ꯆꯪꯁꯤꯜꯂꯣ꯫ ꯀꯩꯅꯣ ꯃꯁꯤ ꯃꯤꯁꯤꯅ ꯇꯧꯔꯤꯁꯦ? ꯏꯕꯨꯡꯉꯣ, ꯅꯪꯁꯦ ꯑꯦꯗꯃꯤꯁꯟꯒꯤꯔꯥ? ꯀꯩꯅꯣ ꯑꯦꯗꯃꯤꯁꯟ ꯍꯥꯏꯗꯤ? ꯀꯩꯅꯣ, ꯂꯥꯏꯔꯤꯛ ꯍꯩꯇ ꯃꯥꯜꯂꯦꯅꯦ꯫ ꯍꯩ! ꯀꯩꯒꯤ ꯑꯦꯗꯃꯤꯁꯟ ꯍꯥꯏꯕꯅꯤꯅꯦ? ꯑꯦꯗꯃꯤꯁꯟ ꯀꯥꯏꯁꯦ ꯃꯤ ꯑꯉꯥꯡ ꯅꯁꯔꯤ ꯇꯝꯕ ꯍꯧꯖꯤꯛ ꯂꯣꯏ ꯈꯪꯅꯔꯝꯅꯤ꯫ ꯀꯔꯤꯅꯣ? ꯀꯩꯅꯣꯅꯦ? ꯑꯣ, ꯅꯨꯡꯉꯥꯏꯇꯦꯗ꯫ ꯅꯁꯛ ꯅꯇꯧꯅ ꯃꯔꯣꯟ ꯑꯃ ꯐꯖꯔꯤꯕ, ꯆꯨꯝ ꯐꯤꯔꯥꯅ ꯃꯔꯣꯟ ꯑꯃ ꯆꯥꯔꯤꯕ꯫ ꯂꯥꯏꯔꯤꯛꯅ ꯇꯝꯍꯧꯗ꯭ꯔꯕ ꯑꯣꯏꯔꯦꯅꯦ ꯅꯪꯗꯤ꯫ ꯊꯤꯔꯤ ꯀꯥꯞꯄꯤꯉꯩꯗ ꯇꯝꯍꯧꯗꯕ ꯑꯣꯏꯔꯝꯅꯤ ꯂꯥꯏꯔꯤꯛꯇꯣ꯫ ꯃꯁꯤ ꯌꯦꯡꯉꯨꯅꯦ꯫ ꯀꯩꯅꯣꯝꯇꯒ ꯍꯪꯒꯦꯅꯦ ꯏꯕꯨꯡꯉꯣ꯫ ꯅꯪꯁꯤꯕꯨ ꯅꯅꯥꯁꯨ ꯄꯪꯕ꯭ꯔꯣ? ꯑꯣ꯫ ꯑꯩꯈꯣꯏ ꯏꯕꯥꯅꯤ ꯋꯥꯔꯤ ꯁꯥꯟꯅꯕꯁꯤꯗ ꯑꯗꯨꯝ ꯏꯇꯝ ꯇꯝꯅ ꯋꯥꯔꯤ ꯁꯥꯟꯅ ꯌꯥꯕꯗꯨ ꯅꯪ ꯇꯤꯀꯠ ꯇꯤꯀꯠ ꯇꯧꯔ, ꯋꯥꯏ, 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 ꯋꯥꯏ꯫ ꯅꯥꯕꯨ ꯄꯪꯒꯦ ꯇꯧꯏꯅꯦ ꯑꯩ꯫ ꯑꯣ꯫ ꯉꯥꯏꯈꯣ, ꯅꯪ ꯅꯥ ꯄꯪꯕ ꯑꯣꯏꯔꯗꯤ ꯋꯥꯔꯨꯔꯅꯨꯀꯣ꯫ ꯅꯪ ꯑꯃꯨꯛ ꯃꯇꯦꯡ ꯄꯥꯡꯒꯦ꯫ ꯁꯦ, ꯃꯅꯤꯄꯨꯔ ꯒꯣꯔꯃꯦꯟꯒꯤ ꯍꯧꯖꯤꯛꯅꯦ, ꯅꯥ ꯇꯥꯗꯕ ꯃꯌꯥꯝꯗ ꯇꯥꯅꯕꯒꯤꯗꯃꯛꯇ ꯐ꯭ꯔꯤꯗꯅꯦ ꯃꯣꯏ ꯅꯥ ꯇꯥꯅꯕ ꯃꯇꯨꯝ ꯑꯃ ꯐ꯭ꯔꯤꯗ ꯌꯦꯜꯂꯤꯌꯦ꯫ ꯃꯗꯨ ꯑꯩ ꯂꯧꯔ ꯅꯉꯣꯟꯗ ꯄꯤꯔꯛꯑꯒꯦ, ꯁꯣꯏꯗꯅ ꯅꯪ ꯁꯥꯎꯔꯨꯅꯨꯀꯣ꯫ ꯀꯩꯅꯣ? ꯁꯦ, ꯁꯥꯎꯔꯨꯅꯨ, ꯁꯥꯎꯔꯨꯅꯨ꯫ ꯉꯥꯏꯈꯣ, ꯅꯪꯒꯤꯁꯦ ꯉꯥꯏꯈꯣ꯫ ꯅꯪꯒꯤꯁꯦ ꯑꯩꯈꯣꯏ ꯋꯥ ꯑꯃ ꯍꯥꯏꯒꯦꯀꯣ꯫ ꯊꯥꯡꯒꯤ ꯑꯣꯏꯔꯒꯅ ꯂꯨꯄꯥ 2500, ꯀꯔꯤ? ꯖꯒꯣꯏꯒꯤ ꯑꯣꯏꯔꯒꯁꯨ ꯂꯨꯄꯥ 2500꯫ ꯀꯔꯤꯒꯨꯝꯕ ꯑꯅꯤꯁꯦ ꯅꯪꯅ ꯗꯨꯋꯦꯠ ꯀꯝꯕꯥꯏꯟ ꯇꯝꯒꯦ ꯍꯥꯏꯔꯒꯗꯤ ꯂꯨꯄꯥ 5000 ꯊꯣꯛꯏ꯫ ꯑꯗꯣ ꯑꯩꯈꯣꯏ ꯂꯨꯄꯥ 1000 ꯑꯣꯐꯔ ꯇꯧꯔꯒ ꯃꯔꯤ ꯈꯛꯇ ꯊꯤꯔꯒ ꯑꯗꯨꯝ ꯇꯝ ꯌꯥꯔꯅꯤꯀꯣ ꯅꯪ꯫ ꯀꯩꯅꯣ ꯑꯩꯕꯨ ꯌꯨꯝꯁꯦ ꯂꯥꯡꯃꯟꯗꯕꯁꯤꯗ ꯌꯨꯝꯁꯦ ꯑꯣꯟꯅꯔꯖꯥꯠꯂꯅꯦ? ꯀꯩꯅꯣ ꯌꯨꯝꯗꯤ ꯆꯨꯝꯃꯤꯗ꯫ ꯆꯨꯝꯃꯤ, ꯆꯨꯝꯃꯤ, ꯁꯤꯒꯤ ꯌꯨꯝꯁꯤꯅꯤ ꯏꯕꯨꯡꯉꯣ, ꯊꯥ ꯑꯃꯗꯤ ꯖꯒꯣꯏꯒꯤ ꯌꯨꯝ ꯑꯅ ꯍꯥꯏꯅꯔꯤꯗꯣ꯫ ꯍꯣꯏꯅꯦ, ꯌꯨꯝ ꯆꯨꯝꯃꯤ, ꯃꯤ ꯑꯣꯟꯅꯔꯤꯅꯦ꯫ ꯑꯣ, ꯃꯤꯁꯨ ꯆꯨꯝꯃꯛꯈꯤꯅꯤꯗ, ꯉꯥꯏꯈꯣꯗ ꯏꯕꯨꯡꯉꯣ꯫ ꯀꯩꯅꯣꯝꯇ ꯍꯪꯒꯦꯁꯦ ꯏꯕꯨꯡꯉꯣꯁꯦ, ꯅꯪꯒꯤꯁꯦ ꯇꯝꯗꯣꯏꯁꯦ ꯅꯆꯥꯔꯥ? ꯑꯩꯒꯤ ꯏꯆꯥ꯫ ꯅꯨꯄꯥꯔꯥ ꯅꯨꯄꯤꯔꯥ? ꯃꯁꯤ ꯁꯣꯏꯔꯣꯏꯁꯦ꯫ ꯆꯍꯤ ꯀꯌꯥ ꯁꯨꯔꯦ? ꯑꯩ ꯌꯥꯝ ꯄꯤꯛꯇ ꯄꯤꯛꯄ ꯑꯣꯏꯔꯗꯤꯅꯦ ꯃꯇꯝ ꯈꯔ ꯉꯥꯏꯈꯣꯀꯣ꯫ ꯃꯔꯝꯗꯤ ꯀꯩꯅꯣꯗ ꯑꯩꯈꯣꯏꯁꯦ, ꯑꯁ, ꯌꯥꯗꯦ, ꯑꯩꯈꯣꯏꯁꯦ ꯆꯣꯡ ꯐꯟꯕ ꯊꯕꯛ ꯉꯥꯛꯇꯅꯤꯅꯕ꯫ ꯑꯉꯥꯡ ꯃꯆꯥ ꯃꯣꯏꯗꯤ ꯂꯥꯏꯅ ꯑꯍꯟ ꯑꯩꯈꯣꯏꯐꯥꯎꯗꯅꯦ ꯏꯁ ꯇꯥꯟ ꯆꯥꯗꯦ ꯅꯥꯟꯊꯣꯛꯄ ꯌꯥꯎꯔꯤꯃꯤꯅꯦ꯫ ꯏꯁ, ꯏꯁ, ꯏꯁ꯫ ꯁꯥꯎꯔꯨꯅꯨ, ꯁꯥꯎꯔꯨꯅꯨ, ꯅꯪ ꯅꯆꯥꯗꯨ ꯌꯥꯝ ꯄꯤꯛꯇ ꯄꯤꯛꯄ ꯑꯣꯏꯔꯗꯤ ꯃꯇꯝ ꯈꯤꯇꯪ ꯉꯥꯏꯔꯣ, ꯅꯪ ꯁꯥꯎꯔꯨꯅꯨ꯫ ꯁꯥꯏ! ꯅꯪ ꯑꯩꯁꯤ ꯀꯅꯥꯅꯣ ꯈꯪꯕ꯭ꯔꯥ? ꯍꯥ? ꯑꯩꯁꯤ ꯀꯅꯥꯅꯣ ꯈꯪꯕ꯭ꯔꯕ? ꯈꯪꯉꯦ ꯏꯕꯨꯡꯉꯣ, ꯅꯪ ꯅꯅꯥ ꯄꯪꯕ ꯃꯤꯅꯦ꯫ ꯍꯥꯏ! ꯑꯩꯗꯤꯀꯣ, ꯑꯩ ꯉꯥꯏꯈꯣ꯫ ꯅꯪ ꯉꯁꯥꯏꯗ ꯍꯥꯏꯔꯤ ꯃꯌꯥꯝꯗꯨꯕꯨ ꯀꯩꯅꯣ? ꯍꯩꯃꯥ꯫ ꯑꯦꯗꯃꯤꯁꯟ ꯊꯥꯡ ꯖꯒꯣꯏ ꯀꯝꯕꯥꯏꯟ ꯀꯥꯏꯅ꯫ ꯑꯩ, ꯑꯩ꯫ ꯑꯦꯗꯃꯤꯁꯟꯒꯤ ꯅꯠꯇ꯭ꯔꯣ ꯅꯪ ꯂꯥꯛꯏꯁꯤꯕꯣ? ꯅꯪ ꯍꯥꯠꯇꯣꯛꯎꯔꯣ? ꯍꯥ? ꯅꯪ ꯀꯥꯞꯊꯣꯛꯎꯔꯕ? ꯍꯣꯏ, ꯋꯥ ꯉꯥꯡꯕꯗ ꯃꯤ ꯃꯁꯛ ꯌꯦꯡ ꯉꯥꯡꯕ ꯇꯝꯃꯨꯀꯣ꯫ ꯉꯥꯏꯈꯣ, ꯉꯥꯏꯈꯣ, ꯏꯕꯨꯡꯉꯣ, ꯍꯥꯠꯄ ꯇꯨꯞꯄꯒꯤ ꯋꯥꯔꯤꯗꯣ ꯑꯝꯇ ꯉꯥꯏꯈꯣ꯫ ꯐꯔꯁꯨ ꯐꯠꯇ꯭ꯔꯁꯨ ꯑꯩ ꯏꯁꯥꯁꯦ ꯀꯅꯥꯅꯣ ꯀꯥꯏꯁꯦ ꯁꯛ ꯇꯥꯛꯄ ꯌꯥꯝ ꯄꯥꯝꯖꯗꯕ ꯅꯨꯄꯥꯅꯤ꯫ ꯑꯩ ꯅꯪ ꯀꯩ ꯑꯣꯏꯔꯤꯒꯦ? ꯐꯔꯁꯨ ꯐꯠꯇ꯭ꯔꯁꯨꯅꯦ, ꯑꯩꯁꯨ ꯏꯕꯨꯡꯉꯣ, ꯃꯥꯁꯇꯔ ꯒꯥꯏꯗꯣ ꯂꯣꯏꯔ ꯃꯇꯨꯡꯗꯅꯦ, ꯊꯥꯡ ꯑꯃꯗꯤ ꯖꯒꯣꯏꯁꯤꯗꯅꯦ, ꯑꯩꯁꯨ ꯌꯥꯝ ꯀꯟꯅ ꯔꯤꯁꯔꯆ ꯇꯧꯖꯔꯤꯕ, DR doctor ꯒꯥꯏꯗꯣ ꯍꯥꯄꯛꯅꯕ ꯍꯣꯠꯅꯔꯤꯕ ꯃꯤꯑꯣꯏ ꯑꯃꯅꯤꯀꯣ꯫ ꯑꯣ꯫ ꯌꯥꯝ ꯎꯁꯤꯠ ꯊꯑꯣꯏꯗꯕ ꯉꯥꯡꯅꯕꯗꯤ ꯇꯧꯅꯨ꯫ ꯅꯪꯁꯦ ꯊꯥꯡ ꯇꯥꯒꯤ ꯃꯔꯝꯗ ꯔꯤꯁꯔꯆ ꯇꯧꯔꯤꯕ ꯅꯨꯄꯥ ꯑꯃꯅꯦꯕ꯫ ꯍꯣꯏꯅꯦ꯫ ꯁꯤꯗꯤ ꯀꯩꯝ ꯈꯜꯂꯣꯏ ꯃꯑꯣꯡꯅꯤ꯫ ꯁꯤꯗꯤ ꯀꯩꯝ ꯈꯜꯂꯣꯏ ꯃꯑꯣꯡꯅꯦꯕ꯫ ꯁꯤꯅꯤꯍꯦꯕꯣ꯫ ꯌꯥꯎꯁꯪꯁꯨ ꯂꯣꯏꯈꯤ ꯀꯨꯏꯗ꯭ꯔꯤ, ꯀꯗꯥꯏꯗꯒꯤ ꯄꯦꯆꯀꯥꯔꯤ ꯁꯤꯠꯇꯕ ꯑꯃ ꯂꯩꯔ ꯄꯨ ꯂꯥꯛꯏꯁꯤꯕꯣ? ꯁꯤꯕꯣ? ꯑꯣꯟꯊꯣꯛꯅꯁꯨ ꯃꯥꯟꯈ꯭ꯔꯦ ꯋꯥꯅꯤ, ꯃꯥꯁꯤ ꯀꯗꯥꯏꯗ ꯃꯥ ꯂꯩꯔꯛꯏꯁꯤꯕꯣ? ꯉꯥꯏꯈꯣ, ꯅꯪꯗꯣ ꯀꯗꯥꯏꯗ? ꯑꯩ ꯈꯪꯉꯦ, ꯃꯁꯤ ꯌꯥꯝ ꯃꯥꯜꯂꯤ ꯅꯪꯒꯤꯁꯦ꯫ ꯑꯂꯨ ꯒꯂꯤꯗꯩ ꯂꯩꯔꯛꯄ꯭ꯔꯥ? ꯅꯠꯇ꯭ꯔꯒ ꯉꯥꯏꯈꯣ, ꯅꯪꯗꯣ ꯃꯆꯖꯤ ꯔꯣꯗꯇꯩ ꯂꯩꯔꯛꯄ꯭ꯔꯥ? ꯀꯥꯏꯗ ꯂꯩꯔꯛꯑꯦ? ꯌꯥꯝ ꯃꯥꯜꯂꯤ ꯋꯥꯅꯤꯁꯦ꯫ ꯑꯁ, ꯅꯪꯅ ꯈꯜꯂꯤꯁꯦ ꯑꯗꯣ, ꯑꯁꯤ ꯅꯪꯅ ꯃꯈꯨꯝꯒꯥꯗꯣ ꯍꯥꯡꯇꯣꯛꯑꯒ ꯄꯤꯆꯀꯥꯔꯤꯗꯨꯗ ꯏꯁꯤꯡꯒꯥꯗꯣ ꯍꯥꯜꯂꯒ ꯅꯤꯝꯒ ꯍꯥꯞꯇꯅ ꯑꯕꯤꯔꯒ ꯍꯥꯞꯇꯅ ꯇꯧꯔꯒ ꯑꯉꯥꯡ ꯃꯆꯥ ꯃꯣꯏ ꯃꯌꯥꯝ ꯃꯔꯛꯇꯅ ꯊꯤ, ꯊꯤ, ꯊꯤ ꯀꯥꯏ ꯀꯥꯞꯅꯔꯒꯦ ꯁꯤꯅꯤ ꯅꯪ ꯈꯜꯂꯤꯁꯦ꯫ ꯑꯣ꯫ ꯇꯧꯔꯣ, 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 ꯏꯕꯨꯡꯉꯣ, ꯑꯝꯇ ꯍꯥꯞꯆꯟꯈꯣ, ꯑꯝꯇ ꯍꯥꯞꯆꯟꯈꯣ꯫ ꯅꯪꯗꯤꯅꯦ ꯅꯣꯡꯃꯩ ꯄꯥꯏꯕꯨ ꯄꯥꯏꯔꯦꯗꯅ꯫ ꯑꯩꯗꯤ ꯁꯨꯛꯄꯥꯏ ꯄꯥꯏꯗꯅ ꯈꯨꯠꯁꯤꯅꯅꯦ ꯐꯤ ꯃꯅꯨꯡꯁꯤꯗꯅꯦ ꯈꯪꯕ꯭ꯔꯥ? ꯁꯦ ꯁꯨꯃꯥꯏꯅ꯫ ꯍꯩ! ꯅꯣꯏꯅ ꯀꯌꯥꯝ ꯐꯥꯎꯋꯦ ꯍꯥꯏꯁꯦ ꯁ꯭ꯋꯥꯏꯗ? ꯍꯥ? ꯅꯣꯏꯅ ꯌꯥꯝ ꯐꯥꯎꯁꯤꯕꯣ? ꯀꯅꯥ ꯀꯅꯥ ꯂꯩꯒꯦ ꯍꯥꯏꯁꯦ? ꯑꯐꯥꯎꯕ ꯀꯅꯥ ꯂꯩꯒꯦ? ꯀꯁꯥꯔ ꯕꯣꯟ ꯇꯔꯥꯄꯨꯔ ꯆꯥꯎꯔꯕ ꯃꯩꯇꯩ ꯈꯨꯟꯄꯥꯛꯇꯨꯗ ꯑꯩꯅ ꯗꯤꯋꯥꯂꯤ ꯈꯥꯎꯔꯤꯕ, ꯂꯒꯥꯎ ꯈꯥꯎꯔꯤꯕ ꯃꯌꯥꯝꯁꯤꯡꯗꯣ ꯈꯨꯠꯇꯅ ꯁꯨꯃꯥꯏꯅ ꯑꯦꯝ ꯇꯝꯃ ꯇꯝꯃꯒ ꯁꯦꯟ ꯇꯞꯇꯥꯏ ꯈꯣꯝꯃꯛꯑꯕ ꯅꯨꯄꯥꯅꯤ ꯏꯕꯨꯡꯉꯣ ꯑꯩ꯫ ꯑꯣ, ꯅꯪꯁꯦ? ꯀꯣ? ꯍꯥꯞꯆꯟꯈꯣ, ꯍꯥꯞꯆꯟꯈꯣ, ꯅꯪ ꯃꯣꯏꯗꯣ ꯑꯝꯇ ꯍꯥꯞꯆꯟꯈꯣ꯫ ꯏꯁ, ꯃꯁꯤ ꯌꯦꯡꯉꯨ꯫ ꯐꯨꯅꯁꯦ ꯍꯥꯏꯔꯒꯗꯤꯅꯦ ꯏꯕꯨꯡꯉꯣ, ꯏꯚꯤꯗꯦꯟꯁ ꯂꯩ ꯃꯐꯝꯗ ꯐꯨꯗꯠꯂꯁꯤꯅꯦ꯫ ꯀꯩꯅꯣ ꯃꯁꯤ? ꯁꯤꯗ ꯑꯩ ꯅꯪꯁꯦ ꯇꯞ ꯇꯥꯒꯩ ꯐꯨꯗꯠꯄꯤꯔꯅꯤ꯫ ꯅꯪꯅ ꯁꯦꯛꯂꯤ ꯁꯦꯛꯂꯤ ꯆꯠꯂꯒ ꯑꯩꯅ ꯐꯨꯔꯝꯃꯕꯅꯤ ꯂꯣꯏꯅꯃꯛ ꯀꯥꯏꯅ ꯅꯪ ꯇꯝꯃꯨꯔꯅꯤ꯫ ꯏꯚꯤꯗꯦꯟꯁ ꯂꯩꯇꯕꯅꯤꯅ ꯏꯊꯥ ꯊꯥꯖꯅꯗꯣꯏꯅꯤ ꯂꯣꯏꯅꯃꯛ꯫ ꯑꯣ꯫ ꯐꯨꯅꯁꯦ ꯍꯥꯏꯔꯒꯗꯤ ꯏꯕꯨꯡꯉꯣ, ꯃꯤꯒ ꯐꯖꯅ ꯇꯤꯜꯍꯜꯂꯒꯅꯦ ꯐꯖꯅ ꯐꯨꯗꯠꯅꯁꯤ꯫ ꯀꯥꯟꯅꯗꯕ ꯊꯕꯛ ꯇꯧ꯫ ꯅꯪꯅ ꯄꯥꯝꯃꯤꯁꯦ ꯏꯕꯥꯅꯤ ꯐꯨꯅꯁꯦ ꯍꯥꯏꯔꯒꯗꯤ ꯃꯌꯥꯝ ꯈꯪꯅ ꯐꯨꯅꯁꯤ ꯁꯤꯅꯤꯅꯦ꯫ ꯍꯣꯏꯅꯦ, ꯍꯣꯏꯅꯦ꯫ ꯅꯪ ꯎꯁꯤꯠꯄꯤꯗꯧ ꯃꯥꯟꯗ꯭ꯔꯣ ꯅꯣꯡꯃꯩ ꯄꯥꯏ ꯀꯥꯏꯅ, ꯍꯥ? ꯏꯁ, ꯏꯁ, ꯏꯁ꯫ ꯁꯤꯗ ꯈꯜꯂꯤꯁꯦ ꯅꯪ ꯅꯣꯡꯃꯩ ꯄꯥꯏꯒ ꯅꯪ ꯇꯧꯅꯤꯡ ꯇꯧꯅꯤꯡ ꯇꯧꯕ ꯌꯥꯔꯅꯤ ꯁꯤꯅꯦ ꯅꯪ ꯈꯜꯂꯤꯁꯦ꯫ ꯃꯁꯤ ꯍꯣꯏ! ꯅꯣꯡꯃꯩꯒ ꯎꯁꯤꯠꯇꯕ ꯇꯧꯔꯛꯀꯅꯣ꯫ ꯅꯪ ꯅꯣꯡꯃꯩꯒ ꯆꯕꯠ ꯆꯕꯠ ꯀꯛꯊꯠꯂꯨꯔꯣ ꯍꯧꯖꯤꯛ, ꯍꯥ? ꯀꯔꯤ? ꯅꯣꯡꯃꯩ ꯃꯔꯨꯒ ꯆꯕꯠ ꯆꯕꯠ ꯀꯛꯊꯠꯂꯨꯔꯣ꯫ ꯏꯁ! ꯅꯪꯒꯤ ꯊꯥꯡꯇꯠꯇꯨꯅ ꯑꯩꯒꯤ ꯅꯣꯡꯃꯩ ꯃꯔꯨꯁꯤ ꯀꯛꯇꯣꯏꯕ? ꯎꯁꯤꯠ ꯊꯑꯣꯏꯅ ꯊꯥꯡꯇꯠ ꯀꯥꯏ꯫ ꯇꯧꯔꯨꯒꯅꯨꯅꯦ ꯏꯕꯨꯡꯉꯣꯁꯦ, ꯌꯥꯝꯅ ꯃꯒꯨꯟ ꯂꯩ꯫ ꯏꯃꯥ! ꯁꯤꯅ ꯀꯗꯥꯏꯗ ꯇꯠꯍꯧꯔꯤꯖꯥꯠꯅꯣ ꯏꯃꯥ? ꯏꯃꯥ! ꯇꯠꯂꯒ ꯃꯇꯣꯟꯁꯦ ꯅꯞꯇ ꯂꯩꯈ꯭ꯔ ꯃꯥꯜꯂꯦ ꯃꯅꯨꯡꯗ ꯀꯩꯅꯣ꯫ ꯑꯁ! ꯑꯣꯟꯊꯣꯛꯅ ꯇꯥꯟ ꯆꯥꯗꯅ ꯇꯦꯛꯁꯜꯂꯛꯏꯗꯀꯣ ꯑꯩꯒꯤ ꯊꯥꯡ꯫ ꯅꯠꯇ꯭ꯔ ꯄꯣꯔꯛꯄꯗ ꯑꯣꯟꯅꯈ꯭ꯔꯕ ꯖꯥꯠꯂ ꯁꯤꯕꯨ ꯇꯧꯔꯤꯁꯤꯕꯨ? ꯑꯩ ꯀꯩꯅꯣ ꯇꯧꯔꯤꯁꯤꯕꯨ? ꯅꯞꯄꯛꯑꯣ, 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 ꯌꯥꯗꯦ, ꯇꯠꯂꯦꯅꯦ ꯇꯧꯔꯤꯁꯦ꯫ ꯑꯣ, ꯅꯪꯅ ꯈꯜꯂꯤꯁꯦ ꯁꯤꯒꯤ ꯊꯥꯡꯁꯤ ꯇꯦꯛꯈꯤꯕ ꯊꯥꯡꯅꯤ ꯁꯤꯅꯤ ꯅꯪꯅ ꯈꯜꯂꯤꯁꯦ꯫ ꯏꯁ, ꯏꯁ꯫ ꯇꯦꯛꯄ ꯅꯠꯇꯦꯅꯦ ꯏꯕꯨꯡꯉꯣꯁꯦ꯫ ꯊꯑꯣꯏꯅ ꯇꯠꯀꯦ ꯌꯥꯎꯅ ꯇꯠꯍꯜꯂꯤꯕ ꯊꯥꯡꯇꯠꯅꯦ, ꯊꯥꯡꯇꯠ꯫ ꯑꯣ, ꯊꯥꯡꯇꯠ꯫ ꯑꯔꯥꯏꯕ ꯊꯥꯡꯇꯠ ꯅꯠꯇꯦꯅꯦ ꯏꯕꯨꯡꯉꯣꯁꯦ꯫ ꯍꯨ ꯑꯃꯨꯛ ꯇꯩ ꯅꯨꯡꯁꯥꯗ ꯑꯃꯨꯛ ꯐꯧ, ꯍꯨ ꯑꯃꯨꯛ ꯇꯩ ꯎꯔꯨꯝꯗ ꯑꯃꯨꯛ ꯐꯧ, ꯍꯨ ꯑꯃꯨꯛ ꯇꯩ ꯊꯥꯕꯜꯗ ꯑꯃꯨꯛ ꯐꯧ꯫ ꯍꯨꯒꯤ ꯍꯨ ꯉꯥꯛꯇ ꯉꯥꯏꯔꯕ꯫ ꯊꯥꯡꯖ ꯇꯔꯦꯠꯇ ꯁꯤꯡꯉꯒ ꯅꯤꯡꯊꯧꯀꯥꯕ ꯅꯨꯃꯤꯠꯇ ꯁꯥꯔꯤꯕ ꯍꯨꯊꯥꯡꯅꯤ, ꯍꯨꯊꯥꯡ꯫ ꯇꯧꯔꯛꯀꯅꯨ ꯀꯥꯟꯅꯗꯕ꯫ ꯅꯪꯒꯤ ꯊꯥꯡꯖ ꯇꯔꯦꯠꯇ ꯁꯤꯡꯉꯒ ꯅꯤꯡꯊꯧꯀꯥꯕꯗ ꯁꯥꯔꯤꯕ ꯅꯪꯒꯤ ꯍꯨꯊꯥꯡꯗꯨꯅ ꯇꯧꯔꯛꯀꯅꯨ, ꯇꯧꯔꯛꯀꯅꯨ, ꯀꯥꯟꯅꯗꯕ꯫ ꯑꯩꯒꯤ ꯅꯣꯡꯃꯩ ꯁꯤꯝꯇ ꯀꯛꯎꯀꯣ꯫ ꯐꯠ ꯂꯥꯎ ꯍꯥꯏꯔꯛꯄꯗ ꯏꯃꯥ ꯀꯧꯕ ꯅꯪꯉꯣꯏ, ꯀꯥꯟꯅꯗꯕ꯫ ꯍꯣꯏꯅꯦ, ꯐꯔꯦ, ꯁꯤꯝꯇ ꯀꯛꯄꯤꯌꯨꯀꯣ꯫ ꯇꯥꯃꯣ, ꯃꯁꯤ ꯃꯤ ꯑꯃꯨꯛ ꯁꯤꯗꯩ꯫ ꯃꯥ ꯉꯥꯡꯉꯤꯁꯦ ꯇꯥꯒꯦ ꯇꯥꯕꯅꯦ꯫ ꯍꯩ! ꯅꯪ ꯃꯇꯨꯡ ꯃꯅꯥꯎꯗꯤ ꯋꯥ ꯉꯥꯡꯕꯗ ꯃꯤ ꯃꯁꯦꯟ ꯌꯦꯡ ꯉꯥꯡꯕ ꯇꯝꯃꯣ꯫ ꯑꯔꯦꯝꯕ ꯅꯊ꯭ꯋꯥꯏ ꯃꯥꯡꯗꯣꯛꯀꯅꯤꯀꯣ꯫ ꯇꯥꯃꯣ, ꯃꯁꯤ ꯌꯦꯡꯉꯣ꯫ ꯀꯩꯝꯇ ꯂꯥꯟꯖꯗꯕꯗꯧ ꯐꯝꯗꯅꯒ ꯂꯩ꯫ ꯃꯁꯤꯗ ꯑꯃꯨꯛ ꯂꯥꯜꯂꯤꯗꯤ ꯑꯃꯨꯛ ꯇꯧꯏꯕ꯫ ꯌꯥꯔꯦ, ꯆꯠ, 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 ꯍꯥꯏ꯫ ꯁꯤꯅꯦꯕ꯫ ꯒꯥꯔꯤꯗ ꯇꯨꯃꯤꯟꯅ ꯐꯝ ꯂꯩꯔꯝꯃꯣ꯫ ꯑꯩ ꯒꯥꯔꯤꯗ ꯂꯩꯔꯝꯃꯨꯀꯣ꯫ ꯃꯁꯤꯅ ꯃꯔꯣꯟ ꯑꯃ ꯐꯤꯡꯕꯁꯤꯅꯅꯦ꯫ ꯏꯕꯨꯡꯉꯣꯅ ꯀꯅꯥ? ꯇꯥꯃꯣ, ꯑꯩ ꯌꯨꯝꯁꯦ ꯊꯥꯡ ꯑꯃꯗꯤ ꯖꯒꯣꯏ ꯇꯝꯕꯒꯤ ꯂꯩꯖꯕꯅꯦ꯫ ꯑꯣ꯫ ꯆꯠꯈ꯭ꯔꯕ ꯍꯧꯖꯤꯛꯀꯤꯗꯨꯕꯨ ꯀꯥꯏ ꯌꯧꯈ꯭ꯔꯒꯦ? ꯆꯠꯈ꯭ꯔꯦ, ꯆꯠꯈ꯭ꯔꯦ꯫ ꯆꯠꯈ꯭ꯔꯦꯕ? ꯍꯩ, ꯉꯥꯏꯈꯣꯅꯦ, ꯅꯪꯕꯨ ꯅꯁꯥꯒꯗꯨ ꯏꯄꯥ ꯄꯥꯈꯠꯅ ꯎꯔꯦ, ꯁꯣꯔꯒ ꯊꯕꯦꯠ ꯊꯕꯦꯠ ꯍꯣꯜꯂꯦꯅꯦ ꯅꯪꯕꯣ꯫ ꯄꯥꯈꯠꯄ ꯅꯠꯇꯦꯗ, ꯁꯣꯔ ꯊꯕꯦꯠ ꯊꯕꯦꯠ ꯍꯣꯜꯂꯤꯁꯤꯕꯨꯗꯤ ꯊꯥꯡ ꯇꯝꯃꯝꯗꯥꯏꯒꯤ ꯑꯦꯛꯁꯔꯁꯥꯏꯁ ꯉꯥꯏꯍꯥꯛ ꯇꯧꯔꯨꯕꯅꯦ꯫ ꯑꯗꯨꯅꯅꯦꯗ꯫ ꯃꯁꯤꯗꯤ ꯇꯥꯃꯣ, ꯁꯤꯕꯨ ꯀꯅꯥꯅꯣ? ꯀꯅꯥꯅꯣꯕ? ꯏꯅꯥꯎꯅꯨꯄꯥꯅꯤꯅꯦ꯫ ꯍꯥ, ꯀꯔꯤ ꯏꯅꯥꯎꯅꯨꯄꯥꯅꯦꯕ? ꯍꯣꯏꯅꯦ, ꯏꯅꯥꯎꯅꯨꯄꯥꯅꯤꯅꯦ꯫ ꯏꯅꯥꯎꯅꯨꯄꯥꯅꯦꯕ ꯁꯦ? ꯍꯣꯏꯅꯦ, ꯏꯅꯥꯎꯅꯨꯄꯥꯅꯤꯅꯦ꯫ ꯀꯧꯁꯟꯕꯤꯔꯣ, ꯋꯥ ꯂꯣꯏꯁꯤꯜꯂꯒꯦ꯫ ꯀꯧꯁꯟꯕꯤꯔꯣ꯫ ꯁꯦ, ꯑꯩꯅ ꯃꯤ ꯃꯌꯨꯝꯅꯤ ꯀꯥꯏ ꯂꯦꯝꯅ ꯊꯥꯕꯤꯕꯁꯦ ꯃꯥꯅ ꯎꯁꯤꯠ ꯊꯑꯣꯏꯗꯅ ꯃꯥꯒꯤ ꯅꯣꯡꯃꯩ ꯃꯔꯨꯒꯗꯣ ꯆꯕꯠ ꯆꯕꯠ ꯂꯣꯏ ꯀꯛꯊꯠꯀꯦꯅꯦ꯫ ꯀꯧꯁꯟꯕꯤꯔꯣ꯫ ꯍꯧꯖꯤꯛꯇ ꯄꯥꯛꯊ ꯂꯩꯔꯝꯃ ꯃꯥꯅ ꯀꯌꯥ ꯊꯨꯅ ꯂꯤꯡꯈꯠꯂꯛꯈ꯭ꯔꯅꯣ? ꯑꯗꯨꯗꯤ ꯅꯥꯄꯤ ꯐꯣꯏꯔꯨꯕꯅꯤꯗ꯫ ꯅꯣꯡꯃꯩ! ꯅꯣꯡꯃꯩ ꯀꯥꯞꯄꯤ ꯀꯅꯥꯅꯣ? ꯃꯦꯗꯥꯝ꯫ ꯍꯧꯖꯤꯛ ꯅꯣꯡꯃꯩ ꯀꯥꯞꯁꯤꯜꯂꯝꯃꯤꯗꯨ ꯀꯅꯥꯅꯣꯕ? ꯑꯩꯈꯣꯏ ꯏꯆꯦꯅ ꯃꯔꯣꯟ ꯑꯃ ꯐꯤꯡꯒꯟꯕꯁꯤꯅꯅꯦ꯫ ꯐꯤꯡꯕ ꯅꯠꯇꯦꯅꯦ ꯏꯕꯨꯡꯉꯣ, ꯃꯤꯒꯤ ꯃꯌꯨꯝꯗ ꯅꯣꯡꯃꯩ ꯀꯥꯞꯁꯤꯜꯂꯝꯃꯤꯗꯨ ꯀꯅꯥꯅꯣ ꯍꯥꯏꯕ? ꯁꯨꯃꯥꯏꯅ ꯇꯧꯕꯅꯤꯁꯦ꯫ ꯑꯩꯈꯣꯏ ꯏꯅꯥꯎꯁꯤꯒ ꯑꯩꯈꯣꯏ ꯂꯦꯝꯕꯒ ꯃꯔꯩ ꯇꯨꯔꯩ ꯇꯧꯔꯛꯄ꯫ ꯂꯦꯝꯕꯅ ꯃꯥꯒꯤ ꯂꯥꯏꯁꯦꯟꯁꯀꯗꯣ ꯄꯨꯊꯣꯔꯛꯄ ꯕ꯭ꯂꯦꯡ ꯐ꯭ꯔꯥꯏ ꯇꯧꯔꯛꯏꯅꯤꯅꯦ꯫ ꯀꯧꯁꯜꯂꯤꯅꯤꯅꯦ꯫ ꯇꯨ ꯒꯥꯔꯤ ꯐꯝꯃꯤꯁꯤꯅꯤ꯫ ꯈꯣꯃꯩ꯫ ꯃꯦꯗꯥꯝ꯫ ꯅꯪꯗꯤ ꯌꯨꯝꯗ ꯂꯥꯛꯄ ꯃꯤꯗ ꯈꯠꯅꯕ ꯍꯧꯔꯤꯗꯤ ꯀꯩꯗꯧꯕꯒꯤ ꯅꯪꯗꯤ? ꯑꯩ ꯈꯠꯅꯕ ꯍꯧꯕ ꯅꯠꯇꯦꯗ, ꯃꯦꯗꯥꯝ꯫ ꯅꯠꯇꯦ, ꯂꯥꯛꯏꯕ ꯃꯤꯁꯤꯡ ꯅꯪ ꯀꯅꯥ ꯀꯅꯥꯅꯣ ꯈꯪꯕ꯭ꯔꯕ? ꯑꯗꯨꯕꯨꯗꯤ ꯑꯩ ꯈꯪꯖꯍꯧꯗ꯭ꯔꯦ꯫ ꯁꯦ, ꯃꯥꯁꯤꯅꯅꯦ, ꯑꯩꯒꯤ ꯏꯄ꯭ꯋꯥ ꯅꯨꯄꯥ꯫ ꯑꯣ꯫ ꯈꯪꯉꯕ꯭ꯔꯥ? ꯑꯣ, ꯌꯥꯗꯦ꯫ ꯑꯗꯣ ꯑꯥꯗ ꯂꯩꯀꯥꯏꯗ ꯂꯩ ꯍꯥꯏꯁꯤꯅꯅꯦ, ꯑꯩꯒꯤ ꯂꯩꯀꯥꯏꯒꯤ ꯏꯄ꯭ꯋꯥ ꯅꯨꯄꯥ꯫ ꯑꯣ, ꯏꯃꯥ꯫ ꯃꯁꯤꯗꯤ ꯑꯁ, ꯂꯩꯀꯥꯏ ꯏꯄ꯭ꯋꯥ ꯅꯨꯄꯥꯁꯦ ꯑꯣꯟꯊꯣꯛ ꯅꯨꯡꯁꯤꯈ꯭ꯔꯦꯗ ꯃꯁꯥꯁꯦ꯫ ꯑꯋꯥꯊꯕꯤ ꯁꯣꯏꯕ ꯑꯗꯨꯃꯥꯏꯅ ꯆꯣꯞ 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 ꯑꯝꯇ ꯁꯣꯏꯅꯤꯡꯈ꯭ꯔꯦꯗ ꯑꯩꯕꯨ ꯃꯃꯥꯏꯁꯤꯗ꯫ ꯂꯥꯎꯅꯦ ꯏꯕꯨꯡꯉꯣ꯫ ꯆꯪꯉꯣ, ꯆꯪꯉꯣ, ꯆꯪꯉꯣ꯫ ꯑꯣꯟꯊꯣꯛꯅ ꯅꯨꯡꯁꯤꯈ꯭ꯔꯕ꯫ ꯆꯪꯉꯣ, ꯀꯩꯗꯧꯔꯒꯦ? ꯀꯧꯁꯟꯗꯣꯏ ꯃꯥꯜꯂꯦ ꯇꯧꯔꯤꯁꯦ꯫ ꯀꯧꯁꯟꯕꯤꯔꯣꯅꯣ, ꯃꯦꯗꯥꯝ꯫ ꯃꯦꯗꯥꯝ, ꯃꯦꯗꯥꯝ, ꯀꯧꯁꯟꯕꯤꯔꯣꯅꯣ꯫ ꯅꯠꯇꯦ, ꯀꯧꯁꯜꯂꯨꯔꯅꯣꯕ, ꯃꯦꯗꯥꯝ꯫ ꯀꯩꯗꯧꯔꯒꯦ? ꯅꯠꯇꯦ, ꯃꯥ ꯆꯪꯉ ꯈꯣꯠ ꯇꯧꯔꯗꯤ, ꯃꯥ ꯂꯥꯟꯖꯗꯦꯅ ꯀꯥꯏ, ꯃꯥ ꯁꯨꯝ ꯆꯪꯉ ꯈꯣꯠ ꯇꯧꯔꯗꯤ, ꯏꯕꯥꯅꯤ ꯃꯔꯛꯇ ꯁꯣꯏ ꯆꯥꯏꯅꯕ ꯑꯃ ꯌꯥꯎꯔꯛꯑꯅꯦꯕ꯫ ꯀꯔꯤꯅꯣ? ꯆꯥꯏꯕꯨ ꯆꯥꯏꯅꯔꯗꯤ ꯃꯥꯗꯤ ꯈꯪꯖꯗꯕꯅꯤꯅ ꯅꯣꯡꯃꯩ ꯃꯆꯥ ꯑꯃ ꯄꯥꯏ ꯀꯥꯟꯗ ꯅꯣꯡꯃꯩꯗꯣ ꯊꯥꯡ, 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 ꯊꯥꯡ ꯀꯥꯞꯄꯛꯀꯅꯤꯗꯣ꯫ ꯃꯥꯅ ꯑꯃꯨꯛ ꯅꯣꯡꯃꯩꯗꯣ ꯀꯥꯞꯄꯗ ꯏ ꯀꯥꯔꯛꯇꯅ ꯃꯥꯏ ꯅꯣꯡꯃꯩ ꯃꯔꯨ ꯀꯥꯟꯗ ꯆꯄꯠ ꯆꯄꯠ ꯀꯛꯊꯠꯀꯅꯤ꯫ ꯃꯉꯛ ꯀꯥꯏꯗꯣ ꯇꯠꯇꯅ ꯊꯣꯛꯀꯅꯤ ꯑꯔꯦꯝꯕꯗ꯫ ꯀꯔꯤ ꯊꯥꯡꯅꯣ ꯃꯥꯏ ꯊꯥꯡꯁꯤꯅ? ꯀꯩꯅꯣ ꯃꯥ ꯇꯧꯏꯁꯤꯕꯣ? ꯃꯇꯣꯟꯒꯁꯦ ꯇꯠꯂꯤꯅꯦ꯫ ꯊꯥꯡꯇꯠꯅꯦ ꯑꯗꯨꯅꯅꯦ꯫ ꯁꯛꯇꯥꯁꯤ ꯇꯧ ꯊꯕꯛꯁꯤꯗꯤ, ꯃꯁꯤꯗꯤ ꯑꯣꯏ, ꯃꯁꯤꯗꯤ꯫ ꯀꯧꯁꯜꯂꯁꯨ, ꯐꯅ ꯀꯧꯁꯜꯂꯁꯨ ꯆꯪꯉꯣ ꯌꯥꯔꯔꯣꯏꯗ꯫ ꯃꯥ ꯑꯩ ꯎꯕꯗ ꯀꯤꯔ ꯆꯦꯟꯈ꯭ꯔꯕꯅꯦ꯫ ꯀꯧꯁꯟꯕꯤꯔꯣ, ꯀꯧꯁꯟꯕꯤꯔꯣ, ꯆꯪꯉꯣ ꯌꯥꯔꯣꯏ꯫ ꯁꯤ ꯌꯥꯔꯦ, ꯌꯥꯔꯦ꯫ ꯁꯤꯗꯤ ꯌꯦꯡꯉꯨꯅꯦ꯫ ꯑꯗ ꯐꯝ ꯂꯥꯎꯁꯦ꯫ ꯐꯝꯃꯣ, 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 ꯐꯝꯃꯣ꯫ ꯍꯩ, ꯉꯥꯏꯈꯣꯅꯦ꯫ ꯅꯪꯕꯨ ꯑꯩ ꯍꯥꯟꯅ ꯃꯃꯥꯡꯗ ꯀꯗꯥꯏꯗꯅꯣꯃ? ꯍꯣꯏ, ꯑꯩꯁꯨ ꯇꯥꯃꯣꯁꯦ ꯀꯗꯥꯏꯗꯅꯣ ꯑꯩ ꯊꯦꯡꯅꯈ꯭ꯔꯦꯅꯦ, ꯑꯩ ꯈꯟꯖꯔꯤꯅꯦ ꯑꯩꯁꯤꯕꯨ ꯇꯥꯃꯣꯁꯦ꯫ ꯀꯗꯥꯏꯗꯅꯣꯅꯦ ꯅꯪꯕꯨ? ꯉꯥꯏꯈꯣ, ꯑꯩꯕꯨ ꯇꯥꯃꯣꯁꯤꯕꯨ ꯀꯗꯥꯏꯗꯅꯣ? ꯇꯥꯃꯣ ꯀꯩꯅꯣ ꯐꯪꯁꯟꯒꯨꯝꯕꯗ ꯅꯠꯇ꯭ꯔꯣ? ꯍꯣꯏꯅꯦ, ꯐꯪꯁꯟꯗꯅꯤꯅꯦ꯫ ꯃꯥꯅꯦꯕ, ꯆꯨꯝꯃꯦ꯫ ꯌꯦꯁ, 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 ꯇꯥꯃꯣ꯫ ꯒꯕꯔꯅꯔ ꯑꯅꯧꯕ ꯋꯥꯁꯛ ꯂꯧꯕꯒꯤ ꯔꯥꯖ ꯚꯕꯟꯗ꯫ ꯑꯣ, ꯌꯦꯁ, ꯌꯦꯁ, ꯑꯩ ꯅꯤꯡꯁꯤꯡꯉꯦ, ꯑꯩ ꯅꯤꯡꯁꯤꯡꯉꯦ꯫ ꯅꯨꯃꯤꯠꯇꯨꯗ ꯇꯥꯃꯣ ꯃꯃꯥꯡꯗ ꯐꯝꯕꯗꯣ꯫ ꯑꯣ, ꯍꯣꯏꯅꯦ꯫ ꯇꯥꯃꯣ ꯅꯨꯃꯤꯠꯇꯨꯗ ꯐꯩꯖꯣꯝꯒꯤ ꯃꯇꯥꯡꯗ ꯐꯪꯁꯟ ꯀꯥꯏꯈꯤꯕꯗꯣ꯫ ꯑꯦ, ꯑꯗꯨ ꯅꯪ ꯑꯣꯏꯔꯦꯀꯣ? ꯑꯗꯣ ꯑꯩꯅꯦ꯫ ꯍꯩꯃꯥ, ꯀꯩꯅꯣꯅꯦ ꯋꯥꯔꯤꯁꯤꯕꯣ? ꯁꯤ, ꯋꯥꯔꯤ ꯀꯩ ꯋꯥꯔꯤꯅꯣ ꯅꯣꯏꯁꯤꯕꯣ? ꯈꯣꯃꯩ꯫ ꯁꯨꯃꯥꯏꯅ ꯇꯧꯕꯅꯤꯗ ꯅꯨꯃꯤꯠꯇꯣ꯫ ꯒꯕꯔꯅꯔ ꯋꯥꯁꯛ ꯂꯧꯕꯒꯤ ꯑꯣꯏꯕ, VIP ꯉꯥꯛꯇꯒꯤ ꯑꯣꯏꯕ ꯑꯆꯧꯕ ꯐꯪꯁꯟ ꯑꯃ ꯇꯧꯕꯅꯤꯅ, ꯃꯗꯨꯒꯤ ꯃꯣꯏ ꯄ꯭ꯔꯣꯒ꯭ꯔꯥꯝꯗꯨꯒꯤ ꯂꯣꯏꯔꯛꯄꯗ ꯀꯜꯆꯔꯦꯜ ꯏꯚꯦꯟꯠ ꯎꯠꯄꯒꯤ ꯈꯨꯗꯣꯡꯆꯥꯕ ꯐꯪꯉꯤ꯫ ꯃꯗꯩꯗ ꯃꯣꯏ ꯏꯚꯦꯟꯠꯇꯨꯒꯤ ꯎꯠꯅꯕꯒꯤ ꯍꯣꯠꯅꯕꯗ ꯑꯩꯁꯨ ꯃꯅꯨꯡꯗꯨꯗ ꯁꯦ ꯊꯥꯡ ꯍꯥꯏꯕꯒꯤ ꯃꯇꯦꯛ ꯑꯃ ꯌꯥꯝ ꯇꯦꯟꯕ ꯃꯇꯝ ꯈꯔ ꯈꯨꯗꯣꯡꯆꯥꯕ ꯐꯪꯕ ꯍꯥꯏꯇꯥꯔꯦ꯫ ꯃꯗꯩꯗ ꯑꯩꯗꯤ VIP ꯉꯥꯛꯇꯅꯤꯅ ꯃꯣꯏ ꯃꯌꯥꯝ ꯃꯃꯥꯡꯁꯤꯗ ꯍꯥꯏꯔꯗꯤ ꯄꯨꯛꯅꯤꯡ ꯊꯧꯅꯥꯁꯦ ꯈꯔ ꯍꯦꯛꯇ ꯊꯋꯥꯏ ꯌꯥꯎꯅ ꯍꯥꯏꯔꯒꯦꯅ ꯊꯋꯥꯏꯁꯦ ꯌꯥꯎꯅ ꯍꯦꯛꯇ ꯊꯥꯡꯁꯦ ꯄꯥꯠ ꯄꯥꯠ ꯆꯞ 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 ꯆꯞ꯫ ꯍꯦꯛꯇ ꯑꯩꯅ ꯊꯥꯡ ꯍꯥꯏꯕꯅꯤꯅ ꯑꯔꯣꯏꯕꯤ ꯊꯥꯗ꯫ ꯃꯗꯩꯗꯤ ꯃꯌꯥꯝꯁꯤꯅ ꯍꯦꯛꯇ ꯄꯦꯟꯕꯤꯈ꯭ꯔꯗꯕ ꯈꯨꯕꯥꯛꯁꯦ ꯄꯗꯣꯛ, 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 ꯄꯗꯣꯛ꯫ ꯍꯨꯏꯆꯦꯟꯒꯥꯁꯤꯅ ꯍꯨꯏꯆꯦꯟ, ꯍꯨꯏꯆꯦꯟ, ꯍꯨꯏꯆꯦꯟ ꯄꯨꯡꯅꯤꯟ ꯍꯦꯛꯇ ꯅꯤꯟꯕꯩ ꯋꯥꯅꯤꯗ꯫ ꯑꯣ꯫ ꯃꯗꯨꯗꯒꯤꯗꯤ ꯃꯣꯏꯅ ꯑꯃꯨꯛ ꯄꯨꯛꯅꯤꯡꯗ ꯑꯩꯉꯣꯟꯗ ꯊꯧꯅꯥꯒ ꯍꯥꯞꯄꯤꯔꯛꯄꯁꯤꯗ ꯃꯁꯤꯗꯤ, ꯑꯁ, ꯑꯣꯖꯥꯅ ꯇꯥꯛꯄꯤꯕꯗ ꯈꯔ ꯍꯦꯟꯀꯠꯅ ꯑꯃꯨꯛ ꯍꯥꯏꯔꯒꯦꯅ ꯊꯛꯇꯣꯛꯑꯒ ꯑꯩꯅ ꯍꯦꯛꯇ ꯍꯥꯏꯗꯠꯄꯅꯤꯅꯦ꯫ ꯃꯗꯨꯗꯒꯤꯗꯤ ꯉꯁꯥꯏ ꯈꯨꯕꯥꯛ ꯈꯨꯔꯝꯕ ꯍꯨꯏꯆꯦꯟ ꯈꯣꯡꯕ ꯃꯌꯥꯝꯁꯤꯡꯗꯣ ꯇꯨꯃꯤꯟ ꯇꯨꯃꯤꯟ ꯂꯩꯈꯤꯕꯩ ꯋꯥꯅꯤꯗ꯫ ꯃꯗꯨꯗꯤ ꯑꯩꯅ ꯀꯩꯅꯣꯅꯦ, ꯉꯁꯥꯏ ꯀꯟꯅ ꯀꯟꯅ ꯈꯨꯕꯥꯛ ꯈꯨꯔꯝꯕ ꯍꯨꯏꯆꯦꯟ ꯈꯣꯡꯕ ꯃꯌꯥꯝꯗꯣ ꯇꯨꯃꯤꯟ ꯇꯨꯃꯤꯟ ꯂꯩꯈꯤꯁꯨ ꯀꯃꯥꯏꯅ ꯇꯧꯔꯤꯖꯥꯠꯅꯣꯅꯦ ꯑꯩꯅ ꯍꯥꯏꯐꯦꯠ ꯆꯦꯞꯊꯔ ꯃꯈꯥꯔꯣꯝꯗ ꯌꯦꯡꯉꯨꯕꯅꯤꯗ꯫ ꯑꯗꯨꯒꯗꯤ ꯑꯩꯒꯤ ꯐꯩꯖꯣꯝꯗꯣ ꯇꯠꯂꯒ ꯊꯣꯛꯑꯒ ꯇꯥ ꯂꯩꯔꯝꯃꯕꯩ ꯋꯥꯅꯤꯗ꯫ ꯁꯛꯇꯥ ꯅꯪꯅ ꯇꯧꯕ ꯊꯕꯛꯄꯨ ꯀꯌꯥꯝ ꯖꯨꯒꯣꯠ ꯆꯥꯔꯤꯒꯦ? ꯑꯩꯅ ꯁꯤꯗ ꯃꯔꯤ ꯑꯃ ꯇꯠꯇꯅꯕ ꯀꯟꯅ ꯐꯥꯕꯗꯣ ꯑꯩꯅ ꯊꯥꯡ ꯀꯟꯅ ꯍꯥꯏꯒꯠꯂꯛꯄꯗꯨꯗ ꯃꯥꯗꯤ ꯇꯠꯂꯒ ꯀꯦꯜꯂꯤꯖꯥꯠꯅꯤꯗꯅ꯫ ꯁꯣꯟꯗꯣꯛꯄꯅꯤꯀꯣ꯫ ꯁꯥꯔ, ꯃꯦꯗꯥꯝ, ꯃꯤꯑꯣꯏꯕꯁꯦ ꯐꯥꯎꯖꯧ ꯍꯥꯏꯅ ꯇꯝꯃꯗꯤ ꯂꯥꯏꯅ ꯄꯤꯔꯛꯄ ꯅꯨꯃꯤꯠꯀꯥꯁꯦ ꯅꯥꯟꯊꯣꯛꯄ ꯉꯝꯗꯦ ꯑꯗꯨꯅꯤꯀꯣ꯫ ꯑꯁ, ꯄꯨꯡ ꯌꯩꯕ ꯃꯤꯐꯥꯎꯗ ꯇꯪꯒ꯭ꯔꯥ ꯄꯥꯏꯕꯤ ꯀꯥꯏꯅ ꯍꯦꯛꯇ ꯐꯥꯎꯗꯠꯅꯔꯤꯕꯅꯤꯗꯅ꯫ ꯍꯣꯏꯅꯦ꯫ ꯅꯨꯃꯤꯠꯇꯨꯗꯒꯤ ꯑꯩꯁꯨ ꯂꯥꯏꯕꯛ ꯐꯕ ꯍꯥꯏꯒꯗ꯭ꯔꯥ, ꯂꯥꯏꯕꯛ ꯊꯤꯕ ꯍꯥꯏꯒꯗ꯭ꯔꯥ, ꯏꯃꯥꯏ, ꯈꯣꯃꯩ ꯐꯩꯖꯣꯝ ꯊꯣꯛ ꯑꯅ ꯑꯗꯨꯝ ꯐꯥꯎꯈ꯭ꯔꯦ꯫ ꯌꯥꯔꯦ, ꯆꯠꯂꯣ꯫ ꯑꯩ ꯆꯠꯂꯣ꯫ ꯑꯣ, ꯌꯥꯔꯦ, ꯌꯥꯔꯦ, ꯌꯥꯔꯦ꯫ ꯁꯦ, ꯁꯤꯗꯤ ꯃꯁꯤ ꯏꯄ꯭ꯋꯥ ꯅꯨꯄꯥꯁꯤꯡꯅ ꯋꯥꯔꯤ ꯉꯥꯛꯇ ꯁꯥꯟꯅꯒꯦ꯫ ꯅꯪ ꯑꯣꯖꯥ ꯂꯥꯛꯑꯣ, ꯀꯧꯍꯧ꯫ ꯆꯠꯂꯣ, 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 ꯆꯠꯂꯣ꯫ ꯑꯣꯟꯊꯣꯛ ꯅꯨꯡꯁꯤꯈꯤꯗ꯭ꯔꯦꯗ ꯁꯛꯇꯤ꯫ ꯃꯦꯗꯥꯝ, ꯑꯩ ꯀꯩꯅꯣ ꯍꯥꯏꯖꯒꯦꯀꯣ꯫ ꯀꯩꯅꯣ? ꯑꯩꯈꯣꯏ ꯑꯣꯖꯥꯅ ꯑꯩꯉꯣꯟꯗ ꯍꯟꯗꯛ ꯇꯝꯕꯤꯔꯤꯕ ꯊꯥꯡꯒꯤ ꯂꯦꯁꯟꯁꯦ ꯌꯥꯝ ꯁꯥꯊꯤꯕꯖꯥꯠꯅꯤꯀꯣ꯫ ꯀꯌꯥꯝ ꯌꯥꯝ ꯁꯥꯊꯤꯒꯦꯕꯨꯅꯦ? ꯀꯤꯂꯣꯃꯤꯇꯔ 10ꯒꯤ ꯋꯥꯡꯃꯗ ꯂꯩꯕ ꯃꯤꯁꯦ, ꯃꯁꯤꯗ ꯑꯩꯅ ꯊꯥꯡ ꯃꯆꯥ ꯑꯃ ꯄꯥꯏꯔꯒ ꯃꯟꯇ꯭ꯔꯁꯦ ꯄꯤꯗꯤ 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 ꯀꯥꯝꯕꯤꯔꯒ ꯌꯥ ꯆꯥꯕ! ꯀꯤꯂꯣꯃꯤꯇꯔ 10ꯒꯤ ꯋꯥꯡꯃꯗ ꯂꯩꯕ ꯃꯤꯁꯤ ꯃꯉꯛꯁꯦ ꯊꯥꯕ! ꯍꯣ, ꯍꯣ, ꯌꯥꯔꯦ, ꯌꯥꯔꯦ, ꯌꯥꯔꯦ꯫ ꯆꯦꯛꯁꯤꯟꯕꯤꯌꯨ꯫ ꯅꯪꯒꯤ ꯑꯣꯖꯥꯒ ꯀꯛꯅꯔꯣ ꯆꯠꯈꯣ꯫ ꯆꯠꯄ ꯌꯥꯗꯅ ꯇꯧꯔꯤꯁꯤꯕꯨꯅꯦ꯫ ꯀꯩꯗꯧꯕ ꯆꯪꯉꯤꯅꯣ ꯈꯪꯗꯦ ꯃꯤ꯫ ꯅꯨꯡꯁꯤꯗꯕꯅ꯫ ꯅꯠꯇꯦ, ꯏꯆꯦ, ꯅꯣꯏꯕꯨ ꯉꯥꯎꯔꯕ ꯇꯧꯔꯤꯁꯤꯕꯣ? ꯀꯩꯗꯧꯔꯒꯦ? ꯅꯠꯇꯦ, ꯅꯣꯏꯕꯨ ꯉꯥꯎꯔꯕ꯭ꯔꯥ ꯍꯥꯏꯕ? ꯑꯣ, ꯀꯩꯗꯧꯔꯒꯦꯕ? ꯌꯨꯝꯁꯤꯗ ꯃꯊꯣꯡ ꯃꯔꯝ ꯈꯪꯗꯕ ꯃꯤ ꯃꯌꯥꯝ ꯑꯃ ꯄꯩꯁꯜꯂ ꯊꯝꯃꯤꯁꯤꯕꯨ, ꯅꯠꯇꯦ, ꯅꯣꯏꯕꯨ ꯉꯥꯎꯔꯕ꯭ꯔꯥ ꯍꯥꯏꯕꯅꯤ? ꯌꯨꯝꯁꯤꯗ ꯂꯦꯝꯖꯥ ꯆꯥꯕ, ꯂꯦꯝꯊꯛ ꯊꯛꯄ ꯃꯤ ꯃꯌꯥꯝ ꯊꯥꯏꯗꯅꯦ ꯏꯆꯦ ꯍꯣꯏꯅ꯫ ꯃꯣꯏ ꯊꯥꯛꯄ ꯄꯦꯜꯂꯛꯇꯗꯅ ꯀꯥꯏ ꯀꯥꯏꯗ ꯍꯥꯐꯨ ꯑꯅꯥꯏ ꯃꯌꯥꯝ ꯄꯩꯁꯜꯂ ꯊꯝꯃꯤ꯫ ꯃꯇꯝꯅꯒ ꯃꯇꯝ ꯐꯠꯇꯕꯅꯦ꯫ ꯍꯧꯖꯤꯛ ꯃꯇꯝꯗ ꯊꯥꯡ ꯇꯥ ꯀꯥꯏ꯫ ꯏꯕꯨꯡꯉꯣ, ꯄꯨꯝꯅꯃꯛꯁꯦ ꯄꯥꯕꯨꯡꯅ ꯌꯥꯗꯅ ꯇꯧꯔꯤꯕꯅꯤ꯫ ꯑꯩꯈꯣꯏꯅꯅꯦ ꯋꯥ ꯃꯆꯦꯠꯇ ꯉꯥꯡꯕ ꯌꯥꯕꯖꯥꯠ ꯅꯠꯇꯦ꯫ ꯁꯤ ꯏꯅꯥꯎꯅꯨꯄꯥꯁꯤꯅ ꯃꯔꯣꯟ ꯑꯃ ꯑꯩꯗꯤ ꯀꯕꯤꯅꯤ ꯍꯥꯏꯗꯅ ꯃꯁꯤꯗ ꯅꯣꯡ ꯍꯦꯛ ꯉꯥꯟꯕꯗꯩ ꯅꯨꯃꯤꯠ ꯇꯥꯕ ꯐꯥꯎꯕꯁꯤ ꯆꯦ ꯑꯃ ꯀꯣꯂꯣꯝ ꯄꯥꯏꯔꯒ ꯑꯗꯨꯝ ꯏꯗ ꯂꯩꯈ꯭ꯔꯗꯧꯅꯤꯗꯣ꯫ ꯏꯅꯥꯎꯅꯨꯄꯤꯁꯤꯅ ꯃꯔꯣꯟ ꯑꯃ ꯑꯩ ꯖꯒꯣꯏ ꯁꯥꯕꯤ ꯑꯐꯥꯎꯕꯤꯅꯤ, ꯊꯥꯡ ꯍꯩꯕꯤꯅꯦꯅ ꯁꯤꯗ ꯁꯦ ꯅꯨꯄꯤ ꯃꯥꯜꯂꯕꯅꯦ ꯁꯦ ꯅꯨꯄꯥꯗꯧꯅ ꯅꯥꯃꯩꯒ ꯇꯥꯈꯠꯂꯗꯅ ꯑꯁ ꯍꯥꯏꯈꯤꯕꯁꯤꯅ, ꯍꯥꯏꯈꯤꯕꯁꯤꯅ, ꯍꯥꯏꯈꯤꯕꯁꯤꯅ ꯏꯕꯨꯡꯉꯣ꯫ ꯏꯃꯨꯡ ꯃꯃꯣꯁꯤ ꯏꯕꯨꯡꯉꯣ ꯂꯝꯄꯥꯛ ꯇꯣꯡꯉꯥꯏꯔꯕꯅꯤꯅꯦ꯫ ꯂꯝꯄꯥꯛ ꯑꯣꯟꯊꯣꯛꯑꯕꯅꯤ ꯃꯤ ꯃꯣꯏꯅ ꯇꯧꯔꯤꯁꯦ꯫ ꯇꯧꯔꯝꯒꯅꯤꯅꯦ, ꯇꯧꯔꯝꯒꯅꯤꯅꯦ꯫ ꯑꯩꯗꯤꯅꯦ, ꯑꯩ ꯏꯄꯥꯝꯗ ꯍꯜꯂꯒ ꯂꯩꯔꯁꯤꯔꯥꯅ ꯈꯜꯂꯕꯅꯤꯅꯦ ꯑꯩꯗꯤ꯫ ꯏꯆꯦ, ꯃꯗꯨ ꯄꯥꯡꯗ ꯃꯤꯒꯤ ꯋꯥꯉꯥꯡ꯫ ꯌꯨꯝ ꯍꯤꯡꯒꯣꯜꯁꯤꯗꯤ ꯏꯆꯦꯒ ꯏꯕꯥꯏꯒꯒꯤꯅꯤꯅꯦ꯫ ꯍꯣꯏꯅꯦ꯫ ꯌꯥꯝ ꯊꯨꯅꯅꯦ, ꯌꯨꯝ ꯍꯤꯡꯒꯣꯜꯁꯦ ꯏꯆꯦꯒ ꯏꯕꯥꯏ ꯃꯤꯡꯗ ꯅꯃꯥ ꯑꯣꯟꯊꯣꯛꯅꯕ ꯇꯧ꯫ ꯅꯠꯇ꯭ꯔꯕꯗꯤꯀꯣ, ꯂꯩꯃꯤꯟꯅꯔꯤꯁꯦ, ꯁꯤ ꯂꯩꯃꯤꯟꯅꯔꯤ ꯏꯆꯦ ꯍꯣꯏꯗꯤ ꯊꯦꯝ ꯊꯦꯝꯗꯅ, ꯊꯦꯝ ꯊꯦꯝꯗꯅ ꯂꯧꯕ ꯌꯥꯕ ꯂꯧꯔ ꯃꯇꯨꯡꯗ, ꯌꯨꯝ ꯍꯤꯡꯒꯣꯜꯁꯦ ꯌꯣꯟꯊꯣꯛ ꯃꯈꯥꯏꯗ ꯑꯃꯨꯛ ꯆꯠꯈꯤꯗꯣꯔꯤꯕ꯫ ꯃꯇꯝꯗ ꯏꯆꯦ ꯍꯣꯏꯁꯦ ꯔꯤꯐ꯭ꯌꯨꯖꯤꯗꯣ ꯇꯥꯗꯅ ꯂꯩꯍꯧꯗꯣꯔꯤꯕ꯫ ꯏꯆꯦ, ꯑꯁꯦꯡꯕꯤꯒ ꯌꯥꯟꯁꯤꯟꯅꯕꯤꯒ ꯀꯩꯗꯧꯉꯩꯁꯨ ꯄꯨꯟꯕ ꯌꯥꯔꯣꯏꯅꯦ, ꯏꯆꯦ꯫ ꯃꯗꯨ ꯈꯪꯅ ꯊꯕꯛ ꯇꯧꯕꯤꯌꯨ꯫ ꯅꯪ ꯍꯥꯏꯁꯤ ꯌꯥꯝ ꯆꯨꯝꯃꯤ꯫ ꯑꯗꯨ ꯐꯔꯦꯁꯦ, ꯅꯚꯥꯏ ꯍꯜꯂꯒꯅꯦ, ꯑꯩ ꯏꯪꯅ ꯆꯤꯛꯅ ꯐꯖꯅ ꯇꯥꯟꯅꯔꯒꯦ꯫ ꯏꯆꯦ꯫ ꯑꯗꯣ ꯀꯩ ꯂꯩꯒꯦ ꯅꯪꯕꯨ ꯂꯥꯛꯏꯁꯤꯕꯣ? ꯁꯤ ꯋꯥꯐꯝꯁꯦ ꯑꯩꯈꯣꯏ ꯚꯥꯏ ꯌꯥꯎꯔ ꯇꯥꯟꯅꯅꯤꯡꯕꯅꯤ, ꯏꯕꯥꯏꯕꯨ꯫ ꯑꯣ, ꯅꯚꯥꯏꯗꯣ ꯑꯣꯐꯤꯁꯇꯅꯤ, ꯃꯣꯏ ꯑꯣꯗꯤꯠ ꯇꯧꯔꯤꯅꯅꯦ, ꯉꯟꯇꯥꯅ ꯆꯠꯈ꯭ꯔꯦ꯫ ꯑꯣ꯫ ꯀꯩ ꯂꯩꯒꯦ? ꯅꯚꯥꯏꯗ ꯍꯥꯏꯗ꯭ꯔꯁꯨ ꯑꯩꯉꯣꯟꯗ ꯀꯣꯛ ꯍꯥꯏꯔꯛꯑꯣ, ꯀꯩꯗꯧꯒꯦ? ꯏꯆꯦ, ꯑꯩꯈꯣꯏ ꯚꯥꯏ ꯕꯦꯡꯗꯒꯤ ꯑꯩ ꯁꯦꯟ ꯑꯣꯏꯅ ꯂꯣꯟ ꯈꯤꯇꯪ ꯂꯧꯗꯕ ꯌꯥꯔꯣꯏꯗꯧꯔꯤ, ꯏꯆꯦ꯫ ꯄꯩꯁꯥ ꯀꯌꯥꯅꯣꯅꯦ? ꯌꯥꯔꯒꯗꯤ ꯂꯨꯄꯥ ꯀ꯭ꯔꯣꯔ 1ꯃꯨꯛ ꯄꯥꯝꯃꯤ꯫ ꯑꯦ, ꯂꯨꯄꯥ ꯀ꯭ꯔꯣꯔ 1? ꯏꯆꯦ꯫ ꯀꯩꯅꯣ? ꯑꯗꯨꯛ ꯌꯥꯝꯕ ꯄꯩꯁꯥꯗꯨꯗꯤ ꯅꯪꯗꯤ ꯀꯩꯗ ꯁꯤꯖꯤꯟꯅꯗꯣꯏꯕ? ꯏꯆꯦ, ꯑꯩ ꯚꯣꯠ ꯂꯦꯞꯄꯒꯦꯅ ꯈꯜꯂꯤ, ꯏꯆꯦ꯫ ꯚꯣꯠ ꯂꯦꯞꯄ? ꯅꯠꯇꯦ, ꯅꯪꯕꯨ ꯚꯣꯠ ꯄꯟꯕ ꯌꯥꯗꯗꯥꯏꯅꯦ? ꯀꯩꯅꯣ ꯍꯧꯖꯤꯛꯇꯪ ꯚꯣꯠ ꯂꯦꯞꯀꯦ ꯍꯥꯏꯔꯛꯏꯁꯤꯕꯨ ꯀꯩ ꯋꯥꯈꯜꯅꯣ ꯅꯪꯕꯣ? ꯏꯆꯦ, ꯚꯣꯠ ꯍꯥꯏꯕꯁꯦ ꯑꯩꯅ ꯈ꯭ꯋꯥꯏꯗꯒꯤ ꯄꯥꯝꯖꯗꯕꯅꯤ꯫ ꯍꯣꯏꯅꯦ꯫ ꯑꯩꯁꯨ ꯚꯣꯠꯁꯦ ꯂꯦꯞꯀꯦ ꯂꯦꯞꯄꯝꯃꯗꯤ ꯅꯍꯥꯟ CM ꯃꯛ ꯅꯠꯇ꯭ꯔꯁꯨ ꯃꯤꯅꯤꯁꯇꯔꯗꯤ ꯏꯔꯥꯏ ꯂꯥꯏ ꯑꯣꯏꯔꯝꯃꯅꯤꯅ꯫ ꯍꯣꯏ, ꯑꯗꯨꯅꯤꯅꯦ꯫ ꯃꯥꯒꯤ ꯃꯃꯥꯏ ꯌꯦꯡꯕꯤꯕꯒꯤ ꯅꯠꯇ꯭ꯔꯣ ꯃꯥꯏꯀꯩ ꯁꯣꯝꯒꯤ ꯃꯤꯌꯥꯝꯁꯤꯅ ꯃꯥꯏꯀꯩ ꯁꯣꯝꯒꯤ ꯑꯣꯏꯕ ꯀꯦꯟꯗꯤꯗꯦꯠ ꯑꯃ ꯄꯨꯊꯣꯛꯅꯕꯅꯦꯅ ꯑꯩꯒꯤ ꯃꯤꯡ ꯄꯨꯈꯠꯂꯛꯄ ꯃꯇꯝꯗ ꯑꯩꯅ ꯌꯥꯗꯗꯨꯅ ꯂꯥꯛꯈꯤꯕꯗꯣ? ꯍꯣꯏ, ꯑꯗꯨꯅꯤꯅꯦ꯫ ꯑꯗꯨꯒ ꯍꯧꯖꯤꯛꯄꯨꯅ ꯃꯤ ꯎꯁꯤꯠꯇꯕ ꯁꯥꯔꯗꯅ꯫ ꯅꯠꯇꯦ, ꯅꯪꯅ ꯃꯥ ꯍꯥꯏꯁꯤꯕꯨ ꯔꯥꯖꯦꯟꯕꯨꯔꯅꯦ? ꯌꯦꯁ! ꯔꯥꯖꯦꯟ! ꯀꯩꯅꯣ? ꯅꯪꯒ ꯔꯥꯖꯦꯟꯒꯗꯤ ꯑꯉꯥꯡ ꯄꯤꯁꯛ ꯑꯣꯏꯔꯤꯉꯩꯗꯒꯤ ꯆꯥꯛ ꯄꯨꯈꯝ ꯑꯃꯠꯇꯗ ꯆꯥꯃꯤꯟꯅꯗꯅ ꯌꯥꯝ ꯅꯨꯡꯁꯤ ꯆꯥꯟꯅꯅ ꯇꯤꯟꯅꯔꯛꯇꯥꯏꯅꯦ? ꯃꯥꯒꯤ ꯐꯣꯟꯗ ꯅꯠꯇ꯭ꯔꯣ ꯅꯪꯅ ꯄꯩꯁꯥ ꯃꯌꯥꯝ ꯑꯃ ꯊꯥꯗꯈꯤꯕꯗꯣ? ꯔꯥꯖꯦꯟ ꯎꯅꯕꯕꯨꯗꯤ ꯅꯪ ꯎꯅꯕꯅ ꯐꯔꯦ ꯀꯥꯏꯅ ꯃꯌꯥꯝꯅ ꯍꯥꯏꯅꯈꯤꯕꯗꯨ ꯍꯧꯖꯤꯛ ꯀꯩꯗꯧꯔꯦ ꯍꯥꯏꯅꯣ ꯑꯗꯨꯕꯣ? ꯁꯦ, ꯃꯗꯨ ꯃꯃꯥꯡꯉꯩ ꯋꯥꯅꯤ꯫ ꯃꯥꯕꯨ ꯚꯣꯠ ꯀꯥꯅꯅꯕ ꯍꯣꯠꯅꯕꯗ, ꯃꯥꯕꯨ ꯃꯤꯅꯤꯁꯇꯔ ꯑꯣꯏꯅꯅꯕ ꯍꯣꯠꯅꯕꯗ ꯑꯩꯅ ꯊꯥꯗꯈꯤꯕ ꯂꯨꯄꯥ ꯀ꯭ꯔꯣꯔ ꯀ꯭ꯔꯣꯔ꯫ ꯍꯣꯏꯅꯦ꯫ ꯃꯥ ꯀꯥꯎꯈ꯭ꯔꯦ꯫ ꯃꯥꯕꯨ ꯁꯦꯝꯕꯤꯔꯛꯄ, ꯃꯥꯕꯨ ꯃꯤ ꯑꯣꯏꯅꯕ ꯍꯣꯠꯅꯔꯛꯄ ꯑꯩꯈꯣꯏꯕꯨꯅ ꯃꯌꯨꯝꯗ ꯆꯪꯕ ꯍꯨꯏ ꯍꯧꯗꯣꯡ ꯈꯜꯂꯤꯅ ꯃꯥꯅ꯫ ꯑꯩꯉꯣꯟꯗꯒꯤ ꯆꯥꯎꯔ ꯄ꯭ꯔꯣꯖꯦꯛ ꯀꯌꯥ ꯃꯨꯜꯂꯒ ꯃꯅꯥꯎ ꯅꯨꯄꯥꯗ ꯄꯤꯊꯣꯛꯈ꯭ꯔꯦ꯫ ꯃꯥꯏ ꯃꯀꯣꯛꯇꯣ ꯃꯅꯥꯎ ꯅꯨꯄꯥꯒꯤ ꯃꯥꯏ ꯅꯨꯄꯤ ꯃꯌꯨꯝꯒꯤ ꯃꯈꯜꯗ ꯎꯪꯗ ꯂꯩꯔꯦꯅꯦ ꯏꯆꯦ꯫ ꯑꯩꯒꯤ ꯄ꯭ꯔꯣꯖꯦꯛ ꯀꯌꯥ ꯄꯩꯁꯥ ꯊꯥꯗꯣꯛꯇꯕꯗꯒꯤ ꯊꯕꯛ ꯂꯣꯏꯁꯤꯟꯕ ꯉꯝꯗ꯭ꯔꯦ꯫ ꯏꯆꯦ, ꯑꯩ ꯌꯥꯝ ꯄꯦꯟꯗꯦ꯫ ꯑꯗꯨꯅ ꯂꯥꯛꯂꯤꯕ ꯖꯦꯅꯦꯔꯦꯁꯟꯁꯤꯗ ꯑꯩ ꯃꯥꯒꯤ ꯃꯥꯌꯣꯛꯇ ꯚꯣꯠ ꯂꯦꯞꯀꯅꯤ꯫ ꯑꯩ ꯚꯣꯠ ꯂꯦꯞꯀꯅꯤ, ꯏꯆꯦ꯫ ꯑꯩꯈꯣꯏꯗꯤ ꯃꯇꯝꯗꯨꯗ ꯅꯉꯣꯟꯗ ꯚꯣꯠ ꯂꯦꯞꯄꯣꯅ ꯌꯥꯝ ꯀꯟꯅ ꯍꯥꯏꯅ ꯅꯪꯅ ꯌꯥꯈꯤꯗꯕ ꯅꯠꯇ꯭ꯔꯣ? ꯍꯧꯖꯤꯛꯁꯤꯗꯤ ꯏꯕꯨꯡꯉꯣ, ꯅꯪꯒꯤ ꯃꯤ ꯌꯥꯝ ꯂꯩꯕꯅꯤ꯫ ꯅꯪꯅꯕꯨ ꯚꯣꯠ ꯂꯦꯞꯄꯕꯨꯗꯤꯅꯦ, ꯀꯥꯕ ꯍꯥꯏꯕꯁꯦ ꯐꯛꯂꯥꯡꯗ ꯂꯩꯇꯨꯝ ꯊꯣꯝꯕꯒꯨꯝꯕꯅꯤ꯫ ꯀꯩꯗꯧꯔꯒꯦ ꯅꯪꯕꯣ? ꯑꯗꯨ ꯏꯆꯦ, ꯚꯣꯠꯁꯦ ꯀꯥꯒꯦ ꯌꯥꯎꯅ ꯂꯦꯞꯄꯕꯗꯤ ꯈꯨꯠꯁꯤꯗ ꯂꯨꯄꯥ ꯀ꯭ꯔꯣꯔ 20 ꯑꯃ 30 ꯑꯃ ꯌꯥꯎꯗ ꯌꯥꯗꯕꯅꯤ, ꯏꯆꯦ ꯅꯪꯕꯨ꯫ ꯆꯪꯁꯅꯨ ꯀꯩꯗꯧꯔꯒꯦ? ꯑꯗꯨꯗꯒꯤ ꯍꯦꯟꯕ ꯂꯥꯛ ꯂꯥꯛꯁꯨ ꯆꯪꯁꯅꯨ꯫ ꯏꯆꯦ꯫ ꯁꯦ, ꯅꯆꯦ ꯂꯩꯕꯁꯤꯗꯤ꯫ ꯅꯚꯥꯏ ꯍꯥꯏꯔꯁꯦ ꯕꯦꯡꯀꯤ ꯃꯦꯅꯦꯖꯔꯅꯤ, ꯑꯩ ꯍꯥꯏꯔ ꯀꯣꯂꯦꯖꯀꯤ ꯂꯦꯛꯆꯔꯅꯤ, ꯅꯠꯇ꯭ꯔꯥ? ꯅꯠꯇꯦ, ꯄꯩꯁꯥ ꯃꯌꯥꯝ ꯑꯗꯣ ꯍꯌꯦꯡ ꯅꯪꯅ ꯍꯌꯦꯡ ꯚꯣꯠ ꯀꯥꯔꯒ ꯃꯟꯇ꯭ꯔꯤ ꯑꯣꯏꯕ ꯃꯇꯝꯗ ꯑꯍꯤꯡ ꯑꯃꯗ ꯍꯟꯖꯤꯟꯕ ꯄꯩꯁꯥꯗꯨꯕꯨ ꯀꯩꯗꯧꯒꯦ ꯍꯥꯏꯅꯣ ꯑꯗꯨꯕꯣ? ꯏꯆꯦ꯫ ꯅꯪ ꯌꯥꯝ ꯆꯪꯁꯅꯨ꯫ ꯑꯗꯣ ꯏꯕꯥꯏ ꯂꯥꯛꯑꯒ ꯋꯥꯐꯝꯁꯦ ꯌꯥꯅꯕ ꯈꯔ ꯍꯥꯏꯅꯔꯣꯀꯣ꯫ ꯆꯠꯂꯦꯀꯣ, ꯏꯆꯦ꯫ ꯉꯥꯏꯈꯨꯋꯣ꯫ ꯀꯩꯅꯣ ꯅꯪꯕꯨ? ꯀꯩ ꯊꯕꯛ ꯂꯩꯍꯧꯒꯦ? ꯆꯥꯒ ꯊꯛꯍꯜꯂꯨ ꯀꯩꯗꯧꯒꯦ ꯆꯥꯒꯦ ꯅꯪꯕꯣ? ꯌꯥꯔꯦ꯫ ꯀꯩꯗꯧꯔꯒꯦ? ꯑꯍꯜ ꯂꯃꯟꯁꯤꯡꯒꯤ ꯄꯥꯎꯔꯧꯗ ꯌꯨꯝꯗꯥꯡꯕꯅ ꯀꯩꯅꯥꯕ ꯍꯥꯏꯗꯣ ꯇꯥꯗꯅ ꯇꯣꯛꯆꯅꯤꯀꯣ, ꯏꯆꯦ꯫ ꯑꯦ, ꯑꯦ꯫ ꯑꯩꯒꯤ ꯏꯄꯥꯅ ꯍꯥꯏꯔꯝꯃꯤꯕ ꯋꯥꯐꯝ ꯑꯁꯤ ꯌꯥꯝ ꯆꯨꯝꯃꯤꯁꯦ꯫ ꯀꯥꯟꯅꯗꯦ꯫ ꯃꯈꯣꯏ ꯑꯅꯤꯁꯤ ꯇꯥꯃꯣꯒ ꯇꯥꯟꯅꯔꯒ ꯌꯨꯝꯁꯤ ꯌꯥꯝ ꯊꯨꯅ ꯇꯥꯟꯊꯣꯛꯅꯕ ꯍꯣꯠꯅꯕ ꯇꯥꯏ꯫ ꯑꯁ, ꯊꯔꯛꯁꯤꯗ ꯃꯥꯅ ꯑꯃꯨꯛ ꯚꯣꯠ ꯂꯦꯞꯀꯅꯦꯅ ꯇꯧꯁꯤꯜꯂꯛꯏꯁꯤꯗ ꯀꯃꯥꯏꯅ ꯇꯧꯗꯣꯏꯕ ꯁꯤꯅ? ꯀꯔꯤꯒꯨꯝꯕ ꯃꯥꯅ ꯚꯣꯠꯁꯤ ꯂꯦꯞꯇꯅ ꯀꯥꯔꯕ, ꯑꯗꯒꯤ ꯃꯟꯇ꯭ꯔꯤ ꯀꯥꯏꯗ ꯑꯣꯏꯔꯕ, ꯑꯩ ꯎꯕꯗ ꯀꯥꯁꯦ ꯃꯟꯇ꯭ꯔꯤꯒꯤ ꯃꯆꯦ ꯂꯥꯛꯑꯦ ꯀꯥꯏꯅ ꯑꯩꯕꯨ ꯈꯨꯠ ꯁꯣꯛꯀꯗꯕꯒꯤ ꯈꯣꯏꯇꯥꯟꯒ ꯇꯥꯔꯕ꯫ ꯀꯥꯟꯅꯗꯦ꯫ ꯑꯩ ꯉꯁꯤꯗꯒꯤ ꯚꯣꯠ ꯈꯣꯝꯕ ꯍꯧꯗꯕ ꯌꯥꯗꯦ꯫ ꯕꯣꯏꯅꯥꯗꯒꯤ ꯕ꯭ꯔꯦꯖꯥ ꯌꯥꯅꯤ, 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 ꯌꯥꯅꯤ꯫ ꯍꯣꯏ, ꯍꯣꯏ, ꯍꯣꯏ꯫ ꯃꯔꯤꯃꯨꯛ ꯋꯥꯡꯅ ꯊꯣꯜꯂꯗꯤ ꯌꯥꯅꯤ ꯍꯥꯏꯗꯥꯏꯅꯦ? ꯄꯥꯕꯨꯡꯅꯁꯨ ꯈꯔ ꯊꯨꯅ ꯂꯣꯏꯁꯤꯟꯅꯕ ꯍꯥꯏꯅ ꯅꯠꯇꯦ, ꯀꯟꯅ ꯃꯔꯤꯃꯨꯛ ꯋꯥꯡꯅ ꯊꯣꯜꯂꯗꯤ ꯌꯥꯅꯤ ꯍꯥꯏꯕ ꯅꯠꯇ꯭ꯔꯣ? ꯑꯦ, ꯊꯕꯛ ꯁꯨꯔꯤꯕꯁꯦ ꯀꯅꯥꯅ ꯁꯤꯑꯣꯏ ꯁꯨꯕꯅꯣ? ꯑꯩꯈꯣꯏ ꯍꯥ? ꯇꯥ ꯅꯣꯡꯗꯝꯕꯅ ꯁꯨ ꯑꯣꯏꯅ ꯁꯨꯕꯅꯦ, ꯏꯌꯥꯝꯕ ꯀꯩꯗꯧꯔꯒꯦ? ꯀꯔꯤꯕ? ꯇꯥ ꯅꯣꯡꯗꯝꯕꯅ ꯁꯨ ꯑꯣꯏꯅ ꯁꯨꯕꯅꯦ꯫ ꯌꯥꯝ ꯊꯨꯅ ꯂꯦꯞꯄꯨ꯫ ꯑꯦ, ꯀꯩꯒꯤꯅꯣ ꯍꯥꯏꯁꯤꯕꯣ? ꯀꯔꯤꯒꯤꯅꯣ? ꯑꯩꯅ ꯂꯦꯞꯄꯨ ꯍꯥꯏꯔꯗꯤ ꯂꯦꯞꯀꯗꯕꯅꯤ꯫ ꯑꯗꯨ ꯑꯣꯏꯇꯥꯔꯗꯤ ꯏꯌꯥꯝꯕꯅ ꯑꯩꯈꯣꯏꯒꯤ ꯈꯨꯠꯁꯨꯃꯟꯗꯣ ꯏꯌꯥꯝꯕ ꯄꯤꯕꯤ ꯇꯥꯕꯅꯤ꯫ ꯑꯅꯦꯛꯄ ꯃꯤꯗ ꯍꯥꯏꯌꯨꯅꯦ, ꯒꯙꯥ ꯁꯥ꯫ ꯅꯣꯏ ꯊꯕꯛ ꯁꯨꯕ ꯄꯩꯁꯥ ꯌꯥꯝ ꯄꯥꯝꯕꯩ ꯋꯥꯔꯥ? ꯍꯥ? ꯄꯥꯝꯃꯒ ꯑꯩꯒꯤ ꯂꯦꯇ꯭ꯔꯤꯟ ꯁꯦꯡꯉꯔꯧꯅꯦ꯫ ꯍꯦꯛ! ꯑꯩ ꯂꯦꯞꯄꯣꯏ, ꯂꯦꯞꯄꯣ꯫ ꯌꯥꯅꯨ, ꯆꯠꯂꯣ ꯅꯣꯏ꯫ ꯇꯥꯃꯣ, ꯇꯥꯃꯣꯅ ꯊꯕꯛ ꯁꯨꯕ ꯂꯦꯞꯍꯜꯂꯦ ꯍꯥꯏꯁꯤꯕꯨ, ꯇꯥꯃꯣꯗ ꯃꯣꯏꯅ ꯀꯩ ꯍꯥꯏꯔꯛꯄꯤꯅꯣ? ꯃꯣꯏꯅ ꯀꯩ ꯇꯧꯔꯝꯃꯒꯦ ꯇꯥꯃꯣꯗ? ꯏꯕꯨꯡꯉꯣ, ꯅꯪ ꯇꯧꯔꯤꯁꯤ ꯀꯩꯅꯣ? ꯇꯥꯃꯣ꯫ ꯍꯥ? ꯀꯅꯥꯒꯤ ꯋꯥ ꯇꯥꯔꯒꯅꯣ ꯅꯪꯅ ꯌꯨꯝ ꯁꯥꯅꯤ ꯀꯥꯏꯅ ꯌꯨꯝ ꯑꯃ ꯊꯣꯟ ꯇꯧꯔꯤꯁꯦ? ꯇꯥꯃꯣ꯫ ꯍꯥ? ꯌꯨꯝ ꯁꯥꯅ ꯄꯩꯁꯥꯅ ꯀꯥꯏꯗꯒꯤ? ꯌꯨꯝ ꯁꯥꯅ ꯄꯩꯁꯥꯗꯤ ꯂꯩꯕ, ꯑꯗꯨꯒ ꯆꯥꯕ ꯊꯥꯛꯄꯅ ꯑꯩꯈꯣꯏꯅ꯫ ꯌꯥꯏ, ꯌꯥꯏ, ꯅꯪ ꯋꯥꯈꯜꯗꯨ ꯌꯥꯏ꯫ ꯇꯥꯃꯣ, ꯑꯩꯗꯤ ꯌꯥꯅ ꯌꯥꯅꯕ ꯂꯩꯈꯤꯁꯦ ꯍꯥꯏꯖꯕꯅꯤ꯫ ꯄꯥꯕꯨꯡꯅ ꯀꯜꯂꯤꯉꯩ ꯃꯇꯝ ꯑꯁꯤꯗ ꯏꯆꯤꯜ ꯏꯅꯥꯎꯒꯤ ꯑꯣꯏꯕ ꯑꯃꯃꯝ ꯍꯥꯏꯕꯗꯨ ꯁꯤꯟꯕꯤꯕꯅꯤ꯫ ꯃꯁꯤꯗ ꯇꯥꯃꯣꯒꯤ ꯅꯨꯡꯉꯥꯏꯇꯕ ꯄꯦꯟꯗꯕ ꯀꯩ ꯂꯩꯔꯒꯦ, ꯇꯥꯃꯣ? ꯋꯥꯍꯪꯅꯤꯅꯦ꯫ ꯍꯥ? ꯀꯣꯏꯁꯟꯅꯦꯕ꯫ ꯅꯠꯇꯤꯌꯦ, ꯇꯥꯃꯣ꯫ ꯀꯔꯤ ꯄꯦꯟꯗꯕ ꯂꯩꯔꯒꯦ ꯀꯥꯏꯅ? ꯀꯔꯤꯝꯇ ꯄꯦꯟꯗꯕ ꯂꯩꯖꯗꯦ꯫ ꯌꯥꯏꯌꯦ, ꯁꯥꯕꯤꯌꯨ ꯌꯨꯝꯗꯣ꯫ ꯀꯗꯥꯏꯗꯅꯣ ꯍꯤꯡꯒꯣꯜ ꯂꯩꯔ ꯁꯥꯕꯤꯌꯨ꯫ ꯁꯤꯗꯤ ꯌꯨꯝ ꯁꯥꯕ ꯌꯥꯔꯣꯏ꯫ ꯁꯤꯗꯤ ꯃꯤꯇꯣꯞ ꯃꯤꯔꯥꯟꯆꯥ ꯀꯅꯥꯝꯇꯒꯤ ꯁꯝꯅꯥ ꯑꯃ ꯐꯩꯕꯒꯤ ꯂꯝ ꯁꯨꯡꯌꯥ ꯌꯥꯎꯗꯦ꯫ ꯅꯪꯕꯨ ꯑꯩꯈꯣꯏꯒꯤ ꯀꯅꯥꯅꯣ? ꯍꯥ? ꯅꯪ ꯁꯤꯕꯨ ꯑꯩꯈꯣꯏ ꯌꯨꯝꯁꯤꯒ ꯃꯔꯤ ꯀꯔꯤ ꯂꯩꯅꯒꯦ? ꯅꯪ ꯅꯁꯥꯅ ꯀꯅꯥꯅꯣ ꯈꯪꯖꯗ꯭ꯔ ꯃꯥꯅꯦ꯫ ꯑꯩ ꯍꯥꯏꯒꯦ ꯃꯨꯟꯅ ꯇꯥꯎ꯫ ꯑꯩꯅ ꯅꯪ ꯁꯤ ꯏꯅꯥꯎꯅꯤ ꯀꯥꯏ ꯌꯥꯝ ꯅꯨꯡꯁꯤꯅ ꯇꯧꯖꯕꯁꯤꯗ ꯅꯪ ꯅꯋꯥꯡꯗꯅꯦ ꯀꯥꯈꯠꯂꯒ ꯅꯦꯠꯂꯒ ꯁꯤꯔꯣ? ꯍꯩ! ꯇꯥꯃꯣ꯫ ꯑꯗꯨꯗꯤ ꯌꯥꯔꯣꯏ꯫ ꯅꯪꯁꯦ ꯅꯣꯏ ꯅꯃꯥꯗꯨꯅ ꯌꯥꯝ ꯄꯤꯛꯅ ꯍꯨꯟꯗꯣꯛꯑꯝꯕ ꯑꯣꯏꯔ ꯃꯥꯜꯂꯦ꯫ ꯄꯥꯕꯨꯡꯅ ꯅꯨꯡꯁꯤꯗꯅ ꯃꯤꯑꯣꯏꯕꯅꯤꯅ ꯌꯣꯛꯄꯤꯔꯛꯄ ꯍꯥꯏꯇꯥꯔꯦꯅꯦ꯫ ꯆꯥꯎꯔꯦꯗꯅ ꯍꯧꯖꯤꯛꯇꯤ꯫ ꯂꯥꯏꯔꯤꯛ ꯇꯝꯍꯜꯂꯦ꯫ ꯍꯩꯔꯦꯗꯅ꯫ ꯑꯗꯨꯗꯅꯦꯕ ꯅꯥꯄꯜ ꯇꯧꯔꯤꯁꯦ꯫ ꯅꯠꯇ꯭ꯔꯥ? ꯍꯩ, ꯅꯪ ꯁꯤ ꯌꯨꯝꯁꯤ ꯀꯅꯥꯅꯣ ꯍꯥꯏꯇꯥꯔꯒꯗꯤ ꯃꯤꯅꯥꯏ ꯍꯥꯏꯇꯥꯔꯦ꯫ ꯅꯃꯥ ꯑꯣꯛꯇꯕꯤ, ꯂꯝꯆꯠ ꯅꯥꯏꯗꯕꯅꯤꯅ ꯍꯨꯟꯗꯣꯛꯑꯝꯃ ꯈꯪꯕ꯭ꯔꯥ? ꯇꯥꯃꯣ! ꯍꯩ! ꯁꯣꯔꯤ, ꯇꯥꯃꯣ꯫ ꯅꯣꯡꯃꯗꯤꯅꯦ, ꯈꯨꯝ ꯂꯥꯛ ꯇꯧꯗꯕꯅꯤ꯫ ꯅꯃꯤꯠꯀ ꯏ ꯀꯥꯗꯅ ꯅꯌꯥꯒ ꯆꯤꯛꯇꯅ ꯇꯦꯡꯒꯠꯇꯅ ꯂꯥꯎꯔꯤ, ꯑꯩ ꯐꯨꯒꯦ ꯁꯤꯔꯣ? ꯅꯠꯇꯦ, ꯇꯥꯃꯣ꯫ ꯅꯠꯇꯦ, ꯇꯥꯃꯣ꯫ ꯅꯣꯡꯌꯥꯏ! ꯅꯣꯡꯌꯥꯏ! ꯅꯪ ꯄꯥꯝꯃꯤꯁꯤ ꯀꯩꯅꯣ? ꯅꯣꯡꯌꯥꯏ! ꯉꯥꯏꯈꯣ! ꯉꯥꯏꯈꯣ, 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 ꯉꯥꯏꯈꯣ꯫ ꯅꯪꯅ ꯉꯁꯤ ꯇꯧꯔꯝꯃꯤꯁꯤ ꯀꯩꯅꯣ? ꯍꯥ? ꯑꯁꯨꯛ ꯀꯨꯏꯕ ꯃꯇꯝꯁꯤ ꯅꯣꯡꯃꯒꯤ ꯅꯈꯨꯠꯅ ꯁꯦꯠ ꯊꯥꯔꯛꯇꯕ, ꯅꯃꯤꯠꯅꯐꯥꯎ ꯀꯟꯅ ꯌꯦꯡꯉꯛꯇꯕ ꯅꯅꯥꯎ ꯑꯁꯤꯗ, ꯅꯅꯥꯎ ꯑꯁꯤꯗ ꯀꯔꯤ ꯑꯀꯥꯏꯕ ꯇꯧꯕꯒꯤꯅꯣ ꯅꯪꯅ ꯉꯁꯤ ꯃꯥ ꯐꯨꯔꯤꯁꯤꯕꯣ? ꯅꯥꯄꯜ ꯌꯥꯝ ꯇꯧꯔꯦ꯫ ꯌꯥꯝ ꯇꯧꯔꯦ꯫ ꯄꯥꯕꯨꯡ ꯂꯨꯅ ꯇꯧꯕ, ꯑꯩꯅꯒ ꯏꯅꯥꯎꯅꯒ ꯌꯥꯝ ꯇꯧꯖꯕꯗꯣ, ꯑꯗ ꯃꯥ ꯅꯥꯄꯜ ꯀꯥꯔꯦ꯫ ꯑꯩꯉꯣꯟꯗ ꯅꯦꯠ ꯇꯧꯔꯦ ꯃꯥ꯫ ꯅꯣꯡꯌꯥꯏ꯫ ꯄꯥꯕꯨꯡꯒꯤ ꯑꯌꯥꯕ ꯂꯧꯕ꯭ꯔꯣ? ꯑꯩꯒꯤ ꯑꯌꯥꯕ ꯂꯧꯕ꯭ꯔꯣ? ꯃꯥꯕꯨ ꯑꯩꯈꯣꯏꯒꯤ ꯀꯅꯥꯅꯣ? ꯃꯥꯒꯤ ꯑꯅꯤꯡꯕ ꯑꯄꯥꯝꯕꯗ ꯍꯦꯛꯇ ꯌꯨꯝ ꯁꯥꯅꯤ ꯀꯥꯏꯅꯤ ꯌꯨꯝꯐꯝ ꯊꯣꯛꯍꯟ ꯌꯥꯕ꯭ꯔꯕ? ꯁꯦ, ꯂꯦꯕꯔ ꯃꯌꯥꯝ ꯅꯦꯛꯇꯅ ꯃꯁꯤꯗ ꯊꯕꯛ ꯁꯨꯍꯜꯂꯝꯃꯤ꯫ ꯑꯗ ꯑꯩꯅ ꯀꯅꯥ ꯇꯧꯔꯦ ꯇꯧꯔꯦ ꯇꯧꯔꯅꯨ ꯍꯥꯏꯔꯕꯨ ꯂꯦꯕꯔ ꯃꯌꯥꯝꯗꯨꯅ ꯈꯨꯝꯗꯨꯅ ꯑꯩꯉꯣꯟꯗ ꯎꯁꯤꯠꯇꯕ ꯑꯃ ꯎꯠꯂꯝꯃꯦꯕ꯫ ꯃꯔꯝ ꯃꯥꯗ꯭ꯔꯣ? ꯅꯣꯡꯌꯥꯏ! ꯅꯣꯡꯌꯥꯏ! ꯃꯤꯒꯤ ꯃꯤꯋꯥ ꯂꯧꯔꯒ ꯅꯨꯡꯁꯤ ꯆꯥꯟꯅ ꯏꯪꯅ ꯆꯤꯛꯅ ꯂꯩꯕ ꯌꯨꯝꯁꯦ ꯅꯪ ꯃꯍꯤ ꯂꯥꯡꯍꯟꯒꯅꯨ꯫ ꯃꯄꯥ ꯃꯆꯥ ꯃꯆꯤꯟ ꯃꯅꯥꯎꯒꯤ ꯅꯨꯡꯁꯤ ꯃꯔꯤ ꯅꯪꯅ ꯊꯥꯗꯠꯀꯦ ꯍꯥꯏꯅ ꯈꯟꯒꯅꯨꯀꯣ꯫ ꯅꯠꯇꯦꯅꯦ ꯄꯥꯕꯨꯡ, ꯀꯩꯅꯣ ꯍꯥꯏ ꯄꯥꯕꯨꯡ ꯍꯥꯏꯁꯦ? ꯑꯩꯅ ꯂꯥꯜꯂꯦ ꯍꯥꯏꯔꯣ? ꯑꯩ ꯂꯥꯜꯂꯕ ꯍꯥꯏꯁꯤꯕꯣ? ꯃꯥꯁꯨ ꯑꯩꯈꯣꯏ ꯀꯅꯥꯅꯣꯕ? ꯅꯣꯡꯌꯥꯏ꯫ ꯄꯥꯕꯨꯡꯅ ꯃꯥ ꯌꯣꯛꯄꯤꯔꯛꯄ ꯅꯠꯇ꯭ꯔꯣ? ꯍꯥ, ꯆꯥꯎꯔꯦ ꯀꯩꯅꯣ꯫ ꯅꯣꯡꯌꯥꯏ꯫ ꯂꯥꯏꯔꯤꯛ ꯇꯝꯍꯜꯂꯦ, ꯍꯩꯔꯦ, ꯌꯥꯔꯦ ꯀꯩꯅꯣꯅꯦ꯫ ꯊꯕꯛ ꯃꯅꯥ ꯑꯃ ꯁꯨꯗꯅ ꯁꯤꯀꯤ ꯊꯣꯛꯇꯅ ꯑꯩꯈꯣꯏ ꯁꯨꯝ ꯊꯥꯛ ꯂꯩꯉꯝꯕ꯭ꯔꯣ? ꯍꯧꯖꯤꯛ ꯃꯇꯝꯗ ꯖꯒꯣꯏ ꯁꯥꯕ ꯀꯥꯏꯅ, ꯊꯥꯡ ꯇꯥ, ꯂꯥꯏꯔꯤꯛ ꯏꯕ, ꯀꯩ ꯇꯧꯗꯣꯔꯤꯕ? ꯑꯁꯨꯛ ꯌꯥꯝ ꯆꯥꯎꯈꯠꯂꯕ ꯏꯟꯐꯣꯔꯃꯦꯁꯟ ꯇꯦꯛꯅꯣꯂꯣꯖꯤꯅ ꯑꯥ ꯌꯧꯔꯕ ꯃꯇꯝ, ꯄꯨꯡ 24ꯁꯦ ꯅꯨꯄꯥ ꯑꯃꯅ ꯄꯨꯡ 100 ꯊꯕꯛ ꯁꯨꯒꯠꯂꯛꯑꯕꯅꯦꯕ ꯅꯣꯡꯃꯗ꯫ ꯑꯗꯨꯗ ꯇꯨꯡꯗ ꯀꯃꯥꯏ ꯍꯤꯡꯅꯤ, ꯀꯃꯥꯏ ꯇꯧꯅꯤ? ꯃꯗꯨ ꯈꯪꯗꯅ ꯃꯣꯏ ꯄꯨꯟꯁꯤꯁꯤ ꯀꯔꯤ ꯍꯥꯏꯇꯥꯔꯦ? ꯃꯤꯅꯥꯏ ꯃꯄꯣꯛ ꯍꯥꯏꯇꯥꯔꯦ꯫ ꯅꯣꯡꯌꯥꯏ, ꯅꯪꯁꯦ ꯂꯥꯏꯔꯤꯛ ꯂꯥꯏꯁꯨ ꯃꯇꯤꯛ ꯆꯥꯅ ꯍꯩꯔꯕ, ꯊꯕꯛ ꯆꯥꯎꯅ ꯇꯧꯔꯕ, ꯃꯤꯌꯥꯝꯅ ꯏꯀꯥꯏ ꯈꯨꯝꯅꯔꯕ ꯃꯤꯁꯛ ꯑꯃꯅꯤ꯫ ꯑꯗꯨꯒꯤꯁꯨ ꯃꯊꯛꯇ ꯅꯪꯒꯤ ꯅꯨꯄꯤ, ꯑꯩꯒꯤꯅ ꯏꯃꯧ ꯅꯨꯄꯤ ꯑꯍꯜ, ꯂꯥꯏꯔꯤꯛ ꯍꯩꯕꯤ, ꯀꯣꯂꯦꯖꯀꯤ ꯑꯣꯖꯥ ꯑꯣꯏꯕꯤ, ꯂꯦꯛꯆꯔ ꯑꯣꯏꯕꯤ, ꯂꯥꯏꯔꯤꯛ ꯂꯥꯏꯁꯨ ꯃꯇꯤꯛ ꯆꯥ ꯆꯥꯅ ꯍꯩꯔꯕ, ꯋꯥꯈꯜ ꯃꯄꯨꯡ ꯐꯥꯔꯕ ꯅꯈꯣꯏꯅ ꯉꯥꯡꯉꯤꯕ, ꯅꯈꯣꯏꯅ ꯀꯂꯦꯝ ꯑꯁꯤꯗ ꯑꯩꯈꯣꯏ ꯁꯛ ꯇꯥꯛꯏꯕꯁꯤ ꯀꯅꯥꯒꯤ ꯃꯄꯥꯟꯗꯅꯣ? ꯂꯥꯏ ꯑꯣꯏꯈ꯭ꯔꯕ ꯏꯄꯥ ꯏꯄꯨꯗꯨ ꯊꯝꯕꯤꯔꯝꯕ ꯊꯥꯡ ꯇꯥ, ꯄꯨꯡ, ꯖꯒꯣꯏ, ꯏꯁꯩ, ꯁꯥꯟꯅ ꯈꯣꯠꯅꯕ ꯄꯨꯝꯅꯃꯛꯁꯤꯡ ꯑꯗꯨꯅ ꯃꯥꯂꯦꯝ ꯃꯐꯝ ꯈꯨꯗꯤꯡꯃꯛꯇ ꯑꯩꯈꯣꯏꯕꯨ ꯁꯛ ꯇꯥꯛꯏꯕ ꯅꯠꯇ꯭ꯔꯣ? ꯌꯥꯔꯦ, ꯇꯣꯛꯑꯁꯤ ꯕꯥꯕꯥ꯫ ꯂꯥꯏꯔꯤꯛ ꯂꯥꯏꯁꯨ ꯍꯩꯔꯕ ꯑꯣꯐꯤꯁꯥꯔ ꯀꯔꯝꯕ ꯑꯝꯇꯅ ꯃꯥꯂꯦꯝꯒꯤ ꯃꯐꯝ ꯀꯗꯥꯏꯗ ꯃꯩꯇꯩ ꯑꯩꯈꯣꯏ ꯍꯥꯏꯕ ꯖꯥꯇꯤꯁꯤꯕꯨ ꯀꯗꯥꯏꯗ ꯃꯁꯛ ꯇꯥꯛꯄ ꯌꯥꯎꯈ꯭ꯔꯒꯦ? ꯑꯗꯨ ꯀꯩꯗꯧꯔꯒꯦ ꯕꯥꯕꯥ? ꯂꯥꯏꯔꯤꯛ ꯂꯥꯏꯁꯨ ꯃꯇꯤꯛ ꯆꯥꯅ ꯍꯩꯔꯕ ꯅꯈꯣꯏꯅ ꯅꯁꯥ ꯅꯁꯥꯒꯤ ꯀꯜꯆꯔ, ꯅꯁꯥ ꯅꯁꯥꯒꯤ ꯅꯥꯠ ꯌꯣꯛꯄꯤꯒꯗ꯭ꯔꯥ, ꯉꯥꯛꯈꯠꯄꯤꯒꯗ꯭ꯔꯥ, ꯁꯧꯒꯠꯄꯤꯒꯗ꯭ꯔꯥ ꯍꯥꯏꯔꯒ ꯅꯣꯡꯃ ꯅꯣꯡꯃꯒꯤ ꯂꯩꯈꯥ ꯇꯥꯅꯕ ꯁꯤꯜꯂꯤ, ꯁꯤꯜꯂꯤ, ꯁꯤꯜꯂꯤ ꯃꯌꯥꯝꯗꯨꯒꯤ ꯃꯅꯨꯡꯗ ꯅꯪꯁꯨ, ꯅꯪꯁꯨ ꯑꯃꯅꯤ, ꯅꯪꯁꯨ꯫ ꯀꯅꯥꯅꯣ? ꯀꯔꯤ ꯇꯧꯕ? ꯀꯅꯥꯅꯣ ꯒꯥꯔꯤꯗ ꯅꯨꯡ ꯊꯣꯝꯃꯛꯏꯗꯣ? ꯒꯥꯔꯤꯗ ꯅꯨꯡ ꯊꯣꯝꯕꯩ ꯋꯥ ꯇꯣꯛꯈꯣ, ꯉꯥꯏꯈꯣ꯫ ꯒꯥꯔꯤ ꯊꯧꯕ ꯍꯩꯕ ꯃꯤ ꯊꯣꯡꯕ ꯍꯩꯇꯕ ꯃꯤ ꯊꯣꯡꯒꯦ ꯇꯧꯔꯝꯃꯤ ꯅꯨꯄꯥꯗꯣ ꯀꯅꯥꯅꯣ? ꯑꯩ ꯁꯤꯍꯧꯗ꯭ꯔꯕ ꯅꯠꯇ꯭ꯔꯣ? ꯁꯤꯍꯧꯗꯕ ꯅꯠꯇꯦ ꯏꯕꯨꯡꯉꯣ, ꯅꯪꯒꯤ ꯒꯥꯔꯤꯗꯨꯁꯨ ꯀꯥꯏꯔꯕ ꯅꯠꯇ꯭ꯔꯣ? ꯑꯦ, ꯇꯥꯃꯣ ꯁꯤꯍꯧꯅꯦ꯫ ꯑꯩ ꯏꯁꯤꯡꯗꯣ ꯀꯥꯞꯀꯦ ꯀꯥꯞꯁꯤꯜꯂꯤꯃꯤꯅꯤ ꯈꯪꯕ꯭ꯔꯥ? ꯏꯁꯤꯡꯗꯣ ꯆꯣꯟꯅꯤꯡꯗꯗꯅ ꯃꯤ ꯃꯗꯥꯏ ꯆꯠꯄ ꯀꯩꯗꯧꯒꯦ? ꯑꯣ, ꯅꯪꯁꯨ ꯅꯪꯒꯤ ꯒꯥꯔꯤ ꯊꯧꯕ ꯍꯩꯇ꯭ꯔꯗꯤꯅꯦ ꯏꯕꯨꯡꯉꯣ, ꯅꯪꯁꯨ ꯐꯖꯅ ꯊꯧꯕ ꯇꯝꯃꯒ ꯊꯧꯕ ꯀꯩꯗꯧꯒꯦ ꯅꯪꯕꯣ? ꯀꯩꯅꯣ ꯁꯤꯕꯣ? ꯍꯥ? ꯑꯩꯁꯨꯅꯦ ꯅꯪꯒꯤ ꯒꯥꯔꯤꯗꯣ ꯊꯨꯒꯥꯏ ꯌꯥꯎ ꯊꯨꯒꯥꯏꯔꯤꯅꯦ꯫ ꯒꯥꯔꯤ ꯐꯖꯅ ꯇꯝꯃ ꯊꯧ, ꯗ꯭ꯔꯥꯏꯚꯔ ꯑꯣꯏꯒꯅꯨ ꯈꯪꯕ꯭ꯔꯥ? ꯈꯪꯉꯦ ꯅꯪꯁꯦ ꯀꯔꯝꯕ ꯗ꯭ꯔꯥꯏꯚꯔꯅꯣ, ꯀꯕꯨꯗꯥꯏ ꯗ꯭ꯔꯥꯏꯚꯔꯅꯦ ꯅꯪꯁꯦ ꯑꯩ ꯈꯪꯕꯗ꯫ ꯍꯣꯏ! ꯇꯧꯔꯛꯀꯅꯨ, ꯇꯧꯔꯛꯀꯅꯨ꯫ ꯅꯪ ꯅꯍꯥꯟꯃꯨꯛꯀꯤꯗꯣ ꯑꯩꯅ ꯃꯤ ꯃꯌꯨꯝꯗ ꯊꯥꯕꯤꯔꯝꯅꯤ꯫ ꯑꯣ꯫ ꯉꯁꯤꯗꯤ ꯇꯥꯟ ꯆꯞ ꯆꯥꯔꯦ꯫ ꯅꯪ ꯆꯠꯈꯤꯕ ꯌꯥꯔꯣꯏ꯫ ꯑꯣ, ꯇꯥꯟ ꯆꯞ ꯆꯥꯕ ꯏꯕꯨꯡꯉꯣ, ꯅꯍꯥꯟꯃꯨꯛꯀꯤꯗꯤ ꯏꯚꯤꯗꯦꯟꯁ ꯌꯥꯎꯗꯦꯗꯅ꯫ ꯍꯣꯏꯅꯦ, ꯍꯣꯏꯅꯦ꯫ ꯉꯁꯤꯗꯤ ꯏꯚꯤꯗꯦꯟꯁ ꯑꯅꯤ ꯂꯩꯔꯦ꯫ ꯇꯥꯟ ꯆꯞ ꯆꯥꯔꯦ꯫ ꯋꯥ ꯂꯣꯏꯁꯤꯜꯂꯁꯤ, ꯅꯪ ꯆꯠꯈꯤꯕ ꯌꯥꯔꯣꯏ꯫ ꯌꯦꯡ ꯇꯥꯔꯦ꯫ ꯍꯥꯏꯁꯨ ꯍꯥꯏꯕꯅꯤ꯫ ꯋꯥ ꯂꯣꯏꯁꯤꯜꯂꯁꯤ꯫ ꯂꯝꯕꯤꯗ ꯆꯠꯂꯤ ꯃꯤꯒꯁꯦ ꯑꯝꯇ ꯎꯕꯤꯕꯖꯥꯠ ꯅꯠꯇꯦ꯫ ꯑꯣꯍꯣ꯫ ꯇꯥꯃꯣ, ꯌꯥꯔꯦ, ꯇꯣꯛ ꯃꯥꯟꯅꯔꯣꯏꯁꯤ꯫ ꯉꯥꯏꯈꯣ ꯏꯕꯨꯡꯉꯣ, ꯃꯤ ꯃꯃꯥꯡꯁꯤꯗ ꯐꯖꯗ꯭ꯔꯦ ꯏꯕꯨꯡꯉꯣ꯫ ꯌꯥꯔꯦ, ꯇꯣꯛ꯫ ꯑꯩꯈꯣꯏꯅ ꯂꯥꯟꯕ ꯉꯥꯛꯇꯅꯤ ꯏꯕꯨꯡꯉꯣ, ꯉꯁꯤꯒꯤꯗꯤ ꯌꯥꯔꯦ, ꯂꯣꯏꯁꯤꯟꯅꯔꯁꯤ ꯏꯕꯨꯡꯉꯣ꯫ ꯃꯤ ꯃꯃꯥꯡꯁꯤꯗ ꯐꯖꯗ꯭ꯔꯦ ꯏꯕꯨꯡꯉꯣ꯫ ꯃꯣꯏꯅꯤꯒꯤꯁꯤ ꯃꯐꯝ ꯏꯂꯩ ꯂꯩꯇꯕꯗꯧꯅ ꯂꯝꯕꯤꯁꯤꯗ ꯔꯣꯃꯥꯟꯁ ꯇꯧꯔꯤꯕ꯫ ꯑꯣ꯫ ꯑꯗꯨꯒ ꯃꯥꯒꯤꯁꯤꯅ ꯏꯁꯥ, ꯏꯁꯥ꯫ ꯅꯨꯄꯤ ꯃꯥꯡꯗ ꯐꯥꯎ ꯁꯥꯔꯤ꯫ ꯏꯁꯥ, ꯏꯁꯥ꯫ ꯍꯣꯏ, ꯍꯣꯏ꯫ ꯁꯤ ꯂꯝꯕꯤꯅꯤ꯫ ꯔꯣꯃꯥꯟꯁ ꯇꯧꯒꯦꯗꯤ ꯔꯦꯁꯇꯨꯔꯦꯟꯗ꯫ ꯑꯣ꯫ ꯌꯥꯔꯦꯅꯦ꯫ ꯍꯣꯏ, ꯏꯕꯨꯡꯉꯣ, ꯔꯦꯁꯇꯨꯔꯦꯟꯗ ꯔꯣꯃꯥꯟꯁ ꯇꯧꯔꯨꯕꯒꯤ ꯃꯃꯥꯏꯗꯣ ꯐꯤꯅ ꯇꯪꯈꯥꯏ ꯇꯪꯈꯥꯏ ꯈꯨꯝꯃꯒ ꯇꯤꯚꯤꯗ ꯃꯌꯥꯝ ꯊꯣꯔꯛꯏꯗꯣ ꯅꯪ ꯎꯔꯕ ꯅꯠꯇ꯭ꯔꯥ? ꯑꯩꯈꯣꯏ ꯑꯗꯨ ꯄꯥꯝꯖꯗꯕ꯫ ꯑꯩꯈꯣꯏ ꯔꯦꯁꯇꯨꯔꯦꯟ ꯄꯥꯝꯗꯕ ꯑꯗꯨꯅꯅꯤ꯫ ꯁꯤꯗ ꯅꯨꯡꯁꯤꯠꯀ ꯃꯔꯥꯡ ꯀꯥꯏꯅ ꯐꯪꯕ ꯂꯝꯕꯤ ꯅꯥꯀꯟꯒꯤ ꯄꯥꯔꯛꯁꯤꯗ ꯋꯥꯔꯤ ꯁꯥꯟꯅꯖꯔꯝꯃꯤꯁꯦ꯫ ꯈꯪꯉꯕ? ꯑꯣ꯫ ꯅꯪꯕꯨꯗꯤ ꯈꯪꯉꯤꯗ, ꯅꯁꯛꯇꯣ ꯍꯦꯛ ꯌꯦꯡꯀꯥꯟꯗ ꯑꯩꯅ ꯉꯁꯥꯏ ꯌꯥꯝ ꯃꯥꯜꯂꯦꯕ ꯅꯪꯁꯦ, ꯅꯁꯛꯁꯦ꯫ ꯀꯩ ꯈꯪꯉꯤꯅꯣ? ꯅꯁꯛꯇꯣ ꯍꯦꯛ ꯌꯦꯡꯀꯥꯟꯗ ꯏꯕꯣ, ꯅꯪꯁꯦ ꯅꯪ ꯔꯦꯁꯇꯨꯔꯦꯟ ꯌꯥꯝ ꯃꯥꯜꯂꯤꯅꯦ ꯅꯁꯛꯇꯣ꯫ ꯄꯤꯁꯨꯝꯅꯦ ꯀꯩꯗꯧꯔꯦ, ꯅꯥꯇꯣꯟꯅꯦ ꯇꯧꯔꯦ꯫ ꯔꯦꯁꯇꯨꯔꯦꯟ ꯆꯪꯐꯝꯒꯤ ꯁꯨꯃꯥꯏꯅ ꯈꯟꯕꯗꯨꯒ ꯌꯥꯝ ꯃꯥꯜꯂꯦ꯫ ꯇꯧꯔꯅꯨ ꯏꯕꯣ, ꯀꯥꯟꯅꯗꯕ ꯋꯥꯅꯤ ꯅꯪ꯫ ꯇꯥꯃꯣ, ꯌꯥꯔꯦ, ꯁ꯭ꯇꯣꯞ꯫ ꯅꯁꯛꯇꯣ ꯌꯥꯝ ꯃꯥꯜꯂꯦ, ꯁꯦꯡꯅ ꯅꯪ ꯔꯦꯁꯇꯨꯔꯦꯟꯗ ꯌꯥꯝ ꯆꯣꯞꯄ ꯅꯨꯄꯥꯅꯦꯅ ꯑꯩ ꯈꯪꯉꯤꯅ꯫ ꯀꯩꯅꯣ ꯁꯤꯕꯨ ꯇꯧꯔꯤꯁꯤꯕꯣ? ꯀꯣ, ꯇꯁꯦꯡꯅ ꯑꯃꯨꯛ ꯍꯥꯏꯔꯒꯗꯤ ꯅꯪꯁꯦ ꯖꯤꯔꯣ ꯕꯂꯞꯇ ꯌꯥꯝ ꯆꯣꯞꯄ ꯅꯨꯄꯥꯅꯤꯅ꯫ ꯇꯥꯃꯣ, ꯌꯥꯔꯦ, ꯃꯥꯟꯅꯔꯨꯅꯨꯕ꯫ ꯅꯪꯗꯤ ꯏꯕꯥꯅꯤ ꯅꯨꯡꯁꯤꯅꯕꯁꯦ ꯅꯪ ꯌꯥꯝ ꯀꯜꯂꯝꯒꯅꯤꯅꯦ꯫ ꯃꯔꯝꯗꯤ ꯅꯪꯗꯤ ꯅꯨꯄꯤ ꯀꯣꯏ ꯐꯪꯖꯗꯕꯅꯤꯅ ꯀꯜꯂꯛ ꯇꯥꯕ꯫ ꯑꯩꯁꯦ? ꯋꯥ ꯑꯃ ꯍꯥꯏꯒꯦ ꯏꯕꯨꯡꯉꯣ, ꯅꯪ ꯀꯅꯥꯅ ꯌꯥꯕꯤꯔꯛꯀꯗꯣꯏꯅꯣ ꯅꯪꯉꯣꯟꯗꯕꯣ? ꯍꯥ? ꯀꯩꯅꯣ ꯇꯧꯕ? ꯑꯩꯅꯃꯛꯇ ꯑꯁꯨꯛ ꯌꯥꯝ ꯅꯨꯡꯁꯤꯗ꯭ꯔꯕ ꯅꯪꯅ ꯀꯅꯥꯒꯤ ꯅꯨꯄꯤꯅꯅꯣꯕ ꯅꯉꯣꯟꯗ ꯌꯥꯔꯛꯇꯣꯏꯁꯦ? ꯑꯇꯩꯗꯤ ꯂꯥꯏꯔꯤꯀꯣ, ꯍꯦ, ꯂꯪꯊꯕꯥꯜ ꯃꯌꯥꯏ ꯂꯩꯀꯥꯏꯒꯤ ꯂꯩꯕ ꯂꯩꯁꯥꯕꯤꯗꯒꯗꯤ ꯅꯨꯡꯁꯤ ꯀꯥꯏꯅ ꯍꯥꯏꯔꯨꯅꯨ, ꯍꯦ꯫ ꯀꯩꯒꯤ? ꯅꯃꯥꯏꯗꯣ ꯑꯣꯟ ꯑꯣꯟ ꯈꯨꯄꯥꯛ ꯊꯥꯖꯟꯖꯔꯛꯆꯅꯤ ꯅꯪ꯫ ꯑꯁ! ꯊꯥꯖꯟꯖꯔꯛꯆꯅꯤ ꯅꯪ꯫ ꯅꯪꯗꯤ ꯌꯥꯝ ꯀꯜꯂꯝꯒꯅꯤ ꯏꯕꯥꯅꯤ ꯅꯨꯡꯁꯤꯅꯕꯁꯦ꯫ ꯅꯨꯡꯁꯤꯅꯕꯁꯦ ꯁꯨꯃꯥꯏꯅ ꯇꯧꯕꯅꯤ, ꯅꯪ ꯑꯩ ꯍꯥꯏꯕꯤꯒꯦ꯫ I love you, darling. ꯐꯖꯅ ꯃꯥꯟꯅꯔꯝꯕꯁꯤꯅ꯫ ꯅꯪ ꯉꯁꯤꯗꯤ ꯑꯩꯅ ꯅꯪꯒꯤ ꯗꯥꯔꯂꯤꯡ ꯃꯃꯥꯡꯁꯤꯗ ꯑꯣ꯫ ꯅꯪ ꯅꯁꯥꯗꯣ ꯂꯩꯔ ꯍꯥꯠꯇꯣꯛ ꯇꯥꯔꯦ꯫ ꯀꯔꯤ? ꯇꯥꯃꯣ, ꯀꯩꯅꯣ ꯃꯥ ꯍꯥꯏꯁꯤꯕꯣ? ꯑꯩ ꯏꯁꯥꯁꯦ ꯑꯩꯈꯣꯏ ꯗꯥꯔꯂꯤꯡ ꯃꯃꯥꯡ ꯅꯪꯅ ꯂꯩꯔꯒ ꯍꯥꯠꯇꯣꯔꯤꯕ? ꯂꯩꯔꯒ ꯍꯥꯠꯇꯗꯤ ꯁꯣꯜꯂꯒ ꯍꯥꯠꯂꯣ ꯍꯥꯏꯔꯣ? ꯁꯣꯜꯂꯒ ꯍꯥꯠꯀꯦꯔꯥ, ꯂꯩꯔꯒ ꯍꯥꯠꯀꯦꯔꯥ, ꯃꯗꯨ ꯋꯥꯐꯝꯗꯣ ꯇꯣꯉꯥꯟꯅ ꯑꯝꯇ ꯊꯝꯈꯤꯁꯦ, ꯏꯕꯨꯡꯉꯣ꯫ ꯉꯥꯏꯈꯣ, ꯀꯩꯅꯣꯝꯇ ꯍꯪꯒꯦ꯫ ꯑꯩꯁꯦ ꯅꯪ ꯀꯦꯖꯤꯗ ꯀꯌꯥ ꯆꯤꯡꯉꯝꯗꯧ ꯃꯥꯜꯂꯤ? ꯀꯌꯥ ꯄꯤꯒꯦ? ꯑꯩꯒꯤ ꯃꯃꯟꯗꯣ ꯑꯝꯇ ꯇꯣꯛꯈꯣ, ꯉꯥꯏꯈꯣꯅꯦ, ꯏꯕꯨꯡꯉꯣ, ꯀꯩꯅꯣꯝꯇ ꯍꯪꯒꯦꯅꯦ꯫ ꯅꯪꯕꯨ ꯅꯪꯒꯤ ꯑꯁꯤ ꯑꯀꯥꯏꯕ ꯅꯪ ꯒꯥꯔꯤ ꯀꯥꯔꯁꯤꯒ ꯅꯪ ꯅꯁꯥꯁꯤꯒ ꯅꯪ ꯄꯨꯂꯞ ꯀꯌꯥ ꯂꯧꯅꯤ? ꯑꯩꯅ ꯃꯃꯜ ꯍꯥꯏꯔꯗꯤ ꯅꯪ ꯄꯤ ꯉꯝꯒꯗ꯭ꯔꯣ? ꯃꯃꯜ ꯌꯥꯅꯔ ꯂꯧꯔꯦ, ꯌꯥꯅꯗ꯭ꯔ ꯇꯣꯛꯑꯦꯗꯅ꯫ ꯍꯥꯏꯔꯨꯔ ꯇꯣꯛꯏ ꯏꯕꯨꯡꯉꯣ, ꯀꯥꯟꯗꯦ꯫ ꯄꯣꯠ ꯂꯧꯕꯁꯦ ꯏꯕꯨꯡꯉꯣ ꯃꯃꯜ ꯌꯥꯅꯔꯀꯥꯟꯗ ꯂꯩꯅꯒꯗꯕꯅꯦ꯫ ꯍꯣꯏꯅꯦ, ꯆꯨꯝꯃꯤꯅꯦ꯫ ꯅꯪ ꯅꯁꯥꯁꯦ ꯑꯩꯅ ꯁꯨꯝ ꯌꯥꯝ ꯈꯟꯕꯗ ꯅꯪ ꯑꯦꯗꯚꯥꯟꯁꯀꯨꯝꯕ ꯌꯥꯝ ꯄꯥꯝ ꯃꯥꯜꯂꯦ ꯅꯪ꯫ ꯍꯣꯏ꯫ ꯁꯦ, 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 ꯉꯔꯥꯡ ꯂꯤꯂꯥ ꯊꯥꯔꯛꯄ ꯂꯨꯄꯥ 50 ꯌꯥꯎꯔꯤ, ꯑꯦꯗꯚꯥꯟꯁ ꯄꯥꯏꯍꯧꯔꯣ ꯁꯦ꯫ ꯀꯩꯅꯣ ꯇꯧꯔꯤꯁꯦ? ꯏꯕꯨꯡꯉꯣ, ꯌꯥꯔꯦ, ꯌꯥꯔꯦ, ꯃꯤ ꯍꯥꯏ! ꯍꯥꯞꯆꯜꯂꯣ, ꯍꯥꯞꯆꯜꯂꯣ꯫ ꯃꯤ ꯃꯃꯥꯡꯁꯤꯗ ꯐꯖꯗꯦꯀꯣ, ꯏꯕꯨꯡꯉꯣ꯫ ꯍꯥꯞꯆꯜꯂꯣ, ꯍꯥꯞꯆꯜꯂꯣ꯫ 50 ꯁꯨꯍꯜꯂꯁꯦ ꯍꯥꯏꯔꯣ? ꯁꯦ, ꯁꯦ, 10ꯒ ꯍꯥꯞꯀꯠꯂꯛꯑꯒꯦ, ꯁꯦ, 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 ꯄꯥꯏꯍꯧꯔꯣ꯫ ꯌꯥꯔꯦ, ꯌꯥꯔꯦ, ꯏꯕꯨꯡꯉꯣ, ꯌꯥꯔꯦ, ꯌꯥꯔꯦ, ꯏꯕꯨꯡꯉꯣ꯫ ꯌꯥꯔꯦ, ꯇꯣꯛꯑꯣ꯫ ꯇꯧꯔꯛꯀꯅꯨ, ꯏꯕꯨꯡꯉꯣ, ꯇꯧꯔꯛꯀꯅꯨ꯫ ꯅꯪꯅ ꯑꯁꯨꯛ ꯌꯥꯝ ꯑꯩꯉꯣꯟꯗ ꯎꯁꯤꯠꯇ ꯁꯛ ꯌꯥꯝ ꯇꯥꯛꯍꯜꯂꯤꯁꯦ ꯉꯥꯏꯈꯣ, ꯀꯩꯅꯣꯝ ꯍꯪꯒꯦ, ꯏꯕꯨꯡꯉꯣ꯫ ꯅꯪ ꯀꯌꯥ ꯁꯥꯡꯉꯤ? ꯀꯩꯅꯣ ꯀꯌꯥ ꯁꯥꯡꯉꯤꯗꯤ? ꯅꯪ ꯀꯌꯥ ꯋꯥꯡꯒꯦꯕ? ꯍꯩ, ꯅꯪ ꯑꯗꯨ ꯍꯪꯉꯤ ꯀꯩꯒꯤꯅꯣ? ꯍꯩ, ꯅꯌꯨꯝꯗ ꯀꯨ ꯆꯠꯂꯣꯅ ꯅꯥ ꯐꯥꯏꯒꯦ ꯇꯧꯅꯤꯅꯦ꯫ ꯌꯥꯎꯔꯝꯗ꯭ꯔꯦ, ꯌꯥꯎꯔꯝꯗ꯭ꯔꯦ, ꯌꯥꯎꯔꯝꯗ꯭ꯔꯦ꯫ ꯍꯩ, ꯍꯩ, ꯍꯩ꯫ ꯌꯥꯔꯦ, ꯌꯥꯔꯦ, ꯌꯥꯔꯦ꯫ ꯌꯥꯔꯦ, ꯌꯥꯔꯦ, ꯌꯥꯔꯦ꯫ ꯈꯨꯃꯟ ꯂꯥꯡꯃꯟꯗꯣ ꯑꯗꯥꯎꯅ ꯐꯖꯕꯩ ꯋꯥꯅꯤꯗ ꯁꯥꯏ꯫ ꯌꯥꯔꯦ, ꯄꯣꯁ ꯑꯝꯗ ꯂꯩꯌꯨ, ꯁꯦꯟ ꯈꯤꯇ ꯊꯥꯔꯛꯀꯦ ꯉꯥꯏꯈꯣ꯫ ꯌꯥꯔꯦꯅꯦ ꯏꯕꯨꯡꯉꯣ, ꯅꯪꯕꯨ ꯃꯤ ꯃꯃꯥꯡꯁꯤꯗ ꯐꯖꯗ꯭ꯔꯦ ꯏꯕꯨꯡꯉꯣ꯫ ꯍꯣꯏ, ꯍꯣꯏ, ꯇꯥꯃꯣ꯫ ꯂꯣꯏꯁꯤꯟꯅꯕ ꯇꯧꯁꯤ ꯀꯩꯗꯧꯔꯒꯦ? ꯍꯣꯏ, ꯍꯣꯏ, ꯐꯔꯦ, ꯐꯔꯦ, ꯇꯥꯃꯣ, ꯑꯩꯈꯣꯏ ꯏꯕꯨꯡꯉꯣ, ꯀꯩꯅꯣ, ꯇꯥꯃꯣꯒꯗꯤ ꯂꯣꯏꯁꯟꯅꯕ ꯌꯥꯔꯦ, ꯂꯣꯏꯁꯟꯅꯖꯔꯕꯅꯤꯀꯣ꯫ ꯃꯥꯒ ꯑꯩꯒ ꯑꯝꯇ ꯂꯣꯏꯁꯟꯅꯖꯒꯦ, ꯇꯥꯃꯣ ꯑꯝꯇ ꯉꯥꯏꯕꯤꯈꯣꯀꯣ꯫ ꯅꯣꯏꯕꯨ ꯀꯔꯤꯅꯣ? ꯉꯥꯏꯈꯣ, ꯅꯪ ꯑꯩꯉꯣꯟꯗ ꯎꯁꯤꯠꯇꯕ ꯇꯧꯔꯛꯀꯅꯨꯅꯦ ꯏꯕꯨꯡꯉꯣ꯫ ꯅꯪꯁꯦ ꯑꯩ ꯏꯅꯥꯎꯒꯨꯝꯕꯅꯤ, ꯌꯥꯝ ꯍꯟꯕꯅꯤꯅꯦ, ꯈꯪꯕ꯭ꯔꯥ? ꯑꯣ, ꯑꯩꯁꯦ꯫ ꯎꯁꯤꯠ ꯊꯑꯣꯏꯗꯕ ꯑꯩꯉꯣꯟꯗ ꯇꯧꯔꯗꯅ꯫ ꯅꯪꯒ ꯑꯩꯒ ꯐꯨꯅꯕꯗꯤ ꯏꯇꯤꯛ ꯅꯠꯇꯦ ꯏꯕꯨꯡꯉꯣ꯫ ꯑꯩꯅ, ꯑꯩ ꯌꯥꯝ ꯍꯟꯕꯤꯕꯅꯤ, ꯅꯪꯁꯦ ꯏꯇꯤꯛ ꯅꯠꯇꯦꯅ꯫ ꯈꯪꯕ꯭ꯔꯥ? ꯅꯉꯣꯟꯗ ꯍꯧꯖꯤꯛ ꯁꯠ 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 ꯇꯧꯔ ꯃꯨꯟꯈ꯭ꯔꯤꯁꯦ꯫ ꯁꯦ ꯑꯩꯒꯤ ꯅꯨꯄꯤ, ꯑꯩꯒꯤ ꯅꯨꯡꯁꯤꯖꯈ꯭ꯔꯕ ꯑꯩꯒꯤ ꯑꯣꯏꯒꯤ ꯂꯝꯗꯥꯡ ꯑꯣꯏꯔꯕꯤ ꯑꯩꯒꯤ ꯁꯥꯏ꯫ ꯈꯪꯉꯕ? ꯅꯨꯄꯤ ꯐꯥꯎꯗ ꯂꯝꯕꯥ ꯇꯧ ꯉꯝꯗꯦ, ꯑꯗꯨꯒ ꯅꯪꯅ ꯑꯩ ꯂꯝꯕꯥ ꯇꯧꯅꯤ꯫ ꯇꯧꯔꯅꯨ ꯏꯕꯨꯡꯉꯣ, ꯇꯧꯔꯅꯨ꯫ ꯅꯁꯛꯇꯣ ꯅꯪ ꯂꯥꯁꯇ ꯅꯪ ꯃꯦꯙꯤ ꯑꯣꯏꯅ ꯁꯦꯠꯆꯜꯂꯛꯀꯅꯤꯀꯣ ꯅꯪ꯫ ꯍꯥꯠꯂꯣ, ꯍꯥꯠꯂꯣ꯫ ꯃꯤ ꯎꯁꯤꯠꯇꯕ꯫ ꯍꯧꯖꯤꯛꯇꯤ ꯅꯪ ꯑꯣꯏꯅ ꯍꯥꯠꯄ ꯇꯥꯕꯤꯗꯅ꯫ ꯏꯕꯦꯝꯃ, ꯀꯥꯞꯁꯜꯂꯣ, ꯀꯥꯞꯁꯜꯂꯣ, ꯃꯤ ꯀꯥꯞꯁꯜꯂꯣ꯫ ꯃꯃꯥꯡꯁꯤꯗ ꯐꯖꯗ꯭ꯔꯦ꯫ ꯉꯁꯤꯒꯤꯗꯤꯅꯦ, ꯑꯩꯒꯤ ꯃꯥꯏ ꯌꯦꯡꯉ ꯉꯁꯤꯒꯤꯗꯤ ꯉꯥꯛꯄꯤꯔꯣ꯫ ꯌꯥꯔꯦ, ꯌꯥꯔꯦ꯫ ꯏꯕꯨꯡꯉꯣ꯫ ꯇꯥꯃꯣ꯫ ꯉꯁꯤꯗꯤ ꯑꯩꯒꯤ ꯃꯥꯏ ꯌꯦꯡꯉꯅꯤ, ꯉꯁꯤꯗꯤ ꯉꯥꯛꯄꯤꯔꯣ꯫ ꯃꯤ ꯃꯃꯥꯡꯁꯤꯗ ꯐꯖꯗ꯭ꯔꯦꯀꯣ꯫ ꯂꯣꯏꯁꯤꯟꯅꯕ ꯇꯧꯔꯁꯤ꯫ ꯇꯥꯃꯣ, ꯇꯥꯃꯣ, ꯃꯥꯏ ꯌꯦꯡꯖꯔꯒꯅꯤ, ꯇꯥꯃꯣ, ꯑꯩꯈꯣꯏꯅꯅꯦ꯫ ꯇꯥꯃꯣꯒꯤ ꯃꯥꯏ ꯌꯦꯡꯖꯔꯒꯅꯦ, ꯑꯩꯈꯣꯏꯅ ꯃꯉꯣꯟꯗ ꯍꯧꯖꯤꯛ ꯀꯥꯞꯇꯣꯏꯁꯦ꯫ ꯀꯥꯞꯁꯜꯂꯣ ꯁꯤ, ꯀꯥꯞꯁꯜꯂꯣ, ꯀꯥꯞꯁꯜꯂꯣ꯫ ꯃꯅꯥ ꯌꯥꯝ ꯀꯟꯕꯅꯤ, ꯃꯅꯥ ꯑꯅꯤ ꯊꯥꯅ ꯀꯥꯞꯁꯜꯂꯣ꯫ ꯃꯥꯒꯤ ꯑꯦꯛꯁ ꯒ꯭ꯔꯦꯁꯤꯌꯥꯒꯤ ꯅꯪ ꯀꯔꯤꯝꯇ ꯈꯜꯂꯨꯅꯨ꯫ ꯑꯩ ꯌꯨꯝꯗ ꯑꯩ ꯀꯥꯏꯅꯦꯇꯤꯛ ꯌꯥꯗꯕ ꯑꯃ ꯂꯩ, ꯑꯗꯨ ꯌꯣꯟꯊꯣꯛꯄꯤꯈ꯭ꯔꯒꯦ꯫ ꯀꯥꯞꯁꯜꯂꯣ, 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 ꯀꯥꯞꯁꯜꯂꯣ꯫ ꯏꯕꯨꯡꯉꯣ, ꯁꯣꯝꯗ ꯅꯃꯥꯏꯗꯣ ꯑꯣꯟꯁꯜꯂꯛꯎꯅꯦꯍꯦ꯫ ꯇꯥꯛꯄꯤꯌꯨ, ꯇꯥꯃꯣ꯫ ꯅꯪꯕꯨ ꯑꯩꯅ ꯇꯞꯅ ꯇꯞꯅ ꯉꯥꯡꯕꯁꯤꯗ ꯅꯪ ꯇꯥꯗ꯭ꯔꯕ ꯀꯩꯅꯣꯝ ꯇꯧꯔꯦꯅꯦ, ꯏꯕꯨꯡꯉꯣ꯫ ꯇꯥꯖꯩꯌꯦ, ꯇꯥꯃꯣ꯫ ꯏꯕꯨꯡꯉꯣ, ꯑꯩꯁꯦ ꯚꯣꯠ ꯂꯦꯞꯄꯨꯕꯗꯒꯤ ꯋꯥꯁꯤ ꯀꯟꯅ ꯉꯥꯡꯕ ꯌꯥꯗꯗꯅ ꯇꯞ ꯇꯞꯅ ꯉꯥꯡꯉꯕꯅꯤꯅꯦ, ꯏꯕꯨꯡꯉꯣ꯫ ꯑꯣ, ꯚꯣꯠ ꯂꯦꯞꯄꯨꯕꯗꯒꯤ? ꯑꯩꯁꯦ ꯋꯥꯁꯦ ꯍꯥꯟꯅ ꯌꯥꯝ ꯀꯟꯅ ꯀꯟꯅ ꯉꯥꯡꯉꯝꯕꯅꯤꯅꯦ, ꯏꯕꯨꯡꯉꯣ꯫ ꯇꯥꯏꯌꯦ, ꯇꯥꯃꯣ꯫ ꯉꯁꯤ ꯑꯩ ꯃꯆꯤꯡꯗ ꯂꯥꯛꯇꯅ ꯚꯣꯠꯀ ꯂꯣꯏ ꯇꯣꯛꯊꯣꯛꯑ ꯃꯤ ꯐꯨꯒꯠꯂꯛꯀꯅꯤꯀꯣ꯫ ꯇꯥꯃꯣ, ꯌꯥꯗꯦ, ꯇꯥꯃꯣ, ꯌꯥꯗꯦ꯫ ꯅꯪꯒꯤꯁꯦ ꯅꯃꯥꯏ ꯅꯃꯤꯠ ꯈꯪꯗꯦ ꯐꯨꯖꯜꯍꯧꯔꯥ? ꯇꯥꯃꯣ꯫ ꯊꯥꯖꯜꯍꯧꯔꯣ? ꯇꯥꯃꯣ, ꯑꯝꯇ ꯐꯨꯕꯤꯌꯣꯕ꯫ ꯅꯃꯥꯏ ꯅꯃꯤꯠ ꯈꯪꯗꯦ꯫ ꯀꯩꯅꯣ ꯇꯥꯃꯣ ꯍꯥꯏꯗꯨꯕꯣ? ꯏꯃꯥ, ꯀꯥꯞꯄꯨ, ꯀꯥꯞꯄꯨ, ꯃꯥ ꯇꯧꯔꯤꯁꯦ ꯀꯩꯅꯣ ꯁꯤꯕꯣ? ꯏꯃꯥ꯫ ꯀꯔꯤꯅꯣ? ꯀꯩꯅꯣ? ꯇꯥꯃꯣ ꯀꯩꯗꯧꯔꯒꯦꯕ? ꯀꯩꯅꯣꯅꯦ? ꯏꯕꯦꯝꯃ, ꯀꯥꯞꯈ꯭ꯔꯕ꯭ꯔꯥ? ꯀꯥꯞꯇꯤꯌꯦ, ꯇꯥꯃꯣ꯫ ꯑꯁ, ꯇꯥꯃꯣꯁꯦ ꯍꯟꯗꯛꯁꯦ ꯚꯣꯠ ꯂꯦꯞꯄꯨꯕꯗꯒꯤ ꯄꯦꯡ ꯄꯥꯡꯒ ꯏꯆꯣꯏ ꯆꯣꯏꯔꯣ ꯀꯩꯅꯣꯝ ꯇꯧꯔꯦꯗ꯫ ꯀꯥꯞꯄꯨ ꯀꯥꯞꯇ꯭ꯔꯤ, ꯇꯝꯕ ꯍꯧꯗ ꯉꯥꯏꯔꯤ, ꯐꯥꯎꯗꯣꯛꯈꯤꯕꯒꯤ ꯃꯑꯣꯡꯗ ꯇꯧꯔꯦ꯫ ꯑꯩꯗꯤ ꯀꯥꯞꯄꯕꯣꯏ ꯈꯜꯂꯨꯔꯦꯅꯦ꯫ ꯑꯗꯨꯅꯤꯅꯦ, ꯑꯩꯗꯤ ꯐꯥꯎꯗꯣꯛꯈ꯭ꯔꯕꯣꯏ ꯈꯜꯂꯨꯔꯃꯤꯅꯦ ꯑꯩ, ꯇꯥꯃꯣ꯫ ꯚꯣꯠ ꯂꯦꯞꯄꯨꯕꯗꯒꯤ ꯍꯟꯗꯛꯁꯦ ꯏꯕꯨꯡꯉꯣ꯫ ꯑꯗꯨꯅꯦ ꯍꯥꯏꯁꯦ꯫ ꯑꯐꯤꯡ ꯑꯐꯥꯏ ꯑꯃ ꯂꯩꯔꯦ꯫ ꯂꯩꯔꯦ, ꯏꯕꯨꯡꯉꯣ꯫ ꯇꯥꯃꯣꯁꯦ ꯄꯦꯡ ꯄꯥꯡ ꯆꯣꯏꯈꯠꯂꯛꯑꯕꯅꯦ ꯑꯗꯣ꯫ ꯁꯥꯎꯅꯨꯀꯣ, ꯁꯥꯎꯅꯨꯀꯣ꯫ ꯚꯣꯠꯄꯨ ꯂꯦꯞꯄꯗꯤ ꯑꯗꯨ ꯂꯣꯏꯁꯤꯜꯂꯛꯄꯗ ꯑꯗꯨꯃꯥꯏꯅ ꯍꯦꯛꯇ ꯇꯧꯋꯤ ꯍꯥꯏꯕꯅꯦ, ꯇꯥꯃꯣ꯫ ꯑꯗꯨꯅꯅꯦ ꯋꯥꯔꯧꯕꯤꯅꯨ꯫ ꯁꯥꯎꯅꯨꯀꯣ꯫ ꯁꯥꯎꯗꯦ, ꯁꯥꯎꯗꯦ, ꯁꯥꯎꯗꯦ꯫ ꯇꯞꯅ ꯇꯞꯅ ꯉꯥꯡꯅꯁꯤꯀꯣ꯫ ꯇꯞꯅ ꯇꯞꯅ ꯉꯥꯡꯅꯁꯤ, ꯇꯥꯃꯣ꯫ ꯇꯞꯅ ꯇꯞꯅ ꯉꯥꯡꯅꯁꯤ꯫ ꯇꯞꯅ ꯇꯞꯅ, ꯇꯥꯃꯣ꯫ ꯌꯥꯔꯦ, ꯌꯥꯔꯦ꯫ ꯑꯗꯨ ꯇꯥꯃꯣ, ꯀꯩꯅꯣꯝꯇꯒ ꯍꯪꯒꯠꯆꯒꯦꯕ꯫ ꯇꯥꯃꯣ, ꯇꯞꯅ ꯇꯞꯅ ꯑꯝꯇꯪ ꯁꯥꯎꯒꯠꯄꯤꯔꯛꯄ ꯌꯥꯒꯗ꯭ꯔꯥ? ꯀꯩꯅꯣ ꯃꯁꯤꯕꯣ? ꯇꯞꯅ ꯇꯞꯅ ꯑꯝꯇꯪ ꯃꯤꯒꯗꯣ ꯐꯨꯒꯠꯄꯤꯔꯛꯄ ꯌꯥꯒꯗ꯭ꯔꯥ, ꯇꯥꯃꯣ? ꯇꯥꯃꯣ, ꯀꯔꯤꯅꯣ ꯍꯥꯏꯔꯤꯁꯦ? ꯇꯥꯃꯣꯅ ꯁꯥꯎꯒꯠꯄꯤꯔꯛꯄ ꯃꯇꯝꯗꯨꯗ ꯑꯩ ꯃꯣꯕꯥꯏꯜꯗ ꯔꯦꯀꯣꯔꯗ ꯇꯧꯖꯔꯒ ꯐꯦꯁꯕꯨꯛꯇ ꯊꯥꯒꯠꯂꯒ ꯇꯥꯃꯣꯒꯤ ꯚꯣꯠ ꯑꯝꯇ ꯈꯣꯝꯖꯒꯦ ꯇꯧꯕꯅꯤꯗ꯫ ꯌꯥꯗꯦ, ꯇꯥꯃꯣ, ꯌꯥꯗꯦ, ꯇꯥꯃꯣ, ꯌꯥꯗꯦ꯫ ꯃꯃꯥꯡꯁꯤꯗ ꯐꯖꯗꯦ, ꯏꯕꯨꯡꯉꯣ꯫ ꯌꯥꯔꯦ, ꯌꯥꯔꯦ, ꯌꯥꯔꯦ꯫ ꯑꯝꯇ ꯁꯥꯎꯒꯠꯄꯤꯔꯛꯑꯣꯕ, ꯇꯥꯃꯣ꯫ ꯌꯥꯔꯦ, ꯌꯥꯔꯦ, ꯌꯥꯔꯦ꯫ ꯂꯣꯏꯁꯟꯅꯕ ꯇꯧꯁꯤꯀꯣ, ꯏꯕꯨꯡꯉꯣ꯫ ꯌꯥꯔꯦ꯫ ꯇꯥꯃꯣ, ꯑꯩ ꯈꯪꯉꯦ, ꯇꯥꯃꯣꯁꯦ ꯚꯣꯠ ꯂꯦꯞꯇꯣꯔꯤ꯫ ꯚꯣꯠꯁꯨ ꯁꯣꯏꯗꯅ ꯀꯥꯅꯦꯁꯦ ꯃꯤ ꯄꯨꯝꯅꯃꯛ ꯍꯥꯏꯅꯔꯝꯅꯦ꯫ ꯑꯩ ꯀꯥꯕ ꯑꯗꯨꯗꯤ ꯁꯣꯏꯗ꯭ꯔꯕꯅꯤꯅꯦ꯫ ꯅꯪ ꯌꯥꯎꯗ꯭ꯔꯀꯥꯟꯗ ꯀꯥꯗꯣꯏꯅꯦ, ꯏꯕꯨꯡꯉꯣ꯫ ꯍꯩ, ꯑꯗꯨꯃꯥꯏꯅ ꯍꯥꯏꯅꯕ꯭ꯔꯥꯅꯦ? ꯍꯥꯏꯅꯩ, ꯇꯥꯃꯣ꯫ ꯇꯥꯃꯣꯁꯦ ꯚꯣꯠ ꯀꯥꯔꯅꯦꯅ ꯍꯥꯏꯅꯔꯝꯅꯤ, ꯇꯥꯃꯣ꯫ ꯑꯦ, ꯀꯥꯗꯧꯔꯤꯕꯅꯤꯅꯦ, ꯏꯕꯨꯡꯉꯣ꯫ ꯑꯗꯣ ꯇꯥꯃꯣ, ꯀꯩꯅꯣꯝꯇ ꯍꯪꯒꯠꯆꯒꯦꯕ꯫ ꯍꯥꯏꯌꯨꯅꯦ, ꯚꯣꯠꯁꯦ ꯍꯥꯏꯌꯨꯅꯦ꯫ ꯇꯥꯃꯣ ꯁꯦꯀꯦꯟ ꯇꯥꯕꯤꯔꯒꯦꯔꯥ? ꯀꯩꯅꯣ, ꯚꯣꯠꯇꯕꯨ ꯁꯦꯀꯦꯟ ꯇꯥꯕꯁꯤ ꯀꯔꯤ ꯀꯥꯟꯅꯒꯦꯅꯦ, ꯏꯕꯨꯡꯉꯣ? ꯑꯗꯨꯅꯦꯃꯤ ꯇꯥꯃꯣꯒꯤ ꯐꯅꯕꯅꯦꯃꯤ ꯍꯥꯏꯖꯔꯤꯁꯦ, ꯇꯥꯃꯣ꯫ ꯇꯥꯃꯣꯅ ꯃꯥ ꯄꯨꯔ ꯆꯠꯂꯤꯁꯦ ꯀꯩꯗꯧꯕꯩ ꯆꯠꯂꯤꯅꯣ ꯁꯤꯅꯦ ꯑꯩꯅ ꯍꯪꯉꯤꯁꯦ, ꯇꯥꯃꯣ꯫ ꯁꯤ ꯅꯨꯄꯥꯁꯤ ꯌꯥꯎꯔꯗꯤ ꯁꯦꯀꯦꯟ ꯐꯥꯎ ꯅꯠꯇꯦ, ꯇꯥꯃꯣ, ꯅꯪ 5 ꯐꯥꯎ ꯇꯥꯔꯔꯣꯏꯕ꯫ ꯍꯥ? ꯅꯠꯇꯦ, ꯇꯥꯃꯣꯅ ꯃꯥ ꯄꯨꯔ ꯆꯠꯂꯤꯁꯤꯕꯨ ꯚꯣꯠ ꯈꯣꯝꯕ ꯆꯠꯂꯤꯔꯥ, ꯅꯠꯇ꯭ꯔ ꯈꯣꯝꯊꯣꯛꯄ ꯆꯠꯂꯤꯔꯥ ꯁꯤꯅꯤꯗ ꯑꯩꯅ ꯍꯪꯖꯅꯤꯡꯉꯤꯁꯦ꯫ ꯈꯣꯝꯗꯣꯛꯄꯒꯤ ꯑꯣꯏꯔꯒꯗꯤ ꯃꯇꯣꯟꯗꯅ ꯈꯣꯝꯗꯣꯛꯄꯗꯨ ꯌꯥꯝ ꯀꯨꯏꯅ ꯆꯪꯒꯅꯤ꯫ ꯑꯩꯈꯣꯏꯔꯣꯝꯗꯁꯨ ꯃꯣꯏ ꯃꯔꯤ ꯃꯉꯥ ꯃꯥꯒ ꯃꯥꯟꯅꯕ ꯂꯩ꯫ ꯃꯣꯏ ꯃꯔꯤ ꯃꯉꯥꯗꯣ ꯑꯩ ꯄꯨꯂꯞ ꯄꯨꯖꯔꯛꯑꯒ ꯃꯣꯏ ꯃꯉꯥ ꯇꯔꯨꯛ ꯄꯨꯂꯞ ꯃꯥꯟꯅꯔꯒ ꯅꯣꯡꯇꯨꯗ ꯄꯨꯂꯞ ꯈꯣꯝꯗꯣꯛꯍꯜꯂꯁꯤ ꯍꯥꯏꯒꯦ ꯇꯧꯅꯤꯗ꯫ ꯀꯔꯤꯅꯣ? ꯊꯣꯔꯛꯑꯣ ꯁꯣꯝꯗ꯫ ꯃꯁꯤ ꯅꯨꯡꯁꯤꯕꯅ꯫ ꯑꯦ, ꯇꯥꯗ꯭ꯔꯣ ꯍꯥꯏꯁꯦ? ꯂꯃꯟ ꯈꯨꯝꯐꯝ ꯂꯩꯇꯗꯅ ꯅꯥꯇꯣꯟ ꯃꯦꯜꯂ ꯁꯣꯔ ꯐꯨꯜꯂ ꯍꯥꯠꯀꯗꯧꯔꯤꯁꯦ ꯌꯦꯡꯉꯨꯀꯣ꯫ ꯌꯦꯡꯉꯨꯅꯦ, ꯃꯁꯤ꯫ ꯃꯅꯥꯇꯣꯟꯒꯁꯦ ꯆꯥꯎꯔꯗꯅ ꯃꯁꯤ꯫ ꯃꯁꯤ ꯃꯤꯒꯤ, ꯍꯩ! ꯑꯇꯩꯗ ꯐꯨꯕꯗꯤ ꯐꯨꯕꯅꯦ꯫ ꯃꯤꯒꯤ ꯃꯅꯥꯇꯣꯟ ꯁꯣꯔ ꯍꯣꯟꯐꯝꯁꯤ ꯅꯪ ꯀꯔꯤꯒꯤ ꯅꯪ? ꯇꯥꯃꯣꯗꯤ ꯚꯣꯠ ꯂꯦꯞꯄ ꯍꯧꯔꯛꯇ ꯉꯥꯏꯔꯤ, ꯀꯗꯔꯗꯤ ꯍꯩꯔꯦꯗ꯫ ꯐꯨꯕ ꯐꯪꯍꯧꯗ꯭ꯔꯕ ꯍꯦꯛ ꯇꯦꯛ ꯀꯥꯏ꯫ ꯅꯥꯔꯝꯃꯅꯤ ꯏꯃꯣ ꯅꯪ꯫ ꯁꯥꯎꯅꯨꯀꯣ꯫ ꯁꯥꯎꯗꯦ, ꯁꯥꯎꯗꯦ꯫ ꯇꯞꯅ ꯇꯞꯅ ꯉꯥꯡꯅꯁꯤꯀꯣ꯫ ꯇꯥꯃꯣꯗꯤ ꯋꯥꯈꯜ ꯇꯞꯄꯛꯄꯅꯦ, ꯐꯨꯕꯐꯥꯎ ꯇꯞꯄꯕꯅꯤꯅꯦ ꯇꯧꯔꯤꯁꯦ꯫ ꯇꯞꯅ ꯇꯞꯅ ꯉꯥꯡꯅꯁꯤꯀꯣ꯫ ꯇꯞꯅ ꯇꯞꯅ, ꯇꯥꯃꯣ꯫ ꯐꯔꯦ, ꯐꯔꯦ, ꯌꯥꯔꯦ, ꯅꯣꯡꯃꯩꯗꯣ ꯄꯤꯊꯣꯛꯀꯣ, ꯑꯩꯈꯣꯏ ꯆꯠꯂꯁꯤ, ꯀꯥꯟꯅꯗꯦ꯫ ꯈꯔ, ꯈꯔ, ꯈꯔ꯫ ꯅꯣꯡꯃꯩ ꯄꯥꯏꯁꯦ꯫ ꯍꯥꯏꯔꯣ, ꯍꯥꯏꯔꯣ, ꯍꯥꯏꯔꯣ꯫ ꯅꯪ ꯁꯒꯦ ꯑꯐꯥꯎ ꯁꯥꯈꯤꯗꯥꯏꯅꯦ? ꯍꯩꯃꯥ, ꯅꯪ ꯍꯥꯏꯅꯤꯡꯕ ꯍꯥꯏꯔꯣꯅꯦ꯫ ꯁꯤꯕ ꯍꯧꯔꯦꯅꯦ꯫ ꯍꯥꯏꯔꯣ, ꯑꯃꯨꯛꯇꯪ ꯑꯐꯥꯎ ꯁꯥꯎꯕ꯫ ꯇꯞꯊꯧꯅꯦ ꯅꯪ꯫ ꯅꯣꯡꯃꯩꯁꯦ ꯃꯥꯅ ꯑꯃꯨꯛ ꯄꯥꯏꯗꯦ, ꯃꯣꯏ ꯄꯥꯔꯇꯤꯅ ꯄꯥꯏꯈꯤꯕꯗ ꯉꯥꯏꯔꯤ꯫ ꯃꯥꯅ ꯑꯃꯨꯛ ꯖꯔ ꯂꯤꯡꯈꯠꯂꯛꯄꯩ ꯋꯥꯅꯤꯗ꯫ ꯑꯗꯨ ꯀꯩꯗꯧꯔꯒꯦ? ꯀꯩꯅꯣ ꯏꯕꯣ ꯅꯪꯁꯤꯕꯨ, ꯀꯔꯤꯅꯣ ꯅꯪ ꯇꯧꯔꯤꯗꯣ? ꯅꯣꯡꯃꯩꯒꯨꯝꯕ ꯌꯣꯠꯀꯨꯝꯕꯗꯣ ꯌꯥꯝ ꯆꯣꯞꯄꯤꯗꯣ ꯀꯩꯗꯧꯔꯤꯅꯣ ꯅꯪꯕꯣ? ꯏꯁ, ꯏꯁ, ꯏꯁ꯫ ꯌꯥꯝ ꯆꯣꯞꯄꯤꯅꯦ ꯁꯦ ꯅꯣꯡꯃꯩꯗ꯫ ꯌꯣꯠꯇ ꯌꯥꯝ ꯆꯣꯞꯄꯦꯕ꯫ ꯑꯣ꯫ ꯃꯃꯥꯅ ꯃꯤꯔꯣꯜꯂꯤꯉꯩꯗ ꯆꯥꯛ ꯆꯥꯕꯗ ꯌꯣꯠ ꯌꯥꯎꯈ꯭ꯔꯕ ꯀꯩꯅꯣ? ꯑꯁ! ꯇꯥꯃꯣ, ꯌꯥꯔꯦꯁꯦ, ꯃꯥꯟꯅꯔꯨꯝꯁꯤ꯫ ꯑꯣꯟꯊꯣꯛꯅ ꯆꯣꯞꯈ꯭ꯔꯦ ꯋꯥꯅꯤ꯫ ꯑꯩꯈꯣꯏꯁꯨ ꯚꯣꯠ ꯈꯣꯝ ꯂꯥꯛꯏꯅꯦ꯫ ꯆꯠꯂꯁꯦ ꯍꯥꯏꯔꯣ? ꯇꯥꯃꯣ꯫ ꯃꯀꯣꯟꯀꯥꯗꯣ ꯂꯤꯁꯜꯂꯛꯀꯦ ꯍꯥꯏꯔꯣ? ꯃꯁꯤ ꯍꯥꯠꯇꯣꯛꯈ꯭ꯔꯁꯦ ꯃꯁꯤ꯫ ꯈꯔ ꯐꯖꯅ ꯂꯤꯁꯜꯂꯛꯑꯣꯍꯦ꯫ ꯃꯥꯗꯤ ꯎ ꯐꯪꯖꯗꯕꯅꯤ, ꯁꯣꯝ ꯃꯀꯥꯏꯁꯦ ꯐꯪꯖꯗ ꯀꯜꯂꯛꯄꯗ ꯂꯣꯏꯔꯕꯅꯤ ꯃꯁꯥꯁꯦ ꯃꯥꯗꯤ꯫ ꯑꯃꯨꯛꯇꯒ ꯂꯧꯊꯣꯛꯀꯦ, ꯑꯃꯨꯛꯇꯒ ꯂꯧꯊꯣꯛ, ꯑꯅꯤꯔꯛ ꯂꯤꯁꯤꯁꯦ꯫ ꯏꯕꯨꯡꯉꯣ, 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 ꯑꯃꯨꯛꯇꯪ ꯂꯤꯠꯂꯗꯤ ꯌꯥꯔꯦ꯫ ꯌꯧꯔꯣ, ꯌꯧꯔꯣ, ꯌꯧꯔꯣ꯫ ꯃꯤ ꯃꯃꯥꯡꯁꯤꯗ ꯐꯖꯗ꯭ꯔꯦꯀꯣ, ꯏꯕꯨꯡꯉꯣ꯫ ꯇꯥꯃꯣ, ꯆꯠ꯫ ꯌꯧꯔꯣ, ꯌꯧꯔꯣ, ꯌꯧꯔꯣ꯫ ꯍꯪꯒꯦ ꯇꯧꯔꯒ ꯀꯥꯎꯔꯦ꯫ ꯀꯔꯤꯅꯣ? ꯇꯥꯃꯣꯒꯤ ꯅꯣꯅꯦ ꯑꯇꯩ ꯅꯠꯇꯦꯁꯦ꯫ ꯇꯥꯃꯣꯒꯤ ꯀꯦꯟꯗ꯭ꯔꯒꯤ ꯃꯤꯅꯦ ꯇꯥꯃꯣꯁꯦ꯫ ꯇꯥꯃꯣꯒꯤ ꯚꯣꯇꯔꯅꯦ꯫ ꯃꯥꯕꯨ ꯑꯩꯈꯣꯏ ꯀꯦꯟꯗ꯭ꯔꯒꯤ ꯃꯤꯔꯅꯦ? ꯍꯣꯏ, ꯃꯥꯅꯦ ꯃꯤ ꯇꯥꯃꯣ꯫ ꯍꯩ, ꯀꯔꯣꯝꯒꯤ ꯀꯅꯥꯒꯤ ꯃꯆꯥꯅꯣꯅꯦ? ꯑꯁ, ꯅꯠꯇꯦꯗ, ꯂꯪꯊꯕꯥꯜ ꯃꯌꯥꯏ ꯂꯩꯀꯥꯏꯒꯤ ꯑꯁꯤ ꯊꯣꯡ ꯑꯍꯟꯕꯤꯗꯣ, ꯑꯗꯨꯒꯤ ꯁꯣꯝ ꯃꯃꯥꯡꯂꯣꯝ ꯊꯝꯕ ꯇꯣꯝꯆꯧꯒꯤ ꯃꯆꯥꯅꯨꯄꯤꯅꯦ ꯁꯦ꯫ ꯍꯩ, ꯇꯣꯝꯆꯧꯗꯨꯗꯤ ꯑꯩ ꯑꯀꯟꯕ ꯋꯥꯀꯔꯅꯤꯅꯦ꯫ ꯍꯩ, ꯅꯪꯗꯤ ꯅꯣꯡꯇ ꯎꯗꯦ, ꯅꯣꯡ ꯐꯥꯗꯣꯛꯁꯨ ꯀꯣꯏꯊꯣꯔꯛꯑꯦꯅꯦ ꯅꯪꯕꯣ꯫ ꯍꯣꯏ꯫ ꯑꯗꯣ ꯇꯥꯃꯣ ꯏꯕꯥꯅꯤꯁꯤ ꯈꯪꯅꯕꯁꯨ ꯀꯨꯏꯔꯕ꯫ ꯑꯗꯨꯅ ꯈꯪꯅꯔꯕꯅꯤꯅ ꯏꯕꯥꯅꯤꯁꯤ ꯉꯁꯤ ꯑꯩꯈꯣꯏ ꯌꯨꯝ ꯆꯠꯂꯁꯦꯅ ꯍꯦꯛ ꯂꯦꯞꯅꯔꯦ꯫ ꯑꯗꯣ ꯆꯠꯄꯨ ꯆꯠꯂꯗꯤ ꯂꯨꯍꯣꯡꯕꯩꯗꯨꯗꯤ ꯁꯣꯏꯗ꯭ꯔꯕꯅꯤꯅ꯫ ꯏꯁ, ꯏꯁ꯫ ꯂꯨꯍꯣꯡꯕ ꯅꯨꯃꯤꯠꯇꯨꯗ ꯇꯥꯃꯣꯁꯨ ꯈꯤꯇꯪ ꯉꯟꯅ ꯂꯥꯛꯄꯤꯌꯣ꯫ ꯍꯣꯏꯅꯦ, ꯍꯣꯏꯅꯦ꯫ ꯑꯗꯨꯒ ꯄꯣꯌꯦꯡꯁꯨ ꯈꯤꯇ ꯆꯥꯎꯅ ꯇꯧꯕꯤꯌꯣꯅ ꯍꯥꯏꯒꯦ ꯇꯧꯕꯅꯤꯗ꯫ ꯇꯥꯃꯣ ꯊꯧꯔꯦ ꯃꯁꯤ ꯇꯥꯃꯣ꯫ ꯚꯣꯠꯇꯣ, ꯚꯣꯠꯇꯣ ꯀꯥꯎꯅꯤꯀꯣ꯫ ꯑꯦ, ꯚꯣꯠꯇꯤ ꯁꯨꯡꯀꯥꯎ ꯁꯨꯡꯀꯥꯎ ꯀꯥꯎꯔꯣꯏ ꯇꯥꯃꯣ, ꯇꯥꯃꯣ ꯁꯣꯏꯗꯅ ꯀꯥꯔꯗꯕꯅꯤꯀꯣ꯫ ꯇꯥꯃꯣꯕꯨ ꯚꯣꯠ ꯀꯥꯕ ꯀꯥꯗꯕ ꯍꯥꯏꯁꯦ ꯃꯥꯕꯨ ꯌꯣꯠꯀꯤ ꯎꯄꯨ ꯃꯅꯨꯡꯗ ꯍꯥꯞꯆꯟꯕꯒꯤ ꯃꯈꯥ ꯄꯣꯜꯂꯦꯀꯣ ꯇꯥꯃꯣ꯫ ꯍꯥꯏ, ꯍꯥꯏ, ꯌꯥꯎꯔꯣ, ꯌꯥꯎꯔꯣ, ꯌꯥꯎꯔꯣ꯫ ꯍꯩ! ꯅꯪ ꯃꯇꯨꯡꯗ ꯑꯩ ꯊꯦꯡꯅꯗꯕ ꯂꯥꯏ ꯈꯣꯏꯔꯝꯃꯣꯍꯦ꯫ ꯌꯥꯔꯦ ꯅꯪ꯫ ꯁꯤ ꯑꯉꯥꯡꯁꯦ ꯑꯩ ꯌꯥꯝ ꯍꯟꯕꯤꯕꯅꯦ꯫ ꯃꯥ ꯁꯨꯝ ꯎꯁꯤꯠꯇ꯭ꯔꯤꯁꯤ ꯀꯩꯅꯣ ꯃꯥ ꯑꯩꯉꯣꯟꯗ? ꯍꯩ! ꯎꯁꯤꯠꯇ ꯑꯣꯏꯗꯕ꯫ ꯀꯩꯗꯧꯋꯦꯕ? ꯅꯪ ꯌꯥꯝ ꯐꯥꯎꯔꯦꯅꯦ꯫ ꯅꯪ ꯌꯥꯝ ꯐꯥꯎꯔꯦꯅꯦ꯫ ꯑꯩꯗꯤ ꯌꯥꯝ ꯐꯥꯎꯔꯦ꯫ ꯑꯩꯁꯨ ꯌꯥꯝ ꯐꯥꯎꯖꯔꯦ꯫ ꯌꯦꯡ ꯇꯥꯔꯦ ꯅꯪ꯫ ꯌꯦꯡꯅꯁꯤꯔꯣ? ꯇꯧꯔꯣ, ꯇꯧꯔꯣ, ꯇꯧꯔꯣ꯫ ꯑꯦ, ꯌꯥꯝ ꯇꯧ ꯉꯝꯖꯥꯅꯤꯀꯣ꯫ ꯍꯣꯏ, ꯑꯩꯅ ꯌꯥꯝ ꯍꯟꯕꯤꯕꯅꯦ ꯑꯉꯥꯡ ꯅꯪ ꯀꯣ꯫ ꯑꯣ꯫ ꯍꯧꯅꯔꯁꯤꯔꯣ ꯍꯧꯖꯤꯛ? ꯇꯧꯔꯣꯅꯦ, ꯇꯧꯔꯣꯅꯦ꯫ ꯍꯧꯅꯔꯁꯤꯔꯕ? ꯇꯧꯔꯣ, ꯇꯧꯔꯣ, ꯇꯧꯔꯣ꯫ ꯎꯁꯤꯠ ꯊꯑꯣꯏꯗꯤ ꯇꯧꯔꯛꯀꯅꯨ ꯍꯦ꯫ ꯁꯦ, ꯑꯍꯟꯒꯤ ꯃꯥꯏ ꯌꯦꯡꯉ ꯉꯁꯤꯗꯤ ꯑꯩ ꯅꯪ ꯂꯦꯝꯅ ꯊꯥꯕꯤꯔꯝꯃꯤ꯫ ꯀꯔꯤꯒꯨꯝꯕ ꯃꯇꯨꯡ ꯇꯥꯔꯛꯄꯗ ꯂꯥꯏꯕꯛꯀ ꯊꯤꯗꯅ ꯅꯪꯒ ꯑꯩꯒ ꯍꯦꯛ ꯊꯦꯡꯅꯔꯕ? ꯀꯩꯗꯧꯗꯣꯏꯕ? ꯀꯔꯤꯒꯨꯝꯕ ꯃꯇꯨꯡ ꯇꯥꯔꯛꯄꯗ ꯂꯥꯏꯕꯛ ꯊꯤꯗꯅ ꯅꯪꯒ ꯑꯩꯒ ꯍꯦꯛ ꯊꯦꯡꯅꯔꯕ? ꯅꯪꯒꯤꯗꯨ ꯀꯩ ꯍꯥꯏꯕꯅꯣꯕ? ꯑꯩꯅ ꯑꯗꯨꯝ ꯊꯩꯔ ꯆꯠꯈ꯭ꯔꯗꯧꯅꯤ꯫ ꯇꯥꯃꯣ, ꯃꯁꯤ ꯁꯤꯕꯗ ꯀꯤꯔꯤꯅꯦ ꯇꯥꯃꯣ ꯃꯁꯦ꯫ ꯀꯔꯤꯅꯣ ꯃꯥ ꯍꯧꯖꯤꯛ ꯍꯥꯏꯔꯝꯃꯤꯗꯨꯕꯣ? ꯃꯥꯅ ꯉꯝꯃꯤꯔꯥ, ꯃꯥꯅ ꯉꯝꯃꯤꯔꯥ? ꯑꯁ, ꯇꯥꯃꯣ, ꯌꯥꯔꯦꯁꯦ꯫ ꯑꯁ, ꯃꯣꯏꯁꯦ ꯒ꯭ꯌꯥꯟ ꯇꯥꯄꯣꯟꯇꯦꯗ꯫ ꯁꯤ ꯏꯕꯨꯡꯉꯣ, ꯅꯪꯅ ꯃꯔꯣꯟ ꯑꯃ ꯐꯤꯡꯍꯟꯕꯁꯤꯅꯦ ꯏꯕꯨꯡꯉꯣ꯫ ꯚꯣꯠ ꯈꯣꯝ ꯂꯥꯛꯑꯒ ꯑꯗꯨꯃꯥꯏꯅ ꯐꯤꯡꯉꯗꯤ ꯀꯗꯥꯏꯗꯒꯤ ꯚꯣꯠꯅꯣꯅꯦ ꯏꯕꯨꯡꯉꯣ? ꯕꯥꯃꯣꯟ ꯅꯨꯡꯁꯤꯗꯕꯗꯤ ꯂꯥꯏ ꯅꯨꯡꯁꯤꯗꯦ, ꯂꯥꯏ ꯆꯥꯔꯥ ꯍꯦꯜꯂꯦ ꯍꯥꯏꯗꯅ ꯑꯩꯒꯤ ꯂꯩꯖꯔꯝꯕ ꯃꯤꯒꯁꯦ ꯂꯣꯏꯅ ꯃꯥꯡꯗ ꯇꯣꯛ ꯇꯥꯔꯦ ꯅꯪ ꯁꯤꯗꯤ꯫ ꯍꯦꯔꯥ ꯇꯥꯃꯣꯅ ꯚꯣꯠꯀꯤꯗ ꯈꯜꯂꯦ꯫ ꯚꯣꯠꯀꯤ ꯑꯩꯈꯣꯏ ꯃꯤ ꯂꯥꯛꯆꯍꯜꯂꯗ꯭ꯔꯣ? ꯚꯣꯠꯀꯤꯗꯤ ꯑꯩ ꯂꯩꯔꯤ ꯍꯥꯏꯗꯅ ꯇꯥꯃꯣ꯫ ꯅꯅꯥꯎ ꯇꯤꯟꯅꯔꯤꯕ ꯂꯣꯏꯅꯔꯤꯕ ꯃꯤꯁꯤꯡꯁꯦ ꯇꯔꯥꯏ ꯇꯔꯥꯏꯕ ꯃꯤ ꯑꯝꯇ ꯅꯠꯇ꯭ꯔꯦ ꯇꯥꯃꯣ꯫ ꯍꯣꯏꯅꯦ, ꯍꯣꯏꯅꯦ, ꯑꯗꯨꯕꯨꯗꯤ ꯑꯩꯁꯨ ꯈꯪꯉꯤꯅꯦ꯫ ꯇꯥꯃꯣꯒꯤ ꯇꯧꯐꯝ ꯊꯣꯛꯄꯗꯨ ꯇꯧꯕꯤꯌꯣ꯫ ꯚꯣꯠꯀꯤꯗꯤ ꯑꯩ ꯂꯩ ꯇꯥꯃꯣ꯫ ꯍꯣꯏꯅꯦ, ꯑꯩꯁꯨ ꯇꯧꯐꯝ ꯊꯣꯛꯄꯗꯤ ꯑꯗꯨꯝ ꯇꯧꯔꯤꯗꯅ ꯍꯥ꯫ ꯅꯣꯏꯅ ꯆꯥꯒꯦꯗꯤ ꯑꯗꯨꯝ ꯄꯤꯖꯔꯤ, ꯅꯣꯏꯅ ꯊꯛꯀꯦꯗꯤ ꯑꯗꯨꯝ ꯄꯤꯊꯛꯏ꯫ ꯍꯣꯏ ꯇꯥꯃꯣ꯫ ꯅꯣꯏꯅ ꯍꯥꯏꯕꯗ ꯑꯩꯅ ꯌꯥꯗꯕ ꯀꯔꯤ ꯌꯥꯎꯒꯦꯅꯦ ꯍꯥ? ꯂꯣꯏ ꯌꯥꯔꯤꯌꯦ ꯇꯥꯃꯣ꯫ ꯅꯣꯏꯅ ꯌꯨ ꯊꯛꯀꯦꯗ ꯅꯣꯏꯅ ꯍꯥꯏꯕꯗ ꯀꯦꯁ ꯑꯝꯇꯅꯤ꯫ ꯍꯣꯏ꯫ ꯑꯩꯅ ꯀꯦꯁ ꯑꯅꯤ ꯄꯤꯁꯟꯕ ꯅꯠꯇ꯭ꯔꯣ? ꯑꯅꯤ ꯄꯤ ꯇꯥꯃꯣ꯫ ꯑꯗꯨ ꯌꯨ ꯊꯛꯀꯠꯂꯒ ꯌꯨ ꯉꯥꯎꯈꯠꯂꯒ ꯃꯤ ꯐꯨꯒꯠꯂꯛꯏꯅꯦ꯫ ꯑꯁ꯫ ꯑꯩꯒꯤ ꯚꯣꯇꯔ ꯃꯌꯥꯝꯗꯨ ꯐꯨꯒꯠꯂꯗꯕ ꯀꯗꯥꯏꯗꯒꯤ ꯚꯣꯠꯅꯣꯅꯦ ꯏꯕꯨꯡꯉꯣ? ꯌꯥꯔꯦꯁꯦ ꯅꯣꯏ ꯇꯥꯃꯣ꯫ ꯌꯨ ꯄꯤꯊꯛ ꯌꯥꯗꯦ ꯅꯣꯏꯁꯦ ꯏꯕꯨꯡꯉꯣ꯫ ꯇꯥꯃꯣ, ꯈꯗꯥꯡ ꯊꯥꯗꯕꯤꯗ ꯑꯃꯨꯛ ꯇꯧꯔꯛꯑꯅꯨ꯫ ꯃꯤꯅ ꯇꯥꯔꯦ, ꯏꯆꯤꯟ ꯏꯅꯥꯎ ꯈꯠꯅ ꯃꯥꯟ ꯇꯥꯔꯦ꯫ ꯍꯣꯏꯅꯦ꯫ ꯑꯩꯈꯣꯏꯅ ꯍꯥꯏꯁꯦ ꯚꯣꯠ ꯈꯣꯝ ꯂꯥꯛꯏꯅꯤꯀꯣ꯫ ꯚꯣꯠ ꯈꯣꯝ ꯂꯥꯛꯑꯒ ꯂꯝꯕꯤ ꯃꯌꯥꯏꯗ ꯈꯠꯅ ꯂꯩꯔꯗꯤ ꯏꯕꯨꯡꯉꯣ, ꯑꯩ ꯃꯥꯡ ꯊꯥꯛ ꯆꯠ꯫ ꯂꯥꯛꯑꯣꯅꯦ ꯅꯪꯕꯣ꯫ ꯅꯣꯡꯉꯥꯟꯕꯅ ꯍꯥꯜꯂꯅꯤꯅꯦ꯫ ꯄꯥꯕꯨꯡ ꯇꯨꯝꯕ ꯍꯧꯒꯠꯂꯛꯑꯗꯤ ꯑꯩꯈꯣꯏ ꯑꯅꯤꯒꯤ ꯊꯧꯔꯥꯡ ꯄꯨꯝꯅꯃꯛ ꯑꯔꯦꯝꯕ ꯑꯣꯏꯔꯅꯤꯅꯦ ꯇꯈꯦꯜꯂꯩ꯫ ꯉꯁꯤꯗꯤ ꯑꯩꯈꯣꯏ ꯑꯅꯤ ꯌꯨꯝ ꯑꯁꯤ ꯊꯥꯗꯣꯛꯇꯨꯅ ꯆꯠꯂꯒꯗꯕ ꯅꯨꯃꯤꯠ꯫ ꯏꯃꯥꯒꯤ ꯃꯄꯥꯝ ꯂꯝꯗꯝ ꯑꯣꯏꯕ ꯀꯁꯥꯔꯒꯤ ꯕꯣꯟ ꯇꯔꯥꯄꯨꯔꯗ ꯅꯪ ꯑꯩꯒꯤ ꯇꯨꯡꯒꯤ ꯂꯥꯏꯕꯛ ꯂꯩꯕ꯭ꯔꯥ ꯍꯥꯏꯕꯗꯣ ꯌꯦꯡꯉꯨꯔꯁꯤ꯫ ꯇꯥꯃꯣ, ꯑꯩꯈꯣꯏꯅ ꯀꯁꯥꯔꯗ ꯆꯠꯀꯗꯣꯔꯤꯕꯁꯦ, ꯃꯐꯝꯗꯨꯗꯗꯤ ꯑꯩꯈꯣꯏꯒꯤꯗꯤ ꯈꯪꯅ ꯆꯥꯟꯅꯕ ꯀꯅꯥꯁꯨ ꯂꯩꯇꯦ꯫ ꯇꯥꯃꯣ, ꯑꯩꯈꯣꯏ ꯆꯠꯂꯒꯨꯝꯁꯤꯕ꯫ ꯀꯔꯤꯒꯤꯅꯣ ꯅꯪꯅ ꯑꯗꯨ ꯌꯥꯝ ꯄꯨꯛꯅꯤꯡ ꯁꯣꯟꯊꯔꯛꯏꯗꯨꯕꯣ? ꯑꯩ ꯂꯩꯔꯤꯁꯤꯗꯤ꯫ ꯃꯐꯝ ꯑꯁꯦ ꯑꯩꯈꯣꯏ ꯑꯅꯤꯒꯤ ꯀꯔꯤꯁꯨ ꯃꯔꯤ ꯂꯩꯅꯔꯝꯗ꯭ꯔꯦ꯫ ꯑꯗꯨꯒ ꯌꯨꯝ ꯑꯁꯤꯅ ꯑꯩꯒꯤ ꯑꯋꯥꯏꯕ ꯅꯤꯡꯊꯥꯅꯦ꯫ ꯌꯨꯝ ꯑꯁꯤꯒ ꯑꯩꯈꯣꯏꯒ ꯀꯔꯤꯁꯨ ꯃꯔꯤ ꯂꯩꯅꯗ꯭ꯔꯕꯅꯤꯅꯦ, ꯇꯈꯦꯜꯂꯩ꯫ ꯉꯁꯤꯗꯤ ꯑꯩꯈꯣꯏ ꯑꯅꯤꯕꯨ ꯆꯪꯖꯐꯝ ꯄꯤꯕꯤꯔꯛꯈꯤꯕꯤ ꯏꯃꯥ ꯁꯛꯂꯕꯤ ꯌꯨꯝ ꯑꯁꯦ ꯆꯠꯂꯝꯗꯥꯏꯒꯤ ꯃꯤꯀꯨꯞ ꯑꯁꯤꯗ ꯑꯔꯣꯏꯕ ꯑꯣꯏꯅ ꯑꯃꯨꯛꯇꯪꯗꯤ ꯈꯣꯏꯔꯝꯃꯝꯁꯤ ꯂꯥꯛꯑꯣ꯫ ꯂꯥꯛꯑꯣ, ꯇꯈꯦꯜꯂꯩ꯫ ꯍꯦ ꯅꯨꯡꯁꯤꯔꯕꯤ ꯌꯨꯝ, ꯅꯆꯥ ꯑꯩꯈꯣꯏꯕꯨ ꯅꯥꯌꯣꯛ ꯅꯥꯀꯣꯟꯕꯤꯔꯛꯈꯤꯕꯤ ꯏꯃꯥ, ꯅꯪꯒꯤ ꯅꯇꯝꯕꯥꯛꯇ ꯅꯆꯥ ꯑꯩꯅ ꯆꯦꯟ ꯆꯣꯡꯗꯨꯅ ꯁꯥꯟꯅꯖꯔꯛꯄꯅꯤ꯫ ꯑꯗꯨꯕꯨ ꯉꯁꯤꯗꯤ ꯏꯃꯥ, ꯅꯆꯥ ꯑꯩꯈꯣꯏꯅ ꯏꯃꯥ ꯅꯪꯕꯨ ꯊꯥꯗꯣꯛꯇꯨꯅ ꯆꯠꯄ ꯇꯥꯔꯦ꯫ ꯂꯩꯍꯧꯔꯣꯀꯣ, ꯍꯦ ꯅꯨꯡꯁꯤꯔꯕꯤ ꯌꯨꯝ꯫ ꯄꯟꯊꯧ ꯁꯪꯒꯥꯏ ꯅꯨꯡꯁꯤꯕ, ꯂꯩꯍꯧꯔꯣꯀꯣ ꯉꯁꯤꯗꯤ, ꯀꯥꯏꯅꯕ ꯇꯥꯔꯦꯗꯣ ꯉꯁꯤꯗꯤ꯫ ꯆꯥꯎꯖꯔꯛꯄ ꯅꯁꯥꯏꯒꯣꯟꯗ ꯂꯩꯍꯧꯔꯣꯀꯣ ꯉꯁꯤꯗꯤ, ꯀꯥꯏꯅꯕ ꯇꯥꯔꯦꯗꯣ ꯉꯁꯤꯗꯤ꯫ ꯄꯥꯒꯤ ꯅꯣꯡꯗꯝꯕ, ꯅꯣꯡꯉꯥꯜꯂꯝꯗꯥꯏ ꯑꯁꯤꯗ ꯅꯈꯣꯏ ꯑꯅꯤꯗꯤ ꯀꯗꯥꯏ ꯆꯠꯀꯗꯣꯔꯤꯕ? ꯑꯋꯥꯕ ꯋꯥꯈꯜꯅ ꯀꯣꯛ ꯑꯁꯤꯗ ꯅꯪꯊꯔꯛꯇꯅ ꯑꯍꯤꯡ ꯑꯁꯦ ꯇꯨꯝꯕ ꯌꯥꯗꯗꯅ ꯏꯄꯥ ꯅꯣꯡꯉꯥꯟꯕꯁꯦ ꯋꯥꯅ ꯉꯥꯏꯔꯒ ꯂꯩꯔꯝꯕꯅꯤ꯫ ꯑꯗꯨꯒ ꯅꯣꯡꯉꯥꯜꯂꯝꯗꯥꯏꯁꯤꯗ ꯅꯈꯣꯏ ꯑꯅꯤ ꯀꯗꯥꯏ ꯆꯠꯀꯗꯣꯔꯤꯕ? ꯍꯥ? ꯅꯁꯥ ꯑꯩꯈꯣꯏꯕꯨ ꯋꯥꯔꯧꯕꯤꯒꯅꯨ ꯄꯥꯕꯨꯡ꯫ ꯑꯩꯈꯣꯏ ꯏꯃꯥꯒꯤ ꯃꯄꯥꯝ ꯂꯝꯗꯝ ꯑꯣꯏꯕ ꯀꯁꯥꯔꯒꯤ ꯕꯣꯟ ꯇꯔꯥꯄꯨꯔꯗ ꯏꯃꯥꯒꯤ ꯃꯅꯥꯛꯇ ꯆꯠꯂꯒꯦ ꯄꯥꯕꯨꯡ꯫ ꯀꯔꯤ ꯍꯥꯏꯕ? ꯀꯁꯥꯔ ꯕꯣꯟ ꯇꯦꯔꯥꯄꯨꯔꯗ ꯅꯈꯣꯏ ꯆꯠꯂꯒꯦ ꯍꯥꯏꯕ? ꯍꯥꯏꯌꯨ, ꯅꯈꯣꯏꯗ ꯀꯅꯥꯅ ꯀꯔꯤ ꯍꯥꯏꯕ ꯌꯥꯎꯏ? ꯍꯥ? ꯑꯁꯨꯛ ꯀꯨꯏꯕ ꯃꯇꯝꯁꯦ ꯑꯩꯒꯤ ꯋꯥ ꯇꯥꯗꯅ ꯀꯔꯤꯒꯨꯝꯕ ꯊꯕꯛ ꯑꯃꯠꯇ ꯇꯧꯖꯗꯕ ꯅꯪꯅ ꯀꯔꯤꯒꯤꯅꯣꯅꯦ ꯑꯩꯕꯨ ꯈꯪꯍꯜꯂꯝꯗꯅ ꯂꯣꯟꯅ ꯌꯨꯝ ꯑꯁꯤ ꯊꯥꯗꯣꯛꯑꯒ ꯆꯠꯀꯦ ꯊꯧꯔꯥꯡ ꯇꯧꯔꯝꯃꯤꯁꯦ? ꯍꯥ? ꯅꯣꯏ ꯆꯠꯄ ꯌꯥꯔꯣꯏꯀꯣ, ꯅꯣꯏ ꯆꯠꯄ ꯌꯥꯔꯣꯏ꯫ ꯄꯥꯕꯨꯡꯗ ꯅꯆꯥ ꯑꯩꯈꯣꯏꯅ ꯍꯥꯟꯅ ꯍꯥꯏꯗ꯭ꯔꯦ ꯍꯥꯏꯗꯅ ꯋꯥꯔꯧꯕꯤꯕ ꯇꯧꯕꯤꯒꯅꯨ ꯄꯥꯕꯨꯡ꯫ ꯀꯁꯥꯔꯒꯤ ꯕꯣꯟ ꯇꯔꯥꯄꯨꯔꯗ ꯂꯩꯕ ꯑꯦꯗꯦꯜ ꯁ꯭ꯀꯨꯜ ꯑꯃꯒꯤ ꯑꯣꯖꯥ ꯈꯔ ꯂꯧꯒꯅꯤ ꯍꯥꯏꯅ ꯄꯥꯎ ꯇꯥꯏ꯫ ꯃꯗꯨꯗ ꯅꯆꯥ ꯑꯩ ꯂꯥꯏꯕꯛ ꯌꯦꯡꯖꯔꯨꯒꯦ ꯇꯧꯕꯅꯦ ꯄꯥꯕꯨꯡ꯫ ꯑꯗꯨꯒ ꯃꯥꯕꯨꯁꯨ ꯁꯤꯜꯆꯔ ꯌꯨꯅꯤꯚꯔꯁꯤꯇꯤꯒꯤ ꯃꯈꯥꯗ ꯍꯥꯡꯕ ꯀꯜꯆꯔꯦꯜ ꯀꯣꯂꯦꯖ ꯑꯃꯒꯤ ꯐꯦꯀꯜꯇꯤ ꯁ꯭ꯇꯥꯐ ꯈꯔ ꯂꯧꯒꯅꯤ ꯍꯥꯏꯅ ꯇꯥꯏ꯫ ꯃꯗꯨꯗ ꯃꯥꯕꯨꯁꯨ ꯂꯥꯏꯕꯛ ꯌꯦꯡꯍꯟꯖꯔꯨꯒꯦ ꯇꯧꯕꯅꯤ ꯄꯥꯕꯨꯡ꯫ ꯃꯁꯤꯅ ꯃꯔꯝ ꯑꯣꯏꯔꯒ ꯏꯃꯥꯒꯤ ꯃꯄꯥꯝ ꯂꯝꯗꯝ ꯑꯣꯏꯕ ꯀꯁꯥꯔꯒꯤ ꯕꯣꯟ ꯇꯔꯥꯄꯨꯔꯗ ꯑꯩꯈꯣꯏ ꯆꯠꯂꯒꯦ ꯍꯥꯏꯖꯕꯅꯤ꯫ ꯅꯆꯥ ꯑꯩꯈꯣꯏꯒꯤ ꯑꯅꯤꯡꯕ ꯑꯄꯥꯝꯕꯁꯤꯃꯇꯪꯗꯤ ꯄꯥꯕꯨꯡꯅ ꯊꯨꯡꯍꯟꯕꯤꯌꯨꯀꯣ ꯄꯥꯕꯨꯡ꯫ ꯄꯥꯕꯨꯡ, ꯄꯥꯕꯨꯡꯒꯤ ꯅꯐꯝꯗ ꯁꯣꯏꯈꯤ ꯂꯥꯟꯈꯤꯕ ꯀꯌꯥ ꯌꯥꯎꯔꯕꯁꯨ ꯑꯩꯈꯣꯏꯕꯨ ꯉꯥꯛꯄꯤꯌꯨ꯫ ꯄꯥꯕꯨꯡ, ꯃꯇꯝ ꯈꯔꯗꯪꯗꯤ ꯌꯨꯝꯁꯦ ꯊꯥꯗꯣꯛꯇꯨꯅ ꯆꯠꯍꯟꯕꯤꯌꯨ꯫ ꯅꯈꯣꯏ, ꯑꯩꯅ ꯍꯥꯏꯕꯁꯤ ꯅꯈꯣꯏ ꯌꯥꯔꯔꯣꯏ ꯍꯥꯏꯕ ꯅꯠꯇ꯭ꯔꯥ? ꯑꯩꯅ ꯏꯃꯨꯡ ꯑꯁꯤꯒꯤ ꯑꯍꯜ ꯑꯣꯏꯅ ꯂꯩꯕꯁꯤ꯫ ꯁꯨꯃꯥꯡ ꯀꯨꯝꯍꯩ, ꯁꯨꯃꯥꯡ ꯂꯤꯂꯥꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯖꯔꯤ꯫ ꯃꯤꯌꯥꯝꯗ ꯅꯨꯡꯉꯥꯏꯔꯕ ꯄꯥꯎꯖꯦꯜ ꯑꯃꯇꯪ ꯄꯤꯖꯔꯤ, ꯃꯗꯨꯗꯤ ꯄꯤꯃꯥ ꯍꯦꯜꯊ ꯀꯦꯌꯔ ꯊꯧꯕꯥꯜ ꯃꯦꯂꯥ ꯒ꯭ꯔꯥꯎꯟꯗꯅ ꯁꯤꯟꯖꯗꯨꯅ ꯂꯥꯛꯂꯤꯕ ꯗꯤꯁꯦꯝꯕꯔꯒꯤ ꯇꯥꯡ 4 ꯅꯣꯡꯃꯥꯏꯖꯤꯡ ꯅꯨꯃꯤꯠ ꯑꯁꯤꯒꯤ ꯑꯌꯨꯛꯀꯤ ꯄꯨꯡ 10ꯗꯒꯤꯅ ꯅꯨꯡꯊꯤꯜꯒꯤ ꯄꯨꯡ 2 ꯐꯥꯎꯕ ꯐ꯭ꯔꯤ ꯍꯦꯜꯊ ꯀꯦꯝꯞ ꯑꯃ ꯄꯤꯃꯥ ꯍꯦꯜꯊ ꯀꯦꯌꯔ ꯊꯧꯕꯥꯜ ꯃꯦꯂꯥ ꯒ꯭ꯔꯥꯎꯟꯗ ꯄꯥꯡꯊꯣꯛꯆꯒꯗꯧꯔꯤ꯫ ꯍꯥꯏꯔꯤꯕ ꯐ꯭ꯔꯤ ꯍꯦꯜꯊ ꯀꯦꯝꯞ ꯑꯁꯤꯗ ꯃꯔꯨꯑꯣꯏꯅ ꯌꯦꯡꯒꯗꯕ ꯂꯥꯏꯅꯥꯁꯤꯡꯗꯤ liver cirrhosis, jaundice, fatty liver, liver cancer, hepatitis, liver transplantation, gall bladder cancer, gall bladder stone, colorectal cancer, general surgery ꯑꯁꯤꯅꯆꯤꯡꯕꯅꯤ꯫ ꯍꯥꯏꯔꯤꯕ ꯐ꯭ꯔꯤ ꯍꯦꯜꯊ ꯀꯦꯝꯞ ꯑꯁꯤꯗ ꯌꯦꯡꯕꯤꯒꯗꯕ ꯗꯣꯛꯇꯔ ꯂꯣꯡꯖꯝ ꯆꯤꯠꯇꯔꯟꯖꯟ ꯁꯤꯡ, liver transplant surgeon, MBBS, general surgery, JNIMS, fellowship in hepatobiliary and liver transplant, Institute of Liver Transplant and Regenerative Medicine, Medanta, Delhi. ꯃꯔꯝ ꯑꯁꯤꯅ ꯂꯤꯚꯔꯒ ꯃꯔꯤ ꯂꯩꯅꯕ ꯑꯅꯥꯕꯁꯤꯡꯅ ꯄꯤꯃꯥ ꯍꯦꯜꯊ ꯀꯦꯌꯔ ꯊꯧꯕꯥꯜ ꯃꯦꯂꯥ ꯒ꯭ꯔꯥꯎꯟꯗ ꯂꯦꯡꯕꯤꯔꯛꯇꯨꯅ ꯐ꯭ꯔꯤ ꯍꯦꯜꯊ ꯀꯦꯝꯞ ꯑꯁꯤꯒꯤ ꯈꯨꯗꯣꯡꯆꯥꯕ ꯑꯁꯤ ꯂꯧꯕꯤꯌꯨ꯫ ꯑꯀꯨꯞꯄ ꯃꯔꯣꯜꯒꯤꯗꯃꯛ 9366293679, ꯑꯃꯨꯛꯇꯪ ꯍꯟꯅ 9366293679 ꯅꯠꯇ꯭ꯔꯒꯅ 8352057617, ꯑꯃꯨꯛꯇꯪ ꯍꯟꯅ 8352057617 ꯍꯥꯏꯔꯤꯕ ꯀꯣꯟꯇꯦꯛ ꯅꯝꯕꯔ ꯑꯁꯤꯗ ꯄꯥꯎ ꯐꯥꯎꯕꯤꯌꯨ꯫ ꯂꯟ ꯆꯥꯎꯈꯠꯂꯨꯞ ꯅꯤꯙꯤ ꯂꯤꯃꯤꯇꯦꯗ, ꯅꯤꯌꯔ MS ꯌꯥꯏꯔꯤꯄꯣꯛ ꯒ꯭ꯌꯥꯁ꯫ ꯍꯥꯏꯔꯤꯕ ꯂꯟ ꯆꯥꯎꯈꯠꯂꯨꯞ ꯑꯁꯤꯒꯤ ꯐꯤꯜꯗ ꯑꯦꯁꯤꯁꯇꯦꯟꯠ 20 ꯀꯧꯖꯔꯤ, ꯅꯨꯄꯤ 10, ꯅꯨꯄꯥ 10꯫ ꯃꯍꯩꯒꯤ ꯊꯥꯛ 10+2 ꯑꯦꯟ ꯑꯕꯚ, ꯊꯥꯒꯤ ꯇꯣꯂꯣꯞ 8,000ꯒꯤ ꯃꯊꯛꯇ ꯄꯤꯖꯒꯅꯤ꯫ ꯍꯧꯖꯤꯛ ꯍꯧꯖꯤꯛꯃꯛ ꯑꯣꯐꯤꯁ ꯑꯁꯤꯃꯛꯇꯗ ꯐꯣꯔꯝ ꯊꯥꯕ ꯍꯧꯖꯔꯦ꯫ ꯐꯣꯔꯝ ꯄꯤꯁꯤꯟꯕꯒꯤ ꯑꯔꯣꯏꯕ ꯃꯇꯝꯅ ꯂꯥꯛꯂꯤꯕ ꯅꯕꯦꯝꯕꯔꯒꯤ ꯇꯥꯡ 24 ꯐꯥꯎꯕꯒꯤ ꯃꯅꯨꯡꯗ ꯐꯣꯔꯝ ꯊꯥꯖꯤꯟꯕꯤꯕ ꯌꯥꯒꯅꯤ꯫ ꯗꯦꯠ ꯑꯣꯐ ꯏꯟꯇꯔꯚꯤꯌꯨ ꯂꯥꯛꯂꯤꯕ ꯅꯕꯦꯝꯕꯔꯒꯤ ꯇꯥꯡ 24ꯒꯤ ꯑꯌꯨꯛ ꯄꯨꯡ 9:30ꯗꯒꯤ ꯍꯧꯖꯒꯅꯤ꯫ ꯈꯪꯍꯟꯖꯔꯤꯕ, ꯂꯟ ꯆꯥꯎꯈꯠꯂꯨꯞ ꯅꯤꯙꯤ ꯂꯤꯃꯤꯇꯦꯗ, ꯅꯤꯌꯔ MS ꯌꯥꯏꯔꯤꯄꯣꯛ ꯒ꯭ꯌꯥꯁ꯫ ꯀꯣꯟꯇꯦꯛ ꯅꯝꯕꯔ ꯄꯤꯖꯔꯤ, 9366177289꯫ ꯑꯃꯨꯛꯇꯪꯒ ꯍꯟꯅ, 9366177289 ꯅꯠꯇ꯭ꯔꯒꯅ 9863810331꯫ ꯑꯃꯨꯛꯇꯪꯒ ꯍꯟꯅ, 9863810331꯫ ꯕ꯭ꯔꯦꯛꯀꯤ ꯃꯇꯨꯡꯗ ꯁꯨꯃꯥꯡ ꯂꯤꯂꯥ ꯑꯃꯨꯛ ꯃꯈꯥ ꯆꯠꯊꯖꯒꯦ꯫ ꯅꯣꯏ ꯅꯣꯏꯒꯤ ꯊꯃꯣꯏꯗꯨꯗ ꯄꯦꯟꯗ꯭ꯔꯦ ꯍꯥꯏꯕ ꯅꯠꯇ꯭ꯔꯅꯦ? ꯄꯥꯕꯨꯡ, ꯃꯗꯨ ꯍꯥꯏꯕꯤꯒꯅꯨ, ꯄꯥꯕꯨꯡ꯫ ꯑꯗꯨ ꯑꯣꯏꯔꯕꯗꯤ ꯏꯄꯥꯒꯤ ꯌꯨꯝꯁꯦ ꯏꯄꯥ ꯊꯥꯗꯣꯛꯑꯒ ꯆꯠꯈꯤꯒꯅꯤ꯫ ꯃꯗꯨ ꯌꯥꯔꯣꯏ, ꯄꯥꯕꯨꯡ꯫ ꯅꯈꯣꯏ ꯀꯅꯥꯝꯇ ꯆꯠꯁꯤ ꯀꯩꯅꯣ, ꯄꯥꯕꯨꯡ꯫ ꯄꯥꯕꯨꯡ, ꯄꯥꯕꯨꯡꯒꯤ ꯋꯥꯈꯜꯗ ꯑꯣꯟꯅꯔꯦ꯫ ꯄꯥꯝꯖꯔꯨꯕꯅ ꯖꯒꯣꯏ ꯏꯁꯩꯕꯨ ꯅꯃꯧꯅ ꯁꯤꯟꯐꯝ ꯑꯃ ꯑꯣꯏꯅ ꯈꯟꯖꯔꯨ꯫ ꯂꯝꯗꯝꯁꯤꯒꯤ ꯅꯍꯥ ꯀꯌꯥꯗ ꯇꯥꯛꯄꯤ ꯇꯝꯕꯤꯗꯨꯅ ꯏꯄꯥꯅ ꯏꯄꯨ ꯅꯥꯠꯄꯨ ꯆꯥꯎꯈꯠꯅꯅꯕ ꯃꯥꯂꯦꯝꯗ ꯍꯦꯟꯅ ꯍꯦꯟꯅ ꯑꯆꯧꯕ ꯐꯤꯗꯥ ꯑꯃ ꯐꯪꯅꯅꯕ ꯍꯣꯠꯅꯖꯕꯅ ꯅꯃꯧꯒꯤ ꯂꯦꯡꯗ꯭ꯔꯕ ꯄꯥꯟꯗꯝꯅꯤ꯫ ꯕꯔꯥꯛ ꯚꯦꯂꯤ, ꯀꯁꯥꯔ, ꯍꯣꯖꯥꯏꯅꯆꯤꯡꯕꯗ ꯃꯩꯇꯩꯁꯤꯡꯅ ꯈꯨꯟꯗꯥꯕ ꯃꯐꯝ ꯀꯌꯥꯗ ꯃꯩꯇꯩ ꯑꯩꯈꯣꯏꯒꯤ ꯖꯒꯣꯏ ꯏꯁꯩ ꯊꯥꯡ ꯇꯥꯒꯤ ꯃꯍꯩꯕꯨ ꯇꯥꯛꯄꯤ ꯇꯝꯕꯤꯔꯨꯒꯦ꯫ ꯍꯥꯏꯔꯤꯕ ꯑꯩꯈꯣꯏꯒꯤ ꯏ ꯃꯔꯤ ꯑꯣꯏꯔꯤꯕ ꯇꯥꯝꯅꯈ꯭ꯔꯕ ꯃꯐꯝꯗꯨꯒꯤ ꯏꯆꯤꯜ ꯏꯅꯥꯎꯁꯤꯡꯗꯨꯒ ꯇꯣꯟꯅ ꯇꯤꯟꯅꯗꯨꯅ ꯂꯩꯃꯤꯟꯅꯕ ꯍꯥꯏꯕꯗꯣ ꯅꯃꯧꯒꯤ ꯃꯪꯂꯥꯟ ꯑꯣꯏꯗꯨꯅ ꯂꯥꯛꯆꯈꯤ꯫ ꯄꯥꯕꯨꯡ, ꯑꯩꯈꯣꯏꯕꯨ ꯃꯨꯛꯇ ꯆꯠꯍꯟꯕꯤꯌꯨ꯫ ꯅꯆꯥ ꯑꯩꯈꯣꯏꯕꯨ ꯋꯥꯔꯧꯕꯤꯒꯅꯨ, ꯄꯥꯕꯨꯡ꯫ ꯅꯈꯣꯏ ꯏꯄꯥꯗ ꯃꯤꯅꯝꯒꯅꯨ꯫ ꯅꯊꯛ ꯊꯣꯡꯕ ꯑꯍꯜ ꯂꯃꯟꯗ ꯃꯤꯅꯝꯕ ꯍꯥꯏꯕꯁꯦ ꯃꯗꯨꯗꯒꯤ ꯍꯦꯟꯅ ꯐꯠꯇꯕ ꯃꯍꯩ ꯂꯩꯇꯕꯅꯤ, ꯏꯆꯥꯁꯥ ꯏꯃꯧꯁꯥ꯫ ꯅꯈꯣꯏ ꯆꯠꯈꯤꯕ ꯌꯥꯔꯣꯏ꯫ ꯅꯈꯣꯏ ꯆꯠꯈꯤꯕ ꯌꯥꯔꯣꯏꯌꯦ꯫ ꯅꯣꯏ ꯇꯧꯔꯤꯁꯦ ꯀꯩꯅꯣ? ꯍꯥ? ꯅꯣꯡꯉꯥꯟꯗꯒꯤ ꯅꯣꯏ ꯇꯧꯔꯤꯗꯣ ꯑꯩꯈꯣꯏ ꯈꯪꯉꯣꯏꯅ ꯈꯟꯕ꯭ꯔꯥ? ꯑꯩꯁꯨ ꯌꯥꯝ ꯉꯟꯅ ꯍꯧꯒꯠꯂꯦ꯫ ꯅꯣꯏ ꯇꯧꯔꯤꯁꯦ ꯂꯣꯟꯅꯒ ꯍꯨꯔꯥꯜꯂ ꯆꯠꯈ꯭ꯔꯒ ꯑꯍꯟꯁꯤ ꯋꯥꯍꯜꯂꯒꯦ, ꯑꯩꯈꯣꯏꯁꯤ ꯋꯥꯍꯜꯂꯒꯦ ꯁꯤꯅꯦꯕ꯫ ꯍꯥ? ꯌꯥꯏ꯫ ꯅꯣꯏꯁꯤ ꯃꯥꯡꯈ꯭ꯔꯦ ꯀꯥꯏꯅ ꯄꯨꯂꯤꯁꯅ ꯐꯥꯍꯟꯗꯅ ꯏꯃꯨꯡꯁꯤ ꯑꯣꯜꯍꯜꯂꯒꯦ, ꯅꯩꯍꯜꯂꯒꯦ ꯁꯤꯅꯦꯕ꯫ ꯅꯣꯏ ꯋꯥꯈꯜꯁꯤ ꯀꯩꯅꯣ? ꯑꯍꯟꯁꯤꯅ ꯅꯣꯏꯒꯤꯗꯃꯛꯇ ꯋꯥꯖꯔꯛꯄꯒꯗꯨ ꯅꯣꯏ ꯂꯣꯏ ꯀꯥꯎꯈ꯭ꯔꯦ꯫ ꯄꯥꯕꯨꯡꯒꯤ ꯊꯃꯣꯏ ꯇꯤꯡꯕꯗꯣ ꯉꯁꯤꯗꯤ ꯇꯧꯔꯤꯁꯤ ꯎꯔꯦꯗꯅ꯫ ꯂꯣꯟ ꯆꯠꯀꯦ ꯇꯧꯔꯝꯃꯤꯁꯦ꯫ ꯍꯥ? ꯍꯩ, ꯑꯍꯟꯁꯤꯅ ꯅꯣꯏꯒꯤꯗꯃꯛꯇ ꯃꯁꯥꯒꯤ ꯄꯦꯟꯁꯤꯟ ꯕꯨꯛꯀꯥꯗ ꯕꯟꯗꯣꯞ ꯊꯝꯗꯣꯛꯇꯅ ꯅꯌꯨꯝ ꯁꯥꯕꯤꯅꯤ ꯀꯥꯏꯅ, ꯑꯗꯨꯒ ꯅꯣꯏꯅ ꯍꯦꯛꯇ ꯍꯨꯟꯗꯣꯛꯑꯝꯃ ꯆꯠꯂꯅꯤ꯫ ꯅꯣꯏ ꯊꯃꯣꯏꯁꯤ ꯀꯔꯝꯕ ꯊꯃꯣꯏꯅꯣ? ꯀꯩꯒꯤꯅꯣ ꯄꯨꯔꯤꯁꯦ? ꯁꯤ ꯑꯃꯨꯛꯇꯪ ꯆꯦꯛ ꯇꯧꯕ ꯐꯠꯇ꯭ꯔꯣ? ꯂꯣꯏ ꯄꯨꯔ ꯆꯠꯂꯝꯃꯗꯤ꯫ ꯍꯨꯔꯥꯟꯕꯒꯤ ꯁꯔ ꯀꯧꯋꯦ ꯅꯣꯏꯒꯤꯁꯦ꯫ ꯈꯪꯕ꯭ꯔꯥ? ꯅꯣꯡꯌꯥꯏ, ꯅꯪꯁꯦ ꯃꯤꯗꯤ ꯃꯤ, ꯑꯗꯨꯒ ꯃꯤꯑꯣꯏꯕꯒꯤ ꯃꯤꯅꯨꯡꯁꯤ ꯍꯥꯏꯕꯗꯨ ꯌꯥꯎꯔꯛꯇꯕ ꯃꯈꯣꯡ ꯃꯔꯤ ꯄꯥꯟꯕ ꯁꯥꯅꯦ, ꯁꯥ! ꯑꯩꯕꯨ ꯁꯥꯅꯦꯕꯀꯣ? ꯅꯆꯥ ꯑꯩ ꯁꯥꯅꯦ ꯍꯥꯏꯕ? ꯑꯣ, ꯄꯥꯕꯨꯡꯁꯨ ꯑꯗꯨꯗꯤ ꯁꯥꯒꯤ ꯃꯅꯥꯛꯇꯗꯤ ꯃꯤꯗꯤ ꯂꯩꯕ ꯌꯥꯔꯝꯃꯔꯣꯏꯅꯦ꯫ ꯁꯥꯒ ꯃꯤꯒꯗꯤ ꯂꯩꯃꯤꯟꯅꯕ ꯌꯥꯔꯝꯃꯣꯏ꯫ ꯃꯤ ꯃꯔꯛꯁꯦ ꯇꯤꯟꯕꯤꯔꯒꯦꯔꯣ? ꯌꯥꯏ, ꯌꯥꯏ, ꯇꯤꯟꯕꯤꯔꯣ꯫ ꯍꯣꯏ, ꯃꯤ ꯁꯥ꯫ ꯁꯥꯒꯤ ꯌꯨꯝꯅꯤ ꯁꯤꯗꯤ꯫ ꯁꯥꯒ ꯃꯤꯒꯗꯤ ꯂꯩꯃꯤꯟꯅꯕ ꯌꯥꯔꯣꯏ꯫ ꯈꯪꯕ꯭ꯔꯥ? ꯆꯠꯀꯦꯗꯤ ꯐꯔꯦ꯫ ꯆꯠꯈ꯭ꯔꯣ꯫ ꯍꯜꯂꯛꯀꯦ ꯈꯟꯕ ꯇꯥꯔꯒꯅ ꯅꯊ꯭ꯋꯥꯏꯁꯤꯡꯗꯣ ꯃꯥꯡꯒꯅꯤ ꯈꯪꯉꯣ꯫ ꯅꯣꯡꯖꯩ! ꯑꯣ, ꯅꯪꯁꯤꯕꯨ ꯑꯩꯅ ꯍꯦꯛ ꯄꯣꯛꯆꯕ ꯑꯩꯒꯤ ꯏꯆꯥꯗꯨꯅꯤꯀꯣ꯫ ꯄꯥꯕꯨꯡ, ꯇꯥꯃꯣꯕꯨ ꯋꯥꯔꯧꯕꯤꯔꯨꯅꯨꯗ꯫ ꯃꯆꯥ ꯃꯅꯥꯎ ꯑꯣꯏꯕ ꯑꯩꯈꯣꯏꯕꯨ ꯆꯠꯈꯤꯒꯗꯧꯔꯦ ꯈꯟ ꯅꯨꯡꯁꯤꯗꯅ ꯇꯥꯃꯣꯅ ꯁꯨꯝ ꯆꯠꯍꯟꯒꯦꯗꯅ ꯍꯥꯏꯕ ꯑꯣꯏꯔꯝꯕ ꯌꯥꯏ꯫ ꯇꯥꯃꯣꯗ ꯁꯥꯎꯕꯤꯔꯨꯅꯨꯗ, ꯄꯥꯕꯨꯡ꯫ ꯏꯕꯨꯡꯉꯣ, ꯑꯩꯈꯣꯏ ꯁꯣꯏꯗꯅ ꯌꯨꯝꯁꯤꯗ ꯑꯃꯨꯛ ꯍꯜꯂꯛꯈꯤꯅꯤꯌꯦ꯫ ꯄꯥꯕꯨꯡ, ꯅꯆꯥ ꯑꯩꯈꯣꯏꯕꯨ ꯋꯥꯔꯧꯕꯤꯒꯅꯨꯀꯣ꯫ ꯑꯩꯈꯣꯏ ꯆꯠꯆꯔꯨꯈꯤꯒꯦ, ꯄꯥꯕꯨꯡ꯫ ꯋꯥꯈꯜ ꯁꯪꯗ ꯅꯨꯡꯁꯤꯕ ꯂꯩꯍꯧꯔꯕ ꯉꯁꯤꯗꯤ꯫ ꯅꯈꯣꯏ ꯃꯐꯝ ꯑꯁꯤꯗ ꯑꯃꯨꯛ ꯍꯜꯂꯛꯀꯦ ꯍꯥꯏꯅ ꯈꯜꯂꯒꯅꯨ꯫ ꯃꯐꯝ ꯑꯁꯦ ꯃꯤꯑꯣꯏꯕ ꯈꯨꯟꯅꯥꯏꯅ ꯂꯩꯕ ꯌꯥꯕ ꯃꯐꯝ ꯑꯗꯣ ꯅꯠꯇ꯭ꯔꯦ꯫ ꯁꯥꯍꯤꯡ ꯆꯥꯕ ꯁꯥꯒ ꯃꯤꯒ ꯈꯛ ꯂꯩꯃꯤꯟꯅꯕ ꯌꯥꯔꯣꯏ꯫ ꯏꯄꯥꯗ ꯅꯈꯣꯏ ꯄꯥꯎ ꯄꯤꯔꯛꯎ, ꯏꯄꯥꯗ ꯅꯈꯣꯏꯒꯤ ꯅꯥꯛꯇ ꯂꯥꯛꯀꯦ, ꯏꯆꯥ ꯁꯥꯏꯕꯧꯁꯥ꯫ ꯅꯈꯣꯏ ꯆꯠꯈꯤꯅꯨꯕ, ꯏꯆꯥ ꯁꯥ꯫ ꯅꯈꯣꯏ ꯆꯠꯈꯤꯅꯣ, ꯅꯈꯣꯏ ꯆꯠꯈꯤꯅꯣ꯫ ꯏꯌꯥꯝꯕꯒꯤ ꯏꯕꯨꯡꯉꯣ, ꯅꯪ ꯑꯩꯒꯤ ꯏꯐꯝꯗ ꯁꯤꯟꯅꯔꯝꯕ ꯑꯩꯒꯤ ꯊꯋꯥꯏ ꯑꯣꯏꯖꯕ ꯑꯩꯒꯤ ꯏꯆꯥ ꯅꯣꯡꯗꯝꯕ, ꯃꯄꯥꯏꯗ ꯈꯥꯝꯕ ꯌꯥꯗ꯭ꯔꯦ꯫ ꯑꯩꯕꯨ ꯊꯥꯗꯣꯛꯇꯨꯅ ꯆꯠꯈ꯭ꯔꯦ꯫ ꯅꯪ ꯌꯥꯝꯅ ꯋꯥꯔꯝꯒꯅꯨꯀꯣ ꯏꯌꯥꯝꯕ ꯏꯕꯨꯡꯉꯣ꯫ ꯍꯣꯏ, ꯒꯥꯔꯤ ꯊꯧꯖꯤꯟꯕꯤꯔꯛꯀꯅꯨ, ꯒꯥꯔꯤ ꯊꯧꯖꯤꯟꯕꯤꯔꯛꯀꯅꯨ꯫ ꯒꯥꯔꯤꯗꯣ ꯂꯥꯞꯅ ꯈꯥꯝꯕꯤꯌꯣ, DC ꯃꯅꯨꯡꯗ ꯊꯧꯖꯤꯟꯕꯤꯔꯛꯀꯅꯨ꯫ ꯚꯣꯠ ꯍꯥꯏꯗꯣꯛꯄꯒꯤ ꯒꯥꯔꯤꯗꯣ ꯂꯥꯞꯅ ꯈꯥꯝꯕꯤꯌꯣ, ꯃꯅꯨꯡ ꯊꯧꯖꯤꯟꯕꯤꯔꯛꯀꯅꯨ꯫ ꯀꯔꯤ ꯄꯥꯎ ꯇꯥꯒꯦ ꯅꯪꯕꯣ? ꯈꯔ ꯂꯥꯞꯅ ꯈꯥꯝꯕꯤꯌꯣꯕ ꯒꯥꯔꯤꯗꯣ꯫ ꯀꯔꯤ ꯄꯥꯎ ꯇꯥꯔꯒꯦ ꯅꯪꯕꯣ? ꯑꯩꯁꯦ ꯚꯣꯠ ꯊꯤꯕꯗꯤ ꯍꯧꯈ꯭ꯔꯦ꯫ ꯈꯔ ꯂꯥꯞꯅ ꯈꯥꯝꯕꯤꯌꯣ꯫ ꯍꯧꯈ꯭ꯔꯦ? ꯍꯣꯏ, ꯑꯌꯥꯝꯕ ꯁꯔꯨꯛ ꯂꯣꯏꯁꯤꯜꯂꯦ꯫ ꯑꯗꯨ ꯊꯤꯒꯗꯕ ꯄꯣꯂꯤꯡ ꯕꯨꯠ ꯃꯔꯤ ꯈꯛꯇ ꯉꯥꯏꯔꯦ ꯏꯆꯦ꯫ ꯃꯔꯤ? ꯑꯗꯨꯕꯨ ꯀꯅꯥꯅ ꯍꯦꯜꯂ ꯆꯠꯂꯦ ꯍꯥꯏꯔꯤꯒꯦ? ꯑꯁ ꯏꯆꯦ, ꯚꯣꯠꯀꯤ ꯋꯥꯕꯨꯗꯤ ꯑꯩꯈꯣꯏꯅ ꯃꯤ 800ꯃꯨꯛ ꯂꯤꯗ ꯇꯧꯔ ꯆꯠꯂꯤꯌꯦ꯫ ꯑꯩꯈꯣꯏꯅ 800? ꯍꯣꯏ ꯏꯆꯦ꯫ ꯑꯗꯨꯗꯤ ꯀꯥꯏꯔꯤꯅꯤꯀꯣ꯫ ꯏꯆꯦ, ꯁꯣꯏꯗ꯭ꯔꯦ ꯏꯆꯦ, ꯑꯩꯈꯣꯏꯅ ꯀꯥꯕ꯫ ꯍꯜꯂꯣ, ꯍꯧꯖꯤꯛ DC ꯑꯣꯐꯤꯁꯇ ꯚꯣꯠ ꯃꯁꯤꯡ ꯊꯤꯔꯤꯕ ꯑꯁꯤ ꯃꯤꯌꯥꯝꯗ ꯑꯃꯨꯛꯇ ꯈꯪꯍꯟꯖꯔꯛꯀꯦ꯫ ꯍꯧꯖꯤꯛ ꯐꯥꯎꯕꯒꯤ ꯑꯣꯏꯅ ꯂꯥꯎꯊꯣꯛꯈꯤꯕ ꯁꯤꯠ 40ꯒꯤ ꯃꯅꯨꯡꯗ MNPꯅ ꯁꯤꯠ 21, RDFꯅ 17, ꯏꯟꯗꯤꯄꯦꯟꯗꯦꯟꯠꯅ ꯑꯃꯃꯝ ꯐꯪꯅꯈ꯭ꯔꯦ꯫ ꯁꯒꯣꯜꯕꯟ ꯑꯦꯁꯦꯝꯕ꯭ꯂꯤ ꯀꯣꯟꯁꯇꯤꯇ꯭ꯋꯦꯟꯁꯤꯒꯤ ꯃꯔꯤꯁꯨꯕ ꯔꯥꯎꯟꯒꯤ ꯚꯣꯠ ꯃꯁꯤꯡ ꯊꯤꯕ ꯂꯣꯏꯕꯗ MNPꯅ M ꯁꯛꯍꯦꯟꯒꯤ ꯃꯥꯒꯤ ꯈ꯭ꯋꯥꯏꯗꯒꯤ ꯅꯛꯅꯕ RDFꯇꯒꯤ ꯁꯤꯇꯤꯡ MLA IFCD minister Shri TH Rajen ꯁꯤꯡꯍꯗꯒꯤ ꯚꯣꯠ 1,400 ꯍꯦꯟꯗꯨꯅ ꯆꯠꯂꯤ꯫ ꯚꯣꯠ ꯊꯤꯒꯗꯕ ꯁꯨꯞꯅꯇꯪꯒꯤ ꯄꯣꯂꯤꯡ ꯕꯨꯠ ꯃꯔꯤ ꯈꯛꯇ ꯉꯥꯏꯔꯦ꯫ ꯍꯧꯖꯤꯛ ꯐꯥꯎꯕꯗ ꯂꯩꯅꯔꯤꯕ ꯗꯣꯜ ꯗꯣꯜꯒꯤ ꯐꯤꯕꯝꯗ MNPꯒꯤ 21, RDFꯀꯤ 17, ꯏꯟꯗꯤꯄꯦꯟꯗꯦꯟꯠꯀꯤ ꯑꯃꯃꯝ꯫ ꯉꯥꯏꯍꯥꯛꯀꯤ ꯃꯇꯨꯡꯗ ꯄꯣꯂꯤꯡ ꯕꯨꯠ ꯃꯔꯤ ꯑꯁꯤ ꯊꯤꯕ ꯂꯣꯏꯔꯒ ꯃꯤꯌꯥꯝꯗ ꯑꯃꯨꯛ ꯈꯪꯍꯟꯖꯔꯛꯀꯦ꯫ Thank you. ꯅꯣꯏꯕꯨ 800 ꯅꯪ ꯍꯥꯏꯗꯥꯏꯅꯦ? ꯃꯤ ꯂꯥꯎꯊꯣꯔꯛꯄꯗꯅ 1,400 ꯍꯥꯏꯁꯤꯗꯤ꯫ ꯍꯣꯏꯅꯦ ꯏꯆꯦ, 800 ꯑꯣꯏꯒꯦꯔꯥ, 1,400 ꯑꯣꯏꯒꯦꯔꯥ, ꯑꯩꯈꯣꯏꯅꯕꯨ ꯀꯥꯔꯗꯤ ꯌꯥꯕ ꯅꯠꯇ꯭ꯔꯣ? ꯌꯥꯔꯦ, ꯀꯩꯗꯧꯔꯒꯦ? ꯏꯆꯦ, ꯑꯩꯁꯦ ꯄꯪꯄꯥꯗ ꯄꯥꯈꯠ ꯂꯩꯔꯦ꯫ ꯀꯩꯝ ꯄꯥꯈꯠꯄꯤꯔꯨꯅꯨ ꯏꯆꯦ꯫ ꯑꯩ ꯚꯥꯏ꯫ ꯀꯔꯤꯝ ꯋꯥꯔꯨꯅꯨ, ꯀꯩꯗꯧꯔꯒꯦ? ꯚꯣꯠ ꯑꯩꯈꯣꯏꯅ ꯀꯥꯔꯦ꯫ ꯍꯣꯏ ꯚꯥꯏ꯫ ꯑꯩ ꯏꯕꯣꯇꯣꯝꯕꯤꯗꯩ ꯄꯥꯎ ꯂꯧꯔꯦ ꯐꯖꯅ꯫ ꯑꯩꯈꯣꯏꯅ ꯌꯥꯝ ꯍꯦꯜꯂꯤ꯫ ꯍꯣꯏ ꯚꯥꯏ꯫ ꯇꯥꯃꯣ, ꯀꯩꯒꯨꯝꯕ ꯚꯣꯠꯁꯦ ꯂꯥꯏꯕꯛ ꯊꯤꯗꯅ ꯄꯣꯗꯅ ꯇꯧꯔꯕ? ꯀꯩꯅꯣ ꯏꯆꯦ ꯍꯥꯏꯁꯤꯕꯣ? ꯑꯁ, ꯆꯪꯈꯤꯕ ꯄꯩꯁꯥ ꯃꯌꯥꯝꯗꯨꯒ ꯑꯩꯗꯤ ꯁꯤꯔꯦ꯫ ꯉꯥꯡꯕꯁꯤ ꯋꯥꯈꯜꯁꯦ ꯑꯥ ꯌꯧꯍꯜꯂꯤ꯫ ꯑꯗꯨꯅꯤ ꯚꯥꯏ꯫ ꯇꯧꯕꯗꯤ ꯂꯦꯝꯕ ꯈꯟꯗꯕꯗꯤ ꯉꯝꯗꯦꯅꯦ꯫ ꯀꯩꯅꯣ ꯍꯥꯏꯁꯤꯕꯣ ꯚꯥꯏ? ꯂꯣꯟꯅꯦꯅ ꯄꯩꯁꯥꯒꯗꯤ ꯕꯦꯡꯗꯒꯤ ꯃꯌꯥꯝ ꯂꯧꯊꯔꯦ꯫ ꯍꯣꯏ꯫ ꯄꯩꯁꯥ ꯌꯥꯝꯈ꯭ꯔꯦꯅꯦ ꯃꯣꯏ ꯃꯧꯄ꯭ꯋꯥꯒꯤ ꯚꯣꯠꯀꯤ ꯊꯥꯗꯈ꯭ꯔꯤꯁꯦ꯫ ꯍꯣꯏ, ꯆꯨꯝꯃꯤ꯫ ꯀꯔꯤꯒꯨꯝꯕ ꯀꯥꯗ꯭ꯔꯒꯗꯤ ꯀꯥꯏꯅ ꯈꯜꯂꯨꯔꯒ ꯑꯍꯤꯡ ꯇꯨꯝꯕ ꯌꯥꯗꯦꯅꯦ꯫ ꯚꯥꯏ, ꯀꯩꯝ ꯈꯟꯕꯤꯔꯨꯅꯨ ꯚꯥꯏ꯫ ꯑꯩꯈꯣꯏꯅ ꯀꯥꯕ ꯍꯥꯏꯁꯤꯗꯤ ꯚꯥꯏ, ꯐꯛꯂꯥꯡꯗ ꯂꯩꯇꯨꯝꯅ ꯊꯣꯝꯕꯒꯨꯝꯕꯅꯤꯅꯦ ꯚꯥꯏ꯫ ꯑꯗꯨꯕꯨꯗꯤ ꯁꯣꯏꯗ꯭ꯔꯕ꯫ ꯏꯕꯥꯏ, ꯀꯩꯝ ꯋꯥꯕꯤꯔꯨꯅꯨ ꯏꯕꯥꯏ꯫ ꯅꯪ ꯂꯥꯛꯑꯦꯗꯅ꯫ ꯑꯩ, ꯁꯣꯔꯦ, ꯀꯃꯥꯏ ꯀꯃꯥꯏ ꯇꯧꯔꯦ? ꯏꯕꯥꯏ, ꯕꯤꯅꯣꯏꯅ ꯄꯤꯔꯛꯄ ꯄꯥꯎꯗꯗꯤ ꯍꯧꯖꯤꯛꯐꯥꯎꯗꯗꯤ ꯑꯩꯈꯣꯏꯅ 850 ꯂꯤꯗ ꯇꯧꯔ ꯆꯠꯂꯤ ꯏꯕꯥꯏ꯫ ꯑꯩꯅ ꯍꯥꯏꯗ꯭ꯔꯣ? ꯏꯕꯥꯏ, ꯚꯣꯠ ꯊꯤꯒꯗꯕꯁꯨ ꯕꯨꯠ ꯑꯃꯈꯛꯇ ꯉꯥꯏꯔ ꯃꯥꯜꯂꯦ꯫ ꯏꯕꯥꯏ, ꯑꯩꯈꯣꯏꯅ ꯀꯥꯔꯅꯤꯗ, ꯏꯕꯥꯏ꯫ ꯑꯣ, ꯕꯨꯠ ꯑꯃꯈꯛꯇ ꯉꯥꯏꯔꯦꯕ꯫ ꯏꯕꯥꯏ꯫ ꯕꯨꯠꯇꯨꯕꯨ ꯑꯩꯈꯣꯏꯔꯣꯝꯒꯤꯔꯥ, ꯃꯣꯏꯔꯣꯝꯒꯤꯔꯣ? ꯁꯤ ꯃꯣꯏꯔꯣꯝꯒꯤꯅꯤ, ꯁꯤ꯫ ꯃꯣꯏꯔꯣꯝꯒꯤꯔꯣ? ꯂꯨꯔꯤ꯫ ꯁꯤ ꯑꯗꯨ ꯑꯣꯏꯔꯁꯨ ꯀꯔꯤꯝꯇ ꯆꯤꯡꯅꯅꯤꯡꯉꯥꯏ ꯂꯩꯇꯦꯗ꯫ ꯍꯨꯃꯥꯡ ꯀꯥꯡꯉꯤꯅꯦꯍꯦ꯫ ꯃꯐꯝꯗꯨꯗ ꯑꯩꯕꯨ ꯅꯨꯡꯁꯤꯕꯤꯕ, ꯑꯩꯕꯨ ꯌꯥꯕꯤꯕ ꯃꯤ ꯌꯥꯝ ꯂꯩꯕꯅꯤ, ꯏꯆꯦ꯫ ꯍꯣꯏ, ꯆꯨꯝꯃꯤ ꯇꯥꯃꯣ, ꯑꯗꯨꯕꯨꯗꯤ꯫ ꯑꯦ, ꯇꯥꯃꯣ, ꯀꯅꯥꯏ ꯐꯣꯟꯅꯣ? ꯕꯤꯅꯣꯏꯒꯤꯅꯤ꯫ ꯍꯜꯂꯣ, ꯕꯤꯅꯣꯏ꯫ ꯍꯥꯏꯔꯣ, ꯍꯥꯏꯔꯣ꯫ ꯀꯩꯗꯧꯕ? ꯚꯣꯠ ꯊꯤꯕ ꯂꯣꯏꯔꯦꯕ? ꯄꯣꯁꯇꯦꯜ ꯕꯦꯂꯣꯠ ꯈꯛꯇ ꯉꯥꯏꯔꯦꯕ? ꯇꯥꯃꯣ, ꯀꯅꯥꯅ ꯍꯦꯜꯂꯦ ꯍꯥꯏꯒꯦ, ꯇꯥꯃꯣ? ꯑꯩꯈꯣꯏꯅ 70ꯅ ꯍꯦꯜꯂꯦꯕ꯫ ꯈꯔ ꯅꯣꯏ ꯆꯦꯛꯁꯤꯟꯅ ꯁꯦꯟꯅꯔꯣꯀꯣ꯫ ꯅꯣꯏ ꯆꯠꯊꯣꯛ ꯈꯣꯠꯇꯣꯛ ꯇꯧꯔꯅꯨꯀꯣ꯫ ꯑꯩ ꯆꯪꯅꯕ ꯇꯧꯔꯒꯦꯀꯣ꯫ ꯐꯔꯦ, ꯊꯝꯃꯣ, ꯊꯝꯃꯣ꯫ ꯏꯕꯥꯏ, ꯑꯩꯈꯣꯏꯅ 79ꯅ ꯍꯦꯜꯂꯦ꯫ ꯌꯥꯔꯦ, ꯌꯥꯔꯦ, ꯑꯩꯈꯣꯏ ꯀꯥꯔꯦ, ꯑꯩꯈꯣꯏ ꯀꯥꯔꯦ꯫ ꯑꯗꯨꯕꯨ ꯑꯩꯅ ꯍꯥꯏꯕꯗꯤ 79ꯗꯒꯤ ꯍꯦꯟꯗ꯭ꯔꯦ ꯍꯥꯏꯕ꯭ꯔꯕ? ꯀꯔꯤꯅꯣ ꯅꯪ ꯉꯥꯡꯉꯤ? 79 ꯍꯥꯏꯁꯦ ꯀꯥꯔꯕꯅꯦ, ꯀꯩꯗꯧꯔꯒꯦ? ꯚꯣꯠ ꯍꯥꯏꯁꯦ ꯑꯃ ꯍꯦꯜꯂꯗꯤ ꯀꯥꯔꯦ, ꯂꯣꯏꯔꯦ꯫ ꯑꯗꯨꯅꯦ, ꯏꯕꯥꯏ꯫ ꯍꯦꯜꯂ ꯀꯥꯅꯤꯡꯕ꯫ ꯅꯪꯅ ꯉꯥꯡꯕꯁꯤꯃ꯫ ꯑꯗꯣ ꯏꯕꯥꯏ, ꯁꯤꯗ ꯂꯩꯔꯤꯕ ꯃꯤꯁꯤꯡꯁꯦ ꯑꯩꯈꯣꯏꯒꯤꯅꯤ, ꯃꯣꯏꯒꯤꯅꯤ ꯑꯃꯠꯇ ꯈꯪꯅꯕ ꯅꯠꯇ꯭ꯔꯦꯀꯣ꯫ ꯍꯣꯏ, ꯆꯨꯝꯃꯤ, ꯇꯥꯃꯣ꯫ ꯁꯤꯗꯩꯗꯤ ꯈꯔ ꯆꯦꯛꯁꯤꯟꯅ ꯃꯅꯨꯡꯁꯤꯗ ꯂꯦꯡꯗꯅ ꯑꯗꯨꯝ ꯂꯩꯕꯤꯔꯣꯀꯣ꯫ ꯍꯣꯏ, ꯍꯣꯏ, ꯍꯣꯏ꯫ ꯀꯦꯟꯗ꯭ꯔ ꯃꯤꯁꯤꯡꯗꯣ ꯄꯥꯎ ꯄꯤꯈ꯭ꯔꯣꯀꯣ꯫ ꯑꯩ ꯂꯣꯏ ꯄꯤꯈ꯭ꯔꯦ, ꯇꯥꯃꯣ꯫ ꯏꯕꯥꯏ, ꯑꯩ ꯃꯅꯨꯡꯗ ꯑꯝꯇ ꯆꯪꯉꯨ, ꯆꯪꯉꯨ, ꯆꯪꯉꯨ꯫ ꯏꯕꯥꯏ, ꯑꯩꯈꯣꯏꯅ ꯁꯨꯡꯁꯣꯏ ꯁꯣꯏꯗꯅ ꯀꯥꯔꯦ, ꯏꯕꯥꯏ꯫ ꯍꯧꯖꯤꯛ ꯊꯤꯒꯗꯧꯔꯤꯕ ꯄꯣꯁꯇꯦꯜ ꯕꯦꯂꯣꯠꯀꯤ ꯚꯣꯇꯔꯁꯤꯡꯁꯦ ꯃꯤꯅꯤꯁꯇꯔ ꯔꯥꯖꯦꯟꯅ 2000 ꯌꯦꯜꯂꯝꯕ ꯃꯇꯝꯗ ꯑꯩꯅ 5000 ꯄꯤꯁꯟꯕꯅꯤ, ꯏꯕꯥꯏ꯫ Very good. ꯏꯕꯥꯏ, ꯃꯤꯁꯤꯗꯤ ꯄꯩꯁꯥꯅ ꯊꯣꯝꯕꯗ ꯅꯥꯏ ꯍꯥꯏꯒꯗꯕ ꯃꯤ ꯑꯝꯇ ꯂꯩꯇꯦ, ꯏꯕꯥꯏ꯫ ꯂꯦꯝꯕ, ꯅꯪꯅ ꯉꯥꯡꯕ ꯋꯥꯁꯤꯗꯤ ꯑꯆꯨꯝꯕ ꯉꯥꯛꯇ꯫ ꯑꯇꯩ ꯑꯇꯩꯅꯒ ꯊꯥꯔꯕꯗꯤ ꯅꯥꯏꯒ ꯍꯥꯏꯔꯛꯄ ꯌꯥꯏꯑꯕ꯫ ꯄꯩꯁꯥꯅ ꯊꯥꯕꯁꯤꯗꯤ ꯅꯥꯏ ꯍꯥꯏꯔꯛꯑꯣꯏ꯫ ꯍꯣꯏ, ꯏꯁꯥꯅ ꯂꯩꯕ ꯉꯝꯗꯕꯁꯦ ꯑꯝꯇ ꯂꯩꯇꯦꯅꯦ, ꯍꯥ? ꯑꯗꯨ ꯏꯕꯥꯏ, ꯚꯣꯠꯁꯦ ꯀꯔꯤꯒꯨꯝꯕ ꯑꯩꯈꯣꯏꯅ ꯀꯥꯔꯕ, ꯑꯩꯅ ꯅꯨꯃꯤꯠ 5ꯅꯤ ꯂꯤꯂꯥ ꯇꯧꯊꯣꯛꯅꯤ ꯍꯥꯏꯔꯝꯕꯅꯤ, ꯏꯕꯥꯏ꯫ ꯇꯧꯔ ꯂꯣꯏꯔꯦ, ꯑꯗꯨꯅꯤ ꯀꯩꯅꯣ꯫ ꯍꯜꯂꯣ, ꯍꯜꯂꯣ꯫ ꯍꯧꯖꯤꯛ ꯃꯤꯌꯥꯝꯗ ꯉꯁꯤꯒꯤ DC ꯑꯁꯤꯗ ꯚꯣꯠ ꯃꯁꯤꯡ ꯊꯤꯕꯒꯤ ꯄꯥꯎ ꯑꯁꯤ ꯂꯥꯎꯊꯣꯛꯆꯔꯤ꯫ ꯃꯌꯥꯡ ꯏꯝꯐꯥꯜ ꯀꯦꯟꯗ꯭ꯔꯗ ꯁꯤꯇꯤꯡ MLA MNPꯒꯤ ꯃꯤꯔꯦꯞ H ꯗꯦꯕꯅ ꯑꯃꯨꯛ ꯍꯟꯅ ꯀꯥꯔꯦ꯫ ꯃꯍꯥꯛꯅ RDFꯀꯤ ꯃꯤꯔꯦꯞ O ꯁꯥꯅꯧꯗꯒꯤ ꯚꯣꯠ ꯃꯁꯤꯡ 6,700 ꯍꯦꯟꯈꯤ꯫ MNPꯒꯤ ꯁꯤꯇꯤꯡ MLA IFCDꯒꯤ ꯃꯤꯅꯤꯁꯇꯔ ꯁ꯭ꯔꯤ TH Rajen ꯁꯤꯡꯍꯅ ꯃꯍꯥꯛꯀꯤ ꯈ꯭ꯋꯥꯏꯗꯒꯤ ꯅꯛꯅꯕ MNPꯒꯤ ꯃꯤꯔꯦꯞ M ꯁꯛꯍꯦꯟꯗꯒꯤ ꯄꯣꯁꯇꯦꯜ ꯕꯦꯂꯣꯠꯇ ꯁꯨꯞꯅꯇꯪꯒꯤ ꯚꯣꯠ ꯑꯅꯤꯈꯛ ꯍꯦꯟꯗꯨꯅ ꯀꯥꯔꯦ꯫ ꯍꯟꯗꯛꯁꯨ ꯔꯥꯖꯦꯟꯅ ꯀꯥꯈ꯭ꯔꯕ? ꯑꯗꯨꯁꯨ ꯄꯣꯁꯇꯦꯜ ꯕꯦꯂꯣꯠꯇ ꯃꯤ ꯑꯅꯤ ꯈꯛꯇ꯫ ꯁꯦꯜꯅ ꯑꯩꯉꯣꯟꯗꯒꯤ 5000 ꯂꯧꯕ꯫ ꯑꯦꯔꯥ, ꯁꯤꯗꯧꯔꯗꯤ ꯃꯤ ꯍꯥꯠꯀꯦ꯫ ꯍꯩ, ꯅꯪꯕꯨ ꯁꯤꯗ ꯑꯝꯇ ꯊꯣꯛꯂꯛꯑꯣ ꯂꯥꯛꯑꯣ꯫ ꯑꯩꯅ ꯄꯥꯎ ꯅꯨꯡꯉꯥꯏꯕ ꯑꯃ ꯇꯧꯒꯦ꯫ ꯍꯩ, ꯅꯪꯕꯨ ꯀꯥꯏ ꯆꯠꯂꯨꯏꯅꯣꯃꯤ ꯅꯪꯕꯣ? ꯑꯩꯅ ꯄꯥꯎ ꯅꯨꯡꯉꯥꯏꯕ ꯑꯃ ꯇꯧꯒꯦꯅ ꯍꯣꯕꯦ ꯍꯣꯕꯦ ꯆꯠꯂꯦ꯫ ꯅꯪ ꯍꯦꯛꯇ ꯂꯩꯔꯝꯗꯕ ꯀꯥꯏ ꯆꯠꯂꯨꯒꯦꯕ ꯅꯪꯕꯣ? ꯑꯩꯒꯤ ꯂꯥꯏꯔꯤꯛ ꯀꯥꯏꯈ꯭ꯔꯕ ꯌꯨꯝ ꯑꯗꯨꯅ ꯆꯍꯤ ꯑꯁꯤꯒꯤ ꯂꯝꯖꯤꯡꯅꯤꯉꯥꯏ ꯑꯣꯏꯔꯕ ꯕꯨꯀꯔ ꯄ꯭ꯔꯥꯏꯖ ꯐꯪꯉꯦꯅ ꯁꯤꯗ ꯄꯣꯁꯇ ꯆꯦ ꯂꯥꯛꯑꯦ, ꯃꯦꯜꯗ ꯆꯦ ꯊꯥꯔꯛꯏꯅꯣ꯫ ꯑꯁꯦꯡꯕꯩ ꯀꯩꯅꯣ? ꯁꯤꯡꯒꯥꯄꯨꯔꯗ ꯕꯦꯁ ꯇꯧꯕ ꯏꯟꯗꯣ ꯑꯣꯚꯔꯁꯤꯁ ꯄꯕ꯭ꯂꯤꯀꯦꯁꯟꯕꯨ ꯐꯥꯔꯝ ꯑꯗꯨꯅ ꯑꯩꯒꯤ ꯂꯥꯏꯔꯤꯛ ꯑꯗꯨꯕꯨ ꯏꯪꯂꯤꯁꯇ ꯇ꯭ꯔꯥꯟꯁꯂꯦꯠ ꯇꯧꯔꯒ ꯐꯣꯡꯕꯤꯔ ꯃꯇꯝꯗ ꯃꯥꯔꯀꯦꯠꯇ ꯌꯥꯝꯅ ꯁꯤꯠꯄ, ꯌꯥꯝꯅ ꯄꯥꯝꯅꯕ ꯂꯥꯏꯔꯤꯛ ꯑꯃ ꯑꯣꯏꯔꯦ꯫ ꯑꯗꯨꯒꯤꯁꯨ ꯃꯊꯛꯇ ꯑꯩꯒꯤ ꯂꯥꯏꯔꯤꯛ ꯑꯗꯨꯅ ꯕꯦꯁ ꯁꯦꯂꯔꯁꯨ ꯇꯥꯔꯦ ꯍꯥꯏꯔꯤꯅꯦ ꯅꯪꯕꯣ꯫ ꯃꯗꯨꯗꯒꯤ ꯐꯪꯂꯛꯄ ꯁꯦꯟꯐꯝ ꯑꯣꯏꯅ ꯑꯩꯒꯤ ꯁꯔꯨꯛ ꯑꯣꯏꯅ US dollar 5 lakhs, ꯑꯗꯨꯒ ꯑꯩꯈꯣꯏ ꯏꯟꯗꯤꯌꯥꯟ ꯀꯔꯦꯟꯁꯤꯗ ꯍꯥꯏꯔꯒꯅ ꯂꯨꯄꯥ ꯀꯔꯣꯔ 3.5ꯒꯤ ꯆꯦꯛ ꯑꯃꯁꯨ ꯑꯩꯉꯣꯟꯗ ꯏꯗꯨꯅ ꯊꯥꯈ꯭ꯔꯦ ꯍꯥꯏ꯫ ꯑꯗꯣ ꯇꯥꯃꯣ, ꯕꯨꯀꯔ ꯄ꯭ꯔꯥꯏꯖ ꯍꯥꯏꯁꯤꯒꯤ ꯃꯔꯝꯗ ꯈꯤꯇꯪ ꯑꯃꯇ ꯍꯥꯏꯕꯤꯌꯣꯕ꯫ ꯑꯩ ꯐꯖꯅ ꯍꯥꯏꯒꯦ, ꯃꯨꯟꯅ ꯇꯥꯎꯀꯣ꯫ ꯀꯃꯟꯋꯦꯜꯊ ꯅꯦꯁꯟ ꯍꯥꯏꯕꯗꯤ ꯕ꯭ꯔꯤꯇꯤꯁꯅ ꯄꯥꯜꯂꯤꯉꯩ ꯃꯇꯝꯒꯤ ꯂꯩꯕꯥꯛꯁꯤꯡ, ꯍꯧꯖꯤꯛꯅ ꯅꯤꯡꯈꯥ ꯇꯝꯂꯕ ꯂꯩꯕꯥꯛꯁꯤꯡꯗꯒꯤ ꯊꯣꯛꯂꯛꯄ ꯑꯏꯕ ꯑꯏꯕꯤꯁꯤꯡꯗ ꯑꯈꯟꯅꯅ ꯄꯤꯕ ꯃꯅꯥꯅꯤ꯫ ꯃꯅꯥ ꯑꯁꯤ ꯕꯨꯀꯔ ꯑꯦꯁꯣꯁꯤꯌꯦꯁꯟ ꯑꯃꯗꯤ ꯕ꯭ꯔꯤꯇꯤꯁ ꯄꯕ꯭ꯂꯤꯁꯔ ꯑꯦꯁꯣꯁꯤꯌꯦꯁꯟ ꯑꯅꯤꯅ ꯈꯨꯠꯁꯝꯅꯔꯒ ꯏꯪ ꯁꯣꯛ 1608ꯗ ꯂꯤꯡꯈꯠꯈꯤꯕꯅꯤ꯫ ꯃꯁꯤꯗ ꯃꯥꯒꯤ ꯑꯦꯋꯥꯔꯗ, ꯃꯥꯒꯤ ꯄ꯭ꯔꯥꯏꯖ ꯑꯣꯏꯅ, ꯍꯥꯏꯕꯗꯤ ꯑꯩꯒꯤ ꯁꯔꯨꯛ ꯑꯣꯏꯅ ꯂꯨꯄꯥ ꯂꯥꯈ 50 ꯑꯃꯒꯁꯨ ꯌꯥꯎꯔꯤ ꯍꯥꯏꯔꯤꯅꯦ ꯅꯪꯕꯨ꯫ ꯂꯨꯄꯥ ꯂꯥꯈ 50 ꯑꯃꯒꯁꯨ? ꯃꯁꯤꯗꯁꯨ ꯅꯠꯇꯅ ꯀꯩꯗꯧꯔꯒꯦ? ꯍꯟꯗꯛ ꯊꯥ ꯈꯔꯒꯤ ꯃꯃꯥꯡꯗ ꯍꯥꯏꯗꯣꯛꯈꯤꯕ ꯁꯤꯜꯆꯔ ꯀꯜꯆꯔꯦꯜ ꯀꯣꯂꯦꯖꯀꯤ ꯑꯣꯖꯥ ꯈꯔ ꯍꯥꯏꯗꯣꯛꯈꯤꯕꯗꯣ, ꯃꯗꯨ ꯅꯪ ꯌꯥꯎꯈꯤꯗꯅ? ꯑꯗꯩꯗ ꯅꯪꯒꯤ ꯖꯣꯏꯟ ꯇꯧꯔꯣꯅ ꯆꯦꯁꯨ ꯊꯥꯔꯛꯑꯦꯅꯦ ꯅꯪꯕꯣ꯫ ꯁꯦ꯫ ꯀꯩꯅꯣ ꯍꯥꯏꯁꯤꯕꯣ? ꯀꯗꯥꯏꯅꯣ? ꯑꯁꯦꯡꯕꯩꯔꯣ ꯍꯥꯏꯕꯁꯤꯕꯣ? ꯑꯁꯦꯡꯕꯩꯅꯤ ꯀꯩꯅꯣ, ꯇꯈꯦꯜꯂꯩ꯫ ꯃꯇꯝ ꯑꯃꯗ ꯅꯪꯒ ꯑꯩꯒꯅ ꯌꯥꯝꯅ ꯋꯥꯅ ꯆꯥꯡꯌꯦꯡ ꯂꯦꯟꯈꯤꯕ ꯄꯨꯟꯁꯤ ꯃꯍꯤꯡ ꯑꯗꯣ ꯉꯁꯤꯗꯤ ꯇꯥꯏꯕꯪ ꯁꯦꯝꯕ ꯃꯄꯨ ꯃꯍꯥꯛꯅ ꯅꯪ ꯑꯩꯒꯤ ꯑꯋꯥꯕꯁꯦ ꯎꯕꯤꯔ ꯃꯥꯜꯂꯦ꯫ ꯑꯩ ꯌꯥꯝ ꯅꯨꯡꯉꯥꯏꯔꯦ, ꯇꯈꯦꯜꯂꯩ꯫ ꯑꯩ ꯁꯤ ꯑꯁꯦꯡꯕꯩꯔꯥ? ꯑꯣꯖꯥꯅ ꯌꯥꯏꯐꯔꯦ, ꯑꯣꯖꯥ꯫ ꯑꯣꯖꯥꯗꯤ ꯇꯤꯚꯤꯗ ꯊꯣꯔꯛꯎꯔꯦꯅꯦ, ꯑꯣꯖꯥ꯫ ꯑꯩꯕꯣ? ꯑꯣꯖꯥ ꯇꯤꯚꯤꯗ ꯊꯣꯔꯛꯎꯔꯦ꯫ ꯍꯣꯏ, ꯌꯥꯝ ꯅꯨꯡꯉꯥꯏꯔꯦ, ꯑꯣꯖꯥꯒꯤ ꯏꯕ ꯀꯔꯤ ꯌꯥꯝ ꯐꯥꯎꯕ ꯂꯥꯏꯔꯤꯛꯇꯣ, ꯑꯣꯖꯥ, ꯀꯥꯏꯈ꯭ꯔꯕ ꯈꯨꯅꯤꯡ ꯍꯥꯏꯕ꯭ꯔꯥ ꯀꯩꯅꯣ, ꯑꯣꯖꯥ? ꯅꯠꯇꯦ, ꯇꯥ ꯈꯨꯝꯕꯩꯁꯤꯅ ꯍꯦꯛ ꯉꯥꯡꯕꯁꯤꯗꯤ ꯀꯥꯏꯈ꯭ꯔꯕ ꯌꯨꯝ ꯍꯥꯏꯕꯅꯦ, ꯇꯥ ꯈꯨꯝꯕꯩ꯫ ꯍꯩꯃꯥ, ꯀꯥꯏꯈ꯭ꯔꯕ? ꯑꯁ, ꯑꯩꯗꯤ ꯀꯗꯥꯏꯗꯒꯤ ꯀꯥꯏꯈ꯭ꯔꯕ ꯈꯨꯅꯤꯡ ꯑꯅ ꯇꯥꯔꯤꯃꯤꯅꯦ꯫ ꯅꯠꯇꯦ, ꯅꯠꯇꯦ꯫ ꯉꯁꯥꯏ ꯇꯤꯚꯤꯗ ꯂꯥꯎꯕꯗꯨꯗꯗꯤ꯫ ꯍꯣꯏ, ꯍꯣꯏ꯫ ꯀꯗꯥꯏꯗꯒꯤ ꯑꯗꯨꯒꯤ ꯂꯥꯏꯔꯤꯛꯇꯣ ꯑꯣꯖꯥꯗꯤ ꯐꯥꯎꯔꯦ, ꯃꯗꯨ ꯃꯥꯂꯦꯝꯒꯤ ꯊꯥꯛꯇ ꯑꯆꯧꯕ ꯑꯦꯋꯥꯔꯗ, ꯕꯨꯀꯔ ꯑꯦꯋꯥꯔꯗ ꯑꯅ ꯑꯃ ꯄꯤ ꯍꯥꯏꯅꯦ, ꯑꯣꯖꯥ꯫ ꯅꯠꯇꯦꯗ꯫ ꯆꯨꯝꯃꯕ꯭ꯔꯥ? ꯕꯨꯀꯔ ꯄ꯭ꯔꯥꯏꯖ ꯍꯥꯏꯕꯅꯤ꯫ ꯕꯨꯀꯔ ꯄ꯭ꯔꯥꯏꯖ ꯍꯥꯏꯕ꯫ ꯍꯣꯏ, ꯍꯣꯏ꯫ ꯑꯗꯨꯒꯤ ꯕꯨꯀꯔ ꯄ꯭ꯔꯥꯏꯖ ꯑꯦꯋꯥꯔꯗꯇꯣ, ꯃꯥꯂꯦꯝꯒꯤ ꯊꯥꯛꯇ ꯄꯤꯕ ꯑꯆꯧꯕ ꯂꯦꯝꯖꯅꯤꯡꯉꯥꯏ ꯑꯣꯏꯕ ꯑꯦꯋꯥꯔꯗꯇꯣ ꯑꯣꯖꯥꯗ ꯄꯤꯔꯦꯅ ꯑꯣꯖꯥꯁꯦ ꯇꯤꯚꯤꯗ ꯊꯣꯔꯛꯍꯧꯔꯦꯅꯦ ꯑꯣꯖꯥ꯫ ꯑꯁꯦꯡꯕꯅꯤꯅꯦ꯫ ꯃꯁꯤꯒꯤ ꯅꯨꯡꯉꯥꯏ ꯄꯥꯎꯁꯦ ꯑꯩ ꯇꯥꯕꯗ ꯃꯁꯤꯗꯣ ꯑꯩꯅ ꯍꯥꯟꯅ ꯇꯝꯍꯧꯔꯒꯦꯅ ꯑꯣꯖꯥ ꯄꯥꯇ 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 ꯂꯝꯕꯤ ꯃꯄꯥꯟꯁꯦ ꯀꯥꯞꯄꯛꯄꯗꯅꯦ, ꯆꯥ ꯌꯣꯟꯕ ꯔꯥꯝ ꯄ꯭ꯔꯁꯥꯗꯇꯣ ꯀꯦꯇꯂꯤ ꯄꯥꯏꯔ ꯆꯥ ꯐꯨ ꯂꯥꯛꯄꯗ ꯃꯁꯤ ꯏ ꯀꯥꯔꯛꯇꯅ ꯗ꯭ꯔꯦꯟꯗ ꯀꯥꯎꯊꯔ ꯊꯝꯃꯝꯃꯕꯅꯦ ꯑꯩꯅ꯫ ꯁꯤꯗꯤꯕ꯫ ꯈꯔ ꯌꯦꯡꯕꯤꯔꯝ ꯌꯥꯗ꯭ꯔꯣ? ꯑꯗꯨꯗꯤ ꯃꯥꯅ ꯂꯝꯕꯤ ꯊꯠꯆꯜꯂꯛꯄ ꯑꯗꯨ ꯁꯥꯎꯅꯤꯡꯉꯛꯄ ꯍꯥꯏꯇꯥꯔꯦ꯫ ꯑꯗꯩꯗꯤ ꯑꯩꯅ ꯍꯦꯛ ꯆꯦꯜꯂꯛꯄꯗꯨꯗ ꯃꯥꯒꯤ ꯀꯦꯇꯂꯤ ꯃꯌꯥꯏ ꯊꯤꯒꯥꯡꯗꯣ ꯑꯗ ꯆꯕꯦꯠ ꯍꯦꯛ ꯅꯦꯠꯂꯨꯗꯅꯅꯦ, ꯃꯥꯒꯤ ꯀꯦꯇꯂꯤꯗꯣ ꯃꯁꯥꯒ ꯃꯈꯣꯏꯒꯗꯣ ꯁꯨꯞꯆꯜꯂꯒ ꯇꯣꯉꯥꯟ ꯇꯣꯉꯥꯟ ꯇꯥ ꯂꯩꯍꯧꯔꯦ ꯍꯧꯖꯤꯛ꯫ ꯀꯩꯅꯣ ꯃꯥ ꯍꯥꯏꯁꯤꯕꯣ? ꯑꯩ ꯅꯨꯄꯤꯗꯤ ꯀꯩꯅꯣ ꯈꯪꯄꯣꯠꯇꯦꯗ, ꯑꯩꯅ ꯆꯦꯜꯂꯛꯏꯗ ꯃꯥꯗꯤ ꯇꯥꯟꯅꯔꯛꯏꯅꯤ, ꯀꯩꯗꯧꯔ ꯆꯦꯟꯈ꯭ꯔꯖꯥꯠꯅꯣꯅ꯫ ꯀꯃꯥꯏ ꯈꯪꯗꯧꯔꯤꯒꯦ? ꯅꯪꯅ ꯑꯩꯉꯣꯟꯗ ꯀꯩꯝꯇꯁꯨ ꯍꯥꯏꯔꯝꯗꯅ꯫ ꯑꯦ, ꯑꯩꯅ ꯆꯦꯜꯂꯛꯏꯗꯣ ꯑꯇꯩ ꯃꯔꯝꯒꯤ ꯅꯠꯇꯦꯅꯦ꯫ ꯃꯤ ꯀꯅꯥꯝꯇꯗ ꯍꯥꯏꯗ꯭ꯔꯤꯉꯩꯗ ꯑꯩꯅ ꯍꯥꯟꯅ ꯄꯥꯎꯁꯦ ꯇꯝꯍꯧꯔꯒꯦ ꯁꯤꯅꯤꯅꯦ ꯑꯩꯅ ꯆꯦꯜꯂꯛꯏꯁꯦ꯫ ꯄꯥꯎꯗꯣ ꯑꯩꯅ ꯍꯥꯟꯅ ꯇꯝꯍꯧꯕꯒꯤ ꯍꯌꯦꯡ ꯄꯩꯁꯥ ꯐꯪꯉꯀꯥꯟꯗ ꯂꯥꯈ ꯑꯃꯗꯤ ꯈꯦꯠꯄ ꯌꯥꯅꯤꯗꯅ꯫ ꯑꯗꯨꯅꯗꯤ ꯑꯣꯖꯥ, ꯀꯩꯅꯣꯅꯦ, ꯐꯣꯇꯣꯗꯣ ꯈꯔ ꯐꯖꯕ ꯑꯃ ꯍꯥꯞꯄꯤꯕ ꯌꯥꯗ꯭ꯔꯥ? ꯇꯥ ꯈꯨꯃꯩ, ꯍꯥꯊꯨ ꯍꯥꯊꯨ ꯇꯧꯕꯗ ꯅꯪꯗꯗꯅ ꯍꯥꯟꯅꯒꯤꯗꯨ ꯑꯗꯨꯝ ꯍꯥꯞꯆꯟꯈ꯭ꯔꯕꯅꯤ꯫ ꯑꯗꯨꯅꯦꯕ ꯑꯩ ꯈꯪꯉꯦꯕ, ꯑꯣꯖꯥꯅ, ꯑꯣꯖꯥꯒꯤꯅꯦꯗꯤ ꯑꯩ ꯈꯪꯉꯕꯀꯣ꯫ ꯍꯥꯞꯄꯤ ꯐꯣꯇꯣꯗꯣ ꯑꯩꯅ ꯀ꯭ꯂꯥꯁ 10 ꯀꯥꯔꯤꯉꯩꯒꯤꯔ ꯀꯩꯅꯣ, ꯅꯥꯒꯗꯣ ꯐꯜꯂꯗ꯭ꯔꯥ? ꯑꯩꯁꯦ ꯃꯤꯠꯀꯥꯗꯣ ꯏꯈꯨ ꯈꯨꯔ ꯑꯗꯨꯃꯥꯏꯅ ꯊꯣꯛꯍꯧꯋꯦꯕ ꯑꯣꯖꯥ ꯇꯤꯚꯤꯗ꯫ ꯇꯥ ꯈꯨꯃꯩ, ꯑꯩꯕꯨꯗꯤ ꯍꯥꯟꯅꯗꯤ ꯑꯗꯨꯝ ꯈꯨꯕꯅꯤꯗ꯫ ꯑꯗꯨꯅꯦ ꯍꯥꯏꯁꯦ ꯑꯩꯈꯣꯏ ꯑꯣꯖꯥꯁꯦ꯫ ꯑꯗꯣ ꯑꯣꯖꯥ, ꯀꯩꯅꯣ ꯍꯥꯏꯒꯦ, ꯃꯣꯏꯅ ꯍꯥꯏꯕꯗ ꯍꯥꯏꯔꯤꯕ ꯑꯦꯋꯥꯔꯗꯁꯤꯗꯤ ꯃꯥꯂꯦꯝꯒꯤ ꯊꯥꯛꯇ ꯄꯤꯒꯗꯕꯅꯤ, ꯑꯗꯨꯒ ꯄꯩꯁꯥꯁꯤꯁꯨ, ꯍꯥꯏꯔꯤꯕ ꯀꯦꯁ ꯑꯦꯋꯥꯔꯗꯁꯤꯁꯨ ꯌꯨ.ꯑꯦꯁ. ꯗꯣꯂꯔ, ꯏꯟꯗꯤꯌꯥꯒꯤꯗ ꯅꯠꯇꯕ ꯌꯨ.ꯑꯦꯁ. ꯗꯣꯂꯔꯗ ꯄꯤꯒꯗꯕꯅꯤ꯫ ꯃꯥꯅꯤ, ꯃꯥꯅꯤ꯫ ꯑꯗꯨꯅ ꯃꯗꯨ ꯏꯟꯗꯤꯌꯥꯒꯤ ꯀꯔꯦꯟꯁꯤꯗ ꯀꯥꯏꯊꯣꯔꯛꯄ ꯃꯇꯝꯗ ꯂꯨꯄꯥ ꯀꯔꯣꯔ 3.5ꯃꯨꯛ ꯇꯥꯅꯤ ꯍꯥꯏꯔꯤꯅꯦ꯫ ꯑꯁꯦꯡꯕꯅꯦ, ꯇꯥ ꯈꯨꯃꯩ꯫ ꯆꯨꯝꯃꯕ꯭ꯔꯣ ꯑꯣꯖꯥ ꯁꯤꯕꯣ? ꯑꯁꯦꯡꯕꯅꯦ ꯍꯥꯏꯕ꯫ ꯑꯣ, ꯏꯃꯥ, ꯀꯔꯣꯔꯒꯥꯏꯗꯣ ꯃꯤꯠꯇ ꯎꯗꯣꯔꯕ ꯇꯧꯔꯤꯁꯤꯕꯣ ꯑꯩꯕꯣ꯫ ꯌꯥꯔꯒꯗꯤ ꯑꯣꯖꯥ, ꯁꯦꯟ ꯊꯤꯕꯗꯣ ꯑꯩ ꯈꯤꯇ ꯌꯥꯎꯖꯒꯦꯕ꯫ ꯌꯥꯏꯌꯦ, ꯌꯥꯏꯌꯦ, ꯇꯥ ꯈꯨꯃꯩ꯫ ꯑꯊꯤꯃꯟ ꯂꯥꯈ 2 ꯈꯛꯇ ꯈꯥꯏꯕꯤꯌꯣ꯫ ꯑꯦ, ꯈꯥꯏꯅꯤ, ꯈꯥꯏꯅꯤ꯫ ꯃꯤꯒ ꯅꯦꯛꯄꯤꯔꯅꯨ, ꯏꯇꯩ ꯏꯅꯥꯎ ꯑꯗꯨꯝ ꯊꯤꯖꯔꯒꯦ, ꯌꯥꯔꯦ꯫ ꯍꯣꯏ, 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 ꯍꯣꯏ꯫ ꯇꯥ ꯈꯨꯃꯩ, ꯑꯩꯈꯣꯏꯗꯤ ꯌꯦꯅꯤꯡꯍꯨꯝꯕꯤ ꯅꯕꯥꯅꯤꯒꯤ ꯂꯨꯍꯣꯡꯕꯁꯨ ꯌꯥꯎꯕ ꯐꯪꯍꯧꯗ꯭ꯔꯦ꯫ ꯆꯨꯝꯃꯤꯅꯦ꯫ ꯀꯗꯥꯏꯗ ꯌꯥꯎꯔꯨꯗꯒꯦ ꯑꯣꯖꯥ? ꯑꯣꯖꯥ ꯍꯣꯏꯅ ꯀꯁꯥꯔ ꯕꯣꯟ ꯇꯔꯥꯄꯨꯔꯗ ꯂꯩꯔꯦ꯫ ꯑꯩ ꯂꯨꯍꯣꯡꯉꯤꯗꯨꯗꯤ ꯃꯤ ꯂꯪꯊꯕꯥꯜꯗꯅꯤ, ꯏꯝꯐꯥꯜꯗꯅꯤ ꯍꯣꯡꯉꯤꯗꯣ꯫ ꯂꯪꯊꯕꯥꯜꯗꯅꯤ ꯍꯣꯡꯉꯤꯗꯣ, ꯃꯌꯥꯏ ꯂꯩꯀꯥꯏꯗ꯫ ꯑꯗꯣ ꯑꯣꯖꯥ ꯋꯥꯔꯧꯕꯤꯔꯅꯨ꯫ ꯃꯔꯝꯗꯤ ꯑꯩꯈꯣꯏ ꯌꯥꯝ ꯆꯠꯈꯤꯗ꯭ꯔꯦ꯫ ꯑꯩꯈꯣꯏ ꯃꯥꯅꯦ, ꯑꯩꯈꯣꯏ ꯄꯥꯕꯨꯡꯅꯦ, ꯏꯇꯩꯃꯅꯦ, ꯑꯩꯈꯣꯏ ꯇꯥꯆꯧꯅꯦ, ꯑꯩꯅꯦ, ꯑꯩꯈꯣꯏ ꯃꯉꯥꯗꯪ ꯆꯠꯂ ꯑꯗꯨꯝ ꯂꯣꯏꯁꯤꯟꯈ꯭ꯔꯦ꯫ ꯃꯣꯏ ꯂꯪꯊꯕꯥꯜꯔꯣꯝꯒꯤꯗꯤ ꯃꯣꯏ ꯇꯔꯦꯠꯃꯨꯛꯇꯤ ꯂꯩꯔꯝꯃꯦ꯫ ꯏꯃꯥ꯫ ꯃꯣꯏ ꯇꯔꯦꯠꯇꯨꯒ ꯑꯩꯈꯣꯏ ꯃꯉꯥꯗꯨꯒ ꯄꯥꯛꯊꯅꯔ ꯂꯣꯏꯁꯤꯜꯂꯁꯦꯅ ꯑꯗꯨꯝ ꯄꯥꯛꯊꯅꯔ ꯂꯣꯏꯁꯤꯟꯈ꯭ꯔꯕ꯫ ꯍꯣꯏ, ꯍꯣꯏ, ꯍꯣꯏ꯫ ꯃꯗꯨ ꯅꯪꯅ ꯂꯤꯛꯄꯩ ꯅꯠꯇ꯭ꯔꯣ? ꯃꯤ ꯏꯃꯥꯟꯅꯕꯤ ꯃꯌꯥꯝ ꯕꯥꯔꯇꯣꯟ ꯇꯧꯖꯔꯒ ꯍꯩꯃꯥ꯫ ꯆꯥꯎꯅ ꯍꯣꯡꯖꯒꯦ ꯇꯧꯖꯕꯅꯤ꯫ ꯍꯦ, ꯃꯗꯨꯗꯅꯦ ꯂꯨꯍꯣꯡꯕꯗ ꯁꯦꯟ ꯊꯥꯗꯕ ꯐꯠꯇꯦꯅ ꯁꯦꯟ ꯌꯥꯝ ꯊꯥꯗꯈꯤꯗꯕ, ꯂꯨꯍꯣꯡꯕꯗ ꯁꯦꯟ ꯆꯪꯍꯟꯈꯤꯗꯕꯗꯨꯅꯅꯤꯅꯦ ꯅꯪꯒꯤ ꯅꯥꯗ ꯍꯧꯖꯤꯛ ꯕꯣꯟ ꯃꯥꯟꯕ ꯑꯅꯤ ꯐꯦꯔꯦ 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 ꯍꯥꯏꯗ꯭ꯔꯥ ꯌꯥꯟꯗꯅ ꯂꯩꯔꯤꯗꯣ꯫ ꯌꯥꯔꯦꯁꯦ, ꯇꯣꯛꯑꯣ꯫ ꯄꯣꯂꯥꯡꯕꯨ ꯃꯥꯜꯂꯤꯅꯦ ꯍꯥꯏꯔꯤꯗꯣ꯫ ꯏꯃꯥꯏ, ꯄꯣꯂꯥꯡ ꯑꯆꯧꯕ ꯐꯦꯔꯦ ꯐꯦꯔꯦ ꯍꯥꯏ ꯂꯩꯔꯦ꯫ ꯑꯣ, ꯌꯥꯔꯦ, ꯌꯥꯔꯦ, ꯁꯤꯗ꯫ ꯑꯗꯣ ꯉꯁꯤꯗꯤ ꯑꯩꯈꯣꯏꯒꯤꯁꯨ ꯌꯥꯝ ꯅꯨꯡꯉꯥꯏꯕ ꯅꯨꯃꯤꯠ ꯑꯣꯏꯕꯅꯤꯅ ꯃꯥꯅꯤ, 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 ꯑꯣꯖꯥ꯫ ꯑꯩꯈꯣꯏꯅꯤꯅ ꯆꯥꯛ ꯀꯧꯖꯕ ꯇꯥꯔꯦꯗꯅ꯫ ꯃꯗꯨꯗ ꯍꯥꯏꯔꯛꯀꯦ ꯍꯥꯏꯅ ꯉꯁꯥꯏ ꯉꯥꯏ ꯂꯩꯔꯤꯁꯦ꯫ ꯑꯩꯈꯣꯏꯗꯤꯅꯦ, ꯐ꯭ꯔꯤꯗ ꯆꯥꯕ ꯏꯁꯥꯁꯤꯗꯤ ꯑꯣꯛꯑꯦꯒ ꯁꯨꯡꯍꯥꯏ ꯍꯥꯏꯖꯔꯔꯣꯏ ꯑꯩꯈꯣꯏ꯫ ꯏꯟꯁꯥꯡꯗꯕꯨ ꯈꯔ ꯍꯥꯎꯍꯟꯕꯤꯔꯣ ꯑꯩꯈꯣꯏ꯫ ꯑꯦ, ꯍꯥꯎꯍꯟꯁꯤ, ꯍꯥꯎꯍꯟꯁꯤ꯫ ꯑꯗꯨꯗꯤꯅꯦ ꯍꯨꯟꯕꯤ, ꯑꯣꯖꯥ, ꯑꯩꯈꯣꯏꯅꯤ ꯀꯩꯊꯦꯜꯕꯨꯛꯇ ꯆꯠꯂꯒ ꯉꯥ ꯑꯆꯧꯕ ꯑꯝꯇ ꯂꯩꯔꯨꯁꯤꯀꯣ꯫ ꯍꯣꯏ, ꯍꯣꯏ, ꯂꯩꯔꯨꯔꯣ, ꯑꯦ, ꯉꯥꯗꯣ ꯈꯤꯇꯪ ꯆꯥꯎꯕ ꯑꯃ ꯂꯩꯔꯣ, ꯇꯥ ꯈꯣꯃꯩ ꯄꯦꯟꯅꯕ ꯇꯧꯔꯣꯀꯣ꯫ ꯏꯃꯥ, ꯍꯦ, ꯅꯪ ꯉꯥꯏꯈꯣ, ꯇꯥꯕ꯭ꯔꯣ? ꯑꯩꯈꯣꯏ ꯑꯣꯖꯥꯅ ꯍꯧꯖꯤꯛ ꯍꯥꯏꯔꯝꯃꯤꯗꯣ ꯎꯔꯦꯗꯅ꯫ ꯉꯁꯤꯗꯤ ꯌꯥꯝ ꯅꯨꯡꯉꯥꯏꯕ ꯅꯨꯃꯤꯠꯅꯤꯅ ꯉꯥꯗꯣ ꯁ꯭ꯋꯥꯏꯃꯨꯛ ꯆꯥꯎꯕ ꯑꯆꯧꯕ ꯑꯝꯇ ꯂꯩꯔꯨꯁꯦꯅ ꯍꯥꯏꯔꯝꯃꯤꯗꯣ ꯌꯦꯡꯉꯣ꯫ ꯃꯈꯨꯠꯅ ꯁꯨꯃꯥꯏꯅ ꯇꯝꯃꯝꯃꯤꯗꯣ꯫ ꯉꯥꯗꯣ ꯑꯆꯧꯕ ꯉꯥ ꯁ꯭ꯋꯥꯏꯃꯨꯛ ꯆꯥꯎꯕꯅꯦ ꯂꯩꯔꯛꯇꯣꯏꯗꯣ꯫ ꯑꯗꯨꯅꯅꯦ, ꯅꯪꯅ ꯐꯠ ꯐꯠ ꯆꯠꯂꯣ, ꯑꯣꯖꯥꯅ ꯈꯟꯗ꯭ꯔꯤꯉꯩꯗ ꯅꯪ ꯍꯥꯟꯅ ꯍꯥꯞꯆꯜꯂꯣ꯫ ꯏꯂꯤꯁꯥ ꯀꯦꯖꯤꯗ 800 ꯄꯤꯕꯗꯣ ꯊꯥꯛ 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 ꯍꯥꯞꯆꯜꯂꯣ꯫ ꯂꯨꯄꯥ ꯂꯥꯈ 1ꯒꯤ ꯂꯩꯔꯣ, ꯆꯥꯊꯣꯛꯁꯤ, ꯆꯠꯂꯣ꯫ ꯅꯪꯅꯅꯦ, ꯆꯥꯕꯒꯤ ꯋꯥꯈꯟꯗ ꯈꯜ ꯂꯩ꯫ ꯁꯤ ꯃꯤꯒꯤ ꯃꯌꯨꯝꯅꯦ꯫ ꯅꯪ ꯏꯀꯥꯏꯕꯒ ꯈꯪꯉꯨꯀꯣ꯫ ꯀꯩꯅꯣ ꯃꯥ ꯉꯥꯡꯉꯤꯁꯤꯕꯣ? ꯍꯦ, ꯉꯁꯤ ꯈꯔ ꯌꯥꯝ ꯆꯥꯍꯧꯔꯗꯤ ꯊꯥ ꯑꯃꯅꯤ ꯅꯪꯁꯨ ꯆꯥꯗ ꯌꯥꯅꯤꯗꯅ ꯌꯨꯝꯗ꯫ ꯀꯩꯅꯣꯅꯦ ꯃꯁꯤꯕꯣ? ꯑꯗꯨꯒꯤꯅꯤꯅꯦ ꯑꯩꯅ ꯍꯥꯏꯔꯤꯁꯦ꯫ ꯌꯥꯔꯦ, ꯌꯥꯔꯦ, ꯇꯥ ꯈꯣꯃꯩ꯫ ꯃꯥꯅ, ꯑꯣꯖꯥ꯫ ꯑꯩ ꯇꯥ ꯈꯣꯃꯩꯗ ꯀꯩꯅꯣꯝꯇ ꯍꯪꯒꯦ ꯈꯜꯂꯤ꯫ ꯇꯥꯛꯄꯤꯌꯨ, ꯑꯣꯖꯥ꯫ ꯇꯥ ꯈꯣꯃꯩꯗꯤ ꯃꯅꯤꯄꯨꯔꯗꯒꯤ ꯂꯥꯛꯄꯅꯤꯅ꯫ ꯑꯣꯖꯥ꯫ ꯃꯅꯤꯄꯨꯔꯗꯕꯨ ꯀꯃꯥꯏꯅ ꯇꯧꯔꯤꯒꯦꯅꯦ? ꯑꯁ, ꯑꯣꯖꯥ, ꯃꯅꯤꯄꯨꯔꯗꯤ ꯌꯥꯝ ꯑꯣꯜꯍꯧꯔꯦꯗ꯫ ꯄꯨꯡꯍꯣꯡ ꯍꯣꯡꯍꯧꯔꯦ꯫ ꯃꯅꯤꯄꯨꯔꯗꯤ ꯑꯑꯣꯟꯕꯒꯤ ꯑꯑꯣꯟꯕ ꯉꯥꯛꯇ ꯉꯥꯏꯍꯧꯔꯦ, ꯑꯣꯖꯥ꯫ ꯐꯩ, ꯐꯩ, ꯇꯥ ꯈꯣꯃꯩ꯫ ꯃꯄꯥꯟꯗ ꯂꯩꯖꯔꯤꯕ, ꯀꯁꯥꯔꯗ ꯂꯩꯖꯔꯤꯕ ꯃꯩꯇꯩ ꯑꯩꯈꯣꯏ ꯃꯌꯥꯝꯁꯤꯡꯁꯤꯅ ꯑꯃꯨꯛꯇꯪ ꯃꯅꯤꯄꯨꯔ ꯁꯅꯥ ꯂꯩꯕꯥꯛꯁꯤ ꯌꯧꯖꯔꯦꯔꯒ ꯒꯣꯕꯤꯟꯗꯒꯤ ꯀꯥꯡꯁꯤ ꯈꯣꯟꯖꯦꯜꯒ ꯇꯥꯔꯕꯗꯤ ꯑꯋꯥ ꯄꯨꯝꯅꯃꯛ ꯀꯣꯛꯑꯦꯅ ꯈꯟꯖꯔꯤꯕꯅꯤꯗꯣ, ꯑꯣꯖꯥ꯫ ꯆꯨꯝꯃꯤ, ꯆꯨꯝꯃꯤ, ꯇꯥ ꯈꯣꯃꯩ꯫ ꯑꯗꯨꯕꯨꯅꯦ, ꯑꯣꯖꯥ, ꯃꯅꯤꯄꯨꯔꯗꯗꯤꯅꯦ, ꯒꯣꯕꯤꯟꯗꯒꯤ ꯀꯥꯡꯁꯤꯗꯣ ꯀꯣꯜꯍꯤꯡ ꯀꯥꯏꯅ ꯃꯈꯣꯟ ꯊꯣꯛꯍꯧꯗ꯭ꯔꯦ, ꯑꯣꯖꯥ꯫ ꯃꯅꯤꯄꯨꯔꯗ ꯍꯧ ꯍꯧ ꯇꯥꯍꯧꯕ ꯅꯣꯡꯃꯩꯒꯤ ꯃꯈꯣꯟ, ꯕꯣꯝꯒꯤ ꯃꯈꯣꯟ, ꯔꯕꯔ ꯕꯨꯂꯦꯠꯀꯤ ꯃꯈꯣꯟ ꯌꯥꯝ ꯀꯟ ꯀꯟꯅ ꯍꯧꯍꯧꯔꯦ, ꯑꯣꯖꯥ꯫ ꯃꯗꯨꯗꯁꯨ ꯅꯠꯇꯦꯅꯦ, ꯑꯣꯖꯥ꯫ ꯑꯁ, ꯏꯃꯥꯏ, ꯑꯗꯨꯗꯁꯨ ꯅꯠꯇꯦꯗ, ꯑꯣꯖꯥ꯫ ꯂꯥꯏꯗ ꯀꯠꯄꯤꯒꯗꯕ ꯃꯌꯥꯝꯁꯤꯅ ꯀꯠꯂꯛꯇꯕꯗꯩ ꯂꯥꯏ ꯂꯣꯏ ꯆꯔꯥ ꯍꯦꯟ ꯂꯩꯍꯧꯔꯦꯅꯦ, ꯑꯣꯖꯥ, ꯃꯅꯤꯄꯨꯔꯗ꯫ ꯂꯥꯏ ꯆꯔꯥ ꯍꯦꯟꯕꯕꯨꯅꯦ, ꯏꯁꯝ ꯁꯝꯅ ꯍꯥꯏꯕꯗ, ꯍꯥꯟꯅ ꯃꯣꯡꯕ ꯍꯟꯕ ꯍꯤꯗꯦꯟ, ꯍꯧꯖꯤꯛꯀꯤꯅ ꯃꯍꯥꯕꯂꯤ ꯊꯥꯀꯨꯔꯗ ꯀꯠꯄꯤꯔꯛꯀꯗꯕ ꯃꯌꯥꯝꯗꯣ ꯀꯠꯂꯛꯇꯕꯗꯒꯤ ꯌꯣꯡ ꯃꯌꯥꯝꯁꯤꯡꯁꯦ ꯆꯔꯥ ꯍꯦꯟꯗꯅ ꯁꯟꯖꯦꯟ ꯊꯣꯡ ꯐꯥꯎꯔꯒ ꯃꯅꯤꯄꯨꯔꯒꯤ ꯆꯤꯐ ꯃꯤꯅꯤꯁꯇꯔꯗ "ꯑꯩꯈꯣꯏ ꯆꯔꯥ ꯍꯦꯟꯕ ꯌꯥꯔꯣꯏ, ꯌꯣꯡ ꯃꯌꯥꯝ ꯑꯩꯈꯣꯏ ꯆꯔꯥ ꯍꯦꯟꯕ ꯌꯥꯔꯣꯏꯅ" ꯁꯟꯖꯦꯟ ꯊꯣꯡ ꯐꯥꯎꯔ ꯊꯣꯔꯛꯄꯗ ꯒꯥꯔꯤꯅ ꯑꯃꯅꯤ ꯁꯝꯇꯠꯈ꯭ꯔ ꯃꯥꯜꯂꯦꯅ꯫ ꯑꯣꯟꯊꯣꯛꯄꯅꯤꯗ ꯑꯣꯖꯥ ꯇꯧꯔꯤꯁꯦ꯫ ꯑꯗꯨꯗꯁꯨ ꯅꯠꯇꯦ ꯑꯣꯖꯥ, ꯃꯅꯤꯄꯨꯔꯗꯤ ꯍꯧꯖꯤꯛꯅꯦ ꯑꯁ ꯑꯑꯣꯟ ꯑꯑꯣꯟꯕ ꯌꯥꯝ ꯄꯨꯔꯛꯍꯧꯔꯦ꯫ ꯑꯅꯧ ꯑꯅꯧꯕ ꯄ꯭ꯔꯣꯖꯦꯛ ꯃꯌꯥꯝ ꯄꯥꯏꯈꯠꯍꯧꯔꯦ꯫ ꯄꯥꯏꯈꯠꯍꯧꯕꯕꯨꯅꯦ ꯑꯣꯖꯥ꯫ ꯀꯔꯤ? ꯆꯤꯡꯗ ꯀꯥꯈꯠꯀꯗꯕꯅꯤ, ꯃꯈꯥ ꯇꯝꯗ ꯀꯨꯝꯊꯒꯗꯕꯅꯤ꯫ ꯇꯨꯔꯦꯟꯗ ꯀꯨꯝꯃꯒ ꯉꯥꯄ꯭ꯔꯨꯝ ꯐꯥꯎꯅ ꯑꯃꯁꯨ ꯊꯣꯛꯍꯧꯔꯦ ꯑꯣꯖꯥ꯫ ꯃꯁꯤ ꯀꯔꯤꯅꯣꯅ ꯍꯪꯉꯀꯥꯟꯗ ꯑꯇꯩ ꯑꯣꯏꯔꯝꯗ꯭ꯔꯦ꯫ ꯅꯣꯡ ꯈꯤꯇꯪ ꯍꯦꯛ ꯆꯨꯕꯒ ꯂꯩꯔꯥꯏ ꯅꯤꯡꯈꯥꯏꯗ ꯀꯥꯏꯔꯒ ꯏꯁꯤꯡ ꯆꯥꯎꯁꯜꯂꯤꯕ, ꯏꯁꯤꯡ ꯏꯆꯥꯎ ꯊꯣꯛꯏꯕ ꯃꯌꯥꯝꯁꯤꯡꯁꯦ ꯇꯨꯔꯦꯜ ꯂꯩꯔꯥꯏꯗꯨꯗ ꯉꯥꯄ꯭ꯔꯨꯝꯅ ꯍꯨꯠꯄꯗꯒꯤꯅꯤ ꯁꯤꯅꯤꯅꯦ꯫ ꯍꯣꯏ, ꯃꯗꯨꯅ ꯑꯩꯈꯣꯏ ꯃꯌꯥꯝ ꯔꯤꯇꯔꯅꯤꯡ ꯋꯥꯟ ꯆꯟꯕꯒꯤ ꯃꯍꯨꯠꯇ ꯑꯩꯈꯣꯏ ꯃꯌꯥꯝ ꯍꯧꯅꯔꯒ ꯌꯣꯄꯥꯛ ꯑꯃꯃꯝ ꯄꯥꯏꯔꯒ ꯇꯨꯔꯦꯜ ꯃꯄꯥꯟꯒꯤ ꯂꯩꯔꯤꯕ ꯉꯥꯄ꯭ꯔꯨꯝꯈꯩꯁꯦ ꯂꯣꯏ ꯐꯥꯗꯣꯛꯀꯗꯕꯅꯤ ꯁꯤꯅꯤ ꯍꯥꯏꯔꯤꯁꯦ ꯑꯣꯖꯥ꯫ ꯍꯣꯏ, ꯌꯥꯔꯦ, ꯌꯥꯔꯦ, ꯇꯥ ꯈꯣꯃꯩ, ꯅꯪ ꯑꯣꯖꯥ, ꯑꯉꯛꯄ ꯌꯥꯝ ꯍꯧꯊꯣꯛꯍꯧꯔꯦ ꯍꯧꯖꯤꯛꯇꯤ ꯑꯣꯖꯥ꯫ ꯑꯗꯨꯗꯁꯨ ꯅꯠꯇꯦ, ꯑꯩꯁꯦ ꯑꯣꯖꯥ ꯍꯣꯏꯒꯤ ꯌꯨꯝꯒꯤ ꯐꯦꯃꯤꯂꯤꯒꯤ ꯋꯥꯔꯤ ꯑꯃꯁꯨ ꯑꯩ ꯇꯝꯖꯒꯦ ꯈꯟꯕꯅꯤ꯫ ꯑꯗꯨꯕꯨ ꯍꯦꯛ ꯍꯧꯗꯣꯛꯄꯁꯨ ꯍꯦꯛ ꯉꯝꯖꯗ꯭ꯔꯕ, ꯑꯣꯖꯥ꯫ ꯇꯥ ꯈꯣꯃꯩ꯫ ꯑꯣꯖꯥ꯫ ꯑꯩꯈꯣꯏ ꯄꯥꯕꯨꯡꯈꯣꯏ, ꯇꯥꯃꯣꯈꯣꯏ, ꯏꯇꯩꯃꯈꯣꯏ ꯀꯃꯥꯏ ꯀꯃꯥꯏ ꯇꯧꯔꯤꯒꯦꯅꯦ? ꯑꯣꯖꯥ, ꯑꯣꯖꯥꯒꯤ ꯋꯥꯐꯝꯁꯦ ꯑꯩ ꯍꯦꯛ ꯍꯧꯗꯣꯛꯄꯁꯨ ꯉꯝꯖꯗ꯭ꯔꯕ꯫ ꯑꯣꯖꯥꯒꯤ ꯏꯌꯥꯝꯕ ꯁꯥꯔꯗꯣ, ꯃꯥꯅ ꯃꯥꯒꯤ ꯃꯁꯦꯟ ꯅꯨꯄꯥꯗꯣ ꯚꯣꯠ ꯂꯦꯞꯄꯒꯤꯗꯃꯛꯇ ꯕꯦꯡꯗꯒꯤ ꯅꯤꯌꯣꯝ ꯌꯥꯅ ꯑꯃꯗꯤ ꯌꯥꯗꯅ ꯂꯧꯁꯤꯜꯂꯨꯕ ꯌꯥꯝꯃꯕ ꯀꯔꯣꯔꯒꯤ ꯁꯦꯟꯐꯝꯁꯤꯡꯗꯣ, ꯃꯗꯨ ꯁꯤꯡꯕ ꯉꯝꯗꯕꯗꯒꯤ ꯑꯩꯈꯣꯏ ꯑꯣꯖꯥꯒꯤ ꯏꯌꯥꯝꯕ ꯁꯥꯔꯗꯨ ꯏꯆꯝ ꯆꯝꯅ ꯊꯕꯛ ꯇꯠꯄꯒ ꯂꯣꯏꯅꯅ ꯖꯦꯜꯗ ꯆꯪꯈ꯭ꯔꯦ꯫ ꯃꯗꯨꯗꯁꯨ ꯅꯠꯇꯅ ꯌꯥꯝꯃꯕ ꯑꯣꯖꯥ ꯍꯣꯏꯒꯤ ꯂꯧ ꯏꯪꯈꯣꯜ, ꯌꯨꯝ ꯏꯪꯈꯣꯜ, ꯄ꯭ꯔꯣꯄꯔꯇꯤ ꯈꯨꯗꯤꯡꯃꯛꯁꯤꯡꯗꯣ ꯕꯦꯡꯗ ꯃꯗꯨ ꯃꯣꯔꯒꯦꯖ ꯇꯧꯊꯣꯛꯄ ꯃꯌꯥꯝꯁꯤꯡꯗꯣ ꯁꯤꯡꯕ ꯉꯝꯗꯕꯒꯤꯗꯃꯛ ꯕꯦꯡꯅ ꯍꯧꯖꯤꯛꯇꯤ ꯌꯣꯜꯂꯅꯤ ꯍꯥꯏꯗꯅ, ꯅꯤꯂꯥꯝ ꯂꯥꯎꯔꯅꯤ ꯍꯥꯏꯗꯅ ꯑꯣꯔꯗꯔ ꯊꯣꯛꯈ꯭ꯔꯦ꯫ ꯁꯤꯒꯨꯝꯕ ꯐꯤꯕꯝ ꯌꯥꯝ ꯂꯨꯔꯕ ꯁꯤꯆꯨꯋꯦꯁꯟ ꯑꯁꯤꯗ ꯏꯇꯩꯃ ꯃꯦꯗꯥꯝ, ꯀꯣꯂꯦꯖꯀꯤ ꯂꯦꯛꯆꯔ ꯑꯣꯏꯖꯔꯤ, ꯐꯥꯎꯖꯔꯤꯕꯤ, ꯃꯨꯈꯥꯏꯖꯕꯤ ꯏꯇꯩꯃ ꯃꯦꯗꯥꯝꯗꯣ ꯍꯧꯖꯤꯛꯇꯤ ꯖ꯭ꯋꯥꯏ ꯖ꯭ꯋꯥꯏꯒ ꯃꯁꯝꯒ ꯇꯥꯖꯔꯝꯕ ꯃꯌꯥꯝꯁꯤꯡꯗꯣ, ꯖ꯭ꯋꯥꯏ ꯖ꯭ꯋꯥꯏ ꯇꯥꯕ ꯃꯁꯝꯗꯣ ꯍꯧꯖꯤꯛꯇꯤ ꯃꯈꯥꯔꯣꯝꯗ ꯇꯥꯕꯩ ꯃꯍꯨꯠꯇ ꯃꯊꯛꯂꯣꯝꯗ ꯑꯣꯏꯅ ꯀꯣꯡꯈꯠꯇꯅ ꯂꯩꯍꯧꯔꯦ꯫ ꯑꯗꯨꯅꯁꯨ ꯅꯠꯇꯦ, ꯑꯩꯈꯣꯏ ꯄꯥꯕꯨꯡꯅ ꯀꯃꯥꯏ ꯅꯠꯇꯦꯅꯦ꯫ ꯑꯗꯨꯅꯁꯨ ꯅꯠꯇꯦ, ꯋꯥꯈꯜ ꯃꯌꯥꯝꯁꯤ ꯅꯨꯡꯉꯥꯏꯔꯛꯇꯕꯗꯒꯤ ꯄꯥꯕꯨꯡ ꯏꯕꯨꯡꯉꯣ ꯑꯍꯟ ꯋꯥꯈꯜꯅ ꯇꯁꯦꯡꯅ BP stroke ꯇꯧꯔꯛꯄꯗꯒꯤ ꯄꯦꯔꯥꯂꯥꯏꯁꯤꯁ ꯇꯧꯗꯅ ꯍꯣꯁꯄꯤꯇꯥꯜꯗ ꯊꯥ 2 ꯂꯩꯔꯨꯔꯦ꯫ ꯍꯣꯁꯄꯤꯇꯥꯜꯗ ꯊꯥ 2 ꯂꯩꯕꯗ ꯅꯣꯡꯃꯇ ꯃꯦꯗꯥꯝꯅ ꯂꯥꯛꯈꯤꯗꯦ, ꯑꯅꯥꯕ ꯍꯪꯉꯛꯈꯤꯗꯦ꯫ ꯑꯗꯨꯕꯨ ꯏꯅꯦ ꯊꯣꯛꯄꯝꯅ ꯀꯟꯅ ꯍꯣꯠꯅꯗꯅ ꯂꯥꯌꯦꯡꯕꯤꯕꯗꯒꯤꯅꯦ, ꯍꯧꯖꯤꯛ ꯍꯧꯖꯤꯛꯃꯛ ꯈꯔ ꯃꯈꯩ ꯐꯔꯛꯇꯅ ꯄꯦꯔꯥꯂꯥꯏꯁꯤꯁ ꯇꯧꯅ ꯇꯧꯅ ꯌꯨꯝꯗ ꯄꯨꯊꯔꯛꯇꯨꯅ ꯂꯩꯔꯤ꯫ ꯇꯥ ꯈꯣꯃꯩ, ꯑꯩ ꯄꯨꯝꯅꯃꯛ ꯈꯪꯉꯦ꯫ ꯑꯩ ꯍꯧꯖꯤꯛꯃꯛ ꯌꯥꯝ ꯊꯨꯅ ꯏꯝꯐꯥꯜ ꯊꯣꯛꯀꯅꯤ꯫ ꯑꯗꯨꯒ ꯏꯆꯤꯜ ꯏꯅꯥꯎ ꯁꯥꯒꯗꯕ ꯋꯥꯔꯤ ꯌꯥꯝ ꯂꯩ꯫ ꯑꯣꯖꯥ꯫ ꯇꯥꯟꯅꯒꯗꯕ ꯋꯥꯔꯤ ꯌꯥꯝ ꯂꯩꯔꯤ꯫ ꯑꯣꯖꯥ꯫ ꯏꯃꯨꯡ ꯆꯪꯕꯤꯔꯣ, ꯇꯥ ꯈꯣꯃꯩ꯫ ꯐꯅꯤ, ꯑꯣꯖꯥ꯫ ꯀꯔꯤ ꯅꯨꯡꯒꯤ ꯇꯝꯃꯨꯕꯅꯣ ꯇꯧꯔꯤꯁꯤꯕꯣ ꯑꯩꯕꯨ, ꯌꯦꯡꯉꯨꯅꯦ꯫ ꯉꯁꯤꯗꯤ ꯐ꯭ꯔꯤꯗ ꯈꯔ ꯌꯥꯝ ꯆꯥꯗꯣꯔꯦꯅ ꯈꯜꯂꯒ ꯆꯥꯛ ꯆꯥꯗꯕꯤꯗ ꯏꯝꯐꯥꯜ ꯊꯣꯛꯑꯅꯦꯅ ꯆꯦꯟꯈ꯭ꯔꯦ ꯇꯧꯔꯤꯁꯦ ꯌꯦꯡꯉꯣ꯫ ꯑꯣꯖꯥ, ꯆꯥꯛꯇꯨꯗꯗꯤ ꯆꯥꯈꯤꯁꯦ ꯐ꯭ꯔꯤꯗꯣ꯫ ꯅꯣꯡꯉꯥꯟꯕꯒ ꯐꯃꯨꯡꯗ ꯈꯔ ꯍꯤꯞ, ꯃꯣꯔꯥꯗ ꯈꯔ ꯐꯝ, ꯅꯣꯡꯃ ꯅꯣꯡꯃꯒꯤ ꯑꯩꯒꯤ ꯈꯣꯡ ꯈꯨꯠꯁꯦ ꯄꯪꯕ ꯁꯨꯝ ꯍꯦꯟꯖꯜꯂꯛꯑꯦ꯫ ꯀꯅꯥꯒꯨꯝꯕ ꯑꯝꯇꯅ ꯑꯩꯒꯤ ꯃꯇꯦꯡ ꯄꯥꯡꯕꯤꯔꯒ ꯈꯔ ꯆꯠ ꯈꯣꯠꯇꯅ ꯇꯧꯔꯒꯗꯤ ꯈꯔꯁꯨ ꯅꯨꯡꯉꯥꯏꯒꯗꯕ, ꯐꯒꯗꯕ꯫ ꯑꯦ ꯇꯥꯏꯕꯪ ꯁꯦꯝꯕ ꯃꯄꯨ, ꯅꯅꯥꯏꯕꯁꯤ ꯌꯧꯅ ꯋꯥꯅ ꯂꯩꯍꯟꯕꯤꯒꯗꯧ ꯁꯔꯨꯛ ꯑꯩꯕꯨ ꯂꯧꯁꯤꯟꯕꯤꯔꯣ꯫ ꯀꯩꯅꯣ ꯄꯥꯕꯨꯡ ꯇꯧꯔꯤꯁꯤꯗꯤ? ꯅꯠꯇꯦ, ꯁꯨꯃꯥꯡ ꯃꯇꯣꯟꯁꯤꯗ ꯐꯦꯂꯤ ꯐꯦꯂꯤ꯫ ꯀꯩꯅꯣ ꯄꯥꯕꯨꯡ ꯇꯧꯕꯤꯔꯤꯁꯤꯕꯣ? ꯅꯠꯇꯦ, ꯇꯨꯁꯟ ꯈꯣꯠꯆꯟꯗꯅ ꯇꯧꯔꯣ꯫ ꯂꯩꯀꯥꯏꯒꯤ ꯃꯤꯁꯤꯡꯁꯤ ꯎꯔꯒ ꯑꯩꯕꯨ ꯀꯔꯤ ꯍꯥꯏꯅ ꯈꯟꯗꯣꯏꯅꯣꯕ? ꯁꯦ, ꯊꯕꯛ ꯏꯪꯈꯥꯡ ꯁꯨꯗ꯭ꯔꯁꯨꯅꯦ, ꯉꯥꯏꯍꯥꯛꯇꯪ ꯂꯩꯔꯗꯤ ꯆꯥꯒꯦ ꯍꯥꯏꯔꯅꯤꯅ ꯁꯦ, ꯑꯆꯥꯄꯣꯠ ꯁꯦ ꯂꯩꯕ ꯆꯠꯂꯨꯔꯤꯕ꯫ ꯑꯩꯇ ꯁꯨꯃꯥꯡ ꯃꯇꯣꯟꯁꯤꯗ ꯂꯩꯔꯝꯃꯤꯁꯤꯕꯨ ꯃꯉꯣꯟꯗ ꯒ꯭ꯌꯥꯟ ꯇꯥꯅ ꯐꯝꯃ ꯂꯩꯔꯝꯕ ꯌꯥꯗꯕ꯭ꯔꯥ, ꯄꯥꯕꯨꯡ? ꯈꯔ ꯆꯠꯂꯒ, ꯈꯔ ꯂꯦꯡ ꯈꯣꯠꯇ ꯇꯧꯔꯒ ꯏꯁꯥꯁꯦ ꯈꯔ ꯐꯒꯗ꯭ꯔꯥꯅ ꯈꯜꯂꯨꯕꯅꯤ꯫ ꯌꯥꯔꯦ, ꯌꯥꯔꯦ, ꯏꯃꯧꯅ ꯇꯧꯖꯒꯗꯧꯕ ꯊꯕꯛꯇꯣ ꯑꯗꯨꯝ ꯇꯧ꯫ ꯑꯩꯁꯦ ꯁꯤꯕ ꯉꯝꯗꯕꯗꯒꯤ ꯂꯩꯔꯤꯕꯅꯤꯅꯦ꯫ ꯀꯌꯥꯝꯕꯨꯗꯤ ꯀꯨꯏꯔꯨꯔꯒꯅꯣꯅꯦ? ꯄꯥꯕꯨꯡ, ꯃꯤꯑꯣꯏꯕꯁꯦ ꯋꯥꯔꯕꯁꯤꯅ ꯁꯨꯝ ꯁꯥꯎꯅꯤꯡꯉꯛꯄꯅꯤꯀꯣ꯫ ꯅꯠꯇꯦ, ꯄꯥꯕꯨꯡꯁꯦ ꯑꯃꯨꯛꯇ ꯈꯟꯗꯅ ꯌꯦꯡꯉꯨꯅꯦ꯫ ꯖꯦꯜꯗ ꯂꯩꯈꯤꯕ ꯅꯆꯥꯅꯨꯄꯥꯗꯣ ꯂꯧꯊꯣꯛꯅꯕ ꯎꯀꯤꯜ ꯅꯨꯡꯀꯤꯜ ꯇꯥꯟꯅꯕ ꯍꯥꯏꯕ ꯑꯃꯁꯨ ꯂꯩ꯫ ꯑꯗꯨꯒꯤ ꯃꯥꯒꯤ ꯇꯠꯂꯤꯕ ꯊꯕꯛꯇꯣ ꯍꯟꯖꯅꯕ ꯑꯃꯨꯛ ꯍꯣꯠꯅꯕ꯫ ꯃꯁꯤꯗ ꯅꯁꯨ ꯅꯨꯄꯥ ꯑꯅꯤ ꯃꯄꯥꯟꯗ ꯂꯩꯈꯤꯗꯣ, ꯑꯗꯨꯒꯤ ꯄꯩꯁꯥꯕꯨ ꯊꯥꯒꯗ꯭ꯔꯥ? ꯅꯣꯡꯒꯤ ꯄꯣꯠꯌꯦꯡ ꯌꯦꯡꯉ ꯆꯥꯅꯕ ꯊꯛꯅꯕ ꯃꯌꯥꯝ ꯑꯃ꯫ ꯃꯁꯤꯗ ꯄꯥꯕꯨꯡꯗ ꯈꯤꯇꯪ ꯍꯦꯛ ꯍꯥꯏꯔꯨꯔꯒꯅꯦ, ꯋꯥꯔꯧꯕꯒ ꯄꯨꯛꯂꯧꯕꯒꯁꯤꯗ꯫ ꯄꯥꯕꯨꯡ, ꯑꯩꯈꯣꯏꯅ ꯍꯥꯏꯕꯁꯤ ꯌꯥꯝ ꯅꯨꯡꯉꯥꯏꯇ꯭ꯔꯒꯗꯤꯅꯦ, ꯑꯣꯜ ꯑꯦꯖ ꯍꯣꯝꯗꯔ ꯀꯩꯅꯣꯝ ꯂꯩꯕꯤꯔꯨꯔꯣ꯫ ꯑꯗꯨꯏꯗꯤ ꯄꯥꯕꯨꯡꯁꯨ ꯅꯨꯡꯉꯥꯏꯔꯦ, ꯑꯩꯈꯣꯏꯁꯨ ꯀꯣꯝꯃꯦꯗꯅ꯫ ꯄꯥꯒꯤ ꯅꯣꯡꯗꯝꯕ, ꯄꯥꯅ ꯋꯥꯔꯤꯕꯁꯦ ꯅꯪꯗꯤ ꯎꯔꯝꯃꯣꯏ, ꯅꯈꯣꯏ ꯄꯥꯒꯤ ꯅꯣꯡꯗꯝꯕ꯫ ꯍꯦꯛ ꯍꯥꯏꯔꯨꯔꯒꯅꯦ ꯁꯦ, ꯅꯣꯡꯗꯝꯕ, ꯅꯣꯡꯗꯝꯕ, ꯅꯣꯡꯗꯝꯕꯅ꯫ ꯄꯥꯕꯨꯡꯒꯤ ꯏꯆꯥꯅꯨꯄꯥ ꯆꯥꯎꯄꯣꯛꯇꯨꯅ ꯅꯣꯡꯃꯇ ꯂꯥꯛꯑꯒ ꯄꯥꯕꯨꯡꯒꯤꯗꯃꯛꯇꯅꯤ ꯍꯥꯏꯗꯨꯅ ꯏꯁꯤꯡ ꯈꯨꯌꯥꯝꯇ ꯏꯟꯕꯤꯔꯕ꯭ꯔꯣ? ꯃꯆꯥꯅꯨꯄꯥ ꯍꯦꯛ ꯄꯣꯛꯆꯕ ꯖꯦꯜꯗ ꯂꯩꯈꯤꯕꯁꯤꯅ ꯀꯔꯤ ꯆꯥꯔꯤ ꯀꯔꯤ ꯊꯛꯏ ꯅꯣꯡꯃꯇ ꯍꯪꯗꯕ꯫ ꯑꯣ, ꯅꯔꯝ ꯆꯠꯇꯨꯅꯅꯦ ꯐꯩꯔꯦꯡ ꯐꯩꯔꯦꯡ ꯆꯤꯡ ꯂꯩꯗꯣ꯫ ꯀꯣꯏ ꯁꯤꯖꯒꯗꯤ ꯐꯗꯧꯕ꯫ ꯅꯪꯗꯤ ꯑꯩꯅ ꯁꯤꯕꯁꯦ ꯌꯥꯝ ꯋꯥꯅ ꯉꯥꯏꯔꯕꯣꯏꯔꯦ꯫ ꯑꯩꯁꯦ ꯁꯤꯕ ꯉꯝꯗꯕꯒꯤ ꯂꯩꯔꯤꯕꯅꯤꯅꯦ꯫ ꯅꯪꯒꯤ ꯈꯗꯥꯡ ꯃꯈꯥ ꯊꯥꯗꯅ ꯑꯩ ꯍꯤꯡꯒꯗꯕꯒꯤ ꯁꯔꯨꯛ ꯑꯩꯕꯨ ꯅꯪꯅ ꯍꯥꯠꯇꯣꯛꯄꯤꯔꯣ꯫ ꯀꯗꯥꯏꯅꯣ ꯑꯩꯉꯣꯟꯗ ꯄꯤꯔꯣ ꯍꯨꯗꯣ? ꯑꯩ ꯍꯨꯗꯨ ꯊꯛꯑꯒ ꯄꯨꯟꯁꯤꯁꯦ ꯂꯣꯏꯖꯈ꯭ꯔꯒꯦ꯫ ꯁꯤꯅꯤꯡꯉꯦ ꯍꯥꯏꯕ ꯅꯠꯇ꯭ꯔꯣ? ꯍꯨ ꯂꯩꯔ ꯄꯩꯁꯥ ꯇꯤꯡꯅꯕꯁꯦ꯫ ꯁꯤꯔꯕ? ꯁꯣꯛꯄ꯭ꯔꯣ, ꯃꯃꯥ? ꯀꯩꯁꯨ ꯇꯧꯗꯦ, ꯀꯩꯁꯨ ꯇꯧꯗꯦ꯫ ꯀꯩꯅꯣ ꯑꯩꯈꯣꯏ ꯆꯦ ꯇꯧꯕꯤꯔꯤꯁꯤꯕꯣ? ꯀꯩꯅꯣ? ꯅꯠꯇꯦ, ꯑꯩꯈꯣꯏ ꯆꯦꯕꯨ ꯉꯥꯎꯔꯕ꯭ꯔꯕ? ꯏꯆꯦꯕꯨ ꯉꯥꯎꯔꯕ꯭ꯔꯥ ꯍꯥꯏꯕ? ꯉꯥꯎꯔꯦ, ꯉꯥꯎꯔꯦ꯫ ꯑꯩꯁꯦ ꯉꯥꯎꯔꯦ, ꯉꯥꯎꯔꯕ꯫ ꯖꯦꯜꯗ ꯂꯩꯈꯤꯕ ꯅꯕꯥꯏꯒꯤꯕꯨ ꯈꯟꯒꯗ꯭ꯔꯥ? ꯌꯦꯡꯉꯨꯁꯦ, ꯃꯤꯉꯣꯟꯗ ꯄꯩꯁꯥ ꯃꯌꯥꯝ ꯄꯨꯁꯜꯂꯨꯕꯒꯤ ꯌꯨꯝ ꯏꯪꯈꯣꯜꯁꯤꯁꯨꯅꯦ, ꯅꯤꯂꯥꯝ ꯂꯥꯎꯒꯅꯤ ꯍꯥꯏꯗꯨꯅ ꯈꯕꯔ ꯍꯥꯞꯄꯤꯕ꯫ ꯄꯨꯝꯅꯃꯛꯁꯤꯗ ꯑꯩꯕꯨ ꯀꯩꯗꯧ ꯍꯥꯏꯕꯅꯣ? ꯏꯆꯦ, ꯑꯩꯅ ꯚꯣꯠ ꯂꯦꯞꯄꯨꯕꯗꯒꯤ ꯏꯆꯦꯒꯤ ꯏꯕꯥꯏ ꯀꯣꯛꯊꯛꯇ ꯄꯨꯕ ꯊꯥꯡꯕ ꯉꯝꯂꯣꯏꯗ ꯄꯨꯂꯨꯝ ꯑꯃ ꯑꯩꯅ ꯊꯥꯡꯒꯠꯂꯦ꯫ ꯏꯆꯦꯕꯨꯁꯨ ꯀꯌꯥꯗ ꯋꯥꯍꯜꯂꯕ, ꯏꯕꯥꯏꯕꯨꯁꯨ ꯖꯦꯜꯗ ꯂꯩꯍꯟꯈ꯭ꯔꯦ꯫ ꯏꯆꯦ, ꯑꯩꯁꯦ ꯀꯌꯥꯗ ꯂꯥꯟꯈ꯭ꯔꯕꯅꯣ ꯏꯆꯦ? ꯑꯩ ꯚꯣꯠꯇꯣ ꯀꯥꯒꯗ꯭ꯔꯅ ꯈꯜꯂꯨꯕꯅꯤ, ꯑꯗꯨꯕꯨ ꯑꯩꯒꯤ ꯂꯥꯏꯕꯛꯇ ꯇꯝꯂꯝꯗ꯭ꯔꯦ꯫ ꯑꯗꯨꯕꯨ ꯏꯆꯦ, ꯑꯩꯒꯤ ꯀꯥꯏꯊꯣꯛꯄ ꯌꯥꯗꯅ ꯂꯩꯈꯤꯕ ꯁꯦꯟ ꯈꯨꯗꯤꯡꯃꯛ ꯊꯥ ꯑꯁꯤ ꯃꯅꯨꯡꯗ ꯀꯥꯏꯕ ꯁꯣꯏꯗꯅ ꯌꯥꯔꯒꯅꯤ꯫ ꯁꯦꯟꯗꯨ ꯐꯪꯕꯒ ꯏꯕꯥꯏ ꯕꯦꯡꯗ ꯂꯧꯁꯤꯜꯂꯨꯕ ꯁꯦꯟꯐꯝ, ꯏꯆꯦꯒꯤ ꯁꯥꯔꯚꯤꯁ ꯂꯣꯟꯗ ꯂꯧꯁꯤꯜꯂꯨꯕ ꯁꯦꯟꯐꯝ ꯈꯨꯗꯤꯡꯃꯛ ꯑꯩ ꯊꯥ ꯑꯁꯤ ꯃꯅꯨꯡꯗ ꯁꯤꯡꯕ ꯉꯝꯅꯕ ꯑꯩ ꯀꯟꯅ ꯍꯣꯠꯅꯖꯒꯦ ꯏꯆꯦ꯫ ꯑꯗꯨꯒ ꯏꯆꯦ, ꯃꯥꯃꯁꯦ ꯂꯨꯅ ꯆꯥꯟꯅ ꯇꯧꯕꯤꯌꯨ꯫ ꯃꯥꯕꯨ ꯇꯥꯊꯤ ꯇꯥꯑꯣꯏꯅ ꯇꯧꯕꯤꯒꯅꯨ꯫ ꯑꯍꯜ ꯑꯣꯏꯁꯤꯜꯂꯛꯄ ꯍꯥꯏꯕꯁꯤꯗꯤ ꯐꯖꯐꯝ ꯂꯩꯕ ꯅꯠꯇꯦꯅꯦ ꯏꯆꯦ꯫ ꯑꯩꯈꯣꯏꯕꯨ ꯄꯤꯁꯛ ꯄꯤꯛꯂꯤꯉꯩꯗꯒꯤ ꯆꯥꯎꯅ ꯌꯣꯛꯄꯤꯔꯛꯄ ꯃꯈꯣꯏꯅ ꯑꯍꯜ ꯑꯣꯏꯔꯛꯂꯕ, ꯄꯥꯡꯒꯜ ꯃꯌꯦꯡ ꯇꯥꯔꯛꯂꯕ ꯃꯇꯝꯗ ꯃꯈꯣꯏꯕꯨ ꯑꯃꯨꯛ ꯑꯩꯈꯣꯏꯅ ꯅꯨꯡꯁꯤꯅ ꯂꯣꯏꯅꯕꯤꯕ, ꯃꯈꯣꯏꯕꯨ ꯅꯨꯡꯉꯥꯏꯅ ꯊꯝꯕꯤꯕ ꯍꯥꯏꯕꯁꯦ ꯇꯥꯏꯕꯪ ꯁꯦꯝꯕ ꯃꯄꯨꯗ ꯊꯧꯒꯟꯖꯕꯒ ꯆꯞ ꯃꯥꯟꯅꯩꯅ ꯍꯥꯏꯅꯔꯤꯕꯅꯤꯅꯦ ꯏꯆꯦ꯫ ꯃꯈꯣꯏꯕꯨ ꯅꯨꯡꯁꯤꯅ ꯂꯣꯏꯅꯕꯒꯤ, ꯃꯈꯣꯏꯕꯨ ꯅꯨꯡꯉꯥꯏꯅ ꯊꯝꯕꯤꯕꯒꯤ ꯃꯍꯩꯗꯣ ꯑꯩꯈꯣꯏꯅ ꯐꯪꯒꯗꯧꯔꯤꯕꯅꯤꯅꯦ ꯏꯆꯦ꯫ ꯑꯗꯨꯒ ꯏꯆꯦ, ꯌꯥꯝ ꯅꯨꯡꯉꯥꯏꯕ ꯄꯥꯎ ꯑꯃꯅ, ꯑꯩꯈꯣꯏ ꯅꯣꯡꯗꯝꯕꯅ ꯏꯕ ꯀꯥꯏꯈ꯭ꯔꯕ ꯌꯨꯝ ꯍꯥꯏꯕ ꯂꯥꯏꯔꯤꯛꯇꯨꯅ ꯑꯦꯋꯥꯔꯗ ꯀꯌꯥ ꯐꯪꯕꯒꯤ ꯃꯥꯕꯨ ꯑꯣꯛꯄꯒꯤ ꯊꯧꯔꯝ ꯑꯃ ꯆꯟꯗ꯭ꯔꯒꯤꯇꯤ ꯑꯣꯗꯤꯇꯣꯔꯤꯌꯝꯗ ꯍꯪꯆꯤꯠ ꯄꯥꯡꯊꯣꯛꯀꯅꯦꯅ ꯑꯩ ꯄꯦꯄꯔ ꯊꯦꯡꯅꯩ ꯏꯆꯦ꯫ ꯑꯩ ꯃꯥꯒꯤ ꯂꯥꯏꯔꯤꯛ ꯀꯥꯏꯈ꯭ꯔꯕ ꯌꯨꯝ ꯍꯥꯏꯕ ꯂꯥꯏꯔꯤꯛꯇꯨ ꯄꯥꯔꯦ꯫ ꯃꯗꯨꯒꯤ ꯂꯥꯏꯔꯤꯛꯇꯨꯃꯨꯛ ꯐꯖꯕ ꯑꯩ ꯄꯨꯟꯁꯤꯗ ꯑꯃꯨꯛꯇ ꯄꯥꯈꯤꯗ꯭ꯔꯤ꯫ ꯃꯥꯒꯤ ꯂꯥꯏꯔꯤꯛꯇꯣ ꯁꯨꯡꯁꯣꯏ ꯁꯣꯏꯗꯅ ꯑꯦꯋꯥꯔꯗ ꯀꯌꯥ ꯐꯪꯒꯅꯦꯅ ꯑꯗꯨꯝ ꯄꯥꯏꯕꯤꯔꯣ꯫ ꯁꯨꯡꯄꯥꯏ ꯄꯥꯏꯔꯣꯏꯅ? ꯑꯩ ꯄꯥꯏꯔꯣꯏ, ꯏꯌꯥꯝꯕ꯫ ꯑꯁ, ꯂꯣꯏꯔꯦ꯫ ꯅꯪꯕꯨ ꯅꯣꯡꯃꯩ ꯁꯨꯛꯄꯥꯏ ꯍꯦꯛ ꯄꯥꯏꯍꯟꯒꯅꯤꯕ ꯋꯥꯈꯜ ꯈꯜꯂꯅꯕ ꯇꯞ ꯇꯥꯡꯒꯤ ꯐꯨꯗꯠꯄꯤꯔꯛꯏꯕ ꯀꯃꯥꯟꯗꯣꯁꯤꯡꯗꯣ꯫ ꯏꯌꯥꯝꯕ꯫ ꯑꯁ, ꯑꯩ ꯆꯥꯛ ꯌꯥꯝ ꯀꯧꯅꯤꯡꯈ꯭ꯔꯦꯗ꯫ ꯑꯁ, ꯏꯌꯥꯝꯕꯁꯦ꯫ ꯑꯣꯟꯊꯣꯛꯅ ꯅꯨꯡꯁꯤꯔꯛꯄꯩ ꯋꯥꯅꯤꯅꯦ ꯃꯣꯏꯁꯤꯡꯗꯣ꯫ ꯏꯌꯥꯝꯕꯁꯦ ꯑꯩ ꯑꯃꯨꯛ ꯏꯀꯥꯏ ꯄꯤꯁꯜꯂꯛꯑꯦ꯫ ꯏꯀꯥꯏ ꯄꯤꯕ ꯅꯠꯇꯦꯅꯦ꯫ ꯐꯔꯦ, ꯅꯪꯅ ꯅꯣꯡꯃꯩ ꯄꯥꯏꯔꯤꯗꯣ ꯑꯗꯨꯅꯤ ꯅꯪ ꯈꯨꯆꯣꯞꯇꯨꯗ ꯍꯥꯏꯕꯅꯤꯗ꯫ ꯐꯔꯦ, ꯌꯥꯔꯦ, ꯅꯪ ꯅꯣꯡꯃꯩ ꯄꯥꯏꯗ꯭ꯔꯤꯗꯣ ꯄꯥꯏꯔꯨꯅꯨ꯫ ꯅꯣꯡꯃꯩ ꯄꯥꯏꯔꯦ ꯀꯔꯤ ꯀꯥꯟꯅꯩ? ꯍꯣꯏ, ꯏꯌꯥꯝꯕ꯫ ꯅꯣꯡꯃꯩꯗꯣ ꯄꯥꯏꯔꯣ, ꯅꯪꯅ ꯀꯥꯞꯄꯨꯔꯣ ꯃꯤꯗꯣ, ꯃꯤ ꯁꯣꯛꯑ ꯅꯠꯇ꯭ꯔ ꯁꯤꯔꯣ꯫ ꯍꯣꯏ꯫ ꯅꯪ ꯖꯦꯜꯗ ꯂꯩꯒꯗꯧꯔꯤꯕꯅꯤꯅꯦ꯫ ꯆꯨꯝꯃꯤ, ꯏꯌꯥꯝꯕ꯫ ꯅꯪꯅ ꯖꯦꯜꯗ ꯂꯩꯔꯕ ꯋꯥꯔꯕ ꯃꯇꯝꯗꯨꯗ ꯅꯪꯅ ꯅꯥꯟ ꯅꯥꯟꯅ ꯊꯝꯖꯔꯝꯕ ꯅꯪꯒꯤ ꯅꯣꯡꯃꯩꯗꯨꯅ ꯅꯪ ꯖꯦꯜꯗꯩ ꯂꯧꯊꯣꯛꯄ ꯂꯥꯛꯀꯗꯧ ꯅꯠꯇꯦꯅꯦ꯫ ꯑꯆꯨꯝꯕꯅꯤ, ꯏꯌꯥꯝꯕ꯫ ꯆꯨꯝꯃꯕ꯭ꯔꯥ? ꯆꯨꯝꯃꯤ꯫ ꯑꯗꯨꯅꯤ꯫ ꯅꯣꯡꯃꯩ ꯄꯥꯏꯔꯨ ꯀꯩ ꯀꯥꯟꯅꯕ? ꯅꯣꯡꯃꯩ ꯄꯥꯏꯒꯗꯃꯛꯇ ꯏꯄꯥ ꯏꯄꯨꯅ ꯊꯝꯕꯤꯔꯝꯕ ꯑꯩꯈꯣꯏꯒꯤ ꯊꯥꯡ ꯇꯥ, ꯁꯣꯔꯤ, ꯁꯣꯔꯤ, ꯌꯥ! ꯍꯣꯏ, ꯏꯌꯥꯝꯕ꯫ ꯁꯤꯗꯩ ꯐꯕ ꯀꯔꯤ ꯂꯩ? ꯑꯆꯨꯝꯕꯅꯤ, ꯏꯌꯥꯝꯕ꯫ ꯑꯗꯨꯅꯤ ꯅꯁꯥꯅ ꯊꯝꯕꯤꯌꯨ꯫ ꯃꯩꯇꯩ ꯑꯩꯈꯣꯏꯒꯤ ꯏꯄꯥ ꯏꯄꯨꯁꯤꯡꯅ ꯊꯝꯕꯤꯔꯝꯕ ꯃꯍꯩꯁꯤꯗꯒꯤ ꯍꯦꯟꯕ ꯑꯇꯣꯞꯄ ꯃꯍꯩ ꯑꯃꯠꯇ ꯂꯩꯔꯝꯗ꯭ꯔꯦ꯫ ꯑꯗꯨ ꯏꯌꯥꯝꯕ, ꯇꯧꯔꯦ꯫ ꯉꯁꯤꯗꯒꯤ ꯅꯅꯥꯎꯁꯨ ꯊꯥꯡ ꯇꯥ ꯇꯝꯕꯤꯔꯣ꯫ ꯀꯔꯤ, ꯉꯁꯤꯗꯩ ꯅꯪ ꯊꯥꯡ ꯇꯥ ꯇꯝꯃꯒꯦꯕ? ꯍꯣꯏ, ꯏꯌꯥꯝꯕ꯫ ꯍꯣꯏ, ꯃꯥ, ꯀꯤꯕꯨ ꯀꯤꯗ꯫ ꯏꯌꯥꯝꯕ, ꯑꯁꯦꯡꯕꯅꯦ꯫ ꯑꯩ ꯆꯦꯜꯍꯧꯔꯁꯤꯔꯅꯦ ꯑꯩꯕꯣ? ꯑꯩ ꯊꯥꯡ ꯇꯥꯒꯁꯦ ꯏꯔꯥꯏ ꯂꯥꯏꯅ ꯁꯔꯤꯠ ꯁꯔꯥꯏꯒꯁꯦ ꯇꯝꯕ ꯌꯥꯕ ꯅꯠꯇꯦꯅꯦ꯫ ꯀꯩꯅꯣ? ꯏꯄꯥ ꯏꯄꯨꯅ ꯊꯝꯕꯤꯔꯝꯕ ꯃꯁꯤꯒꯤ ꯆꯠꯅ ꯀꯥꯡꯂꯣꯟ ꯆꯠꯅꯒꯗꯕ ꯃꯥꯒꯤ ꯅꯤꯇꯤ ꯅꯤꯌꯣꯝ ꯐꯖꯅ ꯄꯩꯒꯤ ꯂꯩꯔꯤꯃꯤꯅꯦ꯫ ꯀꯩꯒꯤꯅꯣ ꯏꯌꯥꯝꯕ? ꯃꯗꯨꯗꯁꯨ ꯍꯦꯟꯗꯣꯔꯛꯇꯅ ꯃꯌꯥꯝ ꯄꯨꯝꯅꯃꯛꯇꯣ ꯑꯩ ꯆꯠꯄ ꯉꯝꯒꯅꯦꯅ ꯊꯥꯡ ꯆꯤꯛꯇꯅ ꯋꯥꯁꯥꯕ ꯃꯇꯨꯡꯗꯅꯤꯅꯦ ꯊꯥꯡ ꯇꯥ ꯁꯔꯤꯠ ꯁꯔꯥꯠ ꯇꯝꯒꯗꯣꯔꯤꯁꯦ꯫ ꯑꯩ ꯄꯨꯝꯅꯃꯛ ꯉꯝꯖꯅꯤ ꯏꯌꯥꯝꯕ꯫ ꯐꯔꯦ, ꯅꯪꯅ ꯄꯨꯝꯅꯃꯛ ꯉꯝꯒꯅꯦꯅ ꯍꯥꯏꯔꯕꯅꯤ, ꯑꯩ ꯅꯪꯕꯨ ꯊꯥꯒꯠꯂꯦ꯫ ꯍꯣꯏ ꯏꯌꯥꯝꯕ꯫ ꯑꯗꯨ ꯄꯨꯝꯅꯃꯛꯁꯤꯡꯗꯣ ꯇꯝꯗ꯭ꯔꯤꯉꯩꯗ ꯅꯪꯅ ꯆꯠꯀꯗꯕ ꯅꯤꯇꯤ ꯑꯃ ꯂꯩ꯫ ꯀꯩꯅꯣ ꯏꯌꯥꯝꯕ? ꯅꯪꯅ ꯑꯩꯉꯣꯟꯗ, "ꯑꯣꯖꯥ, ꯑꯩ ꯂꯥꯟꯈ꯭ꯔꯦ, ꯑꯩꯕꯨ ꯑꯃꯨꯛꯇ ꯉꯥꯛꯄꯤꯌꯣꯅ" ꯅꯪ ꯑꯩꯉꯣꯟꯗ ꯍꯥꯟꯅ ꯑꯝꯇ ꯈꯨꯔꯝꯃꯛꯎ꯫ ꯑꯁ! ꯏꯌꯥꯝꯕ, ꯁꯤ ꯂꯝꯕꯤꯅꯤ ꯅꯨꯡꯉꯥꯏꯔꯣꯏꯗ꯫ ꯀꯔꯤꯅꯣ ꯍꯥꯏꯁꯦ? ꯁꯤ ꯃꯤ ꯃꯌꯥꯝ ꯃꯥꯡꯁꯤ ꯀꯃꯥꯏꯅ ꯈꯨꯔꯝꯗꯣꯏꯅꯣ ꯏꯌꯥꯝꯕ? ꯃꯥ꯫ ꯑꯩ ꯃꯥꯏ ꯈꯤꯇꯗꯤ ꯌꯦꯡꯕꯤꯌꯨ ꯀꯩꯗꯧꯒꯦ ꯏꯌꯥꯝꯕ ꯅꯪꯕꯣ? ꯌꯥꯔꯦ, ꯈꯪꯉꯦ ꯏꯕꯨꯡꯉꯣ, ꯅꯪꯅ ꯅꯣꯡꯃꯩ ꯀꯥꯞꯄꯝꯗꯥꯏꯗ ꯃꯥꯏ ꯑꯝꯇ ꯌꯦꯡꯈꯤꯗꯦ ꯏꯕꯨꯡꯉꯣ, ꯌꯥꯔꯦ꯫ ꯇꯣꯛꯑꯣ, ꯌꯥꯔꯦ, ꯌꯥꯔꯦ꯫ ꯌꯥꯔꯦ, ꯌꯥꯔꯦ, ꯇꯣꯛꯑꯣ, ꯀꯥꯟꯗꯕ꯫ ꯍꯩ, ꯀꯩꯅꯣ? ꯍꯩ, ꯀꯩꯅꯣ? ꯏꯌꯥꯝꯕ, ꯁꯤꯅ ꯌꯥꯍꯜꯂꯁꯤ꯫ ꯑꯩꯃ ꯈꯨꯔꯝꯈ꯭ꯔꯕꯣ? ꯑꯣ, ꯍꯣꯏ, ꯏꯌꯥꯝꯕ꯫ ꯈꯨꯔꯝꯈ꯭ꯔꯦ? ꯍꯣꯏ꯫ ꯑꯩꯕꯨ ꯀꯌꯥꯗꯅꯣ ꯁꯤ ꯑꯉꯥꯡꯁꯦ ꯈꯨꯔꯝꯕ ꯑꯃ ꯅꯣꯠ ꯇꯧꯔꯤꯁꯦ ꯌꯦꯡꯉꯣ ꯁꯤ ꯑꯉꯥꯡꯁꯦ꯫ ꯏꯌꯥꯝꯕ, ꯀꯃꯥꯏꯅ ꯈꯨꯔꯝꯗꯧꯕꯅꯣ? ꯑꯩꯃ, ꯑꯩꯗꯤ ꯀꯤꯕꯨ ꯀꯤꯔꯨꯔꯦꯅꯦ ꯆꯣꯡꯁꯤꯜꯂꯛꯄꯗꯨꯗ ꯀꯗꯥꯏꯗꯒꯤ꯫ ꯑꯩꯗꯤ ꯈꯪꯗꯅꯁꯨ ꯄꯥꯏꯊꯣꯛꯎꯔꯤꯃꯤꯅꯤ ꯏꯁꯥꯁꯦ꯫ ꯀꯩꯅꯣ ꯏꯌꯥꯝꯕ? ꯑꯩꯅ ꯈꯜꯂꯦꯅ ꯍꯟꯗꯛ ꯁꯥ ꯑꯃ ꯊꯣꯛꯈꯤꯗꯣ ꯄꯥꯏꯁꯜꯂꯛꯑꯕ꯭ꯔꯥ ꯈꯜꯂꯨꯕ꯫ ꯅꯠꯇꯦ ꯏꯌꯥꯝꯕ, ꯅꯠꯇꯦ, ꯑꯩꯅꯦ꯫ ꯅꯪꯂꯣ ꯆꯣꯡꯁꯤꯜꯂꯛꯏꯗꯣ? ꯃꯥꯅꯦ ꯏꯌꯥꯝꯕ, ꯑꯩꯅꯦ꯫ ꯑꯩꯃ, ꯅꯪꯗꯤ ꯁꯥꯒ ꯄꯥꯡꯈꯪꯅꯤꯍꯦ ꯑꯗꯨꯗꯤ꯫ ꯁꯦ, ꯏꯌꯥꯝꯕ꯫ ꯌꯥꯔꯦ, ꯌꯥꯔꯦ, ꯏꯕꯨꯡꯉꯣ, ꯌꯥꯔꯦꯁꯦ꯫ ꯏꯌꯥꯝꯕ꯫ ꯅꯪꯅꯅꯦ ꯑꯗꯨꯃꯥꯏꯅ ꯈꯨꯔꯝꯒꯗꯕ ꯅꯠꯇꯦ, ꯁꯦꯡꯅꯀꯣ꯫ ꯈꯨꯔꯝꯕ ꯍꯥꯏꯁꯤꯗꯤꯅꯦ, ꯇꯁꯦꯡ ꯇꯁꯦꯡꯅ, "ꯑꯣꯖꯥ, ꯑꯩ ꯂꯥꯟꯖꯈ꯭ꯔꯦ, ꯑꯩꯕꯨ ꯑꯃꯨꯛꯇꯗꯤ ꯉꯥꯛꯄꯤꯌꯣꯅ" ꯅꯈꯣꯡꯗꯣ ꯁꯥꯡꯅ ꯇꯤꯡꯊꯣꯛꯑꯒ ꯑꯃꯛꯄ ꯑꯝꯇ ꯌꯥꯎꯗꯅ ꯊꯃꯣꯏꯗ ꯈꯨꯔꯝꯒꯗꯕꯅꯤ꯫ ꯑꯣꯖꯥ, ꯑꯩ ꯂꯥꯟꯖꯈ꯭ꯔꯦ꯫ ꯑꯩꯕꯨ ꯑꯃꯨꯛꯇ ꯉꯥꯛꯄꯤꯌꯨ, ꯑꯣꯖꯥ꯫ ꯍꯣ, ꯍꯣ, ꯌꯥꯔꯦ, ꯌꯥꯔꯦ, ꯍꯧꯒꯠꯂꯣ, ꯍꯧꯒꯠꯂꯣ, ꯍꯧꯒꯠꯂꯣ꯫ ꯌꯥꯔꯦ, ꯐꯔꯦ, ꯌꯥꯔꯦ, ꯐꯔꯦ꯫ ꯅꯪꯅ ꯉꯍꯥꯟꯈꯩ ꯅꯣꯡꯃꯩ ꯃꯆꯥ ꯑꯃ ꯄꯥꯏꯔꯒꯅꯦ, ꯅꯪꯅ ꯉꯥꯡꯉꯨꯕ ꯋꯥꯉꯥꯡ ꯁꯉꯥꯡ ꯐꯠꯇꯕ ꯃꯌꯥꯝꯁꯤꯡ, ꯇꯧꯔꯨꯕ ꯃꯌꯥꯝꯁꯤꯡ ꯀꯣ, ꯅꯪꯅ ꯃꯤꯅ ꯅꯨꯡꯁꯤꯅꯕ ꯋꯥꯍꯩ ꯑꯝꯇ ꯉꯥꯡꯈꯤꯗꯕ ꯃꯌꯥꯝꯁꯤꯡꯗꯣ ꯅꯪ ꯁꯥꯎꯔꯅꯨ ꯉꯁꯤꯗꯒꯤꯗꯤ꯫ ꯍꯣꯏ, ꯏꯌꯥꯝꯕ꯫ ꯅꯪ ꯄꯨꯝꯅꯃꯛꯇꯣ ꯀꯣꯛꯄ ꯑꯣꯏꯖꯔꯣꯀꯣ ꯅꯪ꯫ ꯂꯣꯏ ꯑꯣꯏꯖꯔꯒꯦ, ꯑꯣꯖꯥ꯫ ꯅꯪꯅ ꯊꯃꯣꯏ ꯁꯦꯡꯅ ꯍꯥꯏꯔꯕꯅꯤꯅ ꯑꯩꯁꯨꯅꯦ, ꯑꯩꯅ ꯍꯦꯛ ꯇꯝꯖꯔꯨꯕ ꯑꯃꯠꯇ ꯍꯦꯛ ꯆꯤꯠꯊꯗꯅ, ꯑꯩꯅ ꯍꯦꯛ ꯈꯪꯉꯤꯕ ꯑꯃꯠꯇ ꯍꯦꯛ ꯆꯤꯠꯊꯗꯅ, ꯑꯩ ꯅꯉꯣꯟꯗ ꯑꯃꯐꯥꯎ ꯇꯝꯕꯤꯔꯣꯏ꯫ ꯀꯩꯕꯣ, ꯑꯣꯖꯥ? ꯀꯩꯅꯣ? ꯑꯣꯟꯅꯔꯕꯣ? ꯑꯗꯨ ꯑꯣ, ꯑꯃꯐꯥꯎ ꯇꯝꯕꯤꯅꯤ꯫ ꯑꯗꯨꯅꯦ, ꯑꯣꯖꯥ꯫ ꯑꯗꯣ, ꯑꯣꯖꯥ, ꯑꯩꯈꯣꯏ ꯏꯕꯥꯏ ꯅꯣꯡꯌꯥꯏꯕꯨꯡ ꯁꯤꯃꯛ ꯖꯦꯜꯗꯒꯤ ꯊꯥꯗꯣꯛꯑꯅꯤ ꯍꯥꯏꯕ꯭ꯔꯣ? ꯊꯣꯔꯛꯑꯅꯤ, ꯊꯣꯔꯛꯑꯅꯤ꯫ ꯃꯥ ꯊꯣꯔꯛꯄꯅꯤꯅꯦ ꯑꯩꯅ ꯉꯥꯏꯔꯤꯁꯦ꯫ ꯍꯣꯏ꯫ ꯆꯦ ꯆꯥꯡ ꯄꯨꯝꯅꯃꯛ ꯂꯣꯏꯅ ꯄꯤꯁꯟꯗꯅ ꯂꯣꯏꯈ꯭ꯔꯕꯅꯤ꯫ ꯍꯣꯏ꯫ ꯑꯗꯨꯒꯤ ꯃꯊꯛꯇ ꯃꯦꯗꯥꯝ ꯂꯥꯛꯈ꯭ꯔꯦ ꯍꯥꯏꯇꯥꯔꯦ꯫ ꯂꯩ, ꯒꯥꯔꯤꯗ ꯄꯣꯊꯥꯍꯧꯔꯤ꯫ ꯑꯣ, ꯐꯔꯦ, ꯐꯔꯦ꯫ ꯍꯩꯃꯥ, ꯁꯥꯔꯗꯤ ꯍꯥꯏꯕꯨ ꯍꯥꯏꯅꯔꯤꯉꯩꯗ ꯁꯣꯝꯗꯕꯨ ꯊꯣꯔꯛꯑꯦꯅꯦ꯫ ꯁꯥꯔ, ꯑꯩꯈꯣꯏ ꯁꯣꯝꯗ ꯂꯩꯖꯔꯦ꯫ ꯁꯣꯝ ꯆꯪꯕꯤꯔꯣ, ꯏꯕꯥꯏ꯫ ꯁꯥꯔ꯫ ꯂꯦꯝꯕ, ꯁꯥꯔ꯫ ꯈꯝꯕꯩ꯫ ꯇꯥꯛꯄꯤꯌꯨ, ꯁꯥꯔ꯫ ꯅꯣꯏꯅ ꯑꯩꯕꯨ ꯑꯣꯛꯑꯝꯕꯁꯦ ꯌꯥꯝ ꯅꯨꯡꯉꯥꯏꯔꯦ꯫ ꯍꯣꯏ, ꯁꯥꯔ꯫ ꯑꯇꯩ ꯑꯇꯩꯗꯤ ꯀꯅꯥꯝꯇ ꯌꯥꯎꯔꯛꯇ꯭ꯔꯕ꯭ꯔꯥ? ꯏꯕꯥꯏ, ꯏꯆꯦꯁꯨ ꯌꯥꯎꯔꯤꯌꯦ꯫ ꯑꯩ ꯏꯆꯦ ꯀꯧꯁꯤꯟꯖꯔꯛꯀꯦ꯫ ꯀꯧꯁꯤꯟꯕꯤꯔꯣ, ꯀꯧꯁꯤꯟꯕꯤꯔꯣ꯫ ꯂꯥꯛꯈꯤꯕꯗꯤ ꯐꯅ ꯀꯨꯏꯔꯕꯅꯤ, ꯑꯗꯨꯕꯨ ꯍꯛꯆꯥꯡ ꯅꯨꯡꯉꯥꯏꯇꯦꯅ ꯒꯥꯔꯤ ꯃꯅꯨꯡꯗ ꯐꯝꯃꯤꯅ ꯍꯥꯏꯕꯅꯤ꯫ ꯊꯦꯡꯈ꯭ꯔꯅꯤ, ꯀꯧꯁꯤꯟꯕꯤꯔꯣ, ꯀꯧꯁꯤꯟꯕꯤꯔꯣ꯫ ꯑꯣꯖꯥ, ꯄꯨꯝꯅꯃꯛꯁꯤꯡꯁꯦ ꯑꯣꯖꯥꯒꯤ ꯏꯅꯥꯎꯅꯨꯄꯥ ꯑꯃꯗꯤ ꯏꯅꯥꯎꯅꯨꯄꯤꯅ ꯁꯤꯟꯕꯤꯕ ꯉꯥꯛꯇꯅꯤ, ꯑꯣꯖꯥ꯫ ꯍꯧꯖꯤꯛꯇꯤ ꯑꯣꯖꯥꯅ ꯕꯦꯡꯗꯒꯤ ꯂꯧꯔꯕ ꯅꯤꯌꯣꯝ ꯆꯨꯝꯅ ꯑꯃꯗꯤ ꯂꯥꯟꯅ ꯂꯧꯔꯕ ꯌꯥꯝꯃꯕ ꯀꯔꯣꯔꯒꯤ ꯁꯦꯟꯐꯝꯗꯣ ꯍꯧꯖꯤꯛꯇꯤ ꯏꯅꯥꯎꯅꯨꯄꯥ ꯑꯃꯗꯤ ꯏꯅꯥꯎꯅꯨꯄꯤꯅ ꯄꯨꯝꯅꯃꯛ ꯁꯤꯡꯕ ꯂꯣꯏꯈ꯭ꯔꯦ꯫ ꯃꯗꯨꯗꯁꯨ ꯅꯠꯇꯅ ꯕꯦꯡꯗ ꯃꯣꯔꯒꯦꯖ ꯇꯧꯔꯕ ꯕꯟꯙꯥꯟ ꯊꯝꯕ ꯌꯨꯝ ꯏꯪꯈꯣꯜ ꯄ꯭ꯔꯣꯄꯔꯇꯤ ꯄꯨꯝꯅꯃꯛꯁꯤꯡ ꯑꯗꯨꯁꯨ ꯁꯦꯟ ꯑꯣꯏꯅ ꯍꯧꯖꯤꯛꯇꯤ ꯏꯅꯥꯎꯅꯨꯄꯥ ꯑꯃꯗꯤ ꯏꯅꯥꯎꯅꯨꯄꯤꯅ ꯄꯨꯝꯅꯃꯛ ꯁꯤꯡꯈ꯭ꯔꯦꯅꯦ, ꯑꯣꯖꯥ꯫ ꯑꯗꯨꯒꯤꯁꯨ ꯃꯊꯛꯇ ꯑꯣꯖꯥꯒꯤ ꯇꯠꯇꯨꯅ ꯂꯩꯕ ꯊꯕꯛ ꯑꯗꯨꯁꯨ ꯑꯊꯨꯕ ꯃꯇꯝꯗ ꯍꯟꯖꯅꯕꯒꯤꯗꯃꯛ ꯋꯥꯔꯤ ꯁꯥꯟꯅꯕ ꯄꯨꯡꯂꯣꯏ ꯂꯣꯏꯗꯨꯅ ꯂꯩꯔꯕꯅꯤ꯫ ꯉꯁꯤ ꯉꯁꯤꯃꯛ ꯑꯣꯖꯥꯕꯨꯁꯨ ꯖꯦꯜꯗꯒꯤ ꯂꯧꯊꯣꯛꯏꯕꯁꯦ ꯑꯣꯖꯥꯒꯤ ꯏꯅꯥꯎꯅꯨꯄꯥ ꯑꯃꯗꯤ ꯏꯅꯥꯎꯅꯨꯄꯤꯅ ꯁꯤꯟꯕꯤꯕ ꯉꯥꯛꯇꯅꯤ, ꯑꯣꯖꯥ꯫ ꯈꯣꯃꯩ, ꯑꯩꯁꯦ ꯑꯄꯪꯕꯅꯤꯅꯦ꯫ ꯋꯥꯈꯜ ꯈꯟꯕ ꯉꯝꯗꯕ, ꯃꯤꯒꯤ ꯋꯥ ꯈꯔ ꯂꯧꯔꯨꯔꯒ ꯑꯩꯅ ꯂꯥꯟꯖꯗ꯭ꯔꯕꯁꯤꯡ ꯑꯗꯨꯕꯨ ꯊꯤꯅ ꯊꯤꯅ ꯇꯧꯔꯨꯕꯗꯣ ꯑꯩ ꯃꯈꯣꯏꯅ ꯑꯣꯖꯥ, ꯌꯥꯝ ꯍꯦꯟꯖꯤꯟꯅꯁꯨ ꯈꯟꯕꯤꯔꯨꯅꯨꯗ, ꯑꯣꯖꯥ꯫ ꯑꯣꯖꯥꯒꯤ ꯏꯅꯥꯎꯅꯨꯄꯥ ꯑꯃꯗꯤ ꯏꯅꯥꯎꯅꯨꯄꯤꯁꯨ ꯃꯐꯝꯁꯤꯗ ꯑꯣꯖꯥꯕꯨ ꯂꯧꯊꯣꯛꯄ ꯂꯥꯛꯀꯗꯕꯅꯤ꯫ ꯑꯗꯨ ꯇꯉꯥꯏ ꯐꯗꯕ ꯁꯣꯝꯗ ꯄꯥꯕꯨꯡ ꯑꯍꯟꯕꯨ ꯂꯧꯊꯣꯛꯇꯕ ꯌꯥꯗꯦꯅ ꯁꯣꯝꯗ ꯆꯠꯈ꯭ꯔꯕ꯫ ꯄꯥꯕꯨꯡꯗꯤ ꯀꯗꯥꯏꯗ? ꯑꯣꯜ ꯑꯦꯖ ꯍꯣꯝꯗꯒꯤ꯫ ꯍꯥ? ꯑꯩꯕꯨ ꯄꯣꯛꯄ ꯏꯄꯥꯕꯨ ꯑꯣꯜ ꯑꯦꯖ ꯍꯣꯝꯗꯗꯤ ꯀꯔꯤꯒꯤ? ꯁꯥꯔ, ꯁꯥꯔꯅ ꯃꯇꯝ ꯈꯔ ꯖꯦꯜꯗ ꯂꯩꯔꯤꯉꯩ ꯃꯇꯝꯗꯨꯗ ꯁꯥꯔꯒꯤ ꯂꯣꯏꯅꯕꯤ ꯏꯇꯩ ꯃꯦꯗꯥꯝꯅ ꯄꯥꯕꯨꯡ ꯑꯍꯟꯁꯦ ꯌꯥꯝ ꯊꯤꯅ, ꯅꯠꯇꯦ, ꯌꯥꯝ ꯂꯨꯅ ꯇꯧꯕꯤꯕꯖꯥꯠꯅꯤ꯫ ꯌꯥꯝ ꯂꯨꯅ ꯇꯧꯃꯟꯕꯗꯒꯤ ꯄꯥꯕꯨꯡ ꯑꯍꯟꯗꯣ ꯂꯩꯕ ꯉꯝꯗꯗꯅ ꯑꯣꯜ ꯑꯦꯖ ꯍꯣꯝꯗ ꯆꯦꯟꯈꯤꯕ ꯑꯣꯏꯔ ꯃꯥꯜꯂꯦ꯫ ꯌꯥꯔꯦ꯫ ꯅꯪꯅ ꯈꯖꯤꯛꯇꯪ ꯍꯥꯏꯔꯛꯄꯗ ꯑꯩ ꯋꯥꯈꯜ ꯂꯣꯏꯅ ꯇꯥꯔꯦ꯫ ꯄꯥꯗꯣ ꯑꯩꯅ ꯌꯥꯝ ꯂꯥꯟꯈ꯭ꯔꯦ꯫ ꯎꯗꯕꯁꯨ ꯀꯨꯏꯔꯦ꯫ ꯂꯥꯎ, ꯃꯥꯒꯤ ꯃꯅꯥꯛꯇ ꯆꯠꯁꯤ ꯂꯥꯎ꯫ ꯇꯥꯃꯣ, ꯄꯥꯕꯨꯡꯒꯤ ꯃꯅꯥꯛꯇ ꯆꯠꯄꯗ ꯑꯩꯕꯨꯗꯤ ꯄꯨꯕꯤꯔꯣꯏꯗ꯭ꯔꯥ, ꯇꯥꯃꯣ? ꯅꯪ ꯁꯤꯗ ꯀꯔꯤꯒꯤ ꯂꯥꯛꯏꯅꯣ? ꯍꯥ? ꯀꯔꯤꯒꯤꯅꯣ ꯅꯁꯛ ꯎꯅꯔꯤꯕ? ꯀꯔꯤꯒꯤꯅꯣ ꯑꯩꯒꯤ ꯃꯥꯡꯗ ꯂꯦꯞꯄꯤꯕ? ꯇꯥꯃꯣꯒꯤ ꯋꯥꯍꯪꯗꯨꯒꯤ ꯄꯥꯎꯈꯨꯝ ꯑꯩꯕꯨ ꯀꯔꯤ ꯍꯥꯏꯅ ꯈꯨꯝꯃꯨ ꯍꯥꯏꯕꯅꯣ, ꯇꯥꯃꯣ? ꯑꯩ ꯂꯧꯅꯝ ꯍꯩꯕꯤ꯫ ꯅꯪꯒꯤ ꯂꯧꯅꯝ, ꯅꯪꯒꯤ ꯆꯤꯔꯣꯜ ꯄꯨꯝꯅꯃꯛꯁꯤꯡ ꯑꯗꯨ ꯊꯥꯖꯔꯨꯕꯗꯒꯤ ꯉꯁꯤ ꯑꯩ ꯂꯩꯈꯥ ꯇꯥꯔꯕ ꯄꯨꯟꯁꯤ ꯍꯥꯏꯕꯗꯣ ꯑꯩ ꯑꯣꯏꯔꯦꯗꯅ꯫ ꯅꯨꯡꯁꯤꯈ꯭ꯔꯕ ꯑꯩꯒꯤ ꯏꯅꯥꯎꯗꯨꯕꯨ, ꯅꯨꯡꯁꯤꯈ꯭ꯔꯕ ꯏꯅꯥꯎꯅꯨꯄꯤꯗꯣ ꯂꯥꯟꯖꯗꯕꯗꯣ ꯑꯩꯅ ꯇꯥꯟꯊꯣꯛꯅꯕ ꯊꯧꯔꯥꯡ ꯇꯧꯈꯤꯕ꯫ ꯑꯌꯨꯛ ꯄꯣꯛꯄ ꯏꯄꯥꯕꯨ ꯀꯅꯥꯝꯇ ꯂꯩꯇꯕꯗꯧꯅ ꯑꯣꯜ ꯑꯦꯖ ꯍꯣꯝꯗ ꯂꯩꯍꯜꯂꯤ ꯍꯥꯏꯕ꯫ ꯃꯥꯅꯦ, ꯄꯨꯝꯅꯃꯛ ꯑꯩꯅ ꯁꯦꯝꯈꯤꯕ ꯉꯥꯛꯇꯅꯦ꯫ ꯄꯨꯟꯁꯤꯗ ꯑꯋꯥꯕ ꯃꯁꯛ ꯈꯪꯂꯛꯇꯕꯤ, ꯅꯨꯡꯉꯥꯏꯕꯗꯕꯨ ꯏꯈꯧ ꯂꯥꯡꯈꯤꯕꯤ ꯑꯩꯒꯤ ꯀꯣꯛꯊꯛ ꯑꯁꯤꯗ ꯑꯆꯧꯕ ꯄꯣꯠꯂꯨꯝ ꯑꯃꯅ ꯅꯟꯊꯔꯛꯂꯕꯗ ꯑꯩꯅ ꯀꯔꯝꯅ ꯈꯥꯡꯗꯨꯅ ꯂꯩꯕ ꯉꯝꯒꯅꯤ? ꯀꯔꯤꯕ? ꯄꯨꯝꯅꯃꯛꯁꯤꯡꯗꯣ ꯇꯥꯏꯅꯐꯝ ꯈꯪꯗꯕꯗꯒꯤ ꯁꯤꯕꯇꯕꯨ ꯉꯥꯏꯗꯨꯅ ꯂꯩꯔꯕ ꯄꯥꯕꯨꯡꯒꯤ ꯃꯐꯝꯗ ꯑꯩꯅ ꯄꯨꯝꯅꯃꯛ ꯇꯥꯏꯅꯈꯤꯕꯅꯦ꯫ ꯑꯩꯕꯨ ꯑꯃꯨꯛꯇ ꯉꯥꯛꯄꯤꯌꯨ, ꯇꯥꯃꯣ꯫ ꯍꯩ! ꯑꯩꯅ ꯉꯥꯛꯄꯤꯒꯗꯕ ꯅꯠꯇꯦ꯫ ꯅꯪꯒꯤ ꯅꯔꯥꯟꯗꯤ ꯏꯅꯥꯎꯅꯨꯄꯥ, ꯏꯅꯥꯎꯅꯨꯄꯤ ꯑꯃꯗꯤ ꯑꯩꯕꯨ ꯄꯣꯛꯄ ꯏꯄꯥꯒꯤ ꯃꯈꯣꯡ ꯀꯣꯟꯗꯨꯅ ꯍꯥꯏꯖꯒꯗꯕꯅꯤ꯫ ꯆꯠꯂꯣ! ꯑꯣꯖꯥ, ꯅꯠꯇꯦ, ꯑꯣꯖꯥ, ꯇꯧꯕꯤꯅꯨ, ꯇꯧꯕꯤꯅꯨ, ꯑꯣꯖꯥ꯫ ꯅꯠꯇꯦ, ꯑꯣꯖꯥ, ꯑꯝꯇ ꯄꯦꯟꯅ ꯐꯨꯗꯠꯄꯤꯌꯣ, ꯑꯣꯖꯥ꯫ ꯄꯦꯟꯅ, ꯅꯠꯇꯦ, ꯅꯥꯅꯤ, ꯇꯧꯕꯤꯅꯨ, ꯑꯣꯖꯥ, ꯇꯧꯕꯤꯅꯨ꯫ ꯑꯁꯤꯔꯅꯦ ꯄꯨꯟꯁꯤ ꯍꯥꯏꯕꯗꯨꯕꯨ? ꯑꯁꯤꯔꯅꯦ ꯃꯤꯑꯣꯏ ꯄꯣꯛꯀꯤ ꯅꯨꯡꯉꯥꯏꯕ ꯍꯥꯏꯕꯗꯨꯕꯨ? ꯅꯍꯥꯟꯃꯨꯛꯀꯤ ꯃꯄꯣꯛꯇ ꯑꯩꯅ ꯀꯔꯤ ꯂꯪꯖꯈꯤꯕꯗꯒꯤ ꯑꯩꯅ ꯍꯟꯗꯛꯃꯨꯛꯀꯤ ꯃꯄꯣꯛꯇ ꯑꯁꯤꯒꯨꯝꯕ ꯐꯤꯕꯝ ꯑꯁꯤ ꯑꯣꯏꯍꯟꯕꯤꯔꯤꯕꯅꯣꯅꯦ, ꯍꯦ ꯇꯥꯏꯕꯪ ꯁꯦꯝꯕ ꯃꯄꯨ? ꯀꯔꯤꯒꯤꯅꯣ ꯑꯩꯕꯨ ꯑꯁꯨꯛ ꯀꯨꯏꯅ ꯊꯝꯕꯤꯔꯤꯁꯤꯕꯣ? ꯑꯩꯕꯨ ꯂꯧꯁꯤꯟꯕꯤꯔꯣ, ꯑꯩꯕꯨ ꯂꯧꯁꯤꯟꯕꯤꯔꯣ, ꯑꯩꯕꯨ ꯊꯝꯕꯤꯔꯣ꯫ ꯀꯥꯏꯗꯣꯡꯕꯝ꯫ ꯀꯥꯏꯗꯣꯡꯗꯝꯕ! ꯆꯥꯎꯖꯔꯛꯄ ꯏꯀꯨꯒꯤ ꯇꯈꯦꯜꯂꯩ꯫ ꯅꯇꯝꯕꯥꯛꯇ ꯊꯋꯥꯏꯒꯤ ꯊꯋꯥꯏꯅꯤ꯫ ꯅꯈꯣꯏ ꯑꯅꯤ ꯉꯁꯤ ꯏꯄꯥꯒꯤ ꯃꯥꯡꯗ ꯂꯦꯞꯂꯕ? ꯀꯔꯤꯅꯣ ꯄꯥꯕꯨꯡ ꯑꯣꯏꯔꯝꯂꯤꯕ ꯃꯇꯧ ꯑꯁꯤꯕꯣ? ꯅꯆꯥ ꯅꯃꯣꯏ ꯑꯩꯈꯣꯏ ꯑꯁꯨꯛ ꯌꯥꯝꯅ ꯂꯩꯅ ꯂꯩꯅ ꯄꯥꯡꯒꯜ ꯃꯌꯦꯡ ꯇꯥꯔꯕ ꯑꯍꯜ ꯃꯇꯝ ꯑꯣꯏꯔꯕ ꯄꯥꯕꯨꯡꯅ ꯀꯔꯤꯒꯤ ꯑꯣꯜ ꯑꯦꯖ ꯍꯣꯝ ꯑꯁꯤꯗ ꯆꯪꯖꯐꯝ ꯂꯧꯗꯨꯅ ꯂꯩꯔꯝꯕ? ꯉꯁꯤꯗꯤ ꯅꯆꯥꯒ ꯅꯃꯧꯒꯅ ꯄꯥꯕꯨꯡꯒꯤ ꯃꯥꯡꯗ ꯂꯦꯞꯅꯔꯦꯅꯦ ꯄꯥꯕꯨꯡ꯫ ꯆꯠꯂꯁꯦ ꯅꯆꯥ ꯑꯩꯒꯤꯗ꯫ ꯊꯥꯗꯣꯛꯂꯝꯂꯁꯦ ꯃꯐꯝ ꯑꯁꯦ ꯄꯥꯕꯨꯡ꯫ ꯌꯨꯝꯗ ꯆꯠꯂꯁꯦ꯫ ꯅꯆꯥ ꯑꯩꯒꯤꯗ ꯆꯠꯂꯁꯦ꯫ ꯂꯥꯜꯂꯦꯅ ꯍꯥꯏꯌꯨ꯫ ꯍꯥꯏꯌꯨ꯫ ꯅꯆꯤꯟꯗꯨꯅ ꯍꯥꯏꯌꯨꯅꯦ꯫ ꯄꯥꯕꯨꯡ, ꯑꯩ ꯂꯥꯟꯈ꯭ꯔꯦ꯫ ꯑꯩꯒꯤ ꯏꯔꯥꯜ ꯑꯁꯤ ꯑꯃꯨꯛꯇꯗꯤ ꯉꯥꯛꯄꯤꯌꯨ, ꯄꯥꯕꯨꯡ꯫ ꯑꯩ ꯂꯥꯟꯈ꯭ꯔꯦ꯫ ꯌꯥꯔꯦ, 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 ꯏꯃꯧ ꯏꯕꯦꯝꯃ, ꯌꯥꯔꯦ꯫ ꯏꯄꯥ, ꯏꯄꯥ ꯀꯩꯗꯧꯌꯥꯏ? ꯉꯁꯤ ꯏꯆꯥꯁꯨ ꯏꯄꯥꯒꯤ ꯃꯥꯡꯗ ꯂꯦꯞꯄꯔꯦ꯫ ꯑꯄꯪꯕ ꯅꯆꯥꯅꯤ꯫ ꯋꯥꯈꯜ ꯈꯟꯕ ꯉꯝꯗꯕ ꯑꯄꯪꯕ꯫ ꯉꯁꯤ ꯑꯣꯏꯔꯝꯂꯤꯕ ꯐꯤꯕꯝ ꯑꯗꯨꯕꯨ ꯀꯔꯤꯅꯣ, ꯄꯥꯕꯨꯡ? ꯅꯆꯥꯕꯨ ꯑꯃꯨꯛꯇ ꯉꯥꯛꯄꯤꯌꯨ꯫ ꯍꯧꯒꯠꯂꯣ, ꯌꯥꯔꯦ, ꯍꯧꯒꯠꯂꯣ, ꯍꯧꯒꯠꯂꯣ, ꯍꯧꯒꯠꯂꯣ꯫ ꯏꯌꯥꯝꯕꯒꯤ ꯅꯣꯡꯗꯝꯕ, ꯏꯌꯥꯝꯕ ꯂꯥꯜꯂꯦ꯫ ꯇꯈꯦꯜꯂꯩ ꯏꯇꯩꯅ ꯂꯥꯟꯈ꯭ꯔꯦ꯫ ꯅꯣꯏꯅ ꯑꯩꯕꯨ ꯑꯃꯨꯛꯇ ꯉꯥꯛꯎ, ꯑꯩ ꯂꯥꯜꯂꯦ꯫ ꯀꯔꯤꯒꯤ ꯇꯥꯃꯣꯅ ꯂꯥꯟꯒꯅꯤ? ꯅꯆꯥ ꯅꯅꯥꯎ ꯑꯣꯏꯕ ꯑꯩꯈꯣꯏꯅ ꯂꯥꯟꯈꯤꯕ ꯀꯌꯥ ꯌꯥꯎꯔꯕꯁꯨ, ꯑꯄꯪꯕꯅꯤ ꯈꯟꯗꯨꯅ ꯇꯥꯃꯣꯅ ꯑꯃꯨꯛꯇꯗꯤ ꯉꯥꯛꯄꯤꯌꯨꯀꯣ, ꯇꯥꯃꯣ꯫ ꯏꯅꯥꯎꯁꯥ꯫ ꯏꯇꯩꯃ꯫ ꯑꯩ ꯂꯥꯟꯈ꯭ꯔꯦ꯫ ꯑꯩꯕꯨ ꯑꯃꯨꯛꯇ ꯉꯥꯛꯄꯤꯌꯨꯀꯣ, ꯏꯅꯥꯎ꯫ ꯅꯠꯇꯦ, ꯏꯆꯦ꯫ ꯏꯆꯥꯁꯥ, ꯏꯃꯧꯁꯥ, ꯉꯁꯤ ꯅꯈꯣꯏꯅ ꯅꯨꯡꯁꯤꯅꯅ ꯏꯄꯥꯒꯤ ꯃꯥꯡꯗ ꯂꯦꯞꯄꯔꯕ? ꯏꯄꯥ ꯅꯨꯡꯉꯥꯏꯔꯦ꯫ ꯏꯄꯥꯒꯤ ꯊꯃꯣꯏꯁꯦ ꯄꯦꯜꯂꯦꯅꯦ, ꯏꯆꯥꯁꯥ, ꯏꯃꯧꯁꯥ꯫ ꯅꯈꯣꯏ ꯈꯨꯗꯤꯡꯃꯛ ꯑꯩ ꯏꯆꯥ ꯉꯥꯛꯀꯅꯤ꯫ ꯂꯥꯛꯑꯣ, ꯑꯩꯒꯤ ꯅꯥꯛꯇ ꯂꯥꯛꯑꯣ, ꯏꯆꯥꯁꯥ, ꯑꯩꯕꯨ ꯊꯥꯗꯣꯛ꯫ ꯉꯥꯏꯈꯣ! ꯉꯥꯏꯈꯣ! ꯀꯅꯥꯝꯇ ꯆꯦꯟꯕ ꯌꯥꯔꯣꯏ꯫ ꯅꯣꯏ ꯀꯅꯥꯝꯇ ꯂꯦꯡꯕ ꯌꯥꯔꯣꯏ꯫ ꯃꯤꯀꯨꯞ ꯑꯁꯤꯅꯤ ꯑꯩꯅ ꯃꯇꯝ ꯀꯨꯏꯅ ꯃꯃꯥꯡꯗꯒꯤ ꯉꯥꯏꯖꯔꯛꯄ ꯅꯨꯃꯤꯠ꯫ ꯃꯌꯥꯝ ꯁꯦꯜꯐꯤ ꯑꯝꯇ ꯀꯥꯞꯃꯤꯟꯅꯁꯦ꯫ ꯁꯤ ꯂꯣꯏ ꯇꯨꯝꯊꯣꯛꯄꯤꯔꯣ꯫ ꯃꯇꯥꯡ ꯑꯁꯤꯗ ꯂꯤꯂꯥ ꯂꯣꯏꯖꯔꯦ꯫ ꯄꯨꯝꯅꯃꯛꯄꯨ ꯍꯧꯖꯤꯛ ꯈꯨꯗꯣꯜ ꯇꯝꯖꯈ꯭ꯔꯦ ꯁꯨꯃꯥꯡ ꯀꯨꯝꯍꯩ ꯁꯨꯃꯥꯡ ꯂꯤꯂꯥ ꯉꯥꯏꯖꯔꯛꯄ ꯅꯨꯃꯤꯠ꯫ ꯂꯤꯂꯥ ꯁꯥꯟꯅꯕꯤꯈꯤꯕ ꯁꯉꯥꯏ ꯑꯥꯔꯇꯤꯁ ꯑꯦꯁꯣꯁꯤꯌꯦꯁꯟꯒꯤ ꯀꯥꯡꯕꯨ꯫ ꯃꯌꯥꯝꯗꯒꯤ ꯑꯇꯦꯟꯕ ꯕ꯭ꯔꯦꯛ ꯑꯃꯇꯪ ꯂꯧꯖꯒꯦ꯫ ꯂꯥꯌꯦꯡꯖꯔꯤ, ꯂꯥꯌꯦꯡꯖꯔꯤ꯫ ꯀꯣꯅꯨꯡ ꯃꯃꯥꯡ ꯇ꯭ꯔꯥꯐꯤꯛ ꯄꯣꯏꯟꯠ, ꯋꯥꯡꯈꯩ ꯔꯣꯗ, ꯊꯪꯒꯥꯜ ꯇꯦꯝꯄꯜ꯫ ꯑꯗꯣꯝꯅ ꯀꯔꯤꯒꯨꯝꯕ ꯅꯥꯇꯣꯟ ꯃꯍꯤ ꯇꯥꯕ, ꯅꯥꯇꯣꯟ ꯐꯨꯟꯕ, ꯍꯥꯛꯊꯤ ꯇꯣꯏꯅ ꯈꯟꯕ, ꯀꯣꯛ ꯇꯪꯈꯥꯏ ꯇꯪꯈꯥꯏ ꯆꯤꯛꯄ, ꯅꯥꯇꯣꯟ ꯃꯅꯝ ꯈꯪꯗꯕ, ꯅꯠꯇ꯭ꯔꯒꯅ ꯅꯝꯊꯤꯕ ꯃꯅꯝ ꯅꯝꯕ, ꯈꯅꯥꯎ ꯅꯥꯕ, ꯇꯣꯟꯁꯤꯂꯥꯏꯇꯤꯁ, ꯈꯣꯡ ꯇꯥꯡ ꯇꯥꯡ ꯆꯤꯛꯄ, ꯈꯨꯎ ꯅꯥꯕ, ꯒꯥꯎꯠ, ꯑꯥꯔꯊꯥꯏꯇꯤꯁ, ꯃꯅꯨꯡ ꯆꯟꯕꯗ ꯅꯥꯕ, ꯅꯨꯡꯁꯪ ꯑꯃꯗꯤ ꯐꯤꯁꯇꯨꯂꯥ, ꯎꯔꯤꯡ ꯑꯃꯗꯤ ꯃꯥꯏꯍꯤꯡ, ꯂꯣꯏꯅꯅ ꯔꯤꯡꯋꯥꯔꯝ, ꯃꯁꯤ ꯈꯛꯇ ꯅꯠꯇꯅ ꯅꯨꯄꯤꯒꯤ ꯑꯅꯥꯕꯁꯤꯡ ꯂꯥꯌꯦꯡꯖꯔꯤ꯫ ꯃꯐꯝꯅ HN homeo clinic, ꯀꯣꯅꯨꯡ ꯃꯃꯥꯡ ꯇ꯭ꯔꯥꯐꯤꯛ ꯄꯣꯏꯟꯠ, ꯋꯥꯡꯈꯩ ꯔꯣꯗ, ꯊꯪꯒꯥꯜ ꯇꯦꯝꯄꯜ꯫ ꯂꯥꯌꯦꯡꯕꯒꯤ ꯃꯇꯝ ꯑꯌꯨꯛ ꯄꯨꯡ 8ꯗꯒꯤꯅ ꯅꯨꯡꯊꯤꯜꯒꯤ ꯄꯨꯡ 3 ꯐꯥꯎꯕ꯫ ꯑꯀꯨꯞꯄ ꯃꯔꯣꯜꯒꯤꯗꯃꯛ ꯀꯣꯜ ꯇꯧꯕꯤꯌꯨ 9856132688꯫ ꯑꯃꯨꯛ ꯍꯟꯅ, 9856132688꯫ ꯂꯦꯡꯁꯤꯟꯕꯤꯔꯣ, ꯂꯦꯡꯁꯤꯟꯕꯤꯔꯣ꯫ ꯀꯛꯆꯤꯡ ꯑꯣꯞꯇꯤꯀꯦꯜꯁ ꯑꯦꯟ ꯑꯥꯏ ꯀꯦꯌꯔ ꯀ꯭ꯂꯤꯅꯤꯛ, ꯀꯛꯆꯤꯡ ꯕꯖꯥꯔ, ꯅꯍꯣꯂꯥꯏ ꯂꯝꯄꯥꯛ꯫ ꯃꯐꯝ ꯑꯁꯤꯗ ꯀꯝꯄ꯭ꯌꯨꯇꯔꯥꯏꯖ ꯑꯥꯏ ꯇꯦꯁꯇꯤꯡꯒꯤ ꯈꯨꯗꯣꯡꯆꯥꯕ ꯄꯤꯖꯔꯤ꯫ ꯃꯤꯠ ꯈꯛꯇꯒꯤ ꯑꯣꯏꯕ ꯗꯣꯛꯇꯔ ꯑꯥꯏ ꯁ꯭ꯄꯦꯁꯤꯌꯦꯂꯤꯁꯅ corneal disease and injuries, cataract, pterygium, dry eye treatment, computer vision syndrome, digital eye strain, eye allergies, ꯄꯟꯖꯔꯤꯕ ꯃꯤꯠꯀꯤ ꯂꯥꯏꯅꯥ ꯃꯈꯜ ꯈꯨꯗꯤꯡꯃꯛ ꯂꯥꯌꯦꯡꯖꯔꯤ꯫ ꯌꯦꯡꯕꯒꯤ ꯃꯇꯝ, ꯂꯩꯕꯥꯛꯄꯣꯛꯄ ꯑꯃꯗꯤ ꯁꯒꯣꯜꯁꯦꯟ ꯅꯨꯃꯤꯠ ꯅꯨꯡꯊꯤꯜ ꯄꯨꯡ 2ꯗꯒꯤꯅ ꯄꯨꯡ 4 ꯐꯥꯎꯕ, ꯊꯥꯡꯖ ꯅꯨꯃꯤꯠ ꯑꯌꯨꯛ ꯄꯨꯡ 8ꯗꯒꯤꯅ ꯑꯌꯨꯛ ꯄꯨꯡ 11 ꯐꯥꯎꯕ꯫ ꯃꯁꯤ ꯈꯛꯇ ꯅꯠꯇꯅ ꯀꯛꯆꯤꯡ ꯑꯣꯞꯇꯤꯀꯦꯜꯁ ꯑꯦꯟ ꯑꯥꯏ ꯀꯦꯌꯔ ꯀ꯭ꯂꯤꯅꯤꯛ ꯑꯁꯤꯗ ꯑꯍꯣꯡꯕ ꯃꯃꯜꯗ ꯃꯈꯜ ꯈꯨꯗꯤꯡꯒꯤ ꯄꯥꯋꯔ ꯐ꯭ꯔꯦꯝ ꯑꯃꯗꯤ ꯄꯥꯋꯔ ꯂꯦꯟꯁ, ꯀꯣꯟꯇꯦꯛ ꯂꯦꯟꯁ ꯑꯃꯗꯤ ꯁꯟꯒ꯭ꯂꯥꯁꯁꯨ ꯐꯪꯕꯤꯒꯅꯤ꯫ ꯑꯀꯨꯞꯄ ꯃꯔꯣꯜꯒꯤꯗꯃꯛ ꯀꯣꯜ ꯇꯧꯕꯤꯌꯨ 7005613496, ꯂꯣꯏꯅꯅ 8731 916499꯫ ꯉꯁꯤ ꯉꯁꯤꯃꯛ ꯂꯦꯡꯁꯤꯟꯕꯤꯔꯣ꯫ ꯀꯛꯆꯤꯡ ꯑꯣꯞꯇꯤꯀꯦꯜꯁ ꯑꯦꯟ ꯑꯥꯏ ꯀꯦꯌꯔ ꯀ꯭ꯂꯤꯅꯤꯛ, ꯀꯛꯆꯤꯡ ꯕꯖꯥꯔ, ꯅꯍꯣꯂꯥꯏ ꯂꯝꯄꯥꯛ꯫ ꯀꯪꯂꯩꯄꯥꯛ ꯅ꯭ꯌꯨꯁ ꯇꯦꯡꯕꯥꯡꯂꯨꯞ KNTL ꯃꯅꯤꯄꯨꯔꯅ ꯀꯪꯂꯩꯄꯥꯛ ꯑꯁꯤꯗ ꯂꯩꯔꯤꯕ ꯀꯅꯥ ꯂꯩꯖꯗ꯭ꯔꯕ ꯑꯋꯥ ꯑꯅꯥ ꯇꯥꯔꯕ ꯅꯤꯉꯣꯜꯁꯤꯡꯒꯤ ꯅꯤꯉꯣꯜ ꯆꯥꯛꯀꯧꯕꯒꯤ ꯊꯧꯔꯝ ꯑꯃ ꯂꯥꯛꯂꯤꯕ ꯅꯣꯕꯦꯝꯕꯔꯒꯤ ꯇꯥꯡ 27, ꯏꯪ 2022, MMRC park ꯈꯥꯉꯕꯣꯛꯇ ꯄꯥꯡꯊꯣꯛꯆꯒꯗꯧꯔꯤ꯫ ꯃꯔꯤꯔꯛꯁꯨꯕ ꯑꯣꯏꯅ ꯀꯅꯥ ꯂꯩꯖꯗ꯭ꯔꯕ ꯑꯋꯥ ꯑꯅꯥ ꯇꯥꯔꯕ ꯏꯃꯨꯡꯒꯤ ꯅꯤꯉꯣꯜꯁꯤꯡ ꯑꯃꯗꯤ KNTL ꯃꯅꯤꯄꯨꯔꯒꯤ ꯃꯦꯝꯕꯔꯁ ꯅꯤꯉꯣꯜ ꯑꯣꯏꯕꯤꯁꯤꯡꯒꯤ ꯆꯥꯛꯀꯧꯕꯒꯤ ꯊꯧꯔꯝ ꯅꯣꯕꯦꯝꯕꯔꯒꯤ ꯇꯥꯡ 27, ꯌꯥꯏꯐꯔꯕ ꯅꯣꯡꯃꯥꯏꯖꯤꯡ ꯅꯨꯃꯤꯠ ꯑꯁꯤꯗ MMRC park ꯈꯥꯉꯕꯣꯛꯇ ꯄꯥꯡꯊꯣꯛꯆꯒꯗꯧꯔꯤ꯫ ꯊꯧꯔꯝ ꯑꯁꯤꯗ ꯃꯤꯌꯥꯝꯅ ꯁꯔꯨꯛ ꯌꯥꯕꯤꯅꯅꯕ ꯅꯣꯜꯂꯨꯛꯆꯔꯤ꯫ ꯑꯀꯨꯞꯄ ꯃꯔꯣꯜ ꯈꯪꯕꯤꯅꯤꯡꯂꯕꯗꯤ